ꯍꯧꯖꯤꯛ ꯅꯨꯃꯤꯗꯥꯡꯋꯥꯏꯔꯝꯒꯤ ꯄꯨꯡ 5 ꯇꯥꯈꯤꯕꯒ ꯂꯣꯏꯅꯅ ꯃꯦꯒꯥꯍꯔꯁ 91.2ꯗ ꯁꯟꯗꯣꯛꯆꯔꯤꯕ ꯗꯥꯏꯃꯟ ꯔꯦꯗꯤꯑꯣ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡ ꯁꯟꯗꯣꯛꯆꯕ ꯍꯧꯖꯔꯦ꯫ ꯊꯧꯔꯝ ꯇꯥꯕꯤꯔꯤꯕꯁꯤꯡꯕꯨ ꯑꯍꯥꯟꯕꯃꯛꯇꯗ ꯑꯗꯣꯝꯒꯤ RJ Basanta ꯁꯥꯏꯈꯣꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯍꯧꯖꯤꯛ ꯆꯦꯅꯦꯜ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯊꯧꯔꯝꯁꯤꯡ ꯃꯤꯌꯥꯝꯗ ꯅꯤꯡꯁꯤꯡꯖꯗ꯭ꯔꯤꯉꯩ ꯃꯥꯡꯑꯣꯏꯅꯅ ꯑꯇꯦꯟꯕ ꯕ꯭ꯔꯦꯛ ꯈꯔ ꯂꯧꯖꯔꯤ꯫ ꯑꯋꯥꯕ ꯐꯣꯡꯗꯣꯛꯆꯕ꯫ ꯆꯠꯂꯤꯕ ꯊꯥ ꯑꯁꯤꯒꯤ ꯇꯥꯡ 13, ꯀꯥꯂꯦꯟꯒꯤ ꯅꯤꯅꯤ ꯄꯥꯟꯕ ꯁꯒꯣꯜꯁꯦꯟ ꯅꯨꯃꯤꯠ ꯑꯁꯤꯗ ꯑꯩꯈꯣꯏ ꯈꯨꯗꯤꯡꯃꯛꯅ ꯏꯀꯥꯏ ꯈꯨꯝꯅꯖꯔꯤꯕ ꯎꯔꯤꯄꯣꯛ ꯊꯧꯒꯥꯏꯖꯝ ꯂꯩꯀꯥꯏꯗ ꯂꯩꯕ ꯐꯨꯠꯕꯣꯜꯒꯤ ꯀꯣꯆ, B licence holder, Shri ꯂꯥꯏꯁ꯭ꯔꯝ ꯏꯉꯝ ꯃꯩꯇꯩ, ꯂꯣꯏꯅꯅ ꯁꯅꯥ ꯍꯥꯏꯔꯒꯁꯨ ꯈꯪꯅꯕꯤꯕ ꯑꯣꯖꯥ ꯑꯁꯤ ꯃꯅꯨꯡ ꯃꯇꯝ ꯆꯥꯗꯅ ꯂꯩꯈꯤꯗ꯭ꯔꯦ꯫ ꯑꯣꯖꯥ ꯑꯁꯤꯅ 2008ꯇꯒꯤ ꯍꯤꯡꯂꯤꯉꯩ ꯃꯇꯝ ꯐꯥꯎꯕꯗ ꯗꯤꯕꯂꯞꯃꯦꯟ ꯌꯨꯠ ꯑꯦꯁꯣꯁꯤꯌꯦꯁꯟ, DYA, ꯏꯂꯥꯡ ꯈꯥꯡꯄꯣꯛꯄꯤꯒꯤ ꯐꯨꯠꯕꯣꯜꯒꯤ ꯁꯥꯟꯅꯔꯣꯏꯁꯤꯡꯒꯤꯗꯃꯛ ꯊꯋꯥꯏ ꯍꯛꯆꯥꯡ ꯌꯥꯎꯅ ꯀꯠꯊꯣꯛꯄ ꯑꯃꯒ ꯂꯣꯏꯅꯅ ꯇꯥꯛꯄꯤ ꯇꯝꯕꯤꯔꯝꯃꯤ꯫ ꯑꯣꯖꯥ ꯑꯁꯤꯒꯤ ꯂꯃꯟꯗꯤ ꯗꯌꯥ ꯏꯂꯥꯡ ꯈꯥꯡꯄꯣꯛꯄꯤꯅ ꯈꯛ ꯁꯤꯡꯕ ꯉꯝꯂꯔꯣꯏ꯫ ꯈꯖꯤꯛꯈꯛꯇꯪ ꯏꯀꯥꯏ ꯈꯨꯝꯅꯕ ꯎꯠꯆꯕ ꯑꯃꯗꯤ ꯑꯣꯖꯥꯒꯤ ꯃꯤꯔꯦꯜꯅ ꯃꯄꯨ ꯃꯥꯒꯤ ꯂꯩꯀꯣꯜꯗ ꯏꯪꯅ ꯆꯤꯛꯅ ꯇꯤꯟꯕ ꯑꯣꯏꯔꯁꯅꯨ ꯍꯥꯏꯅ ꯌꯨꯝꯊꯣꯡ ꯈꯨꯗꯤꯡꯒꯤ ꯊꯣꯡꯒꯥꯜꯗ ꯃꯩꯔꯥ ꯀꯠꯆꯔꯤ꯫ ꯑꯣꯖꯥꯒꯤ ꯊꯕꯛ ꯊꯧꯔꯝꯁꯤꯡꯗ ꯃꯇꯝꯁꯤꯅ ꯍꯛꯊꯦꯡꯅꯅ ꯁꯔꯨꯛ ꯌꯥꯕ ꯉꯝꯖꯗ꯭ꯔꯒꯁꯨ ꯃꯤꯠꯀꯤ ꯄꯤꯅ ꯀꯠꯆꯔꯤ ꯍꯥꯏꯅ ꯑꯃꯗꯤ ꯏꯃꯨꯡ ꯃꯅꯨꯡꯒꯤ ꯑꯋꯥꯕꯗꯁꯨ ꯁꯔꯨꯛ ꯌꯥꯖꯔꯤ꯫ ꯈꯪꯍꯟꯖꯔꯤꯕ ꯋꯥꯡꯈꯩꯃꯌꯨꯝ ꯁꯔꯠ ꯁꯤꯡ, ꯄ꯭ꯔꯁꯤꯗꯦꯟ ꯗꯌꯥ ꯏꯂꯥꯡ ꯈꯥꯡꯄꯣꯛꯄꯤ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯍꯧꯖꯤꯛ ꯆꯦꯅꯦꯜ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯃꯈꯜ ꯃꯊꯦꯜꯒꯤ ꯊꯧꯔꯝꯁꯤꯡ ꯃꯤꯌꯥꯝꯗ ꯅꯤꯡꯁꯤꯡꯖꯔꯤ꯫ ꯊꯧꯔꯝꯁꯤꯡ ꯑꯁꯤ ꯅꯤꯡꯁꯤꯡꯖꯔꯛꯄ ꯍꯦꯛ ꯂꯣꯏꯔꯛꯄꯒ ꯇꯥꯍꯟꯖꯒꯅꯤ꯫ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ ꯀꯥꯏꯔꯕ ꯆꯐꯨ꯫ ꯂꯤꯂꯥ ꯁꯥꯟꯅꯕꯤꯔꯤꯕ ꯗ ꯄꯤꯁꯃꯦꯀꯔ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯅꯨꯃꯤꯗꯥꯡ ꯄꯨꯡ 7 ꯇꯥꯔꯛꯄ ꯃꯇꯝ ꯁꯟꯗꯣꯛꯇꯨꯅ ꯇꯥꯍꯟꯖꯒꯅꯤ ꯅꯨꯃꯤꯗꯥꯡꯒꯤ ꯃꯔꯨꯑꯣꯏꯕ ꯄꯥꯎ꯫ ꯅꯨꯃꯤꯗꯥꯡ ꯄꯨꯡ 7:30 ꯇꯥꯔꯛꯄ ꯃꯇꯝꯗ ꯊꯝꯖꯔꯤ꯫ ꯂꯩꯕꯥꯛꯄꯣꯛꯄ ꯅꯨꯃꯤꯠ ꯈꯨꯗꯤꯡꯒꯤ ꯊꯝꯖꯕ ꯗꯥꯏꯃꯟꯒꯤ ꯈꯣꯏꯔꯤꯂꯣꯜ ꯊꯧꯔꯝ ꯑꯁꯤ ꯊꯝꯖꯔꯤ꯫ ꯅꯨꯃꯤꯗꯥꯡ ꯄꯨꯡ 8:30 ꯇꯥꯔꯛꯄ ꯃꯇꯝ ꯁꯟꯗꯣꯛꯇꯨꯅ ꯇꯥꯍꯟꯖꯒꯅꯤ꯫ ꯅꯨꯃꯤꯗꯥꯡ ꯋꯥꯏꯔꯝ ꯃꯇꯝꯗ ꯐꯣꯡꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎꯁꯤꯡ ꯃꯤꯌꯥꯝꯗ ꯄꯤꯖꯒꯅꯤ꯫ ꯄꯨꯡ 9 ꯇꯥꯔꯛꯄ ꯃꯇꯝ ꯊꯝꯖꯔꯤ꯫ ꯏꯟꯁꯄꯦꯛꯇꯔ ꯇꯌꯥꯏ ꯊꯧꯔꯝ ꯑꯁꯤꯒꯤ ꯍꯟꯖꯤꯟꯕ 62ꯁꯨꯕ ꯇꯥꯡꯀꯛ ꯁꯟꯗꯣꯛꯇꯨꯅ ꯇꯥꯍꯟꯖꯒꯅꯤ꯫ ꯄꯨꯡ 10 ꯇꯥꯔꯛꯄ ꯃꯇꯝ ꯊꯝꯖꯔꯤ ꯃꯍꯥꯚꯥꯔꯠ꯫ ꯃꯍꯥꯚꯥꯔꯠꯀꯤ ꯊꯧꯔꯝ ꯇꯥꯍꯟꯖꯔꯕ ꯃꯇꯨꯡ, ꯑꯊꯦꯡꯕꯗ ꯇꯥꯕꯤꯔꯤꯕꯁꯤꯡꯒꯤꯗꯃꯛ ꯃꯈꯜ ꯃꯊꯦꯜꯒꯤ ꯏꯁꯩ ꯊꯝꯖꯔꯤ꯫ ꯃꯈꯜ ꯃꯊꯦꯜꯒꯤ ꯏꯁꯩ ꯇꯥꯍꯟꯖꯔꯕ ꯃꯇꯨꯡ, ꯂꯦꯠ ꯅꯥꯏꯠ ꯁ꯭ꯇꯣꯔꯤ ꯊꯧꯔꯝ ꯑꯁꯤꯗ ꯏꯟꯁꯄꯦꯛꯇꯔ ꯇꯌꯥꯏ ꯊꯧꯔꯝ ꯑꯁꯤ ꯊꯝꯖꯔꯤ꯫ ꯊꯝꯖꯔꯤꯕ ꯊꯧꯔꯝꯁꯤꯡ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯊꯧꯔꯝꯁꯤꯡꯅꯤ꯫ ꯍꯧꯖꯤꯛ ꯂꯥꯟꯊꯣꯛꯆꯔꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ, ꯀꯥꯏꯔꯕ ꯆꯐꯨ꯫ ꯂꯤꯂꯥ ꯁꯥꯟꯅꯕꯤꯔꯤꯕ ꯗ ꯄꯤꯁꯃꯦꯀꯔ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯃꯁꯤ ꯑꯉꯥꯡꯁꯤꯗꯤ ꯑꯩ ꯀꯔꯤꯒꯨꯝꯕꯁꯦ ꯆꯥꯎꯕꯅꯤ ꯃꯁꯤ ꯑꯉꯥꯡꯁꯤꯗꯤ꯫ ꯇꯧꯈ꯭ꯔꯅꯦꯕ꯫ ꯉꯥꯏꯈꯣꯅꯦ꯫ ꯅꯪꯕꯨ ꯀꯅꯥꯅꯦꯅ ꯑꯩꯅ ꯅꯤꯡꯁꯤꯡꯗꯣꯏꯅꯣ ꯍꯥꯏꯁꯦ? ꯍꯥ? ꯑꯣ, ꯀꯅꯥꯅꯦ ꯍꯥꯏꯗꯅ ꯅꯤꯡꯁꯤꯡꯕꯤꯌꯣ ꯍꯥꯏꯕ ꯅꯠꯇꯤꯌꯦ꯫ ꯀꯅꯧꯕꯤ ꯀꯧꯕꯤ ꯑꯃ ꯂꯩꯍꯧꯔꯤ ꯍꯥꯏꯗꯅꯅꯦ꯫ ꯍꯦ, ꯍꯦ, ꯍꯦ꯫ ꯁꯨꯝ ꯅꯤꯡꯁꯤꯡꯕꯤꯌꯣ ꯍꯥꯏꯕꯅꯦ꯫ ꯑꯩꯅ ꯆꯠꯇꯣꯏꯁꯦ ꯊꯕꯛꯅꯤ꯫ ꯂꯩꯁꯥꯕꯤ ꯈꯨꯅꯤꯡ ꯀꯥꯏꯕꯤ ꯅꯤꯡꯁꯤꯡꯕ ꯆꯠꯀꯗꯧ ꯅꯠꯇꯦ꯫ ꯑꯩꯕꯨ ꯂꯩꯁꯥꯕꯤ ꯈꯨꯅꯤꯡ ꯀꯥꯏꯕꯤ ꯀꯥꯏꯅꯒ꯫ ꯀꯥꯏꯕꯨ ꯀꯥꯏꯗꯦ꯫ ꯍꯣꯏ ꯏꯕꯨꯡꯉꯣ, ꯊꯕꯛ ꯈꯔ ꯀꯟꯅ ꯁꯨꯔꯨꯕꯒꯤ ꯈꯪꯕ꯭ꯔꯥ? ꯈꯨꯅꯤꯡꯁꯦ ꯃꯩ ꯆꯠꯆꯔꯁꯨꯅꯦ, ꯊꯃꯣꯏꯗ ꯁꯤꯠ ꯅꯥꯟꯕ ꯖꯥꯠꯅꯤ ꯈꯪꯕ꯭ꯔꯥ? ꯑꯦ, ꯌꯥꯔꯦ, ꯌꯥꯔꯦ꯫ ꯈꯪꯒꯗꯧ ꯃꯤꯅ ꯈꯪꯕꯤꯗꯕꯤ ꯋꯥꯗꯅꯤ꯫ ꯋꯥꯔꯦꯝ ꯊꯧꯔꯦꯝ ꯁꯨꯝ ꯉꯥꯡꯉꯗ꯭ꯔꯥ? ꯉꯥꯏꯈꯣꯅꯦ, ꯅꯪꯅ ꯑꯩꯈꯣꯏꯗ ꯌꯥꯝ ꯇꯣꯏ ꯇꯣꯏꯅ ꯂꯥꯛꯏꯁꯦ ꯀꯩꯗꯧꯕꯩꯅꯣꯕ? ꯍꯥ? ꯀꯩꯗꯧꯕꯩꯅꯣꯃꯤ? ꯁꯦ, ꯑꯩꯈꯣꯏꯗꯅ ꯂꯥꯛꯇꯣꯏ ꯁꯔꯨꯛꯄꯨꯗꯤ, ꯋꯥꯔꯦꯝ ꯉꯥꯡꯗꯣꯏ ꯁꯔꯨꯛꯄꯨꯗꯤ, ꯁꯦ, ꯅꯪ ꯌꯨꯝꯗ ꯆꯠꯂꯣ꯫ ꯑꯗꯨꯒꯅꯦ, ꯏꯁꯤꯡ ꯑꯁꯥꯕ ꯂꯨꯝꯃꯦꯗꯅ, ꯀꯥꯏꯔꯤꯕ ꯈꯨꯅꯤꯡꯗꯣ ꯍꯥꯟꯅ ꯑꯝꯇ ꯍꯥꯝꯗꯣꯛꯎꯆꯣ꯫ ꯆꯠꯂꯣ, ꯆꯠꯂꯣ꯫ ꯏꯕꯨꯡꯉꯣ, ꯈꯨꯅꯤꯡ ꯀꯥꯏꯗꯕ ꯁꯛ ꯐꯖꯕꯣ꯫ ꯑꯩꯈꯣꯏꯁꯨꯅꯦ ꯈꯪꯕ꯭ꯔꯥ? ꯄꯥꯈꯪ ꯃꯌꯥꯝ ꯑꯃꯅꯅꯦ ꯅꯨꯡꯁꯤ ꯄꯥꯝꯃꯦ ꯍꯥꯏꯔꯛꯄ ꯖꯥꯠꯅꯤ ꯈꯪꯕ꯭ꯔꯥ? ꯏꯁ꯫ ꯑꯩꯅ ꯌꯥꯔꯣꯏꯅ ꯌꯥꯕꯤꯗꯕ ꯋꯥꯗꯅꯤ꯫ ꯏꯁ, ꯁꯛꯇꯥꯗꯨꯒ꯫ ꯑꯩꯕꯨ ꯂꯩꯁꯥꯕꯤ ꯈꯨꯅꯤꯡ ꯀꯥꯏꯕꯤ ꯀꯥꯏꯅꯒ꯫ ꯈꯨꯅꯤꯡꯁꯦ ꯀꯥꯏꯕꯤꯔꯨꯕꯗꯤ ꯍꯥꯏꯔꯨꯅꯨ ꯈꯪꯕ꯭ꯔꯥ? ꯉꯔꯥꯡ ꯑꯍꯤꯡ ꯇꯨꯝꯕꯗꯅꯦ ꯈꯪꯕ꯭ꯔꯥ? ꯄ꯭ꯂꯥꯁꯇꯤꯛ ꯎꯞꯁꯜꯂ ꯇꯨꯝꯕꯗꯅꯦ ꯂꯣꯏꯅꯃꯛ ꯁꯤꯠ ꯅꯥꯜꯂꯕ ꯖꯥꯠꯅꯤ꯫ ꯊꯥꯖꯗ꯭ꯔꯒ ꯌꯦꯡꯖꯧꯁꯦ꯫ ꯍꯣꯏ, ꯍꯣꯏ꯫ ꯀꯩꯅꯣ? ꯆꯠꯂꯛꯇꯅꯕ꯫ ꯀꯩ ꯅꯨꯄꯥꯅꯣꯅꯦ ꯃꯁꯤꯕꯣ? ꯆꯥꯛꯀ ꯆꯥꯛ ꯂꯥꯝꯕꯁꯤꯗꯅꯦ꯫ ꯆꯠꯍꯧꯔꯣ, ꯆꯠꯍꯧꯔꯣꯀꯣ, ꯌꯥꯝ ꯊꯨꯅ ꯆꯠꯍꯧꯔꯣ ꯍꯥꯏꯁꯦ꯫ ꯅꯨꯄꯤꯗꯨꯒ ꯐꯨꯒꯦꯒ ꯇꯧꯔꯤꯅꯦ꯫ ꯅꯠꯇꯦ, ꯁꯥꯊꯤꯈ꯭ꯔꯕ ꯁꯌꯦꯡ ꯆꯥꯕ ꯅꯣꯡꯁꯥꯅ ꯐꯥꯎꯕ ꯑꯃꯣꯝꯗ ꯆꯤꯛꯇꯕꯅꯦ꯫ ꯅꯠꯇꯦ, ꯅꯪꯕꯨ ꯅꯣꯡꯃꯇ ꯁꯟ ꯂꯥꯕꯅ ꯑꯃꯣꯝꯗ ꯋꯥꯏꯕ ꯊꯦꯡꯅꯈ꯭ꯔꯕꯣ? ꯉꯥꯡꯈ꯭ꯔꯕꯅꯤ ꯃꯁꯤ ꯑꯉꯥꯡꯁꯤꯗꯤ꯫ ꯑꯩ ꯊꯕꯛ ꯌꯥꯝ ꯂꯩꯔꯤꯃꯤ, ꯆꯠꯂꯣꯃꯤ ꯅꯪꯕꯣ꯫ ꯀꯔꯤ ꯍꯥꯏꯅꯣ ꯈꯪꯗꯦ, ꯁꯨꯝ ꯉꯥꯡꯅ ꯂꯩꯅꯦ꯫ ꯅꯪꯅ ꯆꯠꯂꯣ ꯍꯥꯏꯔꯕꯅꯤꯅ ꯑꯩ ꯆꯠꯂꯒꯦ꯫ ꯆꯠꯂꯣ, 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 ꯆꯠꯂꯣ꯫ ꯑꯩꯗꯤ ꯅꯉꯣꯟꯗ ꯀꯩꯅꯣꯝ ꯄꯤꯖꯒꯦ ꯍꯥꯏꯗꯅ ꯄꯨꯔꯛꯄꯅꯦ꯫ ꯍꯥ? ꯀꯔꯤꯕ? ꯍꯣ, ꯅꯉꯣꯟꯗ ꯀꯩꯅꯣꯝ ꯄꯤꯖꯒꯦꯅ ꯄꯨꯔꯛꯄꯅꯦ꯫ ꯑꯩ ꯆꯠꯂꯦ꯫ ꯑꯁ, ꯇꯅꯧꯕꯤ, ꯅꯪꯁꯦ, ꯑꯁ, ꯅꯠꯇꯦ꯫ ꯅꯪ ꯑꯣꯟꯊꯣꯛ ꯁꯥꯎꯒꯟꯈ꯭ꯔꯦ꯫ ꯆꯠꯂꯒꯦꯕ꯫ ꯑꯁ, ꯑꯩ ꯆꯥꯛ ꯂꯥꯝꯕꯅ ꯂꯣꯏꯔꯕꯅꯦ꯫ ꯀꯩꯅꯣꯕ ꯅꯪꯅ ꯄꯨꯔꯛꯏꯗꯨꯕꯣ? ꯍꯥ? ꯑꯗꯨ ꯀꯔꯤꯅꯣꯕ ꯅꯪꯅ ꯑꯩꯉꯣꯟꯗ ꯄꯤꯖꯒꯦꯅ ꯄꯨꯔꯛꯏꯗꯨ ꯀꯩꯅꯣꯕ? ꯑꯩ ꯆꯥꯛ ꯂꯥꯝꯕꯅ ꯂꯣꯏꯔꯕꯅꯦꯃꯤ ꯇꯅꯧꯕꯤ꯫ ꯑꯗꯨꯕꯨꯔꯣ? ꯑꯩꯈꯣꯏ ꯆꯍꯤꯒꯤ ꯍꯟꯗꯛ ꯐꯧ ꯀꯥꯔꯛꯄ ꯑꯗꯨꯗ ꯑꯩꯈꯣꯏ ꯏꯃꯥꯅ ꯁꯦꯝꯕ ꯆꯨꯍꯤ ꯇꯣꯠꯄ ꯀꯕꯣꯛ ꯈꯣꯏꯗꯨꯝꯁꯦ ꯅꯪ ꯄꯤꯖꯒꯦ ꯍꯥꯏꯗꯅ ꯄꯨꯔꯛꯄꯅꯤ꯫ ꯆꯥꯅꯤꯡꯗ꯭ꯔꯕꯣ? ꯆꯥꯒꯦ, ꯆꯥꯒꯦ, ꯆꯥꯒꯦ꯫ ꯆꯥꯎ꯫ ꯆꯥꯛ ꯂꯥꯝꯕꯅ ꯂꯣꯏꯔꯕꯅꯤ꯫ ꯆꯥꯊꯣꯛꯑꯣ, ꯂꯣꯏ ꯆꯥꯊꯣꯛꯑꯣ꯫ ꯍꯥꯎꯋꯦ꯫ ꯍꯥ? ꯍꯥꯎꯋꯤꯅꯦ꯫ ꯌꯥꯝ ꯍꯥꯎꯕꯅꯦ, ꯂꯣꯏ ꯆꯥꯊꯣꯛꯑꯣ꯫ ꯅꯪꯁꯨ ꯑꯝꯇ ꯆꯥꯎꯗ꯫ ꯍꯥ? ꯑꯩꯗꯤ ꯆꯥꯔꯣꯏ꯫ ꯑꯩꯗꯤ ꯆꯥꯔꯣꯏꯕ꯫ ꯑꯁ, ꯀꯩꯅꯣꯕ? ꯆꯥꯎ, ꯆꯥꯎ꯫ ꯃꯤꯅ ꯆꯥꯔꯣꯏ ꯍꯥꯏꯔꯒ꯫ ꯀꯔꯤꯒꯤꯅꯣ ꯁꯦ? ꯆꯥꯎ, ꯅꯪꯕꯣ꯫ ꯉꯁꯥꯏ ꯍꯨ ꯍꯥꯞꯈꯤꯗꯕ ꯀꯕꯣꯛꯇꯣ ꯑꯩ ꯀꯔꯝꯕꯅꯣ ꯃꯁꯛ ꯈꯪꯗ꯭ꯔꯦꯕ꯫ ꯍꯩꯃꯥ, ꯄꯥꯈꯠꯇꯅꯒꯁꯨ ꯇꯧꯔꯤꯁꯤ ꯌꯦꯡꯉꯨꯅꯦ꯫ ꯅꯪꯁꯦ ꯑꯩ ꯍꯥꯠꯀꯦ ꯇꯧꯔꯦ꯫ ꯁꯦ, ꯁꯦ꯫ ꯍꯩꯃꯥ, ꯏꯁ, ꯁꯤꯕꯒꯁꯨ ꯀꯤꯔꯤ ꯃꯥꯜꯂꯦ꯫ ꯃꯤꯒꯤ ꯏꯟꯗꯤ ꯏꯅꯥꯡ ꯈꯪꯗꯕ ꯅꯨꯄꯥꯁꯤꯗꯤꯅꯦ ꯈꯪꯕ꯭ꯔꯥ? ꯃꯥꯂꯦꯝꯁꯤꯗ ꯍꯤꯡꯂꯨꯗꯅ ꯀꯩ ꯀꯥꯟꯅꯔꯨꯅꯤ? ꯁꯤꯖꯈ꯭ꯔꯁꯅꯨ ꯍꯥꯏꯗꯅꯅꯦ, ꯑꯩꯅ ꯀꯕꯣꯛꯁꯤꯗꯅꯦ ꯍꯨ ꯍꯥꯞꯆꯤꯜꯂꯒ ꯄꯤꯖꯕ꯫ ꯑꯩ ꯁꯤꯕꯒ ꯌꯥꯗꯦꯀꯣ꯫ ꯆꯠꯂꯣ, ꯆꯠꯂꯣ, ꯑꯩꯅ ꯁꯥꯎꯔꯒ ꯐꯨꯔꯛꯀꯅꯤꯀꯣ꯫ ꯄꯥꯈꯠꯇꯅꯒꯁꯨ ꯇꯧꯔꯤ ꯃꯥꯜꯂꯦꯅꯦ꯫ ꯍꯣꯏ ꯏꯕꯨꯡꯉꯣ, ꯐꯥꯒꯤ ꯇꯧꯕꯅꯦ, ꯐꯥꯒꯤ꯫ ꯁꯦ, ꯑꯩꯅ ꯐꯥꯒꯤ ꯇꯧꯕꯅꯦꯁꯦ, ꯆꯥꯊꯣꯛꯑꯣꯁꯦ꯫ ꯁꯦ, ꯆꯥꯔꯣ, ꯀꯩꯗꯧꯔꯒꯦ? ꯑꯩ ꯁꯤꯅꯤ, ꯑꯩ ꯁꯤꯅꯤ, ꯆꯥꯔꯣꯏ꯫ ꯅꯪ ꯐꯥꯒꯤ ꯇꯧꯕꯅꯦ ꯍꯥꯏꯔꯒ꯫ ꯑꯣ, ꯅꯪꯅ ꯆꯥꯎ ꯌꯥꯗ꯭ꯔꯕꯅꯤꯅ ꯑꯩ ꯆꯥꯒꯦ꯫ ꯊꯥꯖꯗ꯭ꯔꯒ ꯌꯦꯡꯖꯧ, ꯁꯤꯕ꯭ꯔꯥ ꯌꯦꯡꯉꯨꯀꯣ꯫ ꯀꯩꯗꯧꯔꯦ? ꯃꯤꯅ ꯀꯩꯝ ꯇꯧꯗꯕꯅꯦ ꯍꯥꯏꯔꯒ꯫ ꯆꯥꯊꯣꯛꯑꯣ, ꯀꯩꯗꯧꯔꯒꯦ? ꯑꯩꯅꯕꯨ ꯅꯉꯣꯟꯗ ꯀꯩꯗꯧꯕꯒꯤ ꯍꯨ ꯍꯥꯞꯄ ꯀꯕꯣꯛ ꯄꯤꯖꯒꯗꯣꯏꯅꯣ? ꯅꯪꯁꯦ ꯑꯩꯒꯤꯗꯤꯅꯦ꯫ ꯀꯔꯤꯕ? ꯅꯪꯁꯦ ꯑꯩꯒꯤꯗꯤ ꯀꯩꯗꯧꯔꯕ? ꯅꯪꯁꯦ ꯑꯩꯒꯤꯗꯤ꯫ ꯉꯥꯏꯈꯣ, ꯅꯪꯁꯦ ꯑꯩꯒꯤꯗꯤ ꯀꯩꯗꯧꯔꯒꯦꯃꯤ? ꯍꯣ, ꯅꯪꯁꯦ ꯑꯩꯒꯤꯗꯤ ꯅꯪꯅꯦ꯫ ꯀꯩꯅꯣ ꯁꯤꯗꯤ? ꯑꯗꯣ ꯀꯩꯅꯣꯝꯇ ꯍꯥꯏꯒꯦ ꯇꯥ ꯅꯤꯡꯊꯧꯔꯦꯝꯕ꯫ ꯀꯩꯅꯣ? ꯂꯩꯁꯥꯕꯤ ꯑꯩꯅ ꯄꯥꯈꯪ ꯅꯉꯣꯟꯗ ꯀꯕꯣꯛ ꯈꯥꯏꯗꯨꯝ ꯄꯤꯖꯒꯦꯅ ꯄꯨꯔꯛꯏꯗꯣ ꯅꯪ ꯀꯩ ꯃꯔꯝꯒꯤꯅꯣ ꯈꯪꯕ꯭ꯔꯥ? ꯀꯩꯗꯧꯕꯩ ꯈꯪꯉꯣꯏꯗꯣꯏꯅꯣ ꯍꯥꯏꯁꯦ? ꯍꯥ? ꯑꯁꯦꯡꯕꯩ ꯈꯪꯕ꯭ꯔꯥ ꯍꯥꯏꯁꯦ? ꯑꯣ, ꯈꯪꯉꯦ, ꯈꯪꯉꯦ꯫ ꯍꯩꯃꯥ, ꯈꯪꯉꯗꯤ ꯑꯝꯇ ꯍꯥꯏꯔꯛꯑꯣꯅꯦ꯫ ꯑꯝꯇ ꯍꯥꯏꯔꯛꯑꯣꯕ꯫ ꯑꯣ, ꯅꯪꯅꯁꯨ ꯑꯩꯁꯦ ꯅꯪꯒ ꯍꯦꯛ ꯄꯣꯛꯇ ꯄꯣꯛꯃꯤꯟꯅꯕ ꯅꯕꯨꯡꯒꯨꯝꯅ ꯈꯜꯂꯤ꯫ ꯑꯩꯅꯁꯨ ꯅꯪꯁꯦ ꯑꯩꯒ ꯍꯦꯛ ꯄꯣꯛꯇ ꯄꯣꯛꯃꯤꯟꯅꯕ ꯏꯆꯟꯒꯨꯝꯅ ꯈꯜꯂꯤ꯫ ꯑꯗꯨ ꯀꯩꯗꯧꯔꯒꯦ? ꯑꯗꯨ ꯌꯥꯄꯣꯠꯇꯦꯗ꯫ ꯂꯩꯁꯥꯡꯊꯦꯝꯒ ꯃꯥꯏꯕꯝꯒꯕꯨ ꯄꯣꯛꯃꯤꯟꯅꯕ ꯃꯆꯤꯟ ꯃꯅꯥꯎ ꯑꯣꯏꯕ ꯍꯧꯅꯕ꯭ꯔꯣ? ꯍꯦ, ꯄꯣꯛꯃꯤꯟꯅꯩ ꯍꯥꯏꯕ ꯅꯠꯇꯦ, ꯄꯣꯛꯃꯤꯟꯅꯕꯗꯧꯅ ꯈꯜꯂꯤ ꯍꯥꯏꯕꯅꯤ꯫ ꯍꯣ, ꯂꯩꯁꯥꯕꯤ ꯑꯩꯅ ꯄꯥꯈꯪ ꯅꯉꯣꯟꯗ ꯀꯕꯣꯛ ꯈꯥꯏꯗꯨꯝ ꯄꯨꯖꯒꯦꯅ ꯄꯨꯔꯛꯏꯗꯣ꯫ ꯅꯪꯕꯨ ꯑꯩꯅ ꯅꯪꯕꯨ ꯑꯩꯅ ꯑꯁ, ꯕꯦꯝꯃ, ꯀꯩꯅꯣꯕꯤ, ꯏꯆꯥ ꯂꯥꯛꯑꯝꯃꯤꯗꯅ꯫ ꯂꯥꯛꯑꯝꯃꯤ ꯕꯕꯥ꯫ ꯃꯈꯣꯏ ꯃꯄꯥ ꯃꯆꯥꯒꯤ ꯃꯇꯥꯡ ꯃꯇꯝ ꯈꯪꯗꯅ ꯇꯥꯟ ꯀꯥꯏꯕꯁꯤ꯫ ꯍꯩ, ꯉꯥꯏꯈꯣꯅꯦ, ꯍꯩ, ꯉꯥꯏꯈꯣ꯫ ꯏꯄꯥꯅ ꯏꯁꯩ ꯅꯣꯡꯃꯥꯏ ꯇꯧꯗꯅ ꯃꯄꯨꯒꯤ ꯃꯤꯡꯈꯩ ꯁꯛ ꯁꯣꯜꯂꯤꯁꯤꯕꯨ ꯃꯤꯅ ꯇꯥꯟꯊꯥ ꯀꯥꯏ ꯀꯥꯏꯅ ꯍꯥꯏꯅꯕ ꯌꯥꯎꯕ꯭ꯔꯅꯦ, ꯍꯩ? ꯀꯥꯏꯗꯩ ꯋꯥꯅꯣꯗ ꯕꯕꯥ꯫ ꯂꯩꯀꯥꯏꯁꯤꯗ ꯂꯩꯔꯤꯕ, ꯈꯨꯜꯁꯤꯗ ꯂꯩꯔꯤꯕ ꯃꯤꯁꯤꯡꯁꯤꯅ ꯈꯪꯕ꯭ꯔꯥ? ꯕꯕꯥꯒꯤ ꯏꯁꯩꯗꯨꯕꯨ ꯇꯥꯖꯔꯕꯗꯤ ꯍꯥꯏꯗꯅꯅꯦ, ꯁꯣꯟꯅꯔꯤꯕ ꯉꯥꯛꯇꯅꯦ꯫ ꯌꯥꯔꯦꯁꯦ, ꯉꯥꯏꯈꯣꯅꯦ, ꯑꯩꯈꯣꯏ ꯄꯥꯕꯕꯨ ꯀꯗꯥꯏꯗ ꯑꯃꯨꯛ ꯆꯠꯄꯤꯔꯤꯅꯣ? ꯑꯦꯔꯥ, ꯍꯌꯦꯡꯗꯤ ꯅꯪꯗꯤ ꯏꯝꯐꯥꯜꯗ ꯂꯩꯔꯅꯤ ꯍꯥꯏꯗꯨꯗ, ꯅꯅꯦ ꯊꯣꯏꯕꯤꯗ ꯏꯔꯨ ꯃꯥꯏꯊꯖꯕꯗ ꯁꯤꯖꯤꯟꯅꯕ ꯌꯥꯕ ꯈꯨꯗꯩ ꯑꯝꯇꯪ ꯂꯩꯕ꯭ꯔꯥ ꯍꯥꯏꯗꯅ ꯍꯪꯒꯦꯅ ꯆꯠꯂꯨꯕꯅꯤ꯫ ꯃꯥꯒꯤꯗꯤ ꯂꯩꯇ꯭ꯔꯦ꯫ ꯍꯣꯔꯦꯟ ꯃꯥꯅ ꯀꯩꯊꯦꯜ ꯀꯨꯝꯃꯛꯄꯗ ꯄꯣꯔꯛꯑꯒꯦꯅ ꯍꯥꯏꯔꯛꯏꯅꯦ꯫ ꯁꯤꯗꯒꯤ ꯂꯩꯗ꯭ꯔꯕꯁꯨ ꯄꯥꯕ ꯑꯥꯗꯩ ꯀꯣꯛ ꯂꯩ ꯌꯥꯕꯅꯤ꯫ ꯍꯥꯏ, ꯍꯥꯏ, ꯍꯥꯏ꯫ ꯑꯥꯗꯒꯤ ꯂꯩꯔꯕꯗꯤ ꯃꯃꯟꯗꯨ ꯍꯦꯟꯖꯤꯟꯗꯧꯔꯤꯕꯅꯤꯅꯦ꯫ ꯍꯦꯟꯖꯟꯗꯅ ꯍꯦꯟꯖꯟꯗꯅ ꯀꯌꯥꯝ ꯌꯥꯝ ꯍꯦꯟꯖꯜꯂꯨꯗꯣꯏꯅꯣ ꯑꯩꯈꯣꯏ ꯄꯥꯕꯁꯤꯗꯤ? ꯊꯕꯛꯁꯨ ꯇꯧꯗ꯭ꯔꯤꯉꯩ, ꯇꯣꯂꯣꯞꯁꯨ ꯐꯪꯗ꯭ꯔꯤꯉꯩꯗꯒ ꯑꯆꯥ ꯑꯣꯔꯦꯟ ꯀꯥꯖꯕꯒꯁꯨ ꯁꯥꯔꯤꯌꯦ꯫ ꯁꯤ ꯌꯦꯡꯉꯨꯅꯦ꯫ ꯊꯕꯛꯅꯦꯅ ꯒꯣꯔꯃꯦꯟ ꯊꯕꯛꯁꯨ ꯅꯠꯇꯕ, ꯄ꯭ꯔꯥꯏꯚꯦꯠꯀꯤ ꯊꯕꯛ ꯃꯆꯥ ꯑꯃ꯫ ꯍꯥꯏ, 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 ꯀ, ꯀ, ꯈꯪꯗꯦ, ꯀ, ꯈꯪꯗꯅ ꯌꯥꯝ ꯉꯥꯡꯈ꯭ꯔꯕꯅꯦ ꯃꯁꯤ ꯑꯉꯥꯡꯁꯦ꯫ ꯂꯥ, ꯂꯥ꯫ ꯑꯩ ꯏꯕꯨꯡꯉꯣ, ꯏꯄꯥ ꯋꯥ ꯍꯥꯏꯒꯦ꯫ ꯍꯌꯦꯡ ꯅꯪꯅ ꯑꯥꯗ ꯆꯠꯄ ꯃꯇꯝꯗ ꯄꯩꯁꯥ ꯅꯨꯡꯁꯥ ꯌꯥꯝ ꯍꯩꯁꯤꯡꯅ, ꯌꯥꯝ ꯆꯦꯛꯁꯤꯟꯅ ꯁꯤꯖꯤꯟꯅꯒꯗꯕꯅꯤꯀꯣ꯫ ꯑꯔꯦꯝꯕꯗꯒ ꯄꯩꯁꯥ ꯃꯥꯡꯍꯟꯕ ꯌꯥꯕ ꯅꯠꯇꯦꯀꯣ, ꯏꯕꯨꯡꯉꯣ꯫ ꯕꯕꯥ, ꯍꯥꯎꯅꯦ꯫ ꯅꯆꯥꯅꯨꯄꯥ ꯆꯥꯎꯕꯪꯁꯦ ꯄꯤꯕ ꯌꯥꯕ ꯄꯥꯎꯇꯥꯛ ꯄꯤꯈꯣꯀꯣ꯫ ꯍꯣꯏꯅꯦ, ꯍꯣꯏꯅꯦ, ꯍꯣꯏꯅꯦ꯫ ꯏꯕꯨꯡꯉꯣ, ꯃꯇꯝꯁꯦ ꯌꯥꯝ ꯐꯠꯇ꯭ꯔꯕꯅꯤ꯫ ꯑꯃ ꯑꯃ ꯊꯦꯡꯕꯗꯒ ꯅꯪ ꯆꯠꯊꯣꯛ ꯈꯣꯠꯇꯣꯛꯄ ꯌꯥꯕ ꯅꯠꯇꯦꯀꯣ꯫ ꯍꯣꯏ, ꯕꯕꯥ, ꯑꯉꯥꯡ ꯃꯆꯥ ꯅꯠꯇꯦ ꯑꯩꯗꯤ, ꯀꯩꯗꯧꯔꯦ? ꯍꯥꯏꯒꯗꯧꯕꯅꯤ ꯋꯥꯠꯂꯤ, ꯕꯕꯥ, ꯅꯪꯕꯣ꯫ ꯍꯣꯏꯅꯦ, ꯍꯣꯏꯅꯦ, ꯍꯥꯏꯒꯦꯅꯦ, ꯍꯥꯏꯒꯦꯅꯦ꯫ ꯅꯪ ꯅꯠꯇꯕ ꯆꯤꯟꯖꯥꯛ ꯆꯥꯒꯅꯨ꯫ ꯃꯌꯥꯏ ꯀꯥꯕ ꯆꯤꯟꯖꯥꯛ ꯁꯤꯖꯤꯟꯅꯕ ꯌꯥꯕ ꯅꯠꯇꯦꯀꯣ, ꯏꯕꯨꯡꯉꯣ꯫ ꯍꯥꯏꯒꯗꯕ ꯋꯥꯠꯂꯤ ꯍꯥꯏꯕꯅꯤ, ꯕꯕꯥ, ꯅꯪꯕꯣ꯫ ꯍꯣꯏꯅꯦ, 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 ꯍꯣꯏꯅꯦ꯫ ꯑꯩ, ꯃꯤꯒ ꯅꯤꯡꯉꯥꯏ ꯁꯪꯒꯥꯟꯅꯒꯅꯨ꯫ ꯃꯤꯒ ꯈꯠꯅ ꯆꯩꯅꯕ ꯇꯧꯒꯅꯨꯀꯣ, ꯏꯕꯨꯡꯉꯣ꯫ ꯑꯩꯅ ꯄꯥꯝꯕ ꯃꯔꯨ ꯑꯣꯏꯕ ꯋꯥꯁꯤꯡꯁꯦ ꯁꯨꯡꯍꯥꯏ ꯍꯥꯏꯗꯦ, ꯕꯕꯥꯁꯤꯅ ꯃꯔꯣꯜ ꯑꯃ꯫ ꯑꯩꯕꯨ ꯀꯔꯤ ꯃꯔꯨ ꯑꯣꯏꯕ? ꯍꯣꯏꯅꯦ, ꯍꯦ, ꯍꯦ꯫ ꯑꯍꯜ ꯑꯣꯏꯔꯕ ꯅꯄꯥ ꯑꯩ ꯑꯃ ꯌꯨꯝ ꯑꯁꯤ ꯏꯆꯥꯎ ꯆꯥꯎꯅ ꯂꯩꯍꯧꯔꯦ ꯍꯥꯏꯕꯁꯤꯃ ꯅꯪ ꯀꯥꯎꯕ ꯌꯥꯗꯦ꯫ ꯁꯦ, ꯁꯦ, ꯌꯥꯔꯦ, ꯅꯪꯒꯤ ꯁꯦ꯫ ꯄꯥꯎ ꯇꯠꯇꯅ ꯏꯄꯥꯗ ꯈꯪꯍꯜꯂꯛꯀꯗꯕꯅꯤꯀꯣ꯫ ꯌꯥꯔꯦ, ꯀꯩꯗꯧꯔꯒꯦ, ꯕꯕꯥ? ꯍꯥꯎꯅꯦ꯫ ꯅꯪꯕꯨ ꯑꯩꯅ ꯄꯥꯝꯃꯤꯕ ꯋꯥꯍꯪꯁꯤꯡꯁꯦ ꯑꯃꯠꯇ ꯍꯪꯉꯔꯣꯏꯗ꯭ꯔꯣ? ꯑꯩꯕꯨ ꯀꯔꯤ, ꯑꯩꯅ ꯆꯤꯠꯊꯍꯧꯔꯒ ꯅꯪꯅ ꯀꯣ ꯍꯥꯏꯔꯣ, ꯀꯩꯗꯧꯒꯦꯅꯦ? ꯍꯥꯏꯔꯣꯅꯦ꯫ ꯏꯄꯥꯒꯤ ꯏꯕꯨꯡꯉꯣ ꯅꯨꯡꯁꯤꯕ꯫ ꯀꯩꯒꯨꯝꯕ ꯍꯌꯦꯡ ꯏꯝꯐꯥꯜꯗ ꯂꯩꯔꯕ ꯃꯇꯝꯗꯅꯦ, ꯏꯝꯐꯥꯜꯒꯤ ꯃꯃꯤꯠ ꯃꯅꯥ ꯌꯦꯛꯁꯤꯟꯕꯤ, ꯑꯗꯒꯤ ꯐꯤꯖꯦꯠ ꯐꯤꯒꯥꯏ ꯁꯦꯠꯄꯤꯁꯤꯡꯗꯨꯅꯅꯦ, ꯃꯤꯠꯌꯦꯡ ꯀꯥꯔꯟ ꯆꯜꯂꯨꯅꯨ꯫ ꯀꯩꯒꯨꯝꯕ ꯃꯗꯨ ꯍꯦꯛ ꯇꯧꯔꯝꯃꯕ, ꯏꯄꯥ ꯍꯥꯠꯄ ꯄꯥꯞ ꯄꯨꯗꯅ ꯍꯥꯏꯈꯣ ꯍꯥꯏꯕ꯫ ꯍꯣꯏꯅꯦ, ꯏꯆꯥꯅ ꯍꯥꯏꯕ ꯃꯗꯨꯃꯗꯤ ꯀꯥꯎꯔꯝꯃꯦꯗꯅ꯫ ꯑꯦ, ꯑꯉꯥꯡꯁꯤꯅ ꯍꯥꯏꯔꯤꯕꯁꯤꯡꯁꯨ ꯅꯪ ꯀꯥꯎꯕ ꯌꯥꯗꯦ꯫ ꯋꯥꯅꯦꯅ ꯑꯩꯈꯣꯏ ꯌꯥꯔꯕ꯭ꯔꯥ? ꯉꯥꯏꯈꯣꯁꯦ, ꯉꯥꯏꯈꯣꯁꯦ꯫ ꯕꯥꯕꯥ, ꯑꯩ ꯆꯥꯛ ꯂꯥꯝꯕꯅ ꯑꯝꯇ ꯂꯣꯏꯔꯦ꯫ ꯄꯥꯕ ꯑꯝꯇ ꯆꯥꯛ ꯑꯝꯇ ꯊꯣꯡꯕꯤꯔꯨꯔꯣ꯫ ꯑꯁ, ꯏꯕꯨꯡꯉꯣ, ꯉꯁꯤꯗꯤ ꯏꯄꯥꯁꯤ ꯍꯪꯒꯠ ꯍꯟꯗꯥ ꯆꯠꯄꯗ ꯋꯥꯕꯅ ꯁꯤꯔꯦ꯫ ꯆꯥꯛꯇꯣ ꯅꯪ ꯆꯪꯉ ꯀꯣꯛ ꯊꯣꯡꯗꯣꯛꯎꯔꯣ꯫ ꯍꯦ, ꯏꯄꯥꯅ ꯂꯐꯨ ꯏꯔꯣꯝꯕ ꯆꯥꯁꯦꯅ ꯂꯐꯨꯒ ꯂꯣꯏꯅ ꯁꯣꯏꯔꯦ ꯊꯝꯃꯝꯃꯦ꯫ ꯍꯌꯦꯡ ꯄꯨꯒꯗꯕ ꯄꯣꯠ ꯆꯩ ꯃꯌꯥꯝ ꯂꯣꯏꯁꯤꯟꯒꯗꯕ ꯋꯥꯠꯂꯤ꯫ ꯄꯥꯕ ꯑꯝꯇ ꯊꯣꯡꯕꯤꯔꯣ, ꯀꯩꯗꯧꯔꯒꯦ? ꯕꯕꯥ, ꯍꯥꯎꯅꯦ꯫ ꯑꯩ ꯑꯣꯏꯅ ꯊꯣꯡꯉꯒꯦ꯫ ꯑꯩ ꯏꯔꯨꯖꯔꯦ꯫ ꯏꯆꯥꯅꯕꯨ ꯊꯣꯡꯕꯤꯒꯦ ꯍꯥꯏꯔꯗꯤ ꯑꯩꯈꯣꯏꯗꯤ ꯂꯥꯏꯕꯛ ꯐꯕꯅꯤ꯫ ꯈꯨꯅꯝ ꯃꯇꯥꯗꯨꯒ ꯂꯐꯨ ꯏꯔꯣꯜꯂꯗꯤ ꯑꯃꯨꯛ ꯆꯥꯕ ꯌꯥꯔꯣꯏ꯫ ꯎꯗꯣꯏꯗ꯫ ꯑꯣ, ꯑꯩꯒꯤ ꯈꯨꯅꯝꯅ ꯂꯪꯕ꯭ꯔꯥ, ꯂꯐꯨ ꯏꯔꯣꯝꯕꯅ ꯇꯣꯏꯕ꯭ꯔꯥ ꯍꯥꯏꯕꯗꯨꯁꯨ ꯌꯦꯡꯅꯕ ꯇꯥꯔꯦꯗꯅ꯫ ꯑꯗꯨꯗ ꯈꯪꯗꯦ ꯏꯕꯨꯡꯉꯣ, ꯑꯩ ꯆꯥꯛ ꯊꯣꯡꯕ ꯆꯠꯂꯦ꯫ ꯆꯠꯂꯣ, ꯆꯠꯂꯣ, ꯆꯠꯂꯣ꯫ ꯍꯩ, ꯀꯔꯤꯅꯣ ꯍꯦ? ꯍꯩ, ꯍꯩ, ꯉꯥꯔꯤꯗꯨ ꯈꯔ ꯍꯟꯊꯅ ꯊꯥꯎꯀꯣ꯫ ꯏꯍꯦ꯫ ꯈꯨꯅꯝꯗꯩ ꯀꯣꯛꯊꯔꯛꯄꯗꯨ ꯂꯣꯏ ꯈꯌꯥꯛꯅꯅꯦꯕ꯫ ꯑꯩꯈꯣꯏ ꯄꯥꯕꯁꯤꯅ ꯁꯤꯕꯨ ꯆꯥꯛ ꯊꯣꯡꯉꯣꯅ ꯍꯥꯏ꯫ ꯍꯩ, ꯅꯨꯡꯁꯤꯗ꯭ꯔꯣ ꯏꯉꯥꯎ ꯉꯥꯎꯗꯅ ꯇꯧꯖꯔꯤꯕꯁꯦ? ꯑꯩꯗꯤ ꯃꯥꯒꯤ ꯏꯆꯝ ꯆꯝꯕ ꯏꯉꯥꯎ ꯉꯥꯎꯕ ꯃꯇꯧꯁꯤ ꯅꯨꯡꯁꯤꯈ꯭ꯔꯦ꯫ ꯃꯥꯅ ꯏꯃꯨꯡ ꯑꯁꯤꯒꯤ ꯑꯋꯣꯛꯄ ꯃꯦꯜꯂꯤꯕꯁꯤ ꯃꯥ ꯅꯠꯇꯅ ꯏꯃꯨꯡ ꯑꯁꯤ ꯃꯇꯦꯡ ꯄꯥꯡꯕꯤꯅꯕ ꯀꯅꯥ ꯂꯩꯒꯦꯅꯦ? ꯍꯩ, ꯂꯥꯛꯑꯣ, ꯂꯥꯛꯑꯣ꯫ ꯍꯌꯦꯡ ꯅꯪꯒꯤ ꯄꯨꯒꯗꯕ ꯄꯣꯠ ꯆꯩꯁꯤꯅ ꯀꯔꯤꯅꯣ ꯌꯦꯡꯉꯨꯁꯤ, ꯆꯥꯎ꯫ ꯁꯤꯗꯤ ꯂꯣꯏꯔꯦ ꯍꯥꯏ꯫ ꯑꯁ, ꯂꯣꯏꯔꯦ, ꯂꯣꯏꯔꯦ, ꯃꯣꯔꯣꯛ ꯈꯨꯁꯥꯁꯤꯗꯤ ꯀꯩ ꯃꯣꯔꯣꯛ ꯈꯨꯁꯥꯅꯣ? ꯆꯥꯛ ꯆꯗꯤꯛꯇ ꯎ ꯃꯣꯔꯣꯛ ꯅꯣꯏꯁꯜꯂꯒ ꯆꯥꯛ ꯑꯁꯥꯕ ꯑꯣꯜꯍꯜꯂꯒ ꯆꯥꯕꯁꯤꯗꯤ ꯄꯨꯛꯀ ꯁꯧꯒꯠꯄꯗ ꯂꯣꯏꯔꯦꯍꯦ꯫ ꯆꯥꯛ ꯏꯊꯟꯗꯒꯤ ꯊꯣꯡꯕ ꯇꯟꯗꯅ ꯅꯨꯃꯤꯠ ꯅꯤꯅꯤ ꯍꯨꯝꯅꯤꯒꯤ ꯄꯨꯟꯅ ꯊꯣꯡꯖꯜꯂꯒ ꯈꯥꯏ ꯈꯥꯏ ꯆꯥꯕꯗꯕ ꯏꯁꯥꯁꯦ ꯂꯣꯏꯔꯦꯕ ꯑꯁꯦꯡꯕ꯫ ꯏꯆꯟꯅꯨꯄꯤꯅꯦꯅ ꯇꯧꯔꯤꯗꯨꯅ ꯃꯌꯨꯝ ꯉꯟꯇꯥ ꯄꯥꯅꯤꯡꯕ ꯑꯣꯏ ꯇꯧꯔ ꯉꯟꯇꯥ ꯍꯦꯛ ꯄꯥꯟꯊꯣꯛꯈ꯭ꯔꯦꯗꯣ꯫ ꯑꯗꯨꯅ ꯁꯣꯝꯗꯗꯤ ꯐꯤꯕꯨ ꯁꯨꯕꯣ, ꯆꯥꯛꯄꯨ ꯊꯣꯡꯕꯣ, ꯀꯣꯟꯕꯨ ꯐꯦꯡꯕꯣ, ꯑꯩ ꯁꯤꯕ ꯇꯥꯔꯦꯕ ꯑꯁꯦꯡꯕ꯫ ꯑꯩꯈꯣꯏ ꯀꯩꯔꯣꯏ ꯂꯩꯀꯥꯏꯒꯤ ꯑꯍꯜ ꯂꯃꯟꯁꯤꯡꯁꯨ, ꯏꯅꯦ ꯏꯟꯗꯦꯝꯁꯤꯡꯁꯨ ꯌꯥꯝ ꯐꯃꯟꯗꯦꯕ꯫ ꯅꯠꯇꯦ, ꯐꯩꯖꯥꯎꯁꯤ ꯅꯨꯄꯤ ꯊꯤ ꯈꯪꯗꯦ ꯈꯪꯗꯦ, ꯀꯗꯥꯏꯗꯅꯣ ꯅꯨꯄꯤ ꯑꯃ ꯃꯅꯞ ꯆꯣꯕꯤꯅꯤ ꯈꯪꯗꯦ, ꯑꯃ ꯐꯥꯔꯒ ꯑꯩꯉꯣꯟꯗ ꯄꯤꯁꯜꯂꯛꯄ ꯌꯥꯏꯑꯕ꯫ ꯒ꯭ꯌꯥꯟ ꯇꯥꯃꯟꯗꯦ ꯁꯦ꯫ ꯅꯨꯄꯤ ꯑꯃꯈꯛ ꯇꯔꯛ ꯇꯔꯛ ꯃꯈꯥ ꯂꯩꯀꯥꯏꯗꯒꯤ ꯏꯕꯦ ꯆꯥꯎꯕꯤꯅ ꯑꯃꯈꯛ ꯀꯣꯏꯖꯔꯨꯏ꯫ ꯑꯗꯨꯁꯨ ꯍꯟꯗꯛ ꯍꯨꯏ ꯆꯤꯛꯄꯗ ꯁꯤꯈ꯭ꯔꯦꯗꯣ꯫ ꯍꯟꯗꯛꯀꯤ ꯂꯥꯏꯅꯥꯗꯨꯗꯤ ꯍꯦꯛ ꯌꯥꯎꯈꯤꯗ꯫ ꯃꯤꯅ ꯍꯥꯏꯅꯕꯗ ꯃꯉꯣꯟꯗ ꯆꯤꯛꯄ ꯍꯨꯏꯗꯨ ꯑꯩꯉꯣꯟꯗꯁꯨ ꯑꯃꯨꯛ ꯆꯤꯛꯀꯅꯤꯅ ꯑꯩꯕꯨ ꯀꯣꯏꯊꯤ ꯊꯤꯔꯤꯅ ꯄꯥꯎ ꯑꯃ ꯇꯥꯔꯤꯗ꯫ ꯑꯩꯕꯨ ꯅꯣꯏꯒꯤ ꯍꯨꯏꯗ ꯀꯥꯞꯅꯕ ꯀꯔꯤ ꯑꯦꯟꯇꯤ ꯔꯦꯕꯤꯁ ꯚꯦꯛꯁꯤꯟ ꯍꯥꯏꯕ꯭ꯔꯥ ꯀꯩꯅꯣ, ꯃꯗꯨ ꯍꯨꯏꯗ ꯀꯥꯞꯇ꯭ꯔꯤꯉꯩꯗ ꯑꯩꯉꯣꯟꯗ ꯍꯥꯟꯅ ꯀꯥꯞꯊꯣꯛꯍꯧꯕꯅ ꯐꯗꯣꯔꯤꯕ ꯖꯥꯠꯂꯥ? ꯈꯪꯗ꯭ꯔꯦꯗ ꯄꯨꯟꯁꯤꯁꯦ꯫ ꯅꯨꯄꯤ ꯑꯃꯈꯛ ꯀꯣꯏꯖꯕꯁꯨ ꯀꯗꯥꯏꯗꯒꯤ ꯍꯨꯏꯒꯤ ꯂꯥꯏꯅꯥ ꯑꯃ ꯐꯔꯛꯇ ꯂꯥꯛꯁꯟꯗꯅꯀꯣ꯫ ꯀꯅꯥꯅꯣ ꯂꯥꯛꯏꯁꯤꯅ? ꯍꯥꯏ, ꯁꯪꯕꯥꯅꯕꯤꯅꯤꯅꯦ꯫ ꯍꯥꯏ, ꯁꯪꯕꯥꯅꯕꯤ! ꯂꯥꯛꯑꯣ, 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 ꯆꯪꯉꯣ, ꯆꯪꯉꯣ꯫ ꯅꯇꯩ ꯂꯩ, ꯅꯇꯩ ꯂꯩ꯫ ꯂꯥꯛꯑꯣ, ꯂꯥꯛꯑꯣ, ꯂꯥꯛꯑꯣ꯫ ꯆꯪꯉꯣ, ꯆꯪꯉꯣ꯫ ꯂꯥꯛꯑꯣ, ꯂꯥꯛꯑꯣ, ꯂꯥꯛꯑꯣ꯫ ꯐꯔꯦꯗ, ꯅꯪ ꯅꯇꯩ ꯂꯩꯔꯤꯉꯩ ꯂꯥꯛꯑꯣ꯫ ꯍꯥꯏ, ꯏꯇꯩ꯫ ꯌꯥꯔꯦ, ꯌꯥꯔꯦ, ꯌꯥꯔꯦ꯫ ꯍꯩꯃꯥ, ꯏꯇꯩ, ꯀꯩꯗꯧꯔꯒꯦ, ꯀꯞꯄꯨꯔꯕꯣ? ꯅꯃꯤꯠ ꯅꯅꯥꯒ ꯉꯥꯡꯁꯪ ꯉꯥꯡꯉꯤꯗꯨꯕꯣ? ꯑꯩꯁꯦ ꯃꯣꯔꯣꯛ ꯁꯥꯕꯗ ꯄꯤ ꯇꯥꯔꯤꯅꯤꯅꯦꯍꯦ꯫ ꯉꯥꯏꯈꯣ, ꯅꯪꯕꯨ ꯆꯨꯝꯅ ꯁꯨꯝ ꯂꯥꯛꯄ꯭ꯔꯥ, ꯅꯅꯝꯃꯗꯤ ꯌꯥꯎꯔꯛꯇꯕ꯭ꯔꯣ? ꯏꯅꯝꯃꯗꯤ ꯌꯥꯎꯔꯛꯇꯤꯌꯦ꯫ ꯀꯩꯗꯧꯕ ꯂꯥꯛꯄꯅꯣ, ꯆꯨꯝꯅ ꯁꯨꯝ ꯂꯥꯛꯄ꯭ꯔꯣ? ꯑꯩꯈꯣꯏ ꯃꯥ ꯂꯩꯈꯤꯗꯕꯒꯤ ꯆꯍꯤꯒꯤ ꯀꯨꯝꯑꯣꯟꯒꯤ ꯏꯟꯚꯥꯏꯇꯦꯁꯟ ꯄꯤꯕ ꯂꯥꯛꯄꯅꯦ꯫ ꯍꯥ? ꯀꯔꯤ? ꯍꯣꯏ, ꯀꯨꯝꯑꯣꯟꯒꯨꯝꯕꯗꯗꯤ ꯏꯟꯚꯥꯏꯇꯦꯁꯟ ꯍꯥꯏꯌꯨꯅꯦ꯫ ꯆꯦꯄꯥꯎ ꯍꯥꯏꯌꯨꯅꯦ, ꯆꯦꯄꯥꯎ꯫ ꯕꯥꯔꯗꯦꯒꯨꯝꯕꯗ ꯍꯥꯏꯔꯗꯤ ꯐꯩ꯫ ꯀꯩꯅꯣ ꯏꯇꯩ ꯆꯦꯄꯥꯎꯕꯣ? ꯑꯩ, ꯆꯦꯄꯥꯎ ꯍꯥꯏꯕꯗꯤ ꯏꯟꯚꯥꯏꯇꯦꯁꯟ, ꯕꯥꯔꯇꯣꯟꯁꯦ ꯃꯩꯇꯩ ꯑꯩꯈꯣꯏꯒꯤ ꯂꯣꯟꯗ ꯆꯦꯄꯥꯎ ꯍꯥꯏꯅ ꯈꯪꯅꯩꯀꯣ, ꯆꯦꯄꯥꯎ ꯍꯥꯏꯌꯨ꯫ ꯑꯁ, ꯆꯦꯄꯥꯎ ꯅꯨꯡꯄꯥꯎꯒ ꯈꯪꯖꯗꯦꯗ ꯏꯇꯩ꯫ ꯉꯥꯏꯈꯣ, ꯉꯥꯏꯈꯣ, ꯅꯪꯕꯨ, ꯉꯥꯏꯈꯣ, ꯁꯤꯕꯨ ꯀꯩꯗꯧꯉꯩ ꯊꯣꯛꯑꯕꯅꯣ? ꯑꯩ ꯉꯟꯇꯥ ꯂꯥꯛꯀꯗꯣꯏꯅꯦ, ꯀꯩꯗꯧꯉꯩ ꯊꯣꯛꯑꯦ? ꯀꯃꯤꯡ 15 ꯐ꯭ꯔꯥꯏꯗꯦ ꯅꯨꯃꯤꯠꯇ ꯇꯥꯔꯦ ꯏꯇꯩ꯫ ꯑꯣ, ꯏꯔꯥꯏ ꯅꯨꯃꯤꯠꯁꯤꯗ? ꯑꯥ꯫ ꯑꯩ ꯉꯟꯇꯥ ꯂꯥꯛꯀꯅꯤ꯫ ꯀꯅꯥꯅꯣ ꯅꯪꯒ ꯂꯥꯛꯃꯤꯟꯅꯩ ꯏꯕꯨꯡꯉꯣꯁꯤꯗ ꯑꯩ ꯉꯁꯥꯏ ꯎꯗꯦ꯫ ꯀꯅꯥꯅꯣ ꯃꯥꯗꯤ? ꯏꯇꯩ, ꯑꯩꯒꯤ ꯀꯩꯅꯣꯅꯦ꯫ ꯀꯩꯅꯣꯅꯦ꯫ ꯑꯣ, ꯏꯕꯨꯡꯉꯣꯁꯤ ꯅꯪꯒꯤ ꯀꯩꯅꯣ ꯑꯣꯏꯔꯦ꯫ ꯀꯩꯅꯣꯅꯦ꯫ ꯏꯕꯨꯡꯉꯣ ꯀꯩꯅꯣ? ꯅꯪꯗꯤ ꯅꯃꯤꯡ ꯀꯔꯤ ꯀꯧꯏ? ꯀꯔꯤ ꯂꯝꯗꯒꯤꯅꯣ? ꯏꯕꯨꯡꯉꯣ, ꯀꯩꯅꯣꯁꯤ ꯀꯅꯥꯏ ꯃꯆꯥꯅꯣ? ꯀꯩꯅꯣꯅꯦ꯫ ꯑꯩꯒꯤ ꯃꯤꯡꯁꯤ ꯀꯩꯐꯥ꯫ ꯑꯩꯁꯦ ꯀꯩꯅꯧꯗꯩ ꯍꯣꯡꯒꯠꯆꯔꯛꯄꯅꯦ꯫ ꯍꯧꯖꯤꯛꯅ ꯀꯩꯁꯥꯝꯄꯥꯠ ꯀꯩꯁꯥꯝ ꯂꯩꯀꯥꯏꯗ ꯂꯩꯕ꯫ ꯑꯩꯒꯤ ꯏꯄꯥꯒꯤ ꯃꯤꯡꯅ ꯀꯩꯁꯥꯝ ꯀꯩꯔꯦꯟꯖꯥꯎ꯫ ꯏꯃꯥꯒꯤ ꯃꯤꯡꯅ ꯀꯩꯁꯥꯝ ꯑꯣꯡꯕꯤ ꯀꯩꯅꯥꯍꯟꯕꯤ꯫ ꯀꯩꯒꯤ ꯏꯃꯨꯡꯅꯤꯅꯦ ꯑꯗꯨꯗꯤ? ꯏꯇꯩ, ꯄꯩꯁꯥ ꯌꯥꯝ ꯄꯥꯏꯕ ꯏꯃꯨꯡꯒꯤ ꯃꯆꯥꯅꯦ꯫ ꯗꯦꯜꯂꯤꯗ ꯇꯝꯃꯅꯤ꯫ ꯗꯦꯠ 20ꯗ ꯑꯃꯨꯛ ꯆꯪꯈꯤꯗꯣꯏꯅꯦ꯫ ꯀꯩꯅꯣ ꯑꯩꯅ ꯅꯉꯣꯟꯗ ꯍꯪꯁꯨ ꯍꯪꯗꯅ ꯅꯪꯅ ꯄꯪꯈꯨꯝꯗ ꯈꯨꯝꯃꯛꯏꯗꯨꯅ? ꯍꯩꯃꯥ, ꯍꯪꯈꯤꯗ꯭ꯔꯣ ꯍꯥꯏꯁꯦ? ꯑꯁ, ꯑꯩꯗꯤ ꯏꯇꯩꯅ ꯍꯪꯉꯤꯕꯣꯏ ꯅꯤꯡꯗꯅ ꯉꯁꯥꯏꯗꯩ ꯄꯨꯈꯨꯝꯗ ꯈꯨꯝꯃꯦ, ꯑꯗꯨꯒ ꯏꯇꯩꯅꯗꯤ ꯍꯪꯉꯝꯗ꯭ꯔꯕ꯫ ꯏꯀꯥꯏꯕꯅ ꯁꯤꯔꯦ꯫ ꯏꯁ, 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 ꯏꯁ꯫ ꯅꯪꯕꯨ ꯏꯀꯥꯏꯕ꯭ꯔꯅꯦ? ꯏꯀꯥꯏꯌꯦ, ꯏꯇꯩ, ꯏꯀꯥꯏꯌꯦ꯫ ꯏꯀꯥꯏꯌꯦ, ꯏꯀꯥꯏꯌꯦ, ꯏꯀꯥꯏꯌꯦ꯫ ꯌꯥꯔꯦ, ꯌꯥꯔꯦ꯫ ꯏꯀꯥꯏꯕꯗ ꯑꯃꯁꯤ ꯄꯣꯛꯄꯅ ꯌꯥꯔꯦ꯫ ꯉꯥꯏꯈꯣ, ꯉꯥꯏꯈꯣ, ꯏꯕꯦꯝꯃ ꯁꯪꯕꯥꯅꯕꯤ꯫ ꯑꯩ ꯅꯉꯣꯟꯗ ꯋꯥ ꯑꯝꯇ ꯍꯪꯒꯦꯅꯦ꯫ ꯅꯪ ꯀꯔꯤ ꯋꯥꯅꯣ ꯏꯇꯩ? ꯃꯈꯣꯏꯒꯤ ꯏꯃꯨꯡꯒꯤ ꯃꯔꯝꯗ ꯑꯣꯏꯔꯕꯗꯤꯅꯦ, ꯑꯩꯗꯤ ꯁꯤꯠ ꯅꯥꯟꯅ ꯂꯣꯏ ꯈꯪꯖꯅꯤ꯫ ꯑꯗꯨꯒꯅꯦ ꯏꯇꯩ, ꯃꯃꯥꯗꯨꯅ ꯀꯣꯂꯦꯖꯀꯤ ꯁꯦꯅꯤꯌꯔ ꯂꯦꯛꯆꯔꯅꯦ꯫ ꯑꯗꯨꯒꯅꯦ ꯏꯇꯩ, ꯃꯄꯥꯗꯨꯅ ꯑꯦꯛꯖꯤꯀ꯭ꯌꯨꯇꯤꯚ ꯏꯟꯖꯤꯅꯤꯌꯥꯔ꯫ ꯑꯣ, ꯍꯣꯏ꯫ ꯈꯪꯉꯤꯅꯦ꯫ ꯑꯗꯨꯒꯅꯦ ꯏꯇꯩ, ꯃꯈꯣꯏꯒꯤ ꯌꯨꯝꯗꯣ ꯃꯊꯣꯟ ꯃꯊꯣꯟ, ꯐ꯭ꯂꯣꯔ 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 ꯐ꯭ꯂꯣꯔ꯫ ꯌꯥꯝ ꯋꯥꯡꯖꯥꯠꯅꯤ꯫ ꯑꯗꯨꯒꯅꯦ ꯏꯇꯩ, ꯃꯈꯣꯏꯒꯤ ꯁꯨꯃꯥꯡꯗꯣ ꯀꯥꯔꯒꯤ ꯀꯥꯔ ꯉꯥꯛꯇ꯫ i20, ꯕꯣꯂꯦꯔꯣ, ꯑꯁ, ꯀꯥꯔ ꯃꯈꯜ ꯂꯣꯏ ꯁꯨꯖꯥꯠꯅꯤ, ꯈꯪꯉꯕ? ꯉꯔꯥꯡꯁꯨꯅꯦ ꯂꯝꯕꯣꯔꯒꯤꯅꯤ ꯑꯃ ꯊꯧꯖꯤꯜꯂꯛꯏꯗꯨꯅꯦ꯫ ꯍꯣꯏ꯫ ꯑꯗꯨ ꯏꯇꯩ, ꯃꯈꯣꯏꯒꯤ ꯕꯥꯠꯔꯨꯝꯗꯣ ꯈꯨꯐꯖ ꯑꯃ, ꯇꯥꯏꯜꯁꯀ ꯅꯞꯄꯗꯅ ꯁꯣꯔꯤꯡ, ꯒꯤꯖꯔ, ꯕꯥꯠꯇꯕ, ꯄꯨꯔꯥ ꯑꯦꯌꯔ ꯀꯟꯗꯤꯁꯟ, ꯂꯛꯁꯔꯤꯒꯤ ꯕꯥꯠꯔꯨꯝꯅꯦ ꯏꯇꯩ꯫ ꯃꯥꯏ ꯌꯥꯝ ꯇꯣꯏ ꯆꯪꯕꯅꯦ꯫ ꯑꯗꯨꯒꯅꯦ ꯏꯇꯩ, ꯅꯈꯣꯏꯒꯤ ꯌꯨꯝꯁꯤꯗꯤ ꯄꯨꯔꯥ ꯈꯨꯅꯨ ꯃꯀꯣꯟ꯫ ꯑꯁ, ꯁꯨꯛꯃꯥꯟ ꯃꯥꯟꯅꯗ꯭ꯔꯦ ꯏꯇꯩ, ꯁꯨꯛꯃꯥꯟ ꯃꯥꯟꯅꯗ꯭ꯔꯦ, ꯁꯨꯛꯃꯥꯟ ꯃꯥꯟꯅꯗ꯭ꯔꯦ꯫ ꯏꯕꯦꯝꯃ ꯁꯪꯕꯥꯅꯕꯤ, ꯃꯣꯏꯒꯤ ꯇꯥꯏꯜꯁ ꯃꯔꯛꯇ ꯂꯩꯕ ꯀꯨꯃꯨꯠꯇꯣ, ꯑꯗꯨꯒ ꯇꯨ ꯑꯩꯒꯤ ꯋꯥꯈꯣꯡꯗ ꯂꯩꯔꯤꯕ ꯕꯣꯔꯥꯅ ꯈꯥꯕꯁꯦ, ꯑꯁꯤꯒ ꯑꯅꯤꯁꯤꯗ ꯊꯥꯗꯒꯗꯧꯕ ꯄꯣꯠꯇꯤ ꯑꯃꯠꯇꯅꯤꯀꯣ꯫ ꯑꯣ, ꯑꯗꯨꯗꯤ ꯃꯥꯟꯅꯔꯝꯒꯅꯤ꯫ ꯃꯅꯝꯅ ꯁꯥꯈꯤ꯫ ꯌꯣꯡꯆꯥꯛ ꯄꯟꯗꯥꯗ ꯈꯪꯅꯤ, ꯌꯣꯡꯆꯥꯛ ꯄꯟꯗꯥꯗ꯫ ꯑꯗꯣ ꯏꯇꯩ, ꯑꯩꯅ ꯈꯔ ꯈꯪꯗꯧꯕꯅꯤ, ꯀꯩꯗꯧꯔꯒꯦ? ꯃꯈꯣꯏꯒꯤ ꯏꯃꯨꯡꯒꯤ ꯃꯔꯝꯗꯗꯤ ꯑꯩꯗꯤ ꯁꯤꯠ ꯅꯥꯟꯅ ꯈꯪꯖꯥꯠꯅꯤ, ꯈꯪꯉꯕ ꯏꯇꯩ? ꯂꯣꯏꯅ ꯈꯪꯈ꯭ꯔꯕꯩ ꯃꯑꯣꯡꯅꯤꯅꯦ꯫ ꯈꯪꯉꯦ ꯏꯇꯩ꯫ ꯉꯥꯏꯈꯣ, ꯑꯗꯨꯗꯤ ꯏꯕꯦꯝꯃ ꯁꯪꯕꯥꯅꯕꯤ, ꯃꯣꯏ ꯃꯕꯨꯙꯧꯗꯨ ꯀꯔꯤ ꯅꯨꯃꯤꯠꯇ ꯄꯣꯛꯑꯦ ꯍꯥꯏ? ꯍꯥ? ꯃꯣꯏ ꯃꯕꯨꯙꯧꯗꯨꯕꯨ? ꯑꯩꯈꯣꯏ ꯗꯧꯗꯣ? ꯅꯣꯏ ꯗꯧꯗꯣ ꯀꯩ ꯅꯨꯃꯤꯠꯇ ꯄꯣꯛꯀꯦ? ꯑꯩꯈꯣꯏ ꯗꯧꯗꯣ? ꯑꯩꯈꯣꯏ ꯗꯧꯅ ꯄꯣꯛꯄꯗꯨ ꯀꯥꯂꯦꯟꯒꯤ, ꯑꯩꯈꯣꯏ ꯗꯧꯅ ꯄꯣꯛꯄꯗꯨ ꯑꯩꯈꯣꯏ ꯕꯣꯛꯅ ꯄꯣꯛꯄꯒꯗꯤ ꯃꯥꯟꯅꯔꯝꯃꯣꯏ꯫ ꯑꯗꯨ ꯑꯩ ꯈꯪꯗꯦ꯫ ꯍꯥ? ꯈꯪꯗꯤꯌꯦ꯫ ꯑꯗꯨꯝꯗꯤ ꯈꯪꯗ꯭ꯔꯦ꯫ ꯑꯗꯨꯗꯤ ꯏꯇꯩ, ꯑꯩꯁꯨ ꯈꯪꯗ꯭ꯔꯦ, ꯃꯥꯁꯨ ꯈꯪꯗ꯭ꯔꯦ꯫ ꯀꯗꯥꯏꯗꯒꯤ ꯈꯪꯒꯗꯒꯦ? ꯍꯥ? ꯀꯩꯀꯥꯟꯗ ꯈꯪ ꯁꯥꯏꯅꯣ? ꯍꯥ? ꯀꯩꯀꯥꯟꯗ ꯈꯪ ꯁꯥꯏꯅꯣ? ꯍꯦ, ꯅꯣꯏ ꯊꯤꯒꯠꯐꯝ ꯑꯣꯟꯅꯔꯦꯀꯣ꯫ ꯅꯨꯄꯥꯗꯨ ꯃꯔꯝ ꯊꯤꯒꯠꯂꯣ꯫ ꯑꯗꯨꯗꯤ ꯅꯠꯇ꯭ꯔꯗꯅ ꯃꯤꯒꯤ ꯕꯥꯠꯔꯨꯝ, ꯂꯦꯇ꯭ꯔꯤꯟ, ꯀꯨꯃꯨꯠ ꯊꯤꯒꯠ ꯂꯩꯔꯦ꯫ ꯍꯥ? ꯀꯥꯔ ꯊꯤꯒꯠ ꯂꯩꯔꯦ, ꯃꯃꯥ ꯃꯄꯥ ꯊꯤꯒꯠ ꯂꯩꯔꯦ꯫ ꯅꯣꯏꯅ ꯂꯩꯗꯣꯏꯗꯣ, ꯍꯥ, ꯕꯥꯠꯔꯨꯝꯗ, ꯍꯥ, ꯃꯃꯥ ꯃꯄꯥꯗ, ꯌꯨꯝ ꯐꯖꯕꯗ ꯅꯠꯇꯦꯀꯣ꯫ ꯅꯣꯏꯅ ꯂꯩꯗꯣꯏꯗꯣ ꯅꯨꯄꯥꯗꯨꯗ꯫ ꯅꯨꯄꯥꯗꯨ ꯀꯔꯤ ꯊꯕꯛ ꯇꯧꯏ? ꯂꯥꯏꯔꯤꯛ ꯂꯥꯏꯁꯨ ꯍꯩꯕ꯭ꯔꯥ? ꯃꯇꯝꯁꯤꯒꯤ ꯐꯠꯇꯕ ꯆꯤꯟꯖꯥꯛ ꯆꯥꯕ꯭ꯔꯥ? ꯅꯨꯄꯥꯗꯨ ꯀꯝꯗꯧꯏ ꯍꯥꯏꯅ ꯊꯤꯒꯠꯂꯣ꯫ ꯑꯗꯨꯗꯤ ꯅꯠꯇꯗꯅ ꯑꯣꯟꯅ ꯇꯩꯅ, ꯅꯣꯏ ꯍꯌꯦꯡ ꯃꯥꯡꯖꯅꯤꯀꯣ꯫ ꯏꯇꯩ, ꯃꯤ ꯃꯔꯝ ꯌꯥꯝ ꯃꯣꯛꯈ꯭ꯔꯖꯥꯠꯅꯤ꯫ ꯅꯤꯁꯥꯒ ꯆꯥꯕꯤꯕ ꯃꯤ ꯅꯠꯇꯦ꯫ ꯍꯣꯏ, ꯅꯤꯁꯥ ꯄꯁꯥ ꯑꯝꯇ ꯆꯥꯖꯗꯦ꯫ ꯁꯝꯅ ꯍꯥꯏꯔꯕꯗ ꯃꯣꯏꯒꯤ ꯒꯨꯂꯤ ꯅꯨꯡꯂꯤ ꯅꯝꯕꯔ 4 ꯑꯝꯇ ꯆꯥꯗꯦ꯫ ꯁꯝꯅ ꯍꯥꯏꯔꯕꯗ ꯃꯣꯏꯒꯤ ꯒꯨꯂꯤ SP ꯒꯥꯏꯕ, ꯁ꯭ꯄꯥꯁꯃꯣ ꯄ꯭ꯔꯣꯛꯁꯤꯒꯣꯟ, ꯑꯗꯒꯤ NT ꯅꯥꯏꯇ꯭ꯔꯣꯖꯦꯟꯒ 10 ꯒꯥꯏꯗꯣ, ꯑꯗꯒꯤ ꯍꯤꯞꯅꯣꯔꯤꯟ 20 ꯒꯥꯏ ꯒꯨꯂꯤꯗꯣ ꯑꯝꯇ ꯆꯥꯗꯦ꯫ ꯆꯥꯗ꯭ꯔꯕꯅꯤꯅ ꯈꯪꯉꯤ꯫ ꯂꯥꯏꯅꯗꯤ ꯌꯥꯔꯣꯏ, ꯃꯔꯛ ꯃꯔꯛꯇ ꯋꯤꯁꯀꯤ ꯕ꯭ꯔꯥꯟꯗꯤꯗꯤ ꯈꯔ ꯈꯔ ꯄꯥꯏ꯫ ꯏꯆꯝ ꯆꯝ꯫ ꯑꯗꯨꯁꯨ ꯄꯥꯏꯒꯦꯅ ꯄꯥꯏꯕꯅꯗꯤ ꯏꯃꯥꯟꯅꯕꯁꯤꯡ ꯖꯨꯋꯥꯔ ꯁꯥꯟꯅꯕ ꯁꯨꯝ ꯂꯥꯛꯁꯜꯂꯛꯄꯗꯨꯗ꯫ ꯏꯇꯦ, ꯍꯧꯖꯤꯛꯀꯤ ꯃꯇꯝꯗ ꯖꯨꯋꯥꯔ ꯁꯥꯟꯅꯕ, ꯌꯨ ꯊꯛꯄꯕꯨ ꯉꯥꯎꯁꯟꯅꯕ ꯀꯧꯕ꯭ꯔꯣ? ꯑꯗꯨꯅꯦ꯫ ꯅꯨꯄꯤ ꯐꯥꯎꯕ ꯗꯃꯥ ꯑꯃ ꯊꯛꯅꯔ ꯃꯇꯝꯁꯤꯗ꯫ ꯑꯩꯈꯣꯏ ꯕꯥꯒꯤꯁꯨ ꯌꯨꯝꯗ ꯊꯝꯃꯤꯗꯨꯗꯤ꯫ ꯑꯗꯣ ꯏꯇꯦ, ꯑꯩꯁꯨꯅꯦ ꯅꯣꯡꯃꯒꯤ ꯇꯦꯁ ꯇꯧꯗꯗꯤ ꯂꯩꯕ ꯉꯝꯗꯦꯕ꯫ ꯃꯥꯁꯨ ꯑꯗꯨꯝ꯫ ꯑꯅꯤꯁꯤ ꯀꯗꯥꯏꯗꯒꯤꯕꯨ ꯊꯦꯡꯅꯗꯅ ꯄꯨꯜꯂꯤꯕꯅꯣ ꯒ꯭ꯌꯥꯟ ꯑꯃ ꯇꯥꯗꯦ ꯇꯧꯔꯤꯁꯦ꯫ ꯉꯥꯏꯈꯣ, ꯉꯥꯏꯈꯣ, ꯏꯕꯦꯝꯃ ꯁꯪꯕꯥꯅꯦꯕꯤ꯫ ꯑꯩ ꯅꯉꯣꯟꯗ ꯋꯥ ꯑꯝꯇ ꯍꯪꯒꯦꯅꯦ꯫ ꯉꯥꯏꯈꯣ, ꯅꯣꯏꯅꯤꯅ ꯁꯦꯠ ꯆꯥꯔꯤꯁꯤꯕꯨ ꯀꯔꯤ ꯂꯝꯗ ꯐꯪꯕ ꯁꯦꯀꯦꯟ ꯍꯦꯟꯅꯣ? ꯁꯦꯀꯦꯟ ꯍꯦꯟ ꯀꯔꯤ ꯍꯥꯏꯅꯣꯗ? ꯏꯇꯦ, ꯑꯩꯈꯣꯏꯅ ꯁꯦꯠꯂꯤꯁꯤꯕꯨ ꯐꯖꯗ꯭ꯔꯣ? ꯌꯣ ꯇꯥꯗ꯭ꯔꯣ? ꯌꯣ ꯇꯥꯗ꯭ꯔꯣ? ꯑꯣꯟꯂꯥꯏꯟꯗꯩ ꯂꯩꯕꯅꯦ, ꯕ꯭ꯔꯥꯟꯗꯦꯗꯅꯦ꯫ ꯕ꯭ꯔꯥꯟꯗꯦꯗꯅꯦ꯫ ꯐꯖꯗ꯭ꯔꯣ? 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 ꯌꯣ ꯇꯥꯗ꯭ꯔꯣ? ꯐꯖꯔꯦ꯫ ꯃꯩꯇꯩ ꯅꯨꯄꯤ ꯅꯨꯄꯥꯗꯤ ꯑꯃꯠꯇ ꯃꯥꯟꯗ꯭ꯔꯦ꯫ ꯐꯣꯔꯦꯟꯒꯤ ꯃꯤ ꯉꯥꯛꯇ ꯃꯥꯜꯂꯦ꯫ ꯁꯃꯨꯗ꯭ꯔ ꯃꯄꯥꯟꯗ ꯍꯤꯞ ꯍꯤꯞ ꯂꯩꯕꯗꯣ꯫ ꯏꯇꯦ, ꯍꯧꯖꯤꯛꯀꯤ ꯃꯇꯝꯗꯅꯦ, ꯑꯁꯨꯝꯅ ꯁꯦꯠ ꯆꯥꯗ꯭ꯔꯕꯗꯤ ꯈꯨꯅꯨꯡꯒꯤ ꯃꯤ ꯑꯣꯏꯅ ꯈꯟꯅꯔꯦ꯫ ꯏꯇꯩꯁꯨ ꯄꯥꯈꯪꯅꯤ, ꯈꯔ ꯇꯝꯁꯤꯜꯂꯨꯗꯅ꯫ ꯅꯠꯇ꯭ꯔꯗꯤ ꯏꯇꯩ ꯄꯥꯈꯪ ꯑꯣꯏꯗꯅ ꯁꯨꯝ ꯂꯩꯅꯤꯀꯣ꯫ ꯑꯩꯈꯣꯏ ꯄꯥꯈꯪ ꯑꯣꯏꯗꯅ ꯑꯗꯨꯝ ꯂꯦꯟꯖꯔꯒꯦ꯫ ꯍꯥ, ꯅꯣꯏꯒꯨꯝꯕ, ꯍꯥ, ꯅꯁꯝꯅꯦꯅ ꯆꯨꯖꯥꯛ ꯃꯁꯝ ꯃꯥꯟꯕꯤ, ꯂꯩꯅꯨꯡꯗ ꯀꯨꯏꯅ ꯐꯨꯝꯖꯤꯜꯂꯒ ꯂꯧꯊꯣꯔꯛꯄ, ꯍꯥ, ꯀ꯭ꯋꯥꯒꯤ ꯃꯀꯨ ꯃꯥꯟꯕꯤ, ꯍꯥ, ꯅꯃꯥꯏ ꯅꯃꯤꯠ ꯌꯦꯛꯁꯟꯕꯤ, ꯐꯣꯔꯦꯟ ꯂꯥꯏꯔꯕꯤ ꯃꯥꯟꯕꯤ ꯂꯧꯗꯣꯏ ꯁꯔꯨꯛꯅꯦꯀꯣ꯫ ꯏꯇꯩ ꯄꯨꯟꯁꯤ ꯆꯨꯞꯄꯅꯦ ꯅꯨꯄꯤ ꯊꯤꯗꯅꯅꯦ ꯑꯩ ꯑꯗꯨꯝ ꯈꯥꯡꯖꯔꯒꯦꯀꯣ ꯑꯩꯀꯣ꯫ ꯂꯩꯅꯤ, ꯂꯩꯅꯤ꯫ ꯏꯇꯩꯗꯤꯅꯦ, ꯄꯥꯈꯪ ꯑꯣꯏꯗꯨꯅ ꯁꯨꯝ ꯂꯩꯅꯤꯌꯦ꯫ ꯂꯩꯖꯔꯒꯦ, ꯑꯩꯗꯤ ꯄꯥꯈꯪ ꯑꯣꯏꯅ꯫ ꯍꯌꯦꯡꯋꯥꯏ ꯏꯇꯩ ꯁꯤꯔꯀꯥꯟꯗ ꯆꯨꯛ ꯁꯥꯕꯤꯒꯦ꯫ ꯁꯥꯔꯧ, ꯁꯥꯔꯧ꯫ ꯆꯨꯛ ꯑꯃ ꯁꯥꯕꯤꯗ ꯌꯥꯔꯣꯏ, ꯏꯇꯩ꯫ ꯍꯦ! ꯍꯥꯏ, ꯏꯕꯨꯡꯉꯣ ꯅꯣꯡꯗꯝꯕ꯫ ꯅꯪꯅ ꯑꯃꯨꯛ ꯁꯤꯗ ꯀꯩꯗꯧꯔꯝꯃꯤꯕ? ꯄꯥꯕꯨꯡꯅ ꯏꯟꯚꯥꯏꯇꯦꯁꯟ ꯄꯤꯎꯆꯣꯅ ꯂꯥꯛꯏꯅꯦ꯫ ꯑꯩꯅ ꯊꯕꯛ ꯆꯠꯂꯨꯔ ꯍꯜꯂꯛꯄꯗ ꯏꯟꯚꯥꯏꯇꯦꯁꯟꯗꯨ ꯄꯤꯔꯝꯃꯒꯦ ꯍꯥꯏꯔꯝꯕꯗꯨꯗ ꯅꯪꯅ ꯁꯤꯗ ꯏꯟꯚꯥꯏꯇꯦꯁꯟ ꯄꯤꯕ ꯑꯃꯨꯛ ꯂꯥꯛꯏꯕꯅꯤꯅꯦ꯫ ꯃꯤ ꯑꯣꯟꯂꯥꯏꯟꯗ ꯂꯥꯛꯄꯅꯤꯗ, ꯕ꯭ꯔꯥꯟꯗꯦꯗ ꯉꯥꯛꯇꯅꯤ꯫ ꯅꯪꯅ ꯌꯨꯝꯗꯒꯤ ꯊꯣꯛꯂꯛꯄ ꯌꯥꯅꯅꯕ ꯄꯥꯕꯨꯡꯗ ꯅꯝꯊꯥꯛ ꯇꯧꯔꯝꯃꯤꯕꯅꯦ ꯍꯥꯏꯕ꯫ ꯃꯤ ꯄꯥꯕꯨꯡꯅ ꯆꯠꯂꯨꯆꯣꯅ ꯂꯥꯛꯏꯅꯦ꯫ ꯈꯪꯁꯨ ꯈꯪꯗꯅ꯫ ꯑꯩꯅ ꯅꯉꯣꯟꯗ ꯅꯠꯇ꯭ꯔꯣ ꯊꯕꯛ, ꯑꯩꯅ ꯊꯕꯛ ꯆꯠꯂꯝꯗꯥꯏꯗ ꯏꯟꯚꯥꯏꯇꯦꯁꯟ ꯄꯨꯔꯦꯅ ꯍꯥꯏꯗꯣ ꯅꯉꯣꯟꯗ ꯅꯠꯇ꯭ꯔꯣ? ꯑꯁꯤꯃꯁꯨ ꯌꯥꯎꯔꯝꯃꯦ꯫ ꯃꯥꯁꯨ ꯑꯣꯟꯂꯥꯏꯟꯅꯦ꯫ ꯑꯃꯁꯤꯅ ꯅꯪꯅ ꯅꯊꯟꯗ ꯆꯠꯄ ꯉꯝꯗꯗꯅ ꯍꯧꯔꯨꯔꯤꯕ ꯑꯣꯏꯔꯝꯒꯅꯤꯅꯦ꯫ ꯀꯩꯅꯣꯅꯦ, ꯁꯪꯕꯥꯅꯕꯤꯅ ꯃꯊꯟ ꯆꯠ ꯅꯨꯡꯉꯥꯏꯇꯦꯅ ꯏꯇꯩ, ꯏꯕꯥꯏ꯫ ꯀꯔꯤ ꯏꯕꯥꯏ? ꯀꯅꯥꯒꯤ ꯚꯥꯏ? ꯀꯗꯣꯝꯗꯩ ꯚꯥꯏ? ꯁꯃꯥꯟꯅꯕꯤꯅ ꯀꯧꯁꯤꯜꯂꯛꯑꯦ꯫ ꯑꯩꯗꯤ ꯍꯥꯏꯈꯤꯗꯦꯀꯣ꯫ ꯅꯪ ꯍꯥꯏꯗꯨꯗꯤ꯫ ꯑꯗꯨ ꯇꯥꯃꯣ, ꯀꯧꯐꯝꯗꯤ ꯊꯣꯛꯇ꯭ꯔꯅꯦ? ꯍꯦ, ꯅꯪ ꯑꯩ ꯈꯪꯕ꯭ꯔꯥ? ꯍꯥ? ꯅꯪꯁꯦ ꯑꯩ ꯏꯃꯥꯔꯣ? ꯀꯩꯅꯣꯅꯦ, ꯍꯧꯖꯤꯛꯀꯥꯟ ꯒꯨꯂꯤ ꯆꯥ ꯃꯔꯛꯁꯤ ꯃꯊꯟ ꯊꯥꯗꯣꯛ ꯅꯨꯡꯉꯥꯏꯇꯦ꯫ ꯑꯦ, ꯌꯥꯔꯦ꯫ ꯕꯣꯗꯤꯒꯥꯔꯗꯀꯤ ꯃꯑꯣꯡꯅꯤꯅꯦ꯫ ꯆꯠꯈ꯭ꯔꯣ, ꯆꯠꯂꯣ꯫ ꯆꯠꯂꯣ꯫ ꯁꯃꯥꯟꯅꯕꯤ, ꯑꯩ ꯍꯜꯂꯝꯃꯒꯦ꯫ ꯏꯇꯩ, ꯏꯕꯥꯏ꯫ ꯃꯁꯤ ꯑꯃꯨꯛ ꯉꯥꯏꯈꯨꯋꯣ꯫ ꯆꯠꯃꯤꯟꯅꯁꯦ꯫ ꯁꯃꯥꯟꯅꯕꯤ, ꯉꯥꯏꯈꯣ꯫ ꯀꯔꯤꯒꯤꯅꯣ ꯅꯪꯅ ꯅꯣꯡꯉꯥꯟꯕꯗꯒꯤ ꯅꯨꯃꯤꯠ ꯇꯥꯕ ꯐꯥꯎ ꯒꯨꯂꯤꯗ ꯃꯪꯕ ꯅꯨꯄꯥꯁꯤꯒ ꯑꯗꯨꯝ ꯆꯠꯃꯤꯟꯅꯔꯤꯁꯦ? ꯍꯥ? ꯀꯔꯤꯒꯤꯅꯣꯕ ꯅꯪꯅ ꯍꯥꯏꯕ ꯑꯁꯨꯛ ꯌꯥꯝ ꯏꯟꯗ꯭ꯔꯤꯁꯤꯕꯣ? ꯀꯅꯥꯅ ꯒꯨꯂꯤ ꯆꯥꯏ ꯍꯥꯏꯅꯣ? ꯃꯤ ꯀꯜꯂꯛꯇꯅ ꯄꯪꯍꯥꯏꯗ ꯍꯥꯏꯖꯜꯂꯤ ꯑꯣꯏꯔꯝꯒꯅꯤ꯫ ꯑꯦ, ꯉꯥꯏꯈꯣ꯫ ꯉꯥꯏꯈꯨꯋꯣ꯫ ꯅꯪ ꯑꯩꯒ ꯇꯜꯂꯤ ꯀꯩꯁꯨ꯫ ꯑꯦ, ꯁꯃꯥꯟꯅꯕꯤ! ꯑꯦ, ꯅꯪ ꯍꯣꯔꯦꯟ ꯌꯨꯝꯗ ꯂꯩꯗ ꯂꯩꯔꯝꯃꯣꯕ ꯅꯪ꯫ ꯅꯈꯨꯔꯥꯏꯗꯣ ꯊꯨꯒꯥꯏꯒꯦꯕ ꯅꯪ꯫ ꯃꯃꯤꯠꯁꯦ ꯎꯏ, ꯒꯨꯂꯤ ꯆꯥꯕ ꯃꯥꯜꯂꯦꯅ ꯈꯜꯂꯤꯅꯦ꯫ ꯏꯕꯥꯏ, ꯁꯤ ꯃꯔꯥꯡ ꯃꯔꯥꯡ ꯇꯧꯔꯤꯉꯩꯗ ꯏꯕꯥꯏꯗ ꯈꯨꯔꯨꯝꯃꯒ ꯀꯥꯎꯔꯦ꯫ ꯏꯕꯥꯏ, ꯈꯨꯔꯨꯝꯖꯔꯤ꯫ ꯌꯥꯔꯦ, ꯌꯥꯔꯦ꯫ ꯍꯣꯔꯦꯟ ꯅꯌꯨꯝ ꯌꯧꯔꯀꯥꯟ ꯅꯤꯡꯁꯤꯡꯉꯛꯑꯀꯥꯟ ꯈꯨꯔꯨꯝꯃꯁꯨ ꯌꯥꯏꯗ꯫ ꯏꯕꯥꯏ, ꯁꯤꯃ꯫ ꯀꯩꯅꯣꯅꯤ ꯏꯕꯥꯏ, ꯅꯁꯦꯅ ꯂꯥꯛꯆꯔꯤꯕꯁꯤ ꯏꯃꯥꯒꯤ ꯆꯍꯤꯒꯤ ꯀꯨꯝꯑꯣꯟꯒꯤ ꯏꯟꯚꯥꯏꯇꯦꯁꯟ ꯄꯤꯕ ꯂꯥꯛꯆꯔꯤꯕꯅꯤ꯫ ꯅꯆꯟꯅ ꯄꯤꯔꯝꯃꯦ꯫ ꯑꯩ ꯆꯦꯄꯥꯎ ꯑꯅꯤ ꯐꯪꯉꯦꯅ ꯆꯥꯂꯨꯛ ꯑꯅꯤ ꯆꯥꯕ ꯉꯝꯄꯣꯟꯇꯦꯗ꯫ ꯏꯕꯥꯏ, ꯁꯤ꯫ ꯉꯥꯏꯈꯣ, ꯉꯥꯏꯈꯣ, ꯅꯣꯡꯗꯝꯕ꯫ ꯑꯩ ꯋꯥ ꯑꯝꯇ ꯍꯪꯒꯦꯅꯦ꯫ ꯏꯕꯥꯏ꯫ ꯅꯪꯁꯦ ꯍꯟꯗꯛ ꯊꯤꯀꯥꯒ ꯇꯧꯗꯅ ꯄꯩꯁꯥꯒꯁꯤ ꯌꯥꯝ ꯄꯥꯏꯈꯠꯂꯦꯕ ꯄꯥꯎ ꯑꯃ ꯇꯥꯏ꯫ ꯆꯨꯝꯕꯨ ꯆꯨꯝꯕ꯭ꯔꯅꯦ? ꯏꯕꯥꯏ, ꯀꯔꯤ ꯍꯥꯏꯒꯗꯕꯅꯣ? ꯅꯁꯦꯟꯒꯤ ꯄꯟꯗꯨꯅ ꯂꯩꯔꯝꯕ ꯊꯤꯀꯥꯒꯤ ꯕꯤꯜꯁꯤꯡꯁꯤ ꯃꯅꯝ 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 ꯐꯪꯖꯤꯜꯂꯛꯇꯅ ꯅꯁꯦꯟꯁꯤ ꯈꯔ ꯄꯥꯏꯔꯦ ꯍꯥꯏꯖꯕ ꯇꯥꯏ ꯏꯕꯥꯏ꯫ ꯇꯧꯐꯝ ꯈꯪꯗꯅꯅꯦ ꯏꯕꯥꯏ, ꯒꯥꯔꯤ ꯑꯅꯧꯕ ꯑꯃ ꯂꯧꯔꯁꯤꯔꯥꯅ ꯀꯟꯅ ꯈꯟꯒꯠꯂꯛꯏꯕꯅꯤꯅꯦ꯫ ꯏꯕꯨꯡꯉꯣ ꯅꯣꯡꯗꯝꯕ, ꯅꯪ ꯒꯥꯔꯤ ꯂꯧꯕ ꯂꯥꯏꯔꯤꯍꯦ꯫ ꯅꯪ ꯈꯣꯡꯒ꯭ꯔꯥꯎ ꯑꯝꯇꯪ ꯍꯥꯟꯅ ꯇꯨꯅꯕ ꯇꯧꯈꯣꯍꯦ꯫ ꯀꯩꯅꯣꯅꯦ ꯏꯕꯥꯏ? ꯅꯁꯦꯟꯒꯤ ꯈꯣꯡꯒ꯭ꯔꯥꯎ ꯌꯥꯝ ꯂꯩ ꯀꯩꯅꯣ꯫ ꯌꯨꯝꯗ ꯎꯄꯨꯒ ꯆꯟꯗ ꯃꯈꯩ ꯂꯩ꯫ ꯎꯄꯨ ꯆꯟꯗꯉꯩ ꯂꯩꯔꯒ, ꯍꯥꯏ, ꯅꯨꯄꯥꯅ ꯅꯨꯄꯤ ꯃꯄꯥꯝꯗ ꯂꯥꯛꯄꯗ ꯍꯥꯄꯦꯟ ꯁꯦꯠꯂꯒ ꯂꯥꯛꯄꯁꯦ ꯑꯩ ꯃꯤ ꯃꯃꯥꯡꯗ ꯏꯀꯥꯏꯅꯦꯍꯦ ꯅꯪꯕꯣ꯫ ꯑꯁ, ꯏꯕꯥꯏ, ꯅꯁꯦꯟꯅ ꯁꯦꯠꯆꯔꯤꯕꯁꯤ ꯃꯇꯝꯁꯤꯒꯤ ꯆꯠꯅꯕꯤꯅꯤꯅꯦ꯫ ꯏꯕꯥꯏ, ꯅꯁꯦꯟꯅ ꯂꯥꯛꯆꯔꯤꯕꯁꯤ ꯀꯥꯔꯗ ꯂꯥꯛꯆꯔꯤꯅꯤꯅꯦ꯫ ꯑꯣ, ꯀꯥꯔꯗ ꯂꯥꯛꯑꯗꯤ ꯃꯤ ꯎꯗ꯭ꯔꯦ ꯁꯤꯅꯤꯅꯦ꯫ ꯍꯣꯏ, ꯏꯕꯥꯏ꯫ ꯑꯗꯨ ꯁꯦꯠꯇꯅ ꯂꯥꯛꯑꯣ ꯀꯩꯅꯣ꯫ ꯑꯔꯦ, ꯏꯕꯥꯏ, ꯁꯤꯃ꯫ ꯍꯥ? ꯍꯥ? ꯈꯨꯗꯩ ꯁꯦꯠꯂ ꯂꯥꯛ ꯌꯥꯗ꯭ꯔꯣ? ꯁꯁꯄꯦꯟꯗꯔ ꯁꯦꯠꯂ ꯂꯥꯛꯑꯣꯅꯦ ꯑꯗꯨꯗꯤ꯫ ꯏꯕꯥꯏ, ꯁꯤꯃ꯫ ꯅꯪ ꯀꯩꯗꯧꯕꯩ ꯀꯥꯔꯗ ꯀꯨꯝꯊꯔꯛꯏ, ꯍꯥ? ꯅꯪ ꯆꯥꯛꯈꯨꯝꯐꯥꯎ ꯊꯧꯖꯤꯜꯂꯛꯑꯣꯅꯦ ꯑꯗꯨꯗꯤ꯫ ꯏꯕꯥꯏ, ꯁꯤꯃ ꯑꯩꯈꯣꯏ ꯄꯥꯕꯨꯡꯒ ꯆꯞ ꯍꯦꯛ ꯃꯥꯟꯅꯩ꯫ ꯅꯪ ꯐꯃꯨꯡꯗ ꯀꯨꯝꯊꯔꯛꯑꯣꯕ ꯑꯗꯨꯗꯤ꯫ ꯀꯩ ꯀꯥꯟꯗꯕꯗ꯫ ꯍꯣꯏ, ꯍꯣꯏ, ꯍꯣꯏ꯫ ꯋꯥ ꯌꯥꯝ ꯉꯥꯡꯒꯅꯨ꯫ ꯆꯠꯂꯣ, ꯑꯩꯒꯤ ꯐꯤꯌꯥꯡꯈꯣꯛꯇꯅꯦ ꯈꯣꯡꯒ꯭ꯔꯥꯎ ꯌꯥꯟꯕꯅꯤ, ꯑꯃ ꯁꯦꯠꯀꯣ꯫ ꯅꯪꯒꯤ ꯃꯀꯛꯇꯨ ꯊꯅꯝꯃꯣ꯫ ꯑꯩꯒꯤ ꯍꯥꯄꯦꯟꯁꯤ ꯏꯕꯥꯏ ꯁꯦꯠꯄꯤꯒꯦ ꯍꯥꯏꯔꯤꯕ꯭ꯔꯣ? ꯁꯦꯠꯀꯦ꯫ ꯅꯪꯒꯤ ꯃꯀꯛꯇꯣ ꯏꯕꯥꯏ ꯃꯅꯨꯡ ꯆꯪꯕꯗ ꯁꯦꯠꯅꯒꯦ꯫ ꯑꯁ, ꯑꯩꯅ ꯈꯜꯂꯨꯕꯒ ꯑꯩꯗꯤ ꯏꯆꯦ ꯑꯃ ꯂꯩꯗꯅ ꯏꯆꯦ ꯎꯅꯕ ꯆꯠꯄꯗ ꯁꯦꯠꯀꯦ ꯍꯥꯏꯔꯤꯕꯣꯏ ꯈꯜꯂꯨ꯫ ꯀꯥꯇꯨ ꯀꯥꯔꯟ ꯉꯥꯡꯅꯨ, ꯆꯠꯂꯣ, ꯃꯀꯛꯇꯣ ꯊꯝꯃꯣ꯫ ꯑꯁ, ꯏꯕꯥꯏ, ꯏꯕꯥꯏ꯫ ꯅꯣꯡꯗꯝꯕ, ꯀꯩꯅꯣ ꯅꯪꯕꯨ ꯅꯍꯥꯔꯣꯟꯒ ꯌꯥꯎꯔꯕꯣ? ꯑꯦꯔꯥ ꯏꯕꯥꯏ, ꯁꯤꯗꯤ ꯅꯁꯦꯟꯒꯤ ꯂꯥꯏꯁꯦꯟꯁ ꯒꯟ꯫ ꯀꯔꯤꯕ? ꯑꯩꯒꯤ ꯃꯤꯡꯗ ꯂꯩꯔꯕ ꯑꯩꯒꯤ ꯂꯥꯏꯁꯦꯟꯁ ꯒꯟꯅꯦꯕ ꯏꯕꯥꯏ꯫ ꯑꯣ, ꯅꯣꯏ ꯍꯧꯖꯤꯛꯀꯥꯟꯒꯤ ꯊꯤꯀꯥꯗꯥꯔ ꯑꯅꯧꯕꯒꯤ ꯅꯨꯡꯗꯥꯡ ꯊꯛꯆꯟ ꯆꯥꯁꯤꯜꯂꯒ ꯀꯥꯞꯊꯣꯛ ꯁꯥꯟꯅꯅꯕ꯫ ꯏꯕꯥꯏ, ꯁꯤꯉꯣꯟꯗ ꯑꯗꯨꯝ, ꯁꯤꯗꯤ ꯏꯁꯥ ꯁꯦꯐꯇꯤꯒꯤ ꯄꯥꯏꯕꯅꯦ ꯋꯥꯅꯤ ꯏꯕꯥꯏ꯫ ꯉꯥꯏꯈꯣ ꯏꯕꯨꯡꯉꯣ ꯅꯣꯡꯗꯝꯕ, ꯅꯪꯒꯤ ꯅꯣꯡꯃꯩꯗꯣ ꯑꯩ ꯅꯨꯃꯤꯠ ꯅꯤꯅꯤꯃꯨꯛꯇ ꯋꯥꯏꯕ ꯌꯥꯔꯣꯏꯗ꯭ꯔꯥ? ꯀꯩꯗꯧꯔꯒꯦ ꯏꯕꯥꯏ? ꯑꯩꯁꯦ ꯍꯨꯏ ꯑꯝꯇ ꯀꯥꯞꯇ ꯌꯥꯗ꯭ꯔꯕ꯫ ꯑꯦꯔꯥ ꯏꯕꯥꯏ, ꯑꯣꯟꯊꯣꯛ ꯑꯣꯟꯊꯣꯛꯄ꯫ ꯉꯥꯏꯈꯣ, ꯅꯪ ꯈꯤꯇꯪꯗ ꯋꯥꯏꯕ ꯌꯥꯕ꯭ꯔꯥ ꯌꯦꯡꯒꯦ꯫ ꯏꯕꯥꯏ, ꯏꯕꯥꯏ, ꯁꯤ ꯍꯨꯏ ꯀꯥꯞꯅꯕ ꯅꯠꯇꯦ ꯏꯕꯥꯏ꯫ ꯏꯕꯥꯏ, ꯁꯤ ꯍꯨꯏ ꯀꯥꯞꯅꯕꯁꯨ ꯅꯠꯇꯦ꯫ ꯑꯁ, ꯏꯕꯥꯏ, ꯉꯥꯡꯗ꯭ꯔꯗꯤ ꯍꯟꯗꯕꯤꯗꯣ ꯇꯧꯔꯗꯕꯅꯦ꯫ ꯑꯗꯣ ꯏꯕꯥꯏ, ꯅꯁꯦꯟ ꯌꯧꯔꯒꯦ꯫ ꯄꯥꯕꯨꯡꯅ ꯎꯁꯣꯞꯇꯣ ꯂꯥꯛꯇꯕ ꯌꯥꯗꯦꯅ ꯀꯟꯅ ꯍꯥꯏꯔꯛꯄꯅꯦ꯫ ꯅꯣꯡꯃꯩꯗꯣ ꯑꯩ ꯆꯠꯂꯦ꯫ ꯄꯥꯝꯗꯤ ꯄꯥꯝꯈ꯭ꯔꯦꯗ꯫ ꯌꯥꯔꯒꯗꯤ ꯑꯗꯣ ꯏꯕꯥꯏ, ꯍꯥꯐꯦꯟꯁꯤꯗꯤ ꯅꯣꯡꯃ ꯄꯤꯔꯒꯦ꯫ ꯏꯁ, ꯀꯌꯥ ꯎꯁꯤꯠꯇ꯭ꯔꯦꯅꯦ꯫ ꯀꯃꯥꯏ ꯇꯧꯅꯤ ꯑꯩꯈꯣꯏ ꯂꯩꯕꯥꯛꯁꯦ? ꯑꯩꯒꯤ ꯃꯔꯤ ꯃꯇꯥꯗꯒꯤ ꯍꯧꯔꯒ ꯃꯤꯇꯧ ꯇꯝꯕꯗ ꯑꯁꯨꯛ ꯌꯥꯝꯅ ꯍꯥꯂꯦꯡꯕ ꯂꯩꯇ꯭ꯔꯤꯁꯦ ꯀꯔꯤꯒꯤꯅꯣ? ꯅꯣꯡꯃꯗꯤ ꯑꯩꯈꯣꯏ ꯂꯩꯕꯥꯛꯁꯦ ꯁꯣꯏꯗꯅ ꯃꯥꯡꯉꯛꯈꯤꯅꯤ꯫ ꯂꯩꯕꯥꯛ ꯃꯆꯥ ꯁꯥ! ꯂꯩꯕꯥꯛ ꯃꯆꯥ ꯁꯥ! ꯂꯣꯟꯌꯥꯟ ꯂꯧꯊꯣꯛꯅꯕ ꯍꯣꯠꯅꯗ꯭ꯔꯤꯉꯩꯗ ꯑꯩꯈꯣꯏ ꯐꯤꯌꯥꯟ ꯑꯝꯇ ꯍꯥꯟꯅ ꯂꯧꯊꯣꯛꯈꯤꯁꯤꯀꯣ꯫ ꯇꯥꯂꯦꯝꯕ! ꯇꯥꯂꯦꯝꯕ! ꯂꯥꯛꯇ꯭ꯔꯤꯖꯥꯠꯂꯅꯦ? ꯑꯁ! ꯑꯣꯐꯤꯁꯇ ꯂꯩꯔꯤꯕ ꯁ꯭ꯇꯥꯐꯁꯤꯡꯁꯤꯅ ꯃꯔꯣꯜ ꯑꯃ ꯃꯇꯝ ꯆꯥꯅ ꯑꯝꯇꯕ ꯍꯦꯛ ꯂꯥꯛꯇꯕ ꯇꯧꯔꯤꯁꯤ꯫ ꯂꯥꯛꯑꯣ, ꯇꯥꯂꯦꯝꯕ! ꯑꯁ, ꯏꯕꯨꯡꯉꯣ, ꯉꯁꯤꯗꯤ ꯋꯥꯔꯧ ꯌꯥꯗꯦ꯫ ꯅꯌꯥꯝꯕꯁꯤ ꯈꯤꯇꯪ ꯉꯟꯅ ꯂꯥꯛꯀꯦ ꯇꯧꯕꯁꯤ ꯊꯦꯡꯗꯣꯛꯈ꯭ꯔꯦ, ꯋꯥꯔꯧ ꯌꯥꯗꯦ꯫ ꯅꯣꯡ ꯐꯥꯗꯣꯛꯇꯤ ꯀꯩꯁꯨ ꯀꯥꯏꯗꯦ, ꯇꯥꯂꯦꯝꯕ꯫ ꯅꯨꯡꯇꯤꯒꯤ ꯊꯦꯡꯉꯕꯗꯨ ꯀꯗꯥꯏꯅꯣ ꯍꯥꯏꯕꯩ ꯋꯥꯅꯤ꯫ ꯑꯁ, ꯏꯕꯨꯡꯉꯣ, ꯑꯣꯐꯤꯁꯁꯦ ꯅꯣꯡꯃꯇ ꯉꯟꯅ ꯂꯥꯛꯀꯦ ꯇꯧꯕꯁꯦ, ꯏꯝꯐꯥꯜ ꯃꯅꯨꯡꯒꯤ ꯒꯥꯔꯤ ꯈꯨꯠꯆꯤꯟꯁꯤꯗ, ꯏꯕꯨꯡꯉꯣ, ꯄꯤꯛꯈ꯭ꯔꯕ ꯏꯝꯐꯥꯜ ꯁꯤꯇꯤꯁꯤ, ꯏꯕꯨꯡꯉꯣ, ꯗꯤꯜꯂꯤ, ꯕꯣꯝꯕꯦꯗꯒꯤ ꯈꯔ ꯍꯦꯜꯂꯤꯅꯤ ꯆꯤꯟꯕꯗꯤ꯫ ꯃꯁꯤ ꯒꯃꯦꯟꯅ ꯈꯔ ꯌꯦꯡꯕꯤꯔꯗꯤ ꯐꯗꯧꯅꯤ꯫ ꯍꯌꯦꯡꯗꯒꯤꯗꯤ ꯅꯌꯥꯝꯕ ꯉꯟꯅ ꯂꯥꯛꯅꯕ ꯍꯣꯠꯅꯖꯔꯒꯦ, ꯋꯥꯔꯧꯕꯤ ꯌꯥꯗꯦꯀꯣ ꯉꯁꯤꯗꯤ꯫ ꯑꯗꯣ ꯇꯥꯂꯦꯝꯕ, ꯇꯥꯂꯦꯝꯕꯣꯏꯅ ꯃꯐꯝꯁꯤꯗ ꯍꯥꯟꯅ ꯂꯩꯔꯝꯃꯕꯅꯤꯅ, ꯅꯅꯥꯎꯒꯤ ꯑꯁꯣꯏꯕ ꯈꯨꯗꯤꯡꯃꯛ ꯇꯥꯂꯦꯝꯕꯣꯏꯅ ꯍꯥꯏꯕꯤꯒꯗꯕꯅꯤꯀꯣ꯫ ꯏꯕꯨꯡꯉꯣ ꯍꯣꯏꯗꯕꯨ ꯑꯩꯈꯣꯏꯅ ꯀꯔꯤꯕꯨ ꯇꯥꯛꯇꯧꯅꯣꯗ, ꯏꯕꯨꯡꯉꯣ? ꯑꯗꯣ ꯏꯕꯨꯡꯉꯣ, ꯏꯕꯨꯡꯉꯣꯅ ꯂꯩꯔꯤꯕ ꯌꯨꯝꯒꯤ ꯌꯨꯝꯕꯨꯗꯨꯕꯨ ꯂꯣꯏꯅꯕ ꯀꯝꯗꯧꯒꯦ, ꯅꯨꯡꯉꯥꯏꯕ꯭ꯔꯣ? ꯑꯗꯨꯝ ꯅꯨꯡꯉꯥꯏ ꯍꯥꯏꯇꯥꯏꯌꯦ, ꯇꯥ ꯂꯦꯝꯕ꯫ ꯏꯃꯨꯡ ꯃꯅꯨꯡꯗꯨꯁꯨ ꯂꯣꯏꯅꯃꯛ ꯉꯥꯡꯅꯕ ꯅꯨꯡꯉꯥꯏ꯫ ꯑꯩꯅ ꯈ꯭ꯋꯥꯏꯗꯒꯤ ꯍꯦꯟꯅ ꯅꯨꯡꯉꯥꯏꯇ꯭ꯔꯤꯁꯦ ꯑꯩꯈꯣꯏꯒꯤ ꯑꯣꯐꯤꯁꯁꯤꯗ ꯂꯣꯟ ꯂꯧꯕ ꯂꯥꯛꯏꯕ ꯃꯤꯁꯤꯡꯁꯤꯅꯤꯅꯦ꯫ ꯄꯩꯁꯥ ꯄꯥꯏ ꯍꯥꯏꯅꯕꯨ ꯇꯧꯔꯤꯕ꯭ꯔꯥ, ꯉꯥꯡꯅ ꯁꯥꯟꯅꯕ ꯑꯣꯟꯊꯣꯛꯅ ꯋꯥꯈ꯭ꯔꯦ ꯍꯥꯏꯔꯤꯕ꯫ ꯇꯥ ꯂꯦꯝꯕ, ꯇꯥꯕꯤꯔꯤꯕ꯭ꯔꯣ? ꯇꯥꯏ, ꯇꯥꯏ꯫ ꯀꯔꯤꯅꯣ ꯑꯩꯈꯣꯏ ꯇꯥ ꯂꯦꯝꯕꯅ ꯉꯁꯥꯏꯗꯩ ꯏꯔꯤꯁꯤꯕꯣ? ꯉꯔꯥꯡ ꯏꯕꯨꯡꯉꯣꯅ ꯄꯤꯔꯛꯄ ꯕꯤꯜꯗꯨ ꯀꯔꯤ ꯀꯔꯤ ꯑꯁꯨꯝ ꯑꯔꯥꯟ ꯌꯥꯎꯔꯤꯒꯦꯅ ꯁꯨꯝ ꯌꯦꯡꯉꯤꯕꯖꯥꯠꯅꯤꯗ꯫ ꯏꯍꯦ, ꯇꯥ ꯂꯦꯝꯕ, ꯑꯩꯗꯤ ꯀꯥꯎꯏꯅꯦ꯫ ꯑꯩ ꯇꯣꯝꯕꯗ ꯂꯣꯟꯒꯤ ꯐꯣꯝꯗꯣ ꯂꯣꯏꯊꯣꯛꯈꯤꯕꯗꯒꯤ ꯑꯝꯇ ꯅꯝꯃꯣꯅ ꯍꯥꯏꯈꯤꯕꯅꯦ꯫ ꯑꯝꯇ ꯍꯥꯏꯐꯦꯠꯇ ꯍꯪꯕꯤꯔꯨꯅꯦ꯫ ꯀꯩꯅꯣꯅꯦ, ꯇꯣꯝꯕꯗꯤ ꯉꯔꯥꯡ ꯅꯝꯃꯅꯦꯅ ꯍꯥꯏꯈ꯭ꯔꯗꯥꯏꯅꯦ? ꯑꯗꯨ ꯍꯧꯖꯤꯛꯐꯥꯎ ꯊꯤꯜꯂꯛꯇ꯭ꯔꯤꯁꯤꯅꯤꯅꯦ꯫ ꯑꯃꯨꯛꯇ ꯍꯥꯟꯅ ꯑꯝꯇ ꯑꯁ, ꯆꯠꯄꯤꯔꯨ꯫ ꯏꯕꯨꯡꯉꯣ, ꯇꯣꯝꯕꯁꯤ ꯈꯔ ꯉꯥꯡꯗ ꯌꯥꯔꯣꯏꯀꯣ꯫ ꯃꯁꯤ ꯊꯕꯛ ꯑꯃ ꯁꯤꯟꯅꯕꯗ ꯍꯣꯕꯦꯒ ꯍꯣꯔꯥꯒ ꯃꯁꯤ ꯂꯩꯊꯣꯛꯇꯅ ꯂꯩꯀꯣ꯫ ꯍꯣꯏ, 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 ꯑꯩ ꯁꯣꯏꯗꯅ ꯍꯥꯏꯔꯒꯦ꯫ ꯑꯗꯣ ꯇꯥ ꯂꯦꯝꯕꯅ ꯑꯝꯇ ꯆꯠꯂꯒ ꯑꯝꯇ ꯍꯥꯟꯅ ꯑꯝꯇ ꯍꯣꯏ, ꯍꯣꯏ, ꯉꯁꯤꯃꯛ ꯂꯣꯏꯗꯕ ꯌꯥꯗꯦꯅ ꯍꯥꯏꯔꯝꯃꯣ꯫ ꯑꯗꯨꯒꯅꯦ ꯇꯥ ꯂꯦꯝꯕ, ꯑꯩꯒꯤ ꯅꯥꯛꯇ ꯑꯃꯨꯛ ꯈꯤꯇꯪ ꯊꯨꯅ ꯂꯥꯛꯄꯤꯌꯨꯀꯣ꯫ ꯍꯣꯏ, ꯄꯥꯎꯗꯣ ꯍꯥꯏꯔꯝꯃꯒ ꯁꯠ ꯅꯌꯥꯝꯕ ꯂꯥꯛ꯫ ꯑꯦꯛꯁꯀ꯭ꯌꯨꯁ ꯃꯤ, ꯀꯔꯤꯒꯨꯝꯕ ꯑꯝꯇ ꯍꯪꯖꯒꯦ꯫ ꯑꯦꯛꯁꯀ꯭ꯌꯨꯁ ꯃꯤ, ꯀꯩꯒꯨꯝꯕ ꯑꯝꯇ ꯍꯪꯖꯒꯦ꯫ ꯀꯩꯒꯨꯝꯕ ꯑꯝꯇ ꯍꯪꯖꯒꯦ꯫ ꯐꯥꯝꯁꯤꯒꯤ ꯗꯤꯔꯦꯛꯇꯔ ꯑꯝꯇ ꯎꯅꯖꯒꯦ꯫ ꯐꯥꯝꯁꯤꯒꯤ ꯗꯤꯔꯦꯛꯇꯔ ꯑꯝꯇ ꯎꯅꯖꯒꯦ꯫ ꯌꯥꯅꯤ, ꯑꯝꯇ ꯂꯦꯡꯁꯟꯕꯤꯔꯣ꯫ ꯑꯩ ꯏꯁꯥꯃꯛꯅꯦ꯫ ꯂꯦꯡꯁꯟꯕꯤꯌꯣ ꯑꯝꯇ꯫ Thank you, sir. ꯀꯔꯤ ꯃꯇꯥꯡꯒꯤ ꯑꯣꯏꯕꯤꯔꯕꯅꯣ? ꯑꯩꯅ ꯂꯥꯛꯆꯔꯤꯁꯤ, ꯑꯩꯁꯦ ꯍꯟꯗꯛꯁꯦ ꯌꯥꯝꯅ ꯇ꯭ꯔꯣꯃꯥꯇꯤꯛ ꯑꯣꯏꯕ ꯄ꯭ꯔꯣꯕ꯭ꯂꯦꯝ ꯑꯃ ꯂꯩꯔꯕ꯫ ꯑꯩꯅ ꯉꯝꯕ ꯑꯣꯏꯇꯥꯔꯒꯗꯤ, I'll try my best. ꯑꯩ ꯌꯥꯝꯅ ꯉꯝꯕ ꯃꯇꯦꯡ ꯄꯥꯡꯖꯒꯦ꯫ ꯁꯣꯝꯒꯤ ꯑꯄꯥꯝꯕꯗꯨ ꯑꯗꯨꯝ ꯍꯥꯏꯕꯤꯌꯨ꯫ ꯁꯥꯔ, ꯑꯩꯅ ꯂꯥꯛꯆꯔꯤꯁꯦ ꯐꯣꯔ ꯋꯤꯂꯔ ꯑꯃꯇ ꯂꯣꯟꯗ ꯄꯤꯕꯤꯌꯨ ꯍꯥꯏꯗꯅ ꯂꯥꯛꯆꯕꯅꯤ꯫ ꯐꯣꯔ ꯋꯤꯂꯔ ꯑꯃꯅ ꯂꯣꯟꯗ? ꯑꯗꯨ ꯁꯥꯔ꯫ ꯑꯗꯨꯒꯤꯗꯃꯛꯇꯗꯤ ꯑꯩ ꯌꯥꯅꯕ ꯁꯤꯟꯖꯒꯦ꯫ ꯑꯩꯈꯣꯏꯅ ꯃꯐꯝꯁꯤꯗ ꯂꯩꯖꯔꯤꯁꯨ ꯃꯤꯌꯥꯝꯒꯤ ꯁꯦꯕꯥ ꯇꯧꯅꯅꯕꯒꯤꯗꯃꯛꯇ ꯂꯩꯖꯔꯤꯅꯤ꯫ ꯍꯥꯏꯕꯤꯌꯨ꯫ ꯑꯗꯣ ꯂꯣꯟꯁꯤ ꯂꯧꯕꯗ ꯀꯔꯤ ꯀꯔꯤꯗꯤ ꯆꯪꯕꯒꯦ ꯑꯃꯨꯛꯇ ꯍꯥꯏꯕꯤꯌꯨ꯫ ꯑꯩꯈꯣꯏꯒꯤ ꯑꯣꯐꯤꯁꯁꯤꯗꯗꯤ ꯌꯥꯝꯅ ꯆꯪꯕꯅꯤ꯫ ꯑꯍꯥꯟꯕꯗ ꯑꯗꯣꯝꯒꯤ ꯁꯛꯇꯥꯛ ꯆꯦ ꯑꯃ꯫ ꯑꯗꯨꯒ ꯒꯥꯔꯦꯟꯇꯔ ꯑꯣꯏꯒꯗꯕ ꯃꯤꯁꯛ ꯑꯃꯒ, ꯑꯗꯨꯒ ꯑꯗꯣꯝꯅ ꯐꯣꯔ ꯋꯤꯂꯔ ꯂꯧꯒꯗꯧꯔꯤꯕ ꯑꯗꯨꯒꯤ ꯃꯇꯨꯡ ꯏꯟꯅ ꯗꯤꯄꯣꯖꯤꯠ ꯈꯔ, ꯑꯗꯨꯁꯨ ꯌꯥꯝꯅ ꯃꯤꯅꯤꯃꯝ ꯑꯣꯏꯕ ꯑꯦꯃꯥꯎꯟ ꯊꯝꯕꯤꯒꯗꯕꯅꯤ꯫ ꯁꯥꯔ, ꯁꯛꯇꯥꯛꯁꯦ ꯍꯥꯏꯔꯤꯁꯤꯕꯨ ꯑꯦꯅꯤ ꯗꯣꯀꯨꯃꯦꯟ ꯑꯃꯅ ꯍꯦꯛꯇ ꯌꯥꯅꯤ꯫ ꯑꯣꯏꯕꯤꯕ ꯌꯥꯕ꯭ꯔꯥ? ꯑꯥꯏ ꯀꯥꯔꯗ ꯑꯣꯏꯔꯣ, ꯑꯗꯣꯝꯒꯤ ꯑꯥꯏꯗꯦꯟꯇꯤꯇꯤ ꯀꯥꯔꯗ, ꯑꯗꯨꯒ ꯚꯣꯇꯔ ID ꯑꯣꯏꯔꯣ, ꯑꯗꯨꯒ ꯗ꯭ꯔꯥꯏꯚꯤꯡ ꯂꯥꯏꯁꯦꯟꯁ ꯑꯣꯏꯔꯁꯨ, ꯑꯗꯩ ꯑꯙꯥꯔ ꯀꯥꯔꯗ ꯑꯣꯏꯔꯁꯨ, ꯑꯦꯅꯤ ꯑꯃꯅ ꯍꯦꯛꯇ ꯌꯥꯅꯤꯗ꯫ ꯁꯥꯔ, ꯑꯗꯨꯗꯤ ꯀꯩꯅꯣ, ꯇꯨ ꯋꯤꯂꯔꯒꯤ ꯗ꯭ꯔꯥꯏꯚꯤꯡ ꯂꯥꯏꯁꯦꯟꯁ ꯌꯥꯎꯖꯔꯦ, ꯑꯗꯣ ꯁꯤꯅ ꯌꯥꯒꯗ꯭ꯔꯥ ꯑꯝꯇ ꯌꯦꯡꯕꯤꯌꯨꯅꯦ꯫ ꯊꯥꯗꯣꯏ ꯍꯥꯏꯕꯅꯤꯀꯣ? ꯁꯥꯔ, ꯃꯥꯅꯦ, ꯑꯩꯒꯤ ꯃꯤꯡꯅꯤ꯫ ꯌꯥꯅꯤ꯫ ꯁꯤꯅ ꯑꯗꯨꯝ ꯌꯥꯅꯤ꯫ Thank you. ꯑꯗꯣ ꯁꯥꯔ, ꯌꯥꯔꯒꯗꯤ ꯐꯣꯝ ꯑꯃꯠꯇ ꯄꯤꯕꯤꯌꯣ꯫ ꯑꯣ, ꯁꯣꯔꯤ, ꯁꯣꯔꯤ꯫ ꯂꯣꯟꯒꯤ ꯐꯣꯝꯗꯣ ꯂꯣꯏꯊꯣꯛꯈꯤꯗꯅ ꯑꯩ ꯅꯝꯃꯣꯅ ꯍꯥꯏꯖꯈꯤꯕꯅꯤ꯫ ꯍꯌꯦꯡ ꯂꯧꯕꯤꯕ ꯌꯥꯔꯒꯗꯤ꯫ ꯐꯅꯤ꯫ ꯑꯗꯨꯗꯤ ꯑꯩ ꯍꯌꯦꯡ ꯑꯣꯏꯅ ꯂꯥꯛꯆꯔꯒꯦ꯫ ꯍꯣꯏ꯫ Thank you, sir. ꯍꯌꯦꯡ ꯑꯣꯏꯅ ꯂꯥꯛ꯫ ꯏꯕꯨꯡꯉꯣ, ꯉꯁꯤꯃꯛ ꯂꯣꯏꯗꯕ ꯌꯥꯗꯦꯅ ꯑꯩ ꯇꯣꯝꯕꯗ ꯌꯥꯝ ꯀꯟꯅ ꯍꯥꯏꯔꯝꯃꯕꯅꯤ꯫ ꯀꯩꯅꯣ ꯎꯪ ꯂꯩꯔꯤꯅꯤ? ꯏꯕꯨꯡꯉꯣ ꯅꯤꯡꯊꯧꯔꯦꯝꯕ! ꯏꯕꯨꯡꯉꯣ! ꯑꯩ ꯉꯁꯤꯃꯛ ꯂꯣꯏꯗꯕ ꯌꯥꯗꯦꯅ ꯇꯣꯝꯕꯗ ꯀꯟꯅ ꯍꯥꯏꯔꯝꯃꯕꯅꯤ, ꯉꯁꯤ ꯂꯣꯏꯁꯤꯜꯂꯣꯅ꯫ ꯄꯨꯟꯁꯤꯗ ꯑꯃꯨꯛꯇꯁꯨ ꯊꯣꯛꯈꯤꯗ꯭ꯔꯕ ꯊꯧꯗꯣꯛ ꯑꯃꯈꯛ ꯑꯩꯒꯤ ꯊꯃꯣꯏꯁꯤꯗ ꯏꯊꯛ ꯏꯄꯣꯝꯒ ꯂꯣꯏꯅꯅ ꯅꯥꯃꯤꯕ ꯅꯨꯡꯁꯤꯠ ꯑꯃꯅ ꯑꯩꯒꯤ ꯊꯃꯣꯏꯁꯤꯗ ꯌꯩꯔꯦ꯫ ꯀꯩꯗꯧꯕ ꯌꯩꯔꯣꯏꯗꯒꯦꯅꯦ ꯏꯕꯨꯡꯉꯣ? ꯑꯁꯨꯛ ꯆꯪꯈꯣꯟꯈ꯭ꯔꯕꯤ ꯂꯩꯁꯥꯕꯤ ꯑꯃꯅ ꯅꯃꯥꯡꯗ ꯂꯦꯞꯄꯗꯨꯕꯨ ꯀꯩꯗꯧꯕꯩ ꯅꯥꯃꯤꯕ ꯅꯨꯡꯁꯤꯠꯅ ꯌꯩꯔꯣꯏꯗꯒꯦꯅꯦ? ꯃꯁꯤꯕꯨ ꯃꯤꯔ ꯅꯠꯇ꯭ꯔꯒ ꯂꯥꯏ? ꯃꯤꯅꯤꯗ ꯏꯕꯨꯡꯉꯣ, ꯃꯤꯅꯤꯗ꯫ ꯂꯥꯏꯔꯩꯕꯥꯛꯇꯒꯤ ꯂꯥꯏꯔꯦꯝꯕꯤꯅ ꯀꯨꯝꯊꯔꯛꯂꯒ ꯑꯩꯉꯣꯟꯗ ꯂꯛꯅꯒꯦ ꯍꯥꯏꯗꯨꯅ ꯂꯥꯛꯂꯤꯕ ꯖꯥꯠꯂꯥ? ꯑꯗꯨꯁꯨ ꯇ ꯍꯥꯏꯕꯤꯔꯨꯅꯨꯗ ꯏꯕꯨꯡꯉꯣ꯫ ꯏꯕꯨꯡꯉꯣ ꯑꯩꯈꯣꯏꯒꯨꯝꯕ ꯃꯇꯤꯛ ꯆꯥꯔꯕ, ꯂꯥꯏꯔꯤꯛ ꯂꯥꯏꯁꯨ ꯍꯩꯔꯕ, ꯁꯛꯇ ꯆꯨꯗ ꯋꯥꯠꯇ꯭ꯔꯕ ꯑꯃꯅ ꯍꯥꯏꯔꯗꯨꯕꯨ ꯀꯩꯗꯧꯕꯩ ꯃꯥꯒꯨꯝꯕꯅ ꯌꯥꯔꯣꯏꯗꯒꯦꯅꯦ? ꯑꯗꯣ ꯁꯥꯔ ꯃꯪꯂꯦꯝꯒꯤ ꯐꯤꯌꯥꯔꯋꯦꯜ ꯄꯤꯕꯒꯤ ꯆꯥ ꯑꯃꯃꯝꯇꯪ ꯊꯛꯁꯦꯅ ꯁꯣꯝꯗ ꯉꯥꯏꯅꯍꯧꯔꯤ꯫ ꯑꯃꯨꯛ ꯎꯪꯈ꯭ꯔꯦꯅꯦ꯫ ꯏꯕꯨꯡꯉꯣ! ꯑꯁ, ꯉꯁꯤꯗꯤ ꯏꯕꯨꯡꯉꯣꯁꯤ ꯏꯎꯪ ꯎꯪꯉꯤꯗ꯫ ꯀꯩꯁꯨ ꯇꯧꯗꯦꯗ ꯇꯥꯂꯦꯝꯕ, ꯀꯔꯤ ꯍꯥꯏꯕꯅꯣ? ꯑꯁꯣꯝꯗ ꯁꯥꯔ ꯃꯪꯂꯦꯝꯒꯤ ꯐꯤꯌꯥꯔꯋꯦꯜ ꯄꯤꯕꯒꯤ ꯆꯥ ꯑꯃꯃꯝꯇꯪ ꯊꯛꯁꯦꯅ ꯉꯥꯏꯅꯍꯧꯔꯤ꯫ ꯑꯩ ꯁꯣꯏꯗꯅ ꯂꯥꯛꯆꯔꯒꯦ꯫ ꯇꯥꯗ ꯍꯥꯏꯕꯤꯔꯝꯃꯣ꯫ ꯅꯌꯥꯝꯕ ꯍꯜꯂꯝꯃꯒꯦ, ꯅꯪꯁꯨ ꯂꯥꯛꯎꯀꯣ꯫ ꯊꯥꯗꯣꯏ꯫ ꯊꯥꯗꯣꯏ꯫ ꯆꯐꯨ꯫ ꯇꯥꯏꯕꯪ ꯄꯨꯟꯁꯤꯕꯨ ꯅꯧ ꯀꯣꯟꯕꯤꯔꯤꯕ, ꯃꯥꯂꯦꯝ ꯂꯩꯀꯣꯏ ꯄꯨꯡꯒꯤ ꯁꯛꯇꯝ ꯂꯧꯔꯤꯕ ꯆꯐꯨ꯫ ꯃꯤꯑꯣꯏꯕꯅ ꯈꯨꯟꯗꯥ ꯂꯩꯇꯥꯔꯛꯄꯒꯤ ꯍꯧꯔꯛꯐꯝꯁꯨ ꯑꯣꯏꯔꯤꯕ ꯆꯐꯨ꯫ ꯅꯤꯑꯣꯂꯤꯊꯤꯛ ꯏꯔꯥꯗꯒꯤ ꯃꯤꯑꯣꯏꯕꯅ ꯆꯐꯨ ꯅꯪꯇꯕꯨ ꯁꯥꯒꯣꯟꯅꯔꯤ꯫ ꯑꯗꯨꯕꯨ ꯉꯁꯤꯗꯤ ꯆꯐꯨ ꯅꯪꯕꯨ ꯀꯅꯥꯅꯁꯨ ꯊꯧꯑꯣꯏꯗꯦ꯫ ꯆꯐꯨꯒꯤ ꯃꯍꯨꯠꯇ ꯃꯈꯜ ꯃꯈꯜꯒꯤ ꯃꯍꯨꯠ ꯁꯤꯟꯕ ꯌꯥꯕ ꯄꯣꯠꯂꯝꯁꯤꯡ ꯄꯨꯊꯣꯛꯅꯔꯛꯂꯤ꯫ ꯑꯗꯨꯕꯨ ꯆꯐꯨꯕꯨ ꯊꯧꯑꯣꯏꯗ꯭ꯔꯤꯕ, ꯆꯐꯨꯕꯨ ꯇꯨꯡꯑꯣꯏꯅꯔꯤꯕ ꯃꯤꯑꯣꯏꯁꯤꯡ ꯑꯗꯨꯗꯤ ꯃꯁꯥ ꯃꯁꯥꯒꯤ ꯍꯧꯔꯛꯐꯝ ꯃꯅꯥꯠ ꯏꯆꯠ ꯈꯪꯗꯕꯅꯤ, ꯃꯅꯥꯠ ꯏꯆꯠ ꯈꯪꯗꯕꯅꯤ꯫ ꯑꯦ! ꯍꯜꯂꯛꯇ꯭ꯔꯤꯅꯦ꯫ ꯅꯨꯃꯤꯠ ꯇꯥꯒꯗꯧꯔ ꯁꯤ ꯐꯥꯎꯕ, ꯍꯧꯖꯤꯛ ꯐꯥꯎꯕ ꯌꯨꯝ ꯑꯁꯤꯗ ꯀꯅꯥꯝꯇ ꯍꯜꯂꯛꯇ꯭ꯔꯤꯅꯦ ꯁꯤ꯫ ꯑꯩꯅ ꯐꯦꯁꯇꯤꯚꯦꯜ ꯃꯐꯝꯗꯒꯤ ꯈꯜꯂꯛꯄ ꯋꯥꯈꯜꯗꯨ ꯌꯨꯝꯁꯤꯗ ꯑꯗꯨꯝ ꯇꯧꯔꯝꯃꯦꯕ ꯁꯤ, ꯆꯞ ꯃꯥꯟꯅ ꯇꯧꯔꯝꯃꯦꯕ ꯁꯤ꯫ ꯑꯁ, ꯑꯩꯒꯤ ꯏꯆꯥ ꯏꯃꯧꯁꯤꯡꯁꯤꯗꯤ ꯑꯩ ꯀꯃꯥꯏꯅ ꯂꯣꯏꯅꯅꯤ ꯇꯧꯔꯤꯁꯤꯗꯤ? ꯂꯨꯔꯦꯗ꯫ ꯉꯁꯥꯏ ꯑꯌꯨꯛ ꯆꯥꯛꯆꯥ ꯌꯥꯊꯣꯛꯑꯒ ꯊꯣꯛꯈꯤꯕꯗꯒꯤ ꯍꯧꯖꯤꯛ ꯌꯥꯆꯪꯕ ꯌꯥꯟꯖꯤꯜꯂꯛꯏꯕꯁꯤꯅ ꯀꯗꯥꯏ ꯆꯠꯂꯨꯔꯤꯕ? ꯊꯕꯛ ꯃꯊꯪ ꯃꯊꯪ ꯈꯔ ꯆꯠꯂꯨꯕꯗꯒꯤ ꯈꯔ ꯊꯦꯡꯗꯣꯛꯆꯈ꯭ꯔꯦ, ꯄꯥꯕꯨꯡ꯫ ꯀꯩꯅꯣ, ꯄꯥꯕꯨꯡ? ꯄꯥꯕꯨꯡꯅ ꯆꯐꯨ ꯑꯃꯒ ꯄꯥꯏꯗꯅ ꯂꯩꯕꯤꯔꯝꯃꯤꯁꯤꯕꯨ? ꯑꯁ, ꯄꯥꯕꯨꯡꯁꯤꯃ ꯃꯇꯝꯁꯤꯒ ꯆꯥꯟꯅꯗꯕ ꯄꯣꯠ ꯆꯩ ꯉꯥꯛꯇ ꯂꯨꯅ ꯈꯟꯕ ꯑꯣꯏ ꯇꯧꯔꯗꯅ ꯑꯩꯗꯤ ꯑꯣꯟꯊꯣꯛ ꯍꯩꯅꯈꯤꯗ꯭ꯔꯦ꯫ ꯅꯪꯅ ꯀꯔꯤ ꯈꯪꯉꯗꯅ? ꯅꯪꯕꯨ ꯀꯔꯤ ꯈꯪꯒꯦ? ꯍꯥ? ꯆꯐꯨꯁꯦ, ꯆꯐꯨꯁꯦ ꯍꯦꯛ ꯎꯔꯨꯕ ꯃꯤꯀꯨꯞꯇ ꯑꯩꯒꯤ ꯄꯨꯛꯅꯤꯡꯗ ꯐꯥꯎꯔꯛꯄ ꯏꯍꯨꯟ ꯑꯃꯅ ꯑꯩꯅ ꯌꯥꯝꯅ ꯄꯥꯝꯖꯅ, ꯌꯥꯝꯅ ꯅꯨꯡꯁꯤꯅ ꯁꯉꯥꯏ ꯐꯦꯁꯇꯤꯚꯦꯜꯗꯒꯤ ꯂꯩꯔꯛꯄꯅꯤ꯫ ꯆꯐꯨꯁꯤꯅ ꯃꯄꯣꯞ ꯀꯥꯏꯗꯅ ꯂꯩꯔꯤ ꯃꯈꯩ ꯇꯥꯏꯕꯪ ꯃꯤꯑꯣꯏꯕꯁꯨ ꯑꯗꯨꯝ ꯂꯩꯈꯤꯅꯤ꯫ ꯆꯥꯏꯔꯦꯟ ꯆꯐꯨ, ꯊꯧꯕꯥꯟꯗꯣꯡꯒꯤ ꯆꯐꯨꯕꯨ ꯀꯥꯏꯅꯕ ꯌꯩꯕ꯭ꯔꯣ? ꯑꯩꯅ ꯅꯈꯣꯏꯗ ꯉꯥꯡꯉꯤꯕ ꯆꯩꯔꯤꯕ ꯄꯨꯝꯅꯃꯛꯁꯦ ꯅꯈꯣꯏꯕꯨ ꯃꯥꯡ ꯇꯥꯛꯅꯕꯗꯤ ꯅꯠꯇꯦꯀꯣ꯫ ꯆꯠꯇꯕ ꯌꯥꯗꯕ ꯊꯕꯛꯇꯨ ꯆꯠꯄ ꯇꯥꯔꯕꯁꯨ ꯃꯇꯝ ꯆꯥꯅ ꯌꯨꯝꯗ ꯍꯟꯖꯤꯜꯂꯛꯀꯗꯕꯅꯤ꯫ ꯉꯥꯏꯈꯣ, ꯃꯧꯗꯤ ꯎꯗꯦ꯫ ꯅꯨꯡꯗꯥꯡꯋꯥꯏꯔꯝꯒꯤ ꯂꯥꯏ ꯇꯤꯟꯒꯤ ꯊꯕꯛ ꯇꯧꯕꯗ ꯃꯇꯝꯁꯤꯗ ꯃꯥꯅ ꯀꯗꯥꯏꯗ ꯑꯃꯨꯛ ꯂꯩꯍꯧꯔꯕ? ꯄꯥꯕꯨꯡ, ꯃꯥꯗꯤ ꯃꯕꯨꯡꯗꯣ ꯃꯁꯥ ꯉꯝꯗꯦ ꯍꯥꯏꯕꯗꯨꯗ ꯉꯁꯤ ꯑꯍꯤꯡꯁꯤꯃ ꯃꯄꯥꯝꯗ ꯂꯦꯛꯆꯔꯁꯅꯨ ꯍꯥꯏꯅ ꯊꯝꯃꯝꯃꯦ꯫ ꯀꯔꯤ? ꯀꯔꯤꯕ ꯍꯧꯖꯤꯛꯀꯤꯗꯨꯕꯣ? ꯏꯕꯥꯏꯗꯣ ꯃꯁꯥ ꯉꯝꯗꯦ ꯍꯥꯏꯕꯗꯨꯗ꯫ ꯅꯣꯏꯅ ꯇꯧꯔꯤꯁꯤ ꯀꯩꯅꯣ? ꯍꯥ? ꯅꯣꯏꯅ ꯇꯧꯔꯤꯁꯤ ꯀꯩꯅꯣ? ꯌꯨꯝꯁꯤꯗ ꯑꯍꯜ ꯑꯩ ꯑꯃ ꯏꯆꯥꯎ ꯆꯥꯎꯅ ꯂꯩꯔꯦ ꯍꯥꯏꯕꯁꯤ ꯅꯈꯣꯏ ꯀꯥꯎꯔꯦ ꯅꯠꯇ꯭ꯔꯥ? ꯄꯥꯕꯨꯡ, ꯃꯥꯅ ꯃꯄꯥꯝꯗ ꯑꯍꯤꯡ ꯂꯦꯛꯄ ꯇꯥꯔꯕꯁꯨ ꯌꯨꯝ ꯑꯁꯤꯒꯤ ꯑꯍꯜ ꯑꯣꯏꯔꯤꯕ ꯑꯩꯉꯣꯟꯗ ꯍꯥꯟꯅ ꯍꯥꯏꯕꯗꯤ ꯌꯥꯗꯕ꯭ꯔꯥ ꯍꯥꯏꯕꯅꯤ꯫ ꯃꯥꯕꯨꯗꯤ ꯀꯌꯥ ꯌꯥꯖꯗꯕꯅꯤ꯫ ꯑꯩꯅ ꯏꯕꯥꯏꯒꯤ ꯃꯤꯔꯣꯜꯒ ꯂꯩꯇꯕꯗꯨꯗ ꯅꯝꯗꯅ ꯊꯝꯕꯤꯔꯝꯕꯅꯤ꯫ ꯅꯚꯥꯏꯗꯨꯅꯕꯨ ꯍꯔꯥꯎ ꯍꯔꯥꯎ ꯃꯥꯕꯨ ꯃꯄꯥꯝꯗ ꯑꯍꯤꯡ ꯂꯦꯛꯎ ꯍꯥꯏꯕ꯭ꯔꯥꯅꯦ? ꯏꯕꯥꯏꯅꯕꯨꯗꯤ ꯂꯦꯛꯇ꯭ꯔꯕꯁꯨ ꯌꯥꯅꯤ, ꯆꯥꯛ ꯏꯁꯤꯡ ꯊꯣꯡꯕꯗꯣ ꯃꯥ ꯑꯗꯨꯝ ꯍꯣꯠꯅꯒꯦꯅ ꯍꯥꯏꯍꯧꯋꯦ꯫ ꯑꯗꯨꯗ ꯑꯩꯅ ꯏꯕꯥꯏꯒꯤ ꯑꯋꯥꯕꯗꯨ ꯅꯨꯡꯉꯥꯏꯇ꯭ꯔꯗꯨꯅ꯫ ꯑꯩ ꯈꯪꯉꯤ꯫ ꯐꯩꯖꯥꯎꯗꯣ ꯃꯌꯨꯝ ꯃꯀꯩ ꯄꯥꯟꯖꯗ꯭ꯔꯕꯁꯨ ꯍꯧꯅ ꯂꯣꯟꯆꯠ ꯈꯪꯕ, ꯃꯇꯝꯁꯤꯒꯤ ꯏꯔꯥꯡ ꯌꯥꯎꯗꯕ ꯏꯆꯝ ꯆꯝꯕ ꯃꯤꯅꯤ꯫ ꯃꯥꯅ ꯃꯆꯟꯕꯨ ꯃꯄꯥꯝꯗ ꯑꯍꯤꯡ ꯂꯦꯛꯄ ꯀꯩꯗꯧꯅꯨꯡꯁꯨ ꯌꯥꯔꯝꯃꯣꯏ꯫ ꯍꯣꯔꯦꯟꯗꯥꯡ ꯅꯪꯅ ꯁꯥꯅꯩ ꯎꯅꯩꯕ ꯌꯥꯅꯕ ꯃꯧꯗꯨ ꯃꯄꯥꯝꯗ ꯊꯩꯕ ꯑꯣꯏꯅꯤꯅꯦ, ꯅꯠꯇ꯭ꯔꯣ? ꯄꯥꯕꯨꯡꯁꯤꯕ ꯑꯁꯤꯕꯨ ꯋꯥꯅꯦꯅ ꯑꯣꯟꯊꯣꯛ ꯍꯩ! ꯅꯈꯣꯏꯅ ꯆꯠꯂꯤꯕ ꯁꯥꯖꯠ ꯂꯤꯆꯠ ꯐꯤꯖꯦꯠ ꯆꯥꯛꯆꯥ ꯑꯩ ꯌꯥꯅꯤꯡꯗꯦꯅꯦ꯫ ꯄꯥꯕꯨꯡ, ꯐꯤꯖꯦꯠ ꯆꯥꯛꯆꯥꯒꯤ ꯃꯇꯥꯡꯗꯤ ꯊꯣꯏꯅ ꯌꯦꯡꯁꯤꯟꯕꯤꯔꯛꯀꯅꯨꯗ꯫ ꯄꯥꯕꯨꯡ ꯈꯣꯏ ꯃꯇꯝꯒꯤ ꯆꯐꯨꯗ ꯏꯁꯤꯡ ꯊꯛꯂꯤꯉꯩ, ꯅꯥ ꯂꯥꯎꯔꯤꯉꯩ, ꯇꯨꯝꯕꯥꯅ ꯀꯨꯗꯥꯝ ꯄꯥꯜꯂꯤꯉꯩ, ꯂꯩꯀꯨꯠ ꯂꯩꯔꯥꯏꯗ ꯂꯩꯔꯤꯉꯩꯒꯤ ꯈꯨꯗꯩ ꯈꯣꯡꯗꯥꯏꯗꯨ ꯁꯦꯠꯇꯨꯅ ꯁꯨꯝ ꯂꯩꯌꯨ ꯍꯥꯏꯔꯤꯕ? ꯄꯥꯕꯨꯡ, ꯍꯧꯖꯤꯛꯀꯤ ꯃꯇꯝꯁꯤ ꯌꯥꯝ ꯆꯥꯎꯈꯠꯂꯕꯅꯤ꯫ ꯄꯣꯁ ꯃꯣꯗꯔꯅꯤꯖꯝ ꯋꯥꯔꯜꯅꯤ꯫ ꯉꯥꯏꯈꯣ, ꯉꯥꯏꯈꯣ꯫ ꯄꯣꯁ ꯃꯣꯗꯔꯅꯤꯖꯝꯒꯤ ꯋꯥꯍꯟꯊꯣꯛꯇꯨꯗꯤ ꯅꯪ ꯈꯪꯉꯕ꯭ꯔꯥ? ꯉꯥꯏꯈꯣ, ꯉꯥꯏꯈꯣ꯫ ꯅꯪꯒꯤ ꯅꯆꯤꯟꯗ ꯄꯜꯂꯤꯕ ꯄꯣꯁ ꯃꯣꯗꯔꯅꯤꯖꯝ ꯍꯥꯏꯕ ꯋꯥꯍꯩꯗꯨꯒꯤ ꯋꯥꯍꯟꯊꯣꯛꯇꯨꯕꯨ ꯅꯪ ꯅꯁꯥꯕꯨ ꯈꯪꯖꯔꯕ꯭ꯔꯣ? ꯆꯥꯎꯈꯠꯂꯕ ꯂꯩꯄꯥꯛꯁꯤꯡ ꯄꯣꯁ ꯃꯣꯗꯔꯅꯤꯖꯝꯒꯤ ꯋꯥꯍꯟꯊꯣꯛ ꯃꯃꯨꯠ ꯇꯥꯅ ꯈꯪꯅꯕ, ꯅꯤꯑꯣꯂꯤꯊꯤꯛ ꯏꯔꯥꯒꯤ ꯆꯐꯨꯗ ꯏꯁꯤꯡ ꯊꯛꯂꯤꯉꯩ ꯃꯇꯝꯒꯤ ꯍꯧꯔꯛꯐꯝ ꯃꯃꯨꯠ ꯇꯥꯅ ꯅꯩꯅꯔꯕ, ꯃꯃꯨꯠ ꯇꯥꯅ ꯈꯪꯂꯕ ꯅꯣꯡꯆꯨꯞ ꯂꯩꯄꯥꯛꯁꯤꯡꯒꯤ ꯃꯇꯧꯗꯨ ꯅꯈꯣꯏꯅ ꯇꯝꯕꯗꯒꯤ ꯉꯁꯤꯗꯤ ꯏꯔꯝꯗꯝꯁꯤ ꯀꯔꯤ ꯑꯣꯏꯔꯦ? ꯀꯔꯤ ꯁꯥꯔꯦ? ꯄꯤꯛꯈ꯭ꯔꯕ ꯃꯩꯇꯩ ꯍꯥꯏꯕ ꯐꯨꯔꯨꯞꯁꯤꯒꯤ ꯅꯄꯥ ꯅꯄꯨꯒꯤ ꯍꯧꯔꯛꯐꯝ ꯐꯥꯎꯕ ꯈꯪꯗꯕ, ꯈꯪꯅꯕꯁꯨ ꯍꯣꯠꯅꯗꯕ ꯅꯈꯣꯏꯅ ꯄꯣꯁ ꯃꯣꯗꯔꯅꯤꯖꯝ ꯀꯥꯏ꯫ ꯑꯦ, ꯑꯩꯅ ꯅꯈꯣꯏꯕꯨ ꯆꯐꯨꯗ ꯏꯁꯤꯡ ꯊꯛꯎ, ꯈꯨꯗꯩ ꯈꯣꯡꯗꯥ ꯁꯦꯠꯇꯨꯅ ꯂꯩꯌꯨ ꯍꯥꯏꯕ꯭ꯔꯣ? ꯈꯨꯟꯅꯥꯏ ꯑꯃꯒꯤ ꯆꯠꯅꯕꯤ, ꯐꯨꯔꯨꯞ ꯑꯃꯒꯤ ꯆꯠꯅꯂꯣꯟ ꯄ꯭ꯔꯤꯖꯥꯕ ꯇꯧꯁꯤ ꯍꯥꯏꯕꯅꯤ, ꯉꯥꯛꯇꯨꯅ ꯊꯝꯁꯤ ꯍꯥꯏꯕꯅꯤ꯫ ꯃꯧꯅ ꯂꯩꯁꯥꯕꯤꯒꯤ ꯐꯤꯖꯣꯜ ꯁꯦꯠꯄ, ꯂꯩꯁꯥꯕꯤꯅ ꯌꯦꯡꯕ ꯅꯨꯡꯉꯥꯏꯇꯕ ꯐꯤꯖꯦꯠ ꯐꯤꯒꯥꯏ ꯁꯦꯠꯄꯁꯤꯅꯗꯤ ꯀꯩꯗꯧꯅꯨꯡꯗꯁꯨ ꯑꯐꯕ ꯑꯣꯏꯔꯣꯏꯀꯣ꯫ ꯑꯁ, ꯄꯥꯕꯨꯡꯁꯤꯃ ꯑꯉꯥꯡꯁꯤꯡꯅ ꯈꯔ ꯁꯦꯠꯆ ꯆꯥꯕ ꯑꯣꯟꯊꯣꯛꯅ ꯂꯨꯅ ꯈꯟꯖꯤꯟꯈ꯭ꯔꯦ꯫ ꯈꯟꯗ ꯌꯥꯕ꯭ꯔꯣ? ꯇꯨꯡꯗ ꯑꯣꯏꯔꯛꯀꯗꯕ, ꯇꯨꯡꯗ ꯂꯥꯛꯀꯗꯕ ꯐꯠꯇꯕꯁꯤꯡ ꯑꯗꯨꯕꯨ, ꯑꯗꯨꯗꯒꯤ ꯃꯆꯥꯕꯨ ꯃꯁꯨꯕꯨ ꯉꯥꯛꯍꯧꯕ ꯁꯦꯜꯍꯧꯕ ꯍꯥꯏꯕꯁꯦ ꯃꯃꯥ ꯃꯄꯥ ꯑꯣꯏꯕ ꯑꯩꯈꯣꯏ ꯏꯊꯧꯅꯤ, ꯑꯩꯈꯣꯏ ꯏꯊꯧ꯫ ꯄꯥꯕꯨꯡ, ꯁꯤ ꯋꯥꯔꯤꯁꯤ ꯇꯣꯛꯑꯒ ꯅꯆꯥ ꯋꯥ ꯑꯝꯇ ꯍꯥꯏꯖꯒꯦ꯫ ꯅꯆꯥ ꯃꯇꯝ ꯈꯔꯗꯤ ꯀꯨꯝꯕꯤ ꯂꯩꯖꯔꯨꯕ ꯇꯥꯔꯦ꯫ ꯅꯪꯗꯤ ꯀꯨꯝꯕꯤꯗꯗꯤ ꯀꯩꯗꯧ ꯂꯩꯔꯨꯗꯣꯔꯤꯕ? ꯀꯨꯝꯕꯤꯗ ꯀꯣꯏꯂꯥ ꯊꯥꯕꯒꯤ ꯊꯤꯀꯥ ꯑꯃ ꯐꯪꯉꯦ꯫ ꯊꯕꯛꯁꯤ ꯑꯊꯨꯕꯗ ꯍꯧꯗꯨꯅ ꯂꯣꯏꯁꯤꯟꯗꯕ ꯌꯥꯔꯣꯏꯗꯧꯔꯤ꯫ ꯁꯨꯝ ꯂꯩꯊꯣꯛꯄꯗꯤ ꯌꯥꯕ ꯅꯠꯇꯕꯅꯤꯅ ꯁꯨꯕ ꯇꯥꯕꯅꯤ, ꯍꯣꯠꯅꯕ ꯇꯥꯕꯅꯤ꯫ ꯍꯧꯖꯤꯛꯇꯤ ꯑꯩꯁꯨ ꯊꯕꯛꯇꯒꯤ ꯄꯣꯊꯥꯔꯕꯅꯤꯅ ꯌꯨꯝꯁꯤꯗ ꯂꯥꯛꯀꯗꯕ ꯁꯦꯟ ꯊꯨꯝꯒꯤ ꯄꯣꯠꯂꯨꯝ ꯈꯨꯗꯤꯡꯃꯛ ꯅꯪꯒꯤ ꯅꯊꯛꯇ ꯇꯥꯔꯒꯗꯕꯅꯤ꯫ ꯅꯪꯅ ꯇꯥꯜꯂꯨꯕ ꯁꯦꯟꯐꯝ ꯈꯨꯗꯤꯡꯃꯛ ꯀꯩꯁꯨ ꯂꯩꯇ꯭ꯔꯕ ꯃꯇꯝꯁꯤꯒꯤ ꯏꯔꯥꯡꯗ ꯂꯛꯖꯔꯤꯗ ꯃꯥꯡ ꯇꯥꯍꯟꯕꯗꯣ ꯏꯄꯥ ꯄꯥꯝꯗꯦ꯫ ꯑꯩ ꯑꯗꯨꯒꯅꯦ, ꯅꯪꯅ ꯃꯐꯝꯗꯨꯗ ꯂꯩꯔꯒ ꯑꯩꯈꯣꯏ ꯀꯅꯥꯁꯨ ꯎꯔꯣꯏ ꯈꯪꯉꯔꯣꯏ ꯍꯥꯏꯗꯅ ꯆꯥꯁꯤꯟ ꯊꯛꯆꯤꯜꯂ ꯉꯥꯎꯁꯤꯟ ꯐꯩꯖꯤꯟꯅꯕꯗꯤ ꯌꯥꯔꯣꯏꯀꯣ꯫ ꯑꯩ ꯉꯥꯏꯈꯣ꯫ ꯉꯁꯥꯏ ꯅꯣꯡ ꯍꯦꯛ ꯉꯥꯟꯕꯒ ꯊꯣꯛꯈꯤꯕꯗꯒꯤ ꯍꯧꯖꯤꯛ ꯅꯨꯃꯤꯠ ꯇꯥꯔ ꯍꯟꯖꯤꯜꯂꯛꯏꯁꯤꯅ ꯅꯪꯅ ꯀꯥꯏ ꯆꯠꯂꯨꯔꯤꯕ? ꯍꯥ? ꯉꯁꯥꯏꯅ ꯑꯩꯅ ꯄꯥꯕꯨꯡꯗ ꯏꯃꯥꯟꯅꯕꯤ ꯃꯌꯥꯝ ꯑꯃ ꯆꯥꯛ ꯆꯥꯅꯕ ꯑꯃ ꯂꯩ ꯍꯥꯏꯔꯝꯃꯤꯗꯨꯗꯤ꯫ ꯆꯥꯛ ꯆꯥꯅꯕ ꯉꯁꯥꯏ ꯑꯌꯨꯛꯇ ꯍꯧꯖꯤꯛꯐꯥꯎ ꯆꯥꯅꯕ꯭ꯔꯣ? ꯑꯌꯨꯛꯇꯩꯅ ꯅꯨꯃꯤꯠ ꯇꯥꯐꯥꯎ ꯆꯥꯅꯕ ꯆꯥꯛꯁꯤꯕꯨ ꯀꯔꯝꯕ ꯃꯈꯜꯒꯤ ꯆꯥꯛꯅꯣ? ꯍꯥ? ꯄꯥꯕꯨꯡ, ꯏꯃꯥꯟꯅꯕꯤ ꯃꯌꯥꯝꯅꯦ ꯆꯥꯛ ꯆꯥꯅꯕ ꯂꯣꯏꯔꯒ ꯉꯥꯏꯍꯥꯛ ꯋꯥꯔꯤ ꯋꯥꯇꯥꯏ ꯁꯥꯟꯅꯧꯔꯦ꯫ ꯑꯗꯨꯗ ꯊꯦꯡꯗꯣꯛꯈ꯭ꯔꯤꯅꯦ꯫ ꯑꯩ ꯇꯨꯃꯤꯟ ꯂꯩꯌꯨ! ꯄꯥꯕꯨꯡꯒꯤ ꯆꯤꯡꯈꯠꯇꯒ ꯈꯨꯝꯕ ꯁꯥꯔꯝꯃꯦ꯫ ꯍꯦ, ꯅꯪꯅ ꯅꯣꯡꯉꯥꯟꯕꯗꯒꯤ ꯅꯨꯃꯤꯠ ꯇꯥꯕ ꯐꯥꯎꯕ ꯒꯨꯂꯤꯗ ꯃꯪꯕ ꯅꯨꯄꯥ ꯑꯃꯒ ꯑꯗꯨꯝ ꯆꯠꯃꯤꯟꯅꯔꯤꯗꯣ ꯑꯩ ꯈꯪꯉꯣꯏꯅ ꯈꯟꯕ꯭ꯔꯣ? ꯍꯥ? ꯑꯩ ꯈꯪꯉꯣꯏꯅ ꯈꯟꯕ꯭ꯔꯣ? ꯑꯩꯅ ꯀꯥꯏ ꯆꯠꯃꯤꯟꯅꯩꯕ? ꯑꯩ! ꯅꯕꯨꯡ ꯆꯤꯡꯈꯠꯇ ꯈꯨꯝꯒꯅꯨ꯫ ꯄꯥꯕꯨꯡ, ꯃꯥꯅ ꯄꯪꯍꯥꯏꯗ ꯍꯥꯏꯖꯜꯂꯦ, ꯍꯦꯛꯇ ꯌꯥꯕ꯭ꯔꯣ? ꯀꯔꯤ? ꯑꯩ ꯅꯪꯒꯤ ꯁꯥꯖꯠ ꯃꯨꯟꯅ ꯈꯪꯉꯤ꯫ ꯂꯥꯏꯔꯤꯛ ꯇꯝꯂꯤꯕꯤ ꯁꯥꯇ꯭ꯔꯤ ꯑꯃꯅ ꯂꯥꯏꯔꯤꯛ ꯄꯥꯅꯤꯡꯂꯛꯇ꯭ꯔꯕ, ꯃꯀꯦ ꯁꯦꯝꯃꯒ ꯆꯠꯂꯒꯕꯨ ꯀꯔꯤ ꯑꯐꯕ ꯑꯣꯏꯔꯛꯀꯗꯣꯏꯅꯣ? ꯍꯥ? ꯀꯔꯤꯅꯣ ꯑꯣꯏꯔꯛꯀꯗꯣꯏ ꯑꯐꯕꯁꯤꯕꯣ? ꯈꯨꯝꯈꯣꯗꯅ, ꯈꯨꯝꯈꯣꯕ꯫ ꯅꯪꯅ ꯀꯌꯥꯝ ꯐꯔꯗꯅ? ꯃꯁꯤ ꯌꯦꯡꯉꯨꯅꯦ꯫ ꯄꯥꯕꯨꯡ, ꯑꯩꯈꯣꯏ ꯇꯥꯃꯣꯁꯦ ꯉꯍꯥꯟ ꯄꯥꯕꯨꯡ ꯇꯨꯝꯈ꯭ꯔꯀꯥꯟꯗ ꯌꯨ ꯇꯞ ꯇꯥꯅ ꯉꯥꯎꯔꯒ ꯂꯥꯛꯄꯅꯦ꯫ ꯑꯗꯨꯗꯁꯨ ꯅꯠꯇꯦ, ꯏꯅꯝꯃ ꯂꯩꯅ ꯂꯩꯅ ꯑꯇꯣꯞꯄ ꯅꯨꯄꯤ ꯁꯥꯎ ꯀꯣꯏꯕꯅꯦ꯫ ꯆꯩꯌꯨꯁꯦ꯫ ꯍꯥ? ꯑꯩ ꯀꯗꯥꯏ ꯅꯨꯄꯤ ꯀꯣꯏꯔꯒꯦ? ꯀꯣꯏꯗꯨꯗꯤ꯫ ꯅꯪꯅ ꯆꯤꯡꯃꯩꯔꯣꯡꯗ ꯂꯩꯕ ꯂꯨꯈ꯭ꯔꯥꯕꯤ ꯑꯃ ꯀꯣꯏꯗꯨꯗꯤ꯫ ꯑꯩꯅ ꯅꯪꯕꯨ ꯑꯉꯥꯡꯅꯦꯅ ꯂꯨ ꯇꯧꯕꯁꯤꯗ ꯅꯪ ꯅꯆꯤꯟ ꯌꯥꯝ ꯀꯜꯂꯦꯅꯦ꯫ ꯑꯩꯅ ꯀꯅꯥꯏ ꯒꯥꯔꯤ ꯂꯩꯔꯦ? ꯍꯥ? ꯑꯩꯅ ꯀꯅꯥꯏ ꯒꯥꯔꯤ ꯂꯩꯔꯦ? ꯂꯩꯗꯨꯗꯤ꯫ ꯆꯤꯡꯃꯩꯔꯣꯡꯗ ꯂꯩꯕ ꯏꯃꯥꯟꯅꯕꯤꯅ ꯍꯥꯏꯗꯅ ꯑꯩ ꯂꯣꯏ ꯈꯪꯖꯥꯠꯅꯤ꯫ ꯅꯍꯥꯟꯈꯩ ꯑꯩꯅ ꯄꯥꯕꯨꯡꯗ ꯍꯥꯏꯔꯣꯏꯅ ꯍꯥꯏꯗꯣꯛꯄꯤꯗꯕꯅꯤ꯫ ꯃꯁꯤ ꯄꯥꯕꯨꯡꯒꯤ ꯃꯃꯥꯡꯗ ꯃꯥꯟꯅꯕ ꯁꯦꯝ ꯁꯥꯔꯒ ꯉꯥꯡꯕ ꯌꯥꯝ ꯍꯩꯔꯦꯅꯦ꯫ ꯑꯩ, ꯅꯪ ꯅꯆꯤꯟꯗ ꯊꯨꯒꯥꯏꯔꯣ? ꯍꯥ? ꯅꯪ ꯅꯆꯤꯟꯗ ꯊꯨꯒꯥꯏꯔꯣ? ꯑꯩꯁꯦ ꯅꯈꯣꯏ ꯄꯣꯛꯏꯕ ꯅꯄꯥꯅꯤ꯫ ꯃꯆꯥꯅ ꯆꯠꯄ ꯂꯤꯆꯠ ꯁꯥꯖꯠꯄꯨ ꯃꯄꯥ ꯑꯩꯅ ꯀꯔꯤ ꯈꯪꯉꯣꯏꯗꯣꯔꯤꯅꯣ? ꯍꯥ? ꯅꯈꯣꯏꯅ ꯆꯠꯄ ꯂꯤꯆꯠ ꯁꯥꯖꯠꯄꯨ ꯑꯩꯅ ꯀꯔꯤ ꯈꯪꯉꯣꯏꯗꯣꯔꯤꯅꯣ? ꯀꯔꯤꯒꯤꯅꯣ ꯅꯈꯣꯏꯅ ꯑꯩꯅ ꯉꯥꯡꯕꯗ, ꯑꯩꯅ ꯍꯥꯏꯕꯗ ꯑꯁꯨꯛ ꯌꯥꯝꯅ ꯇꯥꯅꯤꯡꯗ꯭ꯔꯤꯕ, ꯑꯁꯨꯛ ꯌꯥꯝ ꯂꯧꯅꯤꯡꯗ꯭ꯔꯤꯕ? ꯐꯠꯇꯕ ꯂꯝꯕꯤꯗ ꯈꯣꯡ ꯊꯥꯡꯖꯤꯟꯕ ꯑꯁꯨꯛ ꯌꯥꯝꯅ ꯄꯥꯝꯃꯤꯁꯤꯕꯨ ꯀꯔꯤꯒꯤꯅꯣ ꯍꯥꯏꯕꯅꯤ? ꯄꯥꯕꯨꯡꯁꯤꯃ ꯑꯉꯥꯡꯁꯤꯡ ꯄꯪꯍꯥꯏ ꯍꯥꯏꯔ ꯊꯥꯖꯕꯤꯔꯦ꯫ ꯀꯔꯤ? ꯀꯔꯤꯑꯕ ꯍꯧꯖꯤꯛꯀꯤꯗꯨꯕꯣ? ꯄꯤꯁꯛ ꯄꯤꯛꯂꯤꯉꯩꯗꯒꯤ ꯅꯃꯥ ꯂꯩꯇꯦ ꯍꯥꯏꯕꯒꯤ ꯑꯋꯥꯕ ꯈꯪꯍꯟꯗꯅ, ꯑꯩꯅ ꯅꯈꯣꯏꯕꯨ ꯅꯍꯩ ꯅꯁꯤꯡ ꯇꯝꯍꯟꯗꯨꯅ ꯑꯐꯕ ꯄꯥꯎꯇꯥꯛ ꯀꯌꯥ ꯄꯤꯗꯨꯅ ꯃꯇꯤꯛ ꯆꯥꯕ ꯃꯤ ꯑꯃ ꯑꯣꯏꯅꯕ ꯍꯥꯏꯅ ꯍꯣꯠꯅꯈꯤꯕ ꯅꯠꯇ꯭ꯔꯣ? ꯉꯁꯤ ꯐꯥꯎꯕ ꯅꯈꯣꯏꯅ ꯑꯩꯒꯤ ꯑꯄꯥꯝꯕ ꯊꯕꯛ ꯅꯈꯣꯏ ꯀꯔꯤ ꯇꯧꯈ꯭ꯔꯦ? ꯑꯩꯅ ꯍꯥꯏꯕꯗ ꯅꯈꯣꯏ ꯀꯔꯤ ꯏꯟꯈ꯭ꯔꯦ? ꯅꯈꯣꯏ ꯍꯥꯏꯕ ꯉꯝꯕ꯭ꯔꯥ? ꯅꯈꯣꯏ ꯍꯥꯏꯕ ꯉꯝꯕ꯭ꯔꯥ? ꯈꯨꯟꯅꯥꯏꯁꯤꯒꯤ ꯆꯦꯟꯊꯔꯤꯕ ꯑꯃꯣꯠꯄ ꯑꯅꯩꯕ ꯏꯆꯦꯜꯁꯤꯗ ꯅꯈꯣꯏꯅ ꯆꯣꯡꯊꯗꯨꯅ ꯏꯔꯥꯡꯅ ꯍꯣꯠꯅꯔꯤꯁꯦ ꯀꯔꯤꯒꯤꯅꯣ ꯍꯥꯏꯕꯅꯤ? ꯄꯥꯕꯨꯡ, ꯅꯆꯥꯅ ꯍꯥꯏꯖꯕꯗꯤ꯫ ꯆꯞ! ꯑꯩ ꯀꯅꯥꯝꯇꯒꯤ ꯋꯥ ꯇꯥꯅꯤꯡꯗꯦ꯫ ꯑꯩ ꯀꯅꯥꯝꯇꯒꯤ ꯋꯥ ꯇꯥꯅꯤꯡꯗꯦ ꯍꯥꯏꯔꯤꯁꯤꯅꯤ꯫ ꯇꯛꯀ ꯆꯠꯂꯣ꯫ ꯇꯛꯀ ꯆꯠꯂꯣ! ꯆꯠꯂꯣꯏ! ꯀꯔꯤꯒꯤꯅꯣ ꯑꯩꯒꯤ ꯏꯆꯥꯁꯤꯡ ꯑꯁꯤꯅ ꯑꯩꯅ ꯉꯥꯡꯕꯗ, ꯑꯩꯅ ꯍꯥꯏꯕꯗ ꯑꯁꯨꯛ ꯌꯥꯝ ꯇꯥꯅꯤꯡꯗ꯭ꯔꯤꯕ, ꯑꯁꯨꯛ ꯌꯥꯝ ꯂꯧꯅꯤꯡꯗ꯭ꯔꯤꯕꯁꯦ? ꯑꯩ ꯀꯔꯤ ꯑꯁꯣꯏꯕ ꯂꯩꯔꯦ? ꯑꯩꯁꯤꯕꯨ ꯃꯄꯥ ꯑꯃ ꯑꯣꯏꯕꯗ ꯃꯇꯤꯛ ꯆꯥꯗ꯭ꯔꯕ ꯃꯤꯁꯛ ꯑꯃꯔꯅꯦ? ꯅꯠꯇ꯭ꯔꯒ ꯄꯨꯌꯥꯗ ꯏꯔꯝꯕ ꯃꯄꯥ ꯃꯆꯥ ꯃꯆꯤꯟ ꯃꯅꯥꯎ ꯁꯥꯒꯩ ꯅꯥꯇꯩ ꯃꯁꯛ ꯈꯪꯅꯔꯣꯏ ꯍꯥꯏꯕ ꯃꯇꯝꯗꯨ ꯌꯧꯔꯛꯇꯨꯅ ꯇꯧꯔꯤꯕ꯭ꯔꯥ? ꯑꯩ ꯃꯄꯥ ꯑꯃ ꯑꯣꯏꯅ ꯃꯇꯝꯁꯤꯒꯤ ꯆꯦꯟꯊꯔꯛꯂꯤꯕ ꯐꯠꯇ꯭ꯔꯕ ꯏꯆꯦꯜꯁꯤꯗꯒꯤ ꯑꯩ ꯏꯆꯥꯁꯤꯡꯁꯤꯕꯨ ꯅꯥꯇꯩꯅ ꯍꯣꯠꯅꯗꯕꯗꯤ ꯌꯥꯗꯦ꯫ ꯀꯩꯅꯣ, ꯗꯤꯔꯦꯛꯇꯔ ꯁꯥꯔꯗꯤ ꯂꯩꯕ ꯎꯗꯦꯅꯦ꯫ ꯀꯩꯅꯣꯝꯇ ꯍꯪꯖꯒꯦ꯫ ꯀꯔꯤ ꯍꯥꯏꯕꯅꯣ, ꯏꯕꯦꯝꯃ? ꯇꯥꯗ, ꯗꯤꯔꯦꯛꯇꯔ ꯁꯥꯔꯕꯨ꯫ ꯑꯩꯈꯣꯏ ꯗꯤꯔꯦꯛꯇꯔ ꯎꯅꯗꯣꯏꯔꯥ? ꯑꯧ, ꯃꯥꯅꯦ꯫ ꯃꯥ ꯎꯅꯗꯣꯏꯗꯤ ꯑꯗꯨꯋꯥꯏꯗ ꯉꯥꯏꯍꯥꯛꯇꯪ ꯍꯦꯛ ꯐꯝꯃꯒ ꯉꯥꯏꯕꯤꯔꯣ꯫ ꯍꯣꯏ, ꯐꯅꯤ ꯇꯥꯗ꯫ ꯍꯜꯂꯣ, ꯇꯥꯕ꯭ꯔꯣ? ꯇꯥꯕ꯭ꯔꯥꯒ? ꯑꯩ ꯍꯧꯖꯤꯛ ꯃꯈꯣꯏ ꯑꯣꯐꯤꯁꯇ ꯂꯩꯔꯦ꯫ ꯗꯤꯔꯦꯛꯇꯔ ꯁꯥꯔꯁꯨ ꯌꯧꯔꯛꯇ꯭ꯔꯤꯗ꯫ ꯅꯠꯇꯤꯌꯦ, ꯒꯦꯔꯦꯟꯇꯔ ꯑꯣꯏꯒꯗꯕꯗꯣ ꯌꯨꯝꯅꯥꯛ ꯃꯥꯟꯅꯗꯕ ꯑꯃꯅ ꯑꯣꯏꯒꯗꯕꯅꯦꯌꯦ꯫ ꯉꯁꯥꯏꯗꯒꯤ ꯑꯗꯨ ꯂꯩꯇ ꯂꯩꯅꯦꯕ꯫ ꯍꯣꯏ, ꯐꯔꯦꯁꯦ, ꯑꯗꯣ ꯑꯩꯅ ꯌꯥꯅꯕ ꯑꯗꯨꯝ ꯉꯥꯡꯅꯔꯒꯦ꯫ ꯑꯗꯣ ꯉꯥꯏꯈꯣ, ꯊꯕꯛꯇꯨꯕꯨ ꯀꯌꯥꯝ ꯂꯣꯏꯁꯤꯜꯂꯒꯦ? ꯀꯔꯤ? ꯂꯣꯏꯗꯣꯔꯦꯕ? ꯑꯗꯣ ꯊꯕꯛ ꯃꯐꯝꯗꯅꯦ ꯑꯃꯨꯛ ꯊꯛꯆꯤꯟ ꯆꯨꯁꯤꯟꯗꯨꯅꯅꯦ ꯉꯥꯎꯁꯟ ꯐꯩꯖꯤꯟꯅꯕꯗꯤ ꯌꯥꯔꯣꯏ꯫ ꯑꯗꯨꯅ ꯇꯧꯔꯕꯗꯤꯅꯦ ꯑꯩꯗꯤꯅꯦ ꯄꯥꯕꯨꯡꯗ ꯂꯣꯏ ꯇꯥꯛꯊꯣꯛꯀꯅꯤ ꯍꯥꯏꯁꯤꯅꯤ꯫ ꯑꯁꯦꯡꯕꯒꯤꯔꯣ? ꯔꯤꯌꯦꯂꯤ? ꯍꯣꯏ ꯕꯥ, ꯂꯚ ꯌꯨ꯫ ꯊꯝꯃꯒꯦ꯫ ꯁꯥꯔ, ꯁꯥꯔ ꯂꯥꯛꯃꯟꯗꯕꯗꯨꯗ ꯁꯥꯔꯒꯤ ꯀꯥꯁꯤꯗ ꯍꯦꯛꯇ ꯆꯪꯉꯒ ꯉꯥꯏꯖꯔꯝꯂꯕꯅꯤ꯫ ꯌꯥꯏꯌꯦ, ꯀꯩꯁꯨ ꯀꯥꯏꯕ ꯂꯩꯇꯦꯗ꯫ ꯉꯥꯏꯍꯥꯛꯇꯪ ꯉꯥꯏꯅꯔꯦ, ꯋꯥꯔꯧꯕꯤꯕ ꯌꯥꯗꯦꯀꯣ꯫ ꯀꯩꯁꯨ ꯑꯩꯁꯦ ꯀꯥꯏꯗꯦꯗ꯫ ꯏꯃꯥꯟꯅꯕ ꯑꯃ ꯎꯅꯗꯕ ꯌꯥꯗꯕ ꯑꯃꯈꯛ ꯎꯅꯔꯨꯔꯕ, ꯑꯗꯨꯗ ꯑꯣꯐꯤꯁꯁꯦ ꯀꯥꯔꯛꯄ ꯈꯔ ꯊꯦꯡꯗꯣꯛꯈ꯭ꯔꯕ꯫ ꯑꯦꯅꯤꯋꯦ, ꯑꯩꯅ ꯅꯍꯥꯟ ꯍꯥꯏꯖꯈꯤꯕ ꯐꯣꯝꯗꯣ ꯐꯤꯜ ꯑꯞ ꯇꯧꯕꯤꯔꯛꯑꯕ? ꯁꯥꯔ, ꯐꯣꯝꯗꯤ ꯁꯤꯗ ꯂꯩꯖꯔꯦ꯫ ꯁꯥꯔ, ꯁꯥꯔ ꯈꯣꯏꯅ ꯄꯥꯝꯕꯤꯔꯤꯕ ꯄꯨꯝꯅꯃꯛ ꯃꯦꯟꯁꯤꯟꯖꯔꯕꯅꯤ꯫ ꯑꯗꯨꯗ ꯂꯨꯔꯤꯕꯗꯤ ꯁꯥꯔ, ꯒꯦꯔꯦꯟꯇꯔ ꯑꯣꯏꯒꯗꯕꯗꯣ ꯌꯨꯝꯅꯥꯛ ꯃꯥꯟꯅꯗꯕ ꯑꯃꯅ ꯑꯣꯏꯒꯗꯕꯅꯤ ꯍꯥꯏꯕꯗꯣ, ꯌꯨꯝꯅꯥꯛ ꯃꯥꯟꯅꯗꯕꯗꯣ ꯊꯤꯕꯗ ꯈꯔ ꯋꯥꯅ ꯊꯣꯛꯂꯕ꯫ ꯑꯗꯣ ꯌꯥꯔꯒꯗꯤ ꯁꯥꯔꯅ ꯌꯨꯝꯅꯥꯛ ꯃꯥꯟꯅꯕ ꯃꯤꯅ ꯑꯣꯏꯕ ꯌꯥꯅꯕ ꯈꯔ ꯁꯤꯟꯕꯤꯌꯣ꯫ ꯑꯩꯈꯣꯏꯒꯤ ꯑꯣꯐꯤꯁꯀꯤ ꯔꯨꯜꯗꯗꯤ ꯌꯨꯝꯅꯥꯛ ꯃꯥꯟꯅꯕꯅ ꯒꯦꯔꯦꯟꯇꯔ ꯑꯣꯏꯕꯁꯤ ꯌꯥꯗꯕꯅꯤ꯫ ꯁꯣꯝꯒꯤꯗꯃꯛꯇ ꯑꯣꯏꯇꯥꯔꯗꯤ ꯌꯥꯕ ꯇꯥꯔꯦꯗꯅ꯫ ꯑꯁꯦꯡꯕꯒꯤꯔꯣ? ꯑꯗꯨꯗꯤ ꯁꯥꯔ, ꯒꯥꯔꯤꯗꯤ ꯀꯔꯤ ꯅꯨꯃꯤꯠꯀꯨꯝꯕꯗ ꯂꯧꯕ ꯌꯥꯒꯅꯤ? ꯑꯩꯈꯣꯏꯅ ꯍꯥꯏꯖꯈꯤꯕ 50,000ꯗꯣ ꯗꯤꯄꯣꯖꯤꯠ ꯇꯧꯕꯤꯔꯣ, ꯑꯗꯨꯒ ꯍꯌꯦꯡꯃꯛ ꯏꯕꯣꯌꯥꯏꯃ ꯃꯣꯇꯣꯔ ꯚꯦꯍꯤꯀꯜ ꯑꯦꯖꯦꯟꯁꯤꯗꯒꯤ ꯑꯗꯣꯝꯅ ꯄꯥꯝꯕꯤꯔꯤꯕ ꯀꯥꯔꯗꯣ ꯈꯟꯕꯤꯕ ꯌꯥꯔꯒꯅꯤ꯫ ꯐꯅꯤ ꯁꯥꯔ, ꯑꯗꯨꯗꯤ ꯑꯩ ꯄꯩꯁꯥꯗꯣ ꯍꯌꯦꯡꯃꯛ ꯗꯤꯄꯣꯖꯤꯠ ꯇꯧꯅꯕ ꯇꯧꯖꯒꯦ꯫ ꯍꯣꯏ꯫ Thank you. ꯑꯗꯨꯗꯤ ꯑꯩ ꯑꯃꯨꯛ ꯌꯧꯖꯔꯒꯦ꯫ ꯀꯩꯅꯣꯝꯇ ꯍꯥꯏꯍꯧꯒꯦ꯫ ꯁꯥꯔ, ꯀꯔꯤ ꯑꯋꯥꯠꯄ ꯂꯩꯔꯤꯕꯒꯦ? ꯁꯤꯅ ꯑꯩꯈꯣꯏꯒꯤ ꯑꯣꯐꯤꯁꯀꯤ ꯑꯣꯏꯕꯗꯤ ꯅꯠꯆꯗ꯭ꯔꯦ꯫ ꯁꯤꯅ ꯄꯔꯁꯣꯅꯦꯜ ꯍꯥꯏꯖꯕ ꯇꯥꯔꯦꯀꯣ꯫ ꯑꯣ, ꯁꯥꯔ, ꯍꯦꯛꯇ ꯇꯥꯛꯄꯤꯌꯣ, ꯑꯩ ꯑꯗꯨꯝ ꯇꯥꯖꯒꯦ꯫ ꯁꯤ ꯍꯥꯏ ꯍꯥꯏꯗꯨꯅ ꯑꯩꯕꯨ ꯌꯥꯝꯅ ꯇꯧ ꯉꯝꯕ ꯑꯗꯣꯝꯅꯁꯨ ꯈꯟꯕꯤꯒꯅꯨ꯫ ꯍꯥꯏꯕꯗꯤ ꯑꯩꯈꯣꯏꯒꯤ ꯑꯦꯖ ꯕꯥꯔꯁꯦ ꯌꯨꯝ ꯄꯥꯟꯕ ꯌꯥꯕꯒꯤ ꯃꯇꯝ ꯑꯣꯏꯔꯕ꯭ꯔꯥꯅ ꯁꯨꯝ ꯈꯟꯖꯔꯤꯕ꯫ ꯀꯩꯅꯣ, ꯁꯥꯔ ꯏꯁꯥꯒꯤꯔꯣ ꯍꯥꯏꯕꯤꯔꯤꯁꯤꯕꯣ? ꯍꯣꯏ, ꯑꯩ ꯏꯁꯥꯃꯛꯀꯤꯅꯤ꯫ ꯀꯔꯤ ꯍꯥꯏꯗꯣꯏꯅꯣ, ꯁꯣꯝꯕꯨ ꯑꯩꯅ ꯑꯍꯥꯟꯕ ꯍꯦꯛ ꯎꯕ ꯃꯇꯝꯗꯨꯗ ꯑꯩꯅ ꯁꯣꯝꯕꯨ ꯅꯨꯡꯁꯤ꯫ ꯑꯁꯦꯡꯕꯅꯤ꯫ ꯁꯥꯔ, ꯋꯥꯐꯝꯗꯨꯃꯗꯤ꯫ ꯀꯩꯗꯧꯔꯝꯕ ꯑꯁꯤ ꯃꯄꯥꯟꯗ ꯅꯨꯄꯤ ꯃꯆꯥ ꯑꯃ ꯉꯁꯥꯏꯗꯩ ꯏꯕꯨꯡꯉꯣ ꯎꯅꯅꯦꯅ ꯉꯥꯏꯔꯤꯅꯦ꯫ ꯑꯣꯐꯤꯁꯀꯤ ꯑꯣꯏꯔꯒꯗꯤ ꯁ꯭ꯇꯥꯐ ꯃꯌꯥꯝ ꯑꯃ ꯂꯩꯁꯤꯗꯤ, ꯃꯣꯏꯒ ꯋꯥꯔꯤ ꯁꯥꯟꯅꯍꯟꯕ ꯌꯥꯗ ꯇꯥꯔꯦ꯫ ꯃꯥꯏꯁꯤ ꯑꯣꯐꯤꯁꯀꯤꯗꯤ ꯃꯥꯟꯗꯦ, ꯏꯕꯨꯡꯉꯣ ꯈꯣꯏꯒꯤ ꯏꯃꯨꯡ ꯃꯅꯨꯡꯒꯤ ꯃꯤ ꯃꯥꯜꯂꯤꯗ꯫ ꯀꯅꯥ ꯑꯣꯏꯖꯥꯠꯅꯣ? ꯑꯣ, ꯆꯪꯍꯜꯂꯣ, ꯆꯪꯍꯜꯂꯣ꯫ ꯍꯣꯏ, ꯍꯣꯏ꯫ ꯑꯩꯅꯅꯦ ꯍꯥꯏꯖꯕꯗ ꯂꯥꯟꯅꯗꯤ ꯈꯟꯕꯤꯒꯅꯨꯀꯣ꯫ ꯍꯥꯏꯕꯗꯤ ꯁꯤꯅ ꯑꯩꯒꯤ ꯊꯃꯣꯏꯒꯤ ꯑꯣꯏꯕ ꯋꯥꯅꯤ꯫ ꯌꯥꯝꯅ ꯂꯥꯟꯅ ꯈꯜꯂꯒꯗꯤ ꯑꯩꯅꯁꯨ ꯍꯦꯟꯅ ꯏꯀꯥꯏꯕ ꯍꯥꯏꯕꯗꯨ ꯑꯣꯏꯒꯅꯤ꯫ ꯁꯣꯝꯅ ꯄꯥꯝꯕꯤꯔꯤꯕ ꯀꯥꯔꯗꯣ ꯑꯩꯒ ꯑꯗꯨꯝ ꯆꯠꯃꯤꯟꯅꯔꯒ ꯑꯗꯨꯝ ꯂꯧꯁꯦ꯫ ꯀꯣ? ꯂꯥꯟꯅ ꯑꯗꯨꯝ ꯈꯟꯕꯤꯒꯅꯣꯕ꯫ ꯁꯤ ꯆꯒꯠ ꯂꯥꯏꯁꯤ ꯑꯃꯨꯛ ꯑꯣꯏꯔꯝꯃꯦ ꯇꯧꯔꯦ꯫ ꯍꯩ, ꯆꯒꯠ ꯂꯥꯏ, ꯅꯪꯗꯤ ꯀꯩꯗꯧ ꯂꯥꯛꯏꯅꯣ? ꯀꯅꯥꯅꯣ ꯁꯤ ꯅꯨꯄꯤꯁꯦ? ꯍꯥ? ꯍꯧꯖꯤꯛ ꯆꯠꯈꯤ ꯅꯨꯄꯤꯗꯣ ꯀꯅꯥꯅꯣ ꯍꯥꯏꯕꯅꯦ? ꯍꯩ, ꯃꯤ ꯑꯣꯐꯤꯁꯀꯤ ꯂꯣꯟ ꯂꯧꯕ ꯂꯥꯛꯄ ꯃꯤꯅꯤ, ꯀꯩꯗꯧꯔꯒꯦ? ꯑꯗꯨꯒ ꯅꯈꯣꯏꯅ ꯍꯧꯖꯤꯛ ꯁꯥꯟꯅꯔꯤꯕ ꯋꯥꯔꯤꯗꯨꯅ ꯀꯔꯤ ꯋꯥꯔꯤ? ꯍꯥ? ꯀꯔꯤ ꯋꯥꯔꯤꯅꯣ ꯍꯥꯏꯕꯅꯦ? ꯀꯔꯤ ꯋꯥꯔꯤ ꯁꯥꯟꯅꯔꯕ? ꯍꯩ, ꯁꯤꯗ ꯑꯣꯐꯤꯁꯁꯤꯗ ꯅꯨꯄꯤ ꯅꯨꯄꯥ ꯃꯌꯥꯝ ꯑꯃ ꯂꯥꯛꯏ, ꯋꯥꯔꯤ ꯁꯥꯟꯅꯗ ꯌꯥꯔꯤꯕ꯭ꯔꯣ? ꯀꯩꯅꯣꯅꯦꯍꯦ꯫ ꯑꯗꯨ ꯑꯣꯏꯔꯁꯨ ꯍꯧꯖꯤꯛꯀꯤ ꯅꯨꯄꯤꯗꯨꯒ ꯁꯥꯟꯅꯔꯤ ꯋꯥꯔꯤꯗꯨꯒ ꯃꯌꯥꯝꯒ ꯁꯥꯟꯅꯕ ꯋꯥꯔꯤꯒ ꯌꯥꯝ ꯊꯤꯅ ꯈꯦꯠꯅꯕꯗꯧ ꯇꯧꯋꯦ꯫ ꯏꯍꯦ, ꯇꯥꯗꯧꯕꯤ, ꯍꯧꯖꯤꯛꯇ ꯆꯠꯈꯤꯕ ꯅꯨꯄꯤꯗꯣ ꯃꯁꯛ ꯐꯖꯕ꯭ꯔꯥ? ꯃꯁꯛ ꯐꯖꯕ꯭ꯔꯥ ꯍꯥꯏꯕꯅꯤꯅꯦ꯫ ꯑꯁꯤꯕꯨ ꯑꯩꯉꯣꯟꯗ ꯍꯪꯅꯤ ꯀꯥꯏꯅ ꯍꯪꯉꯤꯅꯦ꯫ ꯑꯩ ꯌꯥꯝ ꯁꯥꯎꯅꯤꯡꯉꯤꯀꯣ꯫ ꯑꯣ, ꯅꯪꯒꯤꯁꯦ ꯐꯖꯩ ꯍꯥꯏꯔꯒꯅ ꯍꯔꯥꯎꯒꯦ ꯍꯥꯏꯕ ꯅꯠꯇ꯭ꯔꯥ? ꯊꯤ ꯍꯥꯏꯔꯒꯅ ꯁꯥꯎꯒꯦ ꯍꯥꯏꯕ ꯅꯠꯇ꯭ꯔꯣ? ꯑꯣ, ꯍꯥꯏꯔꯣꯏ꯫ ꯑꯩꯁꯨꯅꯦ ꯏꯕꯨꯡꯉꯣ, ꯃꯈꯣꯏꯗꯧꯅꯅꯦ ꯈꯪꯕ꯭ꯔꯥ? ꯌꯦꯛꯁꯤꯟ ꯆꯥꯁꯤꯟꯗꯅꯅꯦ, ꯁꯨꯃꯥꯏꯅ ꯁꯦꯠꯄꯒ ꯗ꯭ꯔꯦꯁꯀꯁꯦ ꯑꯩꯁꯨ ꯂꯣꯏ ꯁꯦꯠꯄ ꯉꯝꯖꯥꯠꯅꯤ ꯈꯪꯕ꯭ꯔꯥ? ꯅꯪꯅ ꯃꯣꯏꯗꯧꯅ ꯀꯦꯁꯟ ꯆꯥꯁꯤꯜꯂꯒ ꯅꯪꯗꯤ ꯀꯅꯥꯗ ꯑꯃꯨꯛ ꯎꯠꯂꯨꯗꯣꯏꯕ? ꯂꯩ꯫ ꯃꯃꯤꯠ ꯎꯅ ꯎꯅ ꯇꯥꯡꯕ, ꯃꯅꯥ ꯇꯥꯅ ꯇꯥꯅ ꯄꯪꯕ ꯄꯥꯈꯪ ꯌꯣꯡꯖꯥꯎ ꯑꯃ ꯂꯩꯌꯦ꯫ ꯃꯉꯣꯟꯗ ꯎꯠꯀꯦ ꯇꯧꯕ꯫ ꯌꯣꯡꯗ ꯎꯠꯇꯣꯏ ꯇꯥꯔꯗꯤ ꯃꯍꯥꯕꯂꯤ ꯌꯣꯡꯗ ꯑꯣꯏꯅ ꯎꯠꯂꯣ꯫ ꯑꯩ ꯌꯥꯝ ꯁꯥꯎꯅꯤꯡꯉꯦꯀꯣ ꯑꯩ ꯉꯁꯤ꯫ ꯁꯤꯗꯒꯤꯁꯨ ꯄꯣꯠꯂꯥꯞ ꯂꯥꯞꯇ꯭ꯔꯦꯕ꯫ ꯑꯩ ꯁꯥꯎꯅꯤꯡꯉꯛꯇꯅ ꯉꯁꯤꯀꯣ ꯅꯪꯒꯤ ꯑꯣꯐꯤꯁꯁꯤꯗ ꯑꯩ ꯈꯣꯡ ꯈꯨꯠ ꯇꯤꯡꯊꯣꯛꯑ ꯀꯞꯊꯣꯛꯆꯔꯁꯤꯅꯦ ꯍꯥꯏꯁꯤꯅꯦꯀꯣ ꯑꯩ꯫ ꯁ꯭ꯇꯥꯐ ꯃꯌꯥꯝ ꯑꯃ ꯂꯩ꯫ ꯍꯥꯟꯅꯗꯒꯤ ꯈꯔ ꯈꯔ ꯀꯞꯅꯤꯡ ꯂꯩꯔꯤꯉꯩꯁꯤꯗ꯫ ꯅꯪꯗꯤ ꯀꯩꯗꯧꯕꯩ ꯀꯞꯅꯤꯡꯉꯤꯕ? ꯍꯥ? ꯅꯪꯗꯤ ꯌꯨꯝꯗ ꯇꯣꯏꯅ ꯇꯣꯏꯅ ꯁꯨꯡꯂꯥꯛ ꯂꯥꯛꯇꯦ꯫ ꯅꯪ ꯎꯗ꯭ꯔꯒꯗꯤ ꯑꯩ ꯅꯨꯡꯉꯥꯏꯇꯤꯌꯦ ꯈꯪꯕ꯭ꯔꯣ? ꯑꯗꯣ ꯍꯧꯖꯤꯛ ꯑꯩꯗꯤ ꯎꯔꯕ ꯅꯠꯇ꯭ꯔꯣ? ꯌꯥꯔꯕ ꯅꯠꯇ꯭ꯔꯣ? ꯑꯗꯨ ꯑꯣꯏꯔꯁꯨ꯫ ꯉꯥꯏꯈꯣꯅꯦ ꯅꯪꯕꯣ, ꯁꯤꯗ ꯀꯅꯥ ꯂꯥꯛꯑꯣꯅ ꯂꯥꯛꯏꯅꯣꯕ? ꯕꯕꯥꯅ ꯆꯠꯂꯨꯁꯨ ꯍꯥꯏꯗꯅ ꯂꯥꯛꯄꯅꯦ꯫ ꯑꯩꯈꯣꯏ ꯄꯥꯕꯅ? ꯀꯩꯅꯣ, ꯑꯩꯅ ꯁꯤ ꯊꯕꯛ ꯇꯧꯕꯗ 15 ꯗꯦꯖ ꯈꯛ ꯁꯨꯗ ꯉꯥꯏꯔꯤ꯫ ꯊꯥ ꯑꯃ ꯑꯩ ꯇꯣꯂꯣꯞ ꯍꯦꯛ ꯐꯪꯕꯒ ꯑꯗꯨꯝ ꯌꯨꯝꯗ ꯂꯥꯛꯇꯧ ꯂꯩꯔꯦ꯫ ꯉꯥꯏꯈꯣ, ꯅꯪꯕꯨ ꯆꯥꯛꯄꯨ ꯆꯥꯔꯕꯅꯦ? ꯆꯥꯔꯛꯇ꯭ꯔꯤꯌꯦ꯫ ꯐꯔꯦ, ꯐꯔꯦ꯫ ꯑꯗꯨꯗꯤ ꯁꯦ, ꯇꯥꯏꯃꯤꯡꯁꯨ ꯊꯦꯡꯉꯦ꯫ ꯑꯗꯣ ꯅꯪ ꯀꯩꯅꯣꯗ, ꯄꯥꯔꯀꯤꯡꯐꯥꯎ ꯑꯩꯅ ꯗ꯭ꯔꯣꯞ ꯇꯧꯕꯤꯔꯒꯦ꯫ ꯑꯗꯨꯒꯅꯦ, ꯅꯪꯒꯤ ꯍꯣꯇꯦꯜꯗ ꯀꯩꯅꯣ ꯆꯥꯛꯇꯣ ꯑꯗꯣ ꯇꯥꯅꯤꯡꯊꯧꯔꯦꯝꯕ꯫ ꯀꯩꯅꯣ? ꯅꯪ ꯍꯌꯦꯡ ꯌꯨꯝꯗ ꯍꯜꯂꯛꯑꯀꯥꯟꯗ ꯕꯕꯥꯗ ꯑꯩ ꯅꯪꯒꯤ ꯅꯥꯛꯇ ꯂꯥꯛꯑꯝꯃꯦꯅ ꯍꯥꯏꯗꯣꯛꯄꯤꯒꯅꯨꯀꯣ꯫ ꯀꯔꯤꯅꯣ, ꯅꯪ ꯍꯧꯖꯤꯛꯇ ꯄꯥꯕꯅ ꯑꯩ ꯑꯣꯐꯤꯁꯇ ꯆꯠꯂꯨꯁꯣꯅ ꯂꯥꯛꯑꯦ꯫ ꯑꯗꯨꯗ ꯈꯪꯗꯦ, ꯍꯥꯏꯗꯣꯛꯄꯤꯒꯅꯨ ꯍꯥꯏꯁꯤꯅꯦ ꯑꯩꯅ꯫ ꯑꯣ, ꯍꯥꯏꯗꯣꯛꯑꯦ, ꯍꯥꯏꯗꯣꯛꯑꯦ꯫ ꯑꯗꯣ ꯍꯣꯔꯦꯟ ꯅꯪꯅ ꯆꯠꯈꯤꯕꯗꯅꯦ, ꯄꯥꯕꯒꯤ ꯆꯥꯕ ꯌꯥꯕ ꯄꯣꯠ ꯆꯩ ꯈꯔ ꯄꯨꯈꯣꯀꯣ, ꯑꯗꯨꯒ ꯍꯣꯏ, ꯍꯣꯏ꯫ ꯍꯣꯔꯦꯟ ꯅꯪꯅ ꯄꯨꯕ, ꯄꯥꯕꯗ ꯄꯤꯌꯣꯕ꯫ ꯅꯪꯅ ꯄꯨꯕ ꯍꯥꯏꯔꯒꯕꯨꯗꯤ ꯑꯩ ꯂꯣꯏ ꯄꯨꯕꯤꯈꯤꯒꯦ꯫ ꯍꯣꯏ, ꯂꯥꯛꯑꯣ, ꯂꯥꯛꯑꯣ, ꯂꯥꯛꯑꯣ꯫ ꯍꯦ! ꯃꯗꯨ ꯌꯥꯔꯣꯏ꯫ ꯃꯗꯨ ꯁꯨꯡꯌꯥ ꯌꯥꯔꯣꯏꯕ꯫ ꯀꯩꯒꯤꯅꯣ ꯍꯥꯏꯁꯤꯕꯣ? ꯀꯩꯒꯨꯝꯕ ꯑꯩꯅ ꯅꯪꯒꯤ ꯄꯣꯠ ꯆꯩꯗꯣ ꯍꯌꯦꯡ ꯄꯨꯗꯨꯅ ꯌꯨꯝ ꯆꯠꯈ꯭ꯔꯕ ꯃꯇꯝꯗ ꯕꯕꯥꯅ ꯑꯩ ꯅꯪꯒꯤ ꯅꯥꯛꯇ ꯆꯠꯂꯣꯏ ꯍꯥꯏꯕ ꯁꯣꯏꯗꯅ ꯈꯪꯈꯤꯅꯤꯌꯦ꯫ ꯑꯣ, ꯈꯪꯉꯣꯏ, ꯈꯪꯉꯣꯏ, ꯈꯪꯉꯣꯏ꯫ ꯂꯥꯛꯑꯣ, ꯂꯥꯛꯑꯣ, ꯈꯪꯉꯣꯏ꯫ ꯍꯣꯏ, ꯌꯥꯔꯦ꯫ ꯅꯪꯅ ꯑꯄꯪꯕ ꯁꯤꯅꯕ ꯍꯣꯠꯅꯔꯤꯗꯣ ꯑꯩ ꯂꯣꯏ ꯈꯪꯖꯥꯅꯤ, ꯈꯪꯕ꯭ꯔꯥ? ꯏꯁ, ꯑꯗꯨꯛ ꯁꯤꯡꯕ ꯅꯪꯕꯨ ꯑꯩꯅ ꯀꯃꯥꯏꯅ ꯑꯄꯪꯕ ꯁꯤꯗꯣꯏꯅꯣ ꯍꯥꯏꯁꯤꯕꯣ? ꯍꯦ, ꯂꯥꯛꯑꯣ, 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 ꯊꯦꯡꯉꯦ, ꯂꯥꯛꯑꯣ꯫ ꯑꯗꯣ ꯇꯥꯅꯤꯡꯊꯧꯔꯦꯝꯕ, ꯑꯩ ꯅꯪꯉꯣꯟꯗ ꯀꯩꯅꯣꯝꯇ ꯍꯥꯏꯒꯦ꯫ ꯀꯩꯅꯣ, ꯀꯩꯅꯣ? ꯍꯥꯏꯌꯣ, ꯍꯥꯏꯌꯣ꯫ ꯅꯪ ꯀꯩꯅꯣ ꯍꯥꯏꯌꯣꯃꯤ꯫ ꯑꯩꯉꯣꯟꯗ ꯃꯤꯅꯝꯕ ꯋꯥꯗꯤ ꯉꯥꯡꯒꯅꯨꯀꯣ꯫ ꯀꯩꯒꯨꯝꯕ ꯅꯪꯅ ꯑꯩꯕꯨ ꯃꯤꯔꯥꯏꯕꯤꯔꯕꯗꯤ, ꯅꯪ ꯍꯌꯦꯡ ꯇꯨꯡꯗ ꯅꯤꯡꯉꯝꯗꯕ ꯁꯣꯏꯗꯅ ꯂꯥꯛꯀꯅꯤ꯫ ꯍꯣꯏ, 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 ꯍꯣꯏ꯫ ꯃꯤꯅꯝꯃꯣꯏ, ꯃꯤꯅꯝꯃꯣꯏ꯫ ꯂꯥꯛꯑꯣ, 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 ꯆꯠꯂꯣ꯫ ꯅꯪꯅ ꯍꯥꯏꯕ ꯄꯣꯠꯇꯨꯗꯤ ꯑꯩ ꯄꯨꯕ ꯁꯨꯡꯉꯝ ꯉꯝꯃꯣꯏꯀꯣ꯫ ꯑꯩ ꯄꯨꯗ ꯌꯥꯔꯣꯏ꯫ ꯑꯩ ꯄꯨꯗ ꯌꯥꯔꯣꯏ꯫ ꯆꯠꯂꯨꯅꯦ, ꯆꯠꯂꯨꯅꯦ꯫ ꯑꯩ ꯁꯤ ꯆꯦꯟꯈ꯭ꯔꯦꯅꯦ꯫ ꯁꯣꯝ, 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 ꯁꯣꯝ꯫ ꯇꯥꯃꯣꯆꯧ ꯍꯣꯏ ꯊꯣꯡꯁꯦ ꯍꯥꯡꯉꯤꯅꯦ꯫ ꯑꯩꯕꯨ ꯀꯥꯇꯤꯒ ꯀ꯭ꯋꯥꯆꯞꯀꯗꯨꯕꯨ, ꯑꯣ, ꯌꯥꯎꯗꯤ ꯌꯥꯎꯔꯦ꯫ ꯑꯁ, ꯑꯔꯥꯡꯕꯝ ꯍꯥꯏꯕ ꯁꯤꯟꯐꯝꯁꯦ ꯐꯗꯤ ꯐꯩꯌꯦꯕꯕꯨ, ꯄꯥꯈꯪ ꯂꯤꯁꯜꯂꯛꯄꯅ ꯑꯔꯥꯡꯕꯝ ꯐꯝꯕꯁꯤꯗꯤ ꯃꯑꯣꯡ ꯑꯃꯅꯤꯅꯦ ꯁꯤꯗꯤ꯫ ꯐꯤꯔꯣꯏꯒꯨꯝꯕ ꯁꯣꯔꯥꯠꯀꯨꯝꯕ ꯆꯠꯄꯁꯤꯗꯤ ꯈꯔ ꯐꯩꯗꯣ, ꯍꯩꯖꯤꯡꯄꯣꯠꯀꯨꯝꯕ ꯂꯨꯍꯣꯡꯕꯩ ꯆꯠꯄꯁꯤꯅꯤ ꯏꯁꯥꯁꯦ ꯏꯄꯥꯏ ꯍꯧꯔꯤꯁꯦ꯫ ꯃꯣꯏꯒꯤ ꯙꯣꯟꯒꯤ ꯃꯈꯣꯟ ꯇꯥꯕꯗꯨꯅꯤꯅꯦ, ꯃꯣꯏꯒꯤ ꯙꯣꯟꯒꯤ ꯁꯑꯣꯟꯗ ꯊꯤꯟꯕ ꯅꯠꯇꯦꯅꯦ, ꯑꯩꯒꯤ ꯊꯃꯣꯏꯗ ꯊꯤꯟꯕꯅꯤꯅꯦ꯫ ꯑꯩ ꯆꯍꯤ ꯌꯥꯝꯖꯜꯂꯛꯄꯁꯤꯗ ꯑꯩ ꯂꯨꯍꯣꯡꯕꯒꯤ ꯑꯔꯥꯡꯕꯝꯗꯤ ꯑꯩ ꯐꯝꯕ ꯆꯠꯄ ꯌꯥꯗꯦ꯫ ꯑꯩ ꯁꯣꯔꯥꯠꯀꯨꯝꯕ ꯐꯤꯔꯣꯏꯒꯨꯝꯕ ꯅꯠꯇꯕ꯫ ꯑꯩ ꯉꯁꯤꯁꯨ ꯐꯤꯖꯝꯒꯤ ꯂꯨꯍꯣꯡꯕꯒꯤ ꯕꯥꯔꯇꯣꯟ ꯑꯩ ꯂꯧꯗ꯭ꯔꯕꯅꯤꯗꯣ꯫ ꯍꯦꯛ ꯆꯠꯂꯨꯕꯗ ꯑꯩ ꯏꯁꯥꯁꯦ ꯈꯪꯗꯣꯔꯤꯕ ꯇꯧꯕꯗ꯫ ꯅꯍꯥꯟꯁꯨ ꯑꯔꯥꯡꯕꯝ ꯑꯩꯈꯣꯏꯅꯤ ꯆꯪꯗꯅ ꯃꯥꯝꯇꯣꯞ ꯃꯌꯥꯏꯗ ꯂꯨꯍꯣꯡ ꯐꯥꯗꯨ ꯊꯥꯡꯖꯜꯂꯨꯕꯗ, ꯈꯪꯍꯧꯗꯅ ꯀꯔꯣꯝꯗꯒꯤꯅ ꯙꯣꯟ ꯃꯈꯣꯟ ꯇꯥꯕꯗ ꯈꯪꯗꯅ ꯊꯥꯗꯗꯅ ꯈꯣꯡꯕꯤ ꯀꯥꯏꯒꯦ ꯈꯤꯇꯪ ꯉꯥꯏꯔꯝꯃꯤꯗꯣ꯫ ꯑꯩ ꯄꯨꯟꯁꯤꯒꯤ ꯑꯩ ꯂꯨꯍꯣꯡꯕꯒꯤ ꯑꯔꯥꯡꯕꯝ ꯐꯝꯕꯁꯤꯡꯗ ꯑꯩ ꯆꯠꯄ ꯌꯥꯗ꯭ꯔꯦ꯫ ꯂꯥꯌꯦꯡꯐꯝ ꯐꯝꯕ ꯆꯠꯄ ꯌꯥꯔꯔꯣꯏ꯫ ꯑꯩꯁꯦ ꯂꯥꯏꯅꯥꯔ ꯀꯩꯅꯣꯝ ꯇꯧꯔꯦ ꯑꯩ꯫ ꯃꯇꯝ ꯆꯥꯅ ꯅꯨꯄꯤ ꯊꯤꯔꯤꯁꯤꯡꯁꯦ ꯅꯨꯡꯉꯥꯏꯖꯔꯤꯅꯤꯗ꯫ ꯑꯩꯅ ꯄꯣꯔꯛꯏꯕ ꯍꯩ ꯔꯥꯒꯁꯦ ꯑꯩꯒꯤ ꯑꯃꯗꯨ ꯂꯩꯔꯗꯤ ꯍꯥꯏꯇꯥꯔꯤꯕ꯭ꯔꯥ? ꯑꯩ ꯂꯧꯁꯤꯟ ꯂꯧꯅꯦꯍꯦ ꯀꯥꯅ ꯍꯥꯏꯕ ꯌꯥꯕꯅꯦ꯫ ꯑꯩꯒꯤꯗꯨ ꯂꯩꯇꯕꯅꯤꯅ ꯑꯩꯅ ꯀꯩꯅꯣ ꯑꯩꯅ ꯇꯧꯗꯣꯏꯁꯤꯕꯣ? ꯍꯣꯏ, ꯐꯩ꯫ ꯑꯩ ꯆꯍꯤ 60 ꯁꯨꯖꯅꯨ, 70 ꯁꯨꯖꯅꯨ, 80 ꯁꯨꯖꯅꯨ, ꯑꯩ ꯅꯨꯄꯤꯗꯤ ꯊꯤꯒꯅꯤ꯫ ꯑꯩ ꯆꯩꯁꯨ ꯁꯨꯔꯁꯨ ꯅꯨꯄꯤ ꯊꯤꯒꯅꯤ ꯑꯩ꯫ ꯑꯗꯨꯕꯨ ꯑꯩꯒꯤ ꯑꯃꯗꯨ ꯂꯩꯔꯀꯥꯟꯗ ꯑꯩꯅ ꯀꯃꯥꯏꯅ ꯀꯧꯅꯤꯒꯦ ꯍꯥꯏꯗꯣ ꯑꯩ ꯍꯧꯖꯤꯛꯇꯤ ꯍꯧꯅ ꯇꯝꯗꯕ ꯌꯥꯄꯣꯟꯇꯦ꯫ ꯑꯩ ꯇꯝꯒꯅꯤ꯫ ꯂꯩꯀꯥꯏꯒꯤ ꯃꯤꯒꯗꯤ ꯇꯥꯔꯣꯏꯗꯣꯏ ꯖꯥꯠꯂꯥ? ꯇꯥꯔꯤꯕ? ꯍꯥꯏ, ꯇꯥꯔꯤꯕꯅꯦ ꯍꯥꯏ꯫ ꯁꯤ ꯂꯧꯁꯜꯂꯨ ꯂꯥꯎꯅꯦ ꯍꯥꯏ꯫ ꯍꯥꯏ, ꯇꯥꯔꯤꯕ, ꯁꯤ ꯂꯧꯁꯜꯂꯨ ꯂꯥꯎꯅꯦ꯫ ꯍꯩ ꯔꯥꯒ ꯄꯣꯔꯛꯏꯅꯦ ꯅꯪꯕꯣ꯫ ꯋꯥꯕꯅ ꯁꯤꯔꯦ ꯍꯥꯏ꯫ ꯇꯥꯔꯤꯕ ꯅꯪꯕꯨ ꯁꯤ ꯂꯧꯁꯜꯂꯨ ꯂꯥꯎꯅꯦ ꯍꯥꯏ꯫ ꯅꯪꯗꯤ ꯀꯩꯗꯧꯔꯤꯕ? ꯇꯥꯃꯣꯆꯧ, ꯑꯩ ꯀꯩꯅꯣꯅꯦ꯫ ꯍꯦ, ꯑꯣꯟꯂꯥꯏꯟ ꯅꯪꯗꯤ ꯀꯩꯗꯧꯔꯤꯕ? ꯍꯥꯏ, ꯌꯣ, ꯃꯤ ꯎꯁꯤꯠꯇꯕ ꯁꯥ꯫ ꯍꯦ, ꯅꯪ ꯌꯨꯝꯁꯤ ꯀꯩꯗꯧꯔꯝꯃꯤꯅꯣ? ꯍꯥ, ꯁꯦꯡꯅ ꯈꯨꯝꯃꯣ꯫ ꯑꯁ, ꯑꯩ ꯁꯦꯡꯅ ꯍꯥꯏꯒꯦ, ꯑꯝꯇ ꯇꯥꯕꯤꯌꯨ ꯀꯩꯗꯧꯒꯦ? ꯅꯪ ꯌꯨꯝꯁꯤ ꯇꯥꯃꯣꯆꯧ, ꯑꯩ ꯁꯨꯃꯥꯏꯅ ꯇꯧꯕꯅꯦ꯫ ꯍꯥ? ꯑꯩꯁꯦ ꯁꯪꯕꯥꯅꯕꯤꯅ ꯁꯤꯗ ꯎꯅꯁꯦ ꯍꯥꯏꯅꯕ꯫ ꯑꯗꯨꯗ ꯑꯩ ꯁꯨꯝ ꯃꯥ ꯂꯥꯛꯃꯟꯗꯕꯗ ꯏꯃꯨꯡꯗ ꯉꯥꯏꯍꯥꯛ ꯄꯣꯊꯥꯔꯝꯕꯅꯦ꯫ ꯑꯣ, ꯅꯣꯏꯅ ꯑꯩꯒꯤ ꯌꯨꯝꯁꯤ ꯔꯦꯁꯇꯨꯔꯦꯟ ꯑꯣꯏꯅ ꯈꯟꯕꯩ ꯋꯥꯅꯤ꯫ ꯑꯩ ꯅꯠꯇꯦ꯫ ꯍꯥ, ꯀꯦꯕꯤꯟ ꯑꯣꯏꯅ ꯎꯕꯩ ꯋꯥꯅꯤꯅꯦ꯫ ꯑꯗꯨꯗꯤ ꯎꯗꯦ, ꯇꯥꯗ꯫ ꯍꯣꯏ꯫ ꯍꯩ, ꯃꯌꯥꯡ ꯁꯛꯄꯤ ꯃꯥꯟꯕꯤꯗꯨ ꯂꯥꯛꯈꯤꯁꯅꯨ꯫ ꯑꯩ ꯅꯣꯏꯅꯤ, ꯑꯩ ꯐꯥꯔꯒ ꯑꯩ ꯃꯩꯔꯥ ꯄꯥꯏꯕꯤ ꯄꯤꯊꯣꯛꯀꯅꯤ꯫ ꯑꯩꯈꯣꯏ ꯀꯩꯅꯥ ꯈꯪꯗꯦ꯫ ꯑꯝꯇ ꯂꯩꯔꯝꯃꯨ, ꯑꯩ ꯂꯩꯁꯦ꯫ ꯇꯥꯗ, ꯑꯝꯇ ꯉꯥꯏꯕꯤꯈꯣ, ꯑꯝꯇ ꯁꯥꯎꯕꯤꯅꯨ ꯀꯩꯗꯧꯒꯦ? ꯅꯠꯇꯦ, ꯑꯩꯈꯣꯏꯅꯤꯅꯕꯨ ꯇꯥꯗ ꯌꯥꯅꯤꯡꯗꯕ ꯀꯔꯤ ꯊꯕꯛ ꯇꯧꯔꯒꯦ? ꯑꯩꯅ ꯌꯥꯅꯤꯡꯗꯕ ꯍꯥꯏꯕꯕꯨ ꯃꯤ ꯀꯅꯥꯝꯇ ꯂꯩꯇꯕ ꯏꯃꯨꯡꯁꯤꯗꯒꯤ ꯅꯪꯅ ꯊꯣꯔꯛꯏꯁꯤꯅꯤꯅꯦ꯫ ꯁꯪꯕꯥꯅꯕꯤ ꯉꯥꯏꯔꯝꯃꯤꯁꯤꯅꯤꯅꯦ꯫ ꯍꯦ, ꯅꯪ ꯆꯠꯈꯤꯕ ꯌꯥꯔꯣꯏ꯫ ꯀꯩꯒꯨꯝꯕ ꯅꯣꯏꯅꯤ ꯐꯥꯔꯣ, ꯑꯩꯁꯤ ꯑꯩꯅ ꯌꯥꯗ ꯇꯧꯍꯜꯂꯤꯅꯦ ꯍꯥꯏꯔꯣꯏꯗ꯭ꯔꯣ? ꯑꯩꯁꯦ ꯃꯩ ꯆꯠꯄ ꯌꯥꯕ ꯄꯥꯈꯪ ꯅꯠꯇꯦ꯫ ꯌꯨꯝꯁꯤꯗ ꯂꯩꯔꯝꯃꯤꯁꯦ ꯑꯩ ꯏꯊꯟꯗꯅꯦꯃꯤ ꯅꯪꯕꯣ꯫ ꯑꯩ ꯃꯌꯥꯡ ꯁꯛꯄꯤ ꯃꯥꯟꯕꯤ ꯐꯣꯔꯦꯟ ꯂꯥꯏꯔꯕꯤꯗꯨ ꯂꯥꯛꯑꯗꯤ ꯅꯣꯏꯅꯤ ꯁꯨꯔꯣꯏꯗ꯭ꯔꯣ? ꯍꯥ? ꯑꯩ ꯅꯪ ꯆꯠꯈꯤꯕ ꯌꯥꯔꯣꯏ꯫ ꯅꯪ ꯃꯤ ꯎꯁꯤꯠꯇꯕ ꯇꯧꯔꯤꯅ꯫ ꯑꯁ, ꯑꯝꯇ ꯁꯥꯎꯕꯤꯒꯅꯨ ꯀꯩꯗꯧꯒꯦ ꯇꯥꯗ? ꯆꯨꯝꯅ ꯁꯨꯝ ꯋꯥꯔꯤ ꯁꯥꯟꯅꯒꯦꯅ ꯉꯥꯏꯔꯝꯕꯅꯦꯃꯤ ꯅꯪꯕꯣ꯫ ꯀꯔꯤ ꯆꯨꯝꯅ ꯋꯥꯔꯤ ꯁꯥꯟꯅꯕ? ꯑꯩ ꯈꯪꯉꯦ꯫ ꯅꯣꯏꯅꯤ ꯑꯩ ꯂꯩꯇ꯭ꯔꯀꯥꯟꯗ ꯑꯩꯒꯤ ꯏꯃꯨꯡꯁꯤꯗ ꯍꯦꯛ ꯍꯦꯛ ꯆꯥꯛ ꯊꯣꯡꯕꯤ ꯁꯥꯟꯅꯩ ꯍꯥꯏꯕ꯫ ꯍꯣꯏ, ꯅꯣꯏꯅꯤ ꯆꯠꯈꯤꯕ ꯌꯥꯔꯣꯏ꯫ ꯅꯠꯇꯦ꯫ ꯅꯪꯀꯣ ꯑꯃꯨꯛꯁꯨ ꯂꯥꯛꯈꯤꯁꯅꯨ, ꯑꯩ ꯉꯥꯏꯒꯅꯤ, ꯑꯩ ꯍꯥꯏꯁꯤꯅꯤ꯫ ꯇꯥꯗ, ꯆꯨꯝꯅ ꯁꯨꯝ ꯋꯥꯔꯤ ꯁꯥꯟꯅꯒꯦꯅ ꯉꯥꯏꯔꯝꯕꯅꯦꯃꯤ꯫ ꯆꯨꯝꯅ ꯁꯨꯝ ꯋꯥꯔꯤ ꯁꯥꯕ ꯅꯠꯇꯦ, ꯑꯩ ꯈꯪꯉꯦ꯫ ꯃꯄꯥꯟꯗ ꯁꯥꯕ ꯌꯥꯗꯕ ꯏꯃꯨꯡꯗ ꯁꯥꯒꯗꯕ ꯋꯥꯔꯤꯅꯤ, ꯑꯩ ꯈꯪꯉꯦ꯫ ꯃꯄꯥꯟꯗ ꯑꯗꯨꯝ ꯁꯥꯕ ꯌꯥꯕ ꯋꯥꯔꯤꯅꯦꯃꯤ ꯇꯥꯗ ꯅꯪꯕꯣ꯫ ꯑꯩ ꯁꯦꯡꯅ ꯈꯨꯝꯃꯣ꯫ ꯑꯗꯨꯗꯤ ꯀꯔꯤꯒꯤ ꯅꯪ ꯑꯩꯒꯤ ꯏꯃꯨꯡꯗꯩ ꯊꯣꯔꯛꯏ? ꯑꯗꯨꯗꯤ ꯅꯪ ꯑꯩꯒꯤ ꯏꯃꯨꯡꯗ ꯀꯔꯤ ꯄꯣꯠ ꯍꯨꯔꯥꯟꯒꯦ ꯆꯪꯉꯨꯅꯣ ꯍꯥꯏꯌꯣ꯫ ꯑꯩ, ꯇꯥꯗ, ꯑꯁ, ꯍꯨꯔꯥꯟꯕ ꯀꯩ, ꯇꯥꯗ, ꯑꯝꯇ ꯇꯥꯕꯤꯈꯣ꯫ ꯑꯩ ꯄꯣꯠ ꯑꯃꯠꯇ ꯍꯨꯔꯥꯟꯗꯦ, ꯇꯥꯗ꯫ ꯑꯩ ꯋꯥꯁꯣꯁꯨ ꯋꯥꯁꯛꯀꯦ, ꯇꯥꯗ꯫ ꯑꯩ ꯄꯣꯠ ꯑꯝꯇ ꯍꯨꯔꯥꯟꯗꯦ꯫ ꯀꯩ ꯄꯣꯠ ꯍꯨꯔꯥꯟꯂꯤ ꯁꯦꯡꯅ ꯈꯨꯝꯃꯨ꯫ ꯇꯥꯗ, ꯍꯨꯔꯥꯟꯗꯦꯃꯤ ꯅꯪꯕꯣ꯫ ꯑꯩ ꯄꯣꯠ ꯑꯝꯇ ꯍꯨꯔꯥꯟꯗꯦ, ꯋꯥꯁꯣꯁꯨ ꯋꯥꯁꯛꯀꯦ ꯍꯥꯏꯔꯦꯗꯅ꯫ ꯑꯗꯨꯗꯤ ꯅꯪ ꯀꯔꯤꯒꯤ ꯏꯃꯨꯡꯗ ꯆꯪꯉꯨꯅꯣ ꯊꯣꯔꯛꯑꯦ ꯍꯥꯏꯌꯣ꯫ ꯍꯥꯏꯌꯣ꯫ ꯑꯗꯨ ꯇꯥꯗ, ꯑꯩ ꯄꯣꯠꯇꯤ ꯑꯝꯇ ꯍꯨꯔꯥꯟꯗꯦꯀꯣ, ꯇꯥꯗ꯫ ꯑꯩ ꯑꯗꯨ ꯅꯪ ꯀꯔꯤꯒꯤ ꯏꯃꯨꯡꯗ ꯊꯣꯔꯛꯑꯦ ꯍꯥꯏꯌꯣ꯫ ꯑꯁ, ꯇꯥꯗ, ꯑꯩ ꯆꯨꯝꯅ ꯁꯨꯝ ꯁꯪꯕꯥꯅꯕꯤ ꯉꯥꯏꯕꯒꯤ ꯏꯃꯨꯡꯗ ꯉꯥꯏꯍꯥꯛ ꯁꯨꯝ ꯄꯣꯊꯥꯔꯝꯕꯅꯤꯀꯣ꯫ ꯑꯣ꯫ ꯑꯩꯒꯤ ꯏꯃꯨꯡꯗꯒꯤ ꯅꯪ ꯀꯔꯤ ꯀꯔꯤ ꯍꯨꯔꯥꯜꯂꯤ? ꯇꯥꯗ, ꯀꯔꯤ ꯍꯨꯔꯥꯟꯗꯦ ꯍꯥꯏꯔꯦꯅꯣ? ꯁꯨꯝ ꯍꯥꯏꯗꯣ ꯀꯔꯤꯅꯣ? ꯀꯔꯤ ꯀꯔꯤ ꯆꯥꯊꯣꯛꯏ? ꯑꯩꯉꯣꯟꯗ ꯌꯥꯎꯕ꯭ꯔꯥ ꯌꯦꯡꯉꯨ ꯂꯥꯛꯑꯣ ꯑꯗꯨꯗꯤ꯫ ꯑꯣ, ꯐꯔꯦ, ꯑꯗꯨꯗꯤ ꯅꯪ ꯑꯩꯅ ꯆꯦꯛ ꯇꯧꯕ ꯇꯥꯏ ꯉꯁꯤꯗꯤ꯫ ꯅꯪ ꯂꯦꯡꯕ ꯌꯥꯔꯣꯏ꯫ ꯍꯦ, ꯍꯦ, ꯅꯪ ꯂꯦꯡꯕ ꯌꯥꯔꯣꯏ꯫ ꯑꯩ ꯄꯣꯠ ꯑꯝꯇ ꯍꯨꯔꯥꯟꯗꯦ꯫ ꯍꯦ, ꯄꯣꯠ ꯑꯝꯇ ꯍꯨꯔꯥꯟꯗꯦ꯫ ꯀꯩ ꯍꯨꯔꯥꯜꯂꯤ ꯅꯔꯣꯟ ꯆꯨꯝꯃꯨ꯫ ꯑꯩ ꯅꯔꯣꯟ ꯆꯨꯝꯃꯨ꯫ ꯑꯗꯨ ꯇꯥꯗ, ꯂꯥꯏꯅꯗꯤ ꯌꯥꯔꯣꯏ꯫ ꯏꯃꯨꯡꯗꯒꯤ ꯄꯣꯠꯇꯤ ꯑꯃꯠꯇ ꯍꯨꯔꯥꯟꯗꯦ꯫ ꯑꯦ, ꯀꯩ ꯍꯨꯔꯥꯜꯂꯤ ꯍꯥꯏꯌꯨ꯫ ꯑꯗꯨꯕꯨ ꯑꯩ ꯆꯥꯛ ꯂꯥꯝꯃꯟꯈꯤꯗꯅ ꯀꯔꯤꯒꯨꯝꯕ ꯈꯔꯗꯤ ꯆꯥꯊꯣꯛꯎꯔꯦ꯫ ꯑꯩꯅ ꯅꯨꯡꯗꯥꯡ ꯀꯥꯡꯁꯣꯏ ꯊꯣꯡꯅꯕ ꯊꯅꯝꯕ ꯎꯀꯥꯕꯤ ꯑꯌꯥꯏꯕꯗꯨ ꯅꯪ ꯆꯥꯊꯣꯛꯑꯦ ꯅꯠꯇ꯭ꯔꯥ? ꯇꯥꯗ, ꯎꯀꯥꯕꯤꯗꯤ ꯑꯩ ꯁꯨꯡꯆꯥ ꯆꯥꯗꯦ, ꯎꯀꯥꯕꯤ ꯑꯩ ꯆꯥꯗꯦꯕ꯫ ꯑꯗꯨꯗꯤ ꯅꯪ ꯀꯔꯤ ꯆꯥꯏ ꯍꯥꯏꯌꯨ꯫ ꯇꯥꯗ, ꯑꯝꯇ ꯍꯥꯏꯒꯦ, ꯃꯨꯟꯅ ꯇꯥꯕꯤꯌꯨ, ꯀꯩꯗꯧ ꯄꯪꯁꯥꯎ ꯁꯥꯎꯒꯠꯂꯤ꯫ ꯇꯥꯗ, ꯑꯩ ꯍꯥꯏꯒꯦ꯫ ꯅꯔꯣꯟ ꯆꯨꯝꯃꯨ꯫ ꯇꯥꯗꯅ ꯏꯃꯨꯡꯗ ꯄꯣꯂꯥꯡꯅ ꯀꯨꯞꯁꯜꯂꯒ ꯊꯝꯃꯝꯕ ꯐꯣꯂꯥꯗꯣ, ꯃꯗꯨꯃꯗꯤ ꯑꯩ ꯆꯥꯛ ꯂꯥꯝꯃꯟꯈꯤꯗꯅ ꯆꯥꯊꯣꯛꯈ꯭ꯔꯦ꯫ ꯍꯥ? ꯑꯩꯅ ꯄꯣꯂꯥꯡꯅ ꯀꯨꯞꯄꯒ ꯊꯅꯝꯕ ꯐꯣꯂꯥꯗꯣ ꯅꯪ ꯆꯥꯊꯣꯛꯈ꯭ꯔꯦꯕ? ꯍꯣꯏ, ꯑꯩ ꯆꯥꯛ ꯂꯥꯝꯃꯟꯗꯅ ꯇꯧꯕꯅꯤ, ꯁꯥꯎꯕꯤꯅꯨꯀꯣ꯫ ꯀꯩꯅꯣꯅꯦ ꯍꯥꯏꯔꯤꯁꯤꯕꯣ? ꯀꯩꯗꯧꯔꯒꯦ ꯇꯥꯗ? ꯀꯩ ꯆꯥꯁꯜꯂꯨꯔꯒꯦ? ꯀꯩꯁꯨ ꯇꯧꯗꯦ꯫ ꯅꯠꯇꯦ, ꯃꯍꯥꯎꯗꯤ ꯀꯝꯗꯧꯏ? ꯑꯁ! ꯈꯨꯠꯀꯁꯨ ꯍꯧꯖꯤꯛꯐꯥꯎ ꯊꯨꯝꯃꯤ꯫ ꯑꯩꯈꯣꯏ ꯊꯨꯝꯅꯕ ꯑꯃ ꯌꯥꯎꯅ ꯍꯥꯎꯏ ꯇꯥꯗ꯫ ꯑꯗꯣ ꯑꯩꯅ ꯉꯔꯥꯡ ꯆꯥꯒꯦꯅ ꯑꯩꯅ ꯂꯥꯏꯔꯤꯛ ꯇꯥꯐꯝꯗꯒꯤ ꯄꯣꯔꯛꯄ ꯐꯣꯂꯥꯅꯤꯅꯦ ꯑꯗꯣ꯫ ꯑꯗꯨꯅꯦꯃꯤ ꯍꯥꯎꯔꯤꯁꯦ ꯇꯥꯗ ꯅꯪꯕꯣ꯫ ꯅꯪꯅ ꯆꯥꯔꯤꯗꯣ ꯑꯅꯤꯔꯛ ꯊꯣꯛꯅ ꯇꯣꯠꯂꯕ ꯐꯣꯂꯥꯅꯦꯃꯤ꯫ ꯑꯦꯔꯥ, ꯑꯃꯈꯛꯇꯅꯤꯗ꯫ ꯑꯅꯤꯔꯛ ꯇꯣꯠꯂꯦ꯫ ꯑꯃꯈꯛꯇꯅꯤ꯫ ꯑꯅꯤꯔꯛꯅꯤ꯫ ꯑꯩꯅ ꯆꯥꯒꯦꯅ ꯄꯨꯔꯒ ꯊꯅꯝꯕꯗ ꯑꯩꯈꯣꯏꯒꯤ ꯍꯧꯗꯣꯡ ꯑꯔꯥꯟꯕꯤ ꯃꯤꯆꯣꯠꯄꯤꯗꯨꯅ ꯇꯞ ꯇꯥꯏ ꯆꯥꯁꯤꯜꯂꯒ ꯉꯝꯗ꯭ꯔꯕ ꯀꯩꯅꯣ ꯑꯃꯨꯛ ꯂꯣꯏ ꯊꯤꯗꯣꯛꯑ ꯊꯅꯝꯃꯝꯃꯤ꯫ ꯑꯩꯅ ꯐꯤꯔꯣꯏ ꯆꯠꯄ ꯊꯦꯡꯉꯦꯅ ꯍꯣꯔꯦꯟ ꯆꯥꯏꯕ ꯇꯥꯔꯦꯅ ꯀꯨꯞꯁꯜꯂꯒ ꯑꯩꯅ ꯄꯣꯂꯥꯡꯅ ꯊꯅꯝꯕꯅꯤꯅꯦ꯫ ꯑꯩꯅ ꯆꯥꯏꯗꯣ ꯍꯧꯗꯣꯡ꯫ ꯐꯔꯦ, ꯐꯔꯦ꯫ ꯅꯪꯅ ꯁꯦꯡꯗꯣꯛꯄꯤꯔꯝꯃ ꯑꯩ ꯇꯟ ꯂꯩꯔꯝꯃꯤ꯫ ꯐꯔꯦ꯫ ꯇꯥꯗ, ꯏꯁꯤꯡ ꯈꯤꯇ ꯄꯤꯌꯨ, ꯇꯥꯗ꯫ ꯏꯁꯤꯡ ꯂꯩꯇꯦ꯫ ꯆꯠꯂꯣ, ꯆꯠꯂꯣ꯫ ꯅꯣꯏ ꯕ꯭ꯔꯥꯟꯗꯦꯗꯀꯤ ꯑꯣꯟꯂꯥꯏꯟꯗꯩ ꯊꯛꯎꯔꯣ, ꯆꯠꯂꯣ, ꯏꯁꯤꯡ꯫ ꯇꯥꯗ, ꯑꯩ ꯊꯣꯛ ꯂꯥꯎꯅ ꯂꯣꯏꯔꯦ, ꯏꯁꯤꯡ ꯈꯤꯇ ꯄꯤꯌꯨꯗ꯫ ꯍꯣꯏ, ꯍꯧꯗꯣꯡꯗꯧꯅ ꯏꯀꯥꯏ ꯈꯪꯗꯕ ꯅꯣꯏꯗꯤ ꯍꯧꯗꯣꯡꯒꯤ ꯁꯦꯀꯦꯟ ꯍꯦꯟ ꯆꯥꯔ ꯏꯀꯥꯏ ꯈꯪꯒꯗꯧꯅꯦ꯫ ꯍꯦ, ꯇꯥꯗ, ꯍꯧꯗꯣꯡꯗꯣ ꯇꯧꯕꯤꯒꯅꯤ ꯍꯥꯏꯕꯤꯔꯛꯀꯗ꯫ ꯆꯠꯂꯣ, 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 ꯌꯥꯔꯦ꯫ ꯐꯔꯦ, ꯇꯥꯗ, ꯑꯩ ꯆꯠꯂꯒꯦ, ꯊꯣꯛ ꯂꯥꯎꯅ ꯂꯣꯏꯔꯦ꯫ ꯁꯪꯕꯥꯅꯕꯤ ꯂꯥꯛꯑꯗꯤ ꯑꯩ ꯉꯥꯏꯔꯦ, ꯂꯥꯛꯑꯝꯃꯦꯅ ꯈꯔ ꯇꯝꯕꯤꯔꯣ, ꯌꯥꯔꯦ꯫ ꯑꯦ, ꯉꯥꯏꯈꯣ, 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 ꯉꯥꯏꯈꯣ꯫ ꯍꯩ, ꯀꯕꯣꯛꯀꯁꯦ ꯆꯥꯒꯦꯗꯧꯅꯤ꯫ ꯉꯥꯏꯈꯣ, ꯑꯩ ꯍꯧꯗꯣꯡ ꯀꯧꯈꯤꯒꯦ꯫ ꯀꯃꯥꯏꯅ ꯇꯧꯅꯤ ꯃꯣꯏꯁꯦ? ꯑꯩꯅ ꯆꯪꯗꯅꯕꯅꯦꯅ ꯁꯣ ꯂꯣꯟꯖꯜꯂ ꯊꯅꯝꯃꯤ꯫ ꯑꯗꯨꯁꯨ ꯑꯗꯨꯁꯨ ꯃꯣꯏꯅ ꯁꯣ ꯊꯝꯐꯝ ꯈꯪꯗꯅ ꯍꯦꯛꯇ ꯍꯥꯡꯇꯣꯛꯑ ꯆꯪꯉꯝꯕ꯫ ꯃꯤ ꯂꯩꯕ ꯃꯥꯟꯅꯕꯅꯤꯅ ꯑꯩꯅ ꯉꯥꯁꯜꯂ ꯊꯅꯝꯃꯤ, ꯑꯗꯨꯁꯨ ꯆꯪꯉꯝꯕ꯫ ꯍꯩ, ꯁꯤꯗꯒꯤꯗꯤ ꯑꯩ ꯏꯟꯆꯤ 4 ꯌꯣꯠꯄꯤ ꯑꯃꯃꯝ ꯊꯥꯔ ꯊꯥꯔ ꯊꯅꯝꯗꯕ ꯌꯥꯗ꯭ꯔꯦ꯫ ꯊꯥꯗꯣꯏ! ꯊꯥꯗꯣꯏ! ꯑꯩ ꯍꯣꯔꯦꯟ ꯑꯩꯉꯣꯟꯗ ꯄꯥꯕꯨꯡꯅ ꯉꯥꯡꯍꯟꯕ ꯌꯥꯔꯣꯏꯀꯣ꯫ ꯑꯩꯒꯤ ꯊꯥꯗꯣꯏꯁꯤ ꯑꯩꯅ ꯍꯥꯏꯔꯤꯃꯈꯩꯗꯤ ꯌꯥꯏꯁꯦ꯫ ꯑꯩꯅ ꯁꯦꯠꯂꯨ ꯍꯥꯏꯕ ꯐꯤꯖꯣꯜ ꯃꯥ ꯑꯗꯨꯃꯛ ꯁꯦꯠꯂꯤ꯫ ꯄꯨꯝꯅꯃꯛꯁꯤꯡ ꯑꯁꯤ ꯄꯥꯕꯨꯡꯒꯤ ꯃꯥꯌꯣꯛꯇ꯫ ꯑꯩꯒꯤ ꯊꯥꯗꯣꯏꯒꯤ ꯄ꯭ꯔꯣꯕ꯭ꯂꯦꯝ, ꯏꯆꯟꯅꯨꯄꯤ ꯁꯪꯕꯥꯅꯤꯒꯤ ꯄ꯭ꯔꯣꯕ꯭ꯂꯦꯝ, ꯑꯗꯨꯒ ꯅꯥꯀꯜ ꯑꯃꯔꯣꯝꯗꯅ ꯑꯩꯒꯤ ꯅꯤꯡꯉꯥꯏ ꯌꯥꯝ ꯆꯥꯎꯕꯤ ꯑꯃꯗꯨꯒꯤ ꯄ꯭ꯔꯣꯕ꯭ꯂꯦꯝ꯫ ꯄ꯭ꯔꯣꯕ꯭ꯂꯦꯝ ꯃꯌꯥꯝꯁꯤ ꯑꯩꯅ ꯑꯃꯒ ꯑꯃꯒ ꯇꯣꯠꯁꯤꯟꯅꯗꯅ, ꯌꯦꯠꯁꯤꯟꯅꯗꯅ ꯀꯟꯇ꯭ꯔꯣꯜ ꯇꯧꯗꯨꯅ ꯊꯝꯃꯤ꯫ ꯇꯟꯖꯥꯁꯤꯗ ꯐꯣꯟ ꯑꯃꯨꯛ ꯇꯧꯁꯤꯜꯂꯦ ꯇꯧꯁꯦ꯫ ꯑꯩ ꯂꯥꯛꯑꯒꯦ꯫ ꯍꯣꯏꯅꯦ, ꯂꯥꯛꯑꯒꯦꯅꯦ꯫ ꯑꯁ, ꯂꯥꯛꯑꯒꯦ ꯍꯥꯏꯕ ꯃꯇꯝꯗ ꯅꯪ ꯁꯨꯝ ꯄꯪꯉꯥꯡ ꯉꯥꯡꯉꯤ꯫ ꯍꯣꯏꯅꯦ, ꯍꯣꯏꯅꯦ, ꯅꯨꯡꯁꯤꯅꯤ꯫ ꯅꯨꯡꯁꯤꯕꯒꯤ ꯋꯥꯗꯤ ꯅꯉꯣꯟꯗꯒꯤ ꯍꯦꯟꯅ ꯅꯨꯡꯁꯤꯕ ꯑꯃ ꯇꯥꯏꯕꯪꯄꯥꯟꯁꯤꯗ ꯂꯩꯄꯣꯠꯇꯦꯅꯦ꯫ ꯑꯩ, ꯅꯪꯕꯨ ꯅꯍꯥꯟ ꯑꯩꯅ ꯂꯤꯛ ꯑꯃ ꯁꯥꯕꯤꯕꯗꯣ ꯅꯪ ꯄꯥꯝꯗ꯭ꯔꯕꯣ? ꯅꯪꯅ ꯄꯥꯝꯗ꯭ꯔꯒꯅ ꯑꯅꯧꯕ ꯑꯃ ꯁꯥꯕꯤꯕꯁꯤ ꯉꯥꯏꯗꯅ꯫ ꯍꯣꯏꯅꯦ, ꯍꯣꯏꯅꯦ꯫ ꯑꯦꯔꯥ, ꯌꯨꯝꯒꯤꯁꯤꯗꯤ ꯁꯨꯝ ꯅꯨꯄꯤꯅꯦꯅ ꯊꯝꯃꯤꯕ ꯍꯥꯏꯗꯨꯅꯤꯗ꯫ ꯍꯣꯏꯅꯦ, ꯍꯣꯏꯅꯦ꯫ ꯑꯣ, ꯅꯪ ꯗꯣꯛꯇꯔꯒꯤ ꯔꯤꯄꯣꯔꯠꯇꯤ ꯀꯩ ꯍꯥꯏꯔꯦ? ꯍꯣꯏꯅꯦ, ꯗꯣꯛꯇꯔꯒꯤ ꯔꯤꯄꯣꯔꯠꯇꯣ ꯀꯔꯤ ꯍꯥꯏꯔꯒꯦ ꯍꯥꯏꯕ? ꯍꯥ? ꯀꯩꯅꯣ, ꯅꯪꯕꯨ ꯑꯈꯥ ꯑꯔꯥꯛ ꯑꯝꯇ ꯆꯥꯗ꯭ꯔꯕꯣ? ꯑꯩꯅ ꯄꯤꯕ ꯇꯦꯕ꯭ꯂꯦꯠꯇꯨꯗꯤ? ꯍꯣꯏꯅꯦ, ꯇꯦꯕ꯭ꯂꯦꯠꯇꯨ ꯆꯥꯔꯕ꯭ꯔꯥ ꯍꯥꯏꯕ? ꯆꯥꯔꯦ? ꯀꯩꯁꯨ ꯇꯧꯔꯣꯏꯗ꯫ ꯁꯨꯃꯥꯏꯅ ꯇꯧꯁꯤ꯫ ꯑꯩꯈꯣꯏ ꯑꯅꯤ ꯌꯥꯝ ꯀꯨꯏꯗꯕꯤꯗꯅꯦ, ꯅꯨꯃꯤꯠ ꯅꯤꯅꯤ ꯍꯨꯝꯅꯤꯗꯪ ꯁꯤ ꯌꯥꯝ ꯅꯛꯄ ꯁꯤꯂꯣꯡꯗꯔ ꯒꯨꯍꯥꯇꯤꯗꯔ ꯆꯠꯂꯧ ꯄꯥꯏꯁꯤꯜꯂꯨꯁꯤꯔꯣ? ꯑꯦꯔꯥ, ꯌꯥꯝ ꯀꯨꯏꯒꯗꯕ ꯅꯠꯇꯦꯗ, ꯑꯣꯟꯂꯤ 2 ꯗꯦꯖ꯫ ꯑꯦꯔꯥ, ꯄꯥꯕꯨꯡꯒꯤꯗꯤ ꯑꯩꯅ ꯑꯩꯒꯤ ꯊꯤꯀꯥꯒꯤ ꯊꯕꯛ ꯑꯃ ꯆꯠꯄꯅꯤꯅꯀꯣ, ꯍꯥꯏꯖꯤꯜꯂ ꯂꯣꯏꯔꯦ ꯀꯩꯅꯣ꯫ ꯍꯣꯏꯅꯦ꯫ ꯍꯣꯏꯅꯦ, ꯅꯪ ꯊꯥꯖꯗ꯭ꯔꯒꯅ ꯍꯣꯔꯦꯟ ꯅꯨꯃꯤꯗꯥꯡꯁꯤꯃ ꯀꯔꯤꯅꯣ ꯑꯍꯥꯎꯕ ꯑꯃ ꯆꯥꯃꯤꯟꯅꯕ ꯍꯥꯏꯗꯨꯅꯤ꯫ ꯍꯣꯏꯅꯦ꯫ ꯑꯁ, ꯅꯣꯏꯁꯤꯅꯕ ꯄꯪꯇꯛꯇ ꯇꯛꯁꯤꯜꯂꯛꯑꯦ꯫ ꯍꯣꯏꯅꯦ, ꯑꯩ ꯃꯈꯥ ꯇꯥꯅ ꯑꯗꯨꯝ ꯄꯥꯎ ꯐꯥꯎꯅꯒꯦ, ꯑꯗꯨꯝ ꯀꯣꯟꯅ ꯄꯥꯎ ꯐꯥꯎꯅꯔꯁꯤ, ꯀꯣꯟꯅ ꯄꯥꯎ ꯐꯥꯎꯅꯔꯁꯤ꯫ ꯀꯩꯅꯣ? ꯀꯅꯥꯒꯅꯣ ꯑꯃꯨꯛ ꯋꯥꯔꯤ ꯁꯥꯏꯗꯨꯅ? ꯑꯩ ꯊꯕꯛ ꯃꯐꯝꯗ ꯑꯃꯨꯛ ꯆꯠꯇꯕ ꯌꯥꯔꯣꯏꯗꯧꯔꯤ꯫ ꯂꯥꯛꯇꯕ ꯌꯥꯔꯣꯏꯅ ꯐꯣꯟ ꯇꯧꯁꯤꯜꯂꯛꯏꯕꯅꯤꯅꯦ꯫ ꯀꯩꯅꯣ? ꯊꯕꯛꯇꯨꯕꯨ ꯁꯨꯕ ꯂꯣꯏꯔꯦ ꯍꯥꯏꯗꯥꯏꯅꯦ? ꯈꯪꯗ꯭ꯔꯦꯗ ꯃꯣꯏ ꯇꯥꯃꯣꯁꯦ꯫ ꯍꯟꯗꯛ ꯃꯔꯛ ꯐꯣꯟꯗ ꯋꯥꯔꯤ ꯁꯥꯟꯅꯗꯨꯅꯇ ꯂꯩ꯫ ꯉꯔꯥꯡꯁꯨ ꯑꯍꯤꯡ ꯆꯨꯞꯄ ꯑꯃ ꯃꯄꯥꯟꯗ ꯋꯥꯔꯤ ꯁꯥꯟꯅꯩꯗꯨꯕꯨ ꯀꯅꯥꯒꯅꯣ ꯍꯥꯏꯕ? ꯑꯩꯅꯅꯦ, ꯅꯈꯣꯏ ꯇꯥꯔꯕꯗꯤ ꯅꯨꯡꯉꯥꯏꯈꯤꯔꯣꯏ ꯍꯥꯏꯗꯅ ꯃꯄꯥꯟꯗ ꯊꯣꯛꯂꯒ ꯋꯥꯔꯤ ꯁꯥꯔꯤꯕꯅꯤ꯫ ꯅꯣꯏ ꯍꯣ, ꯇꯥꯕ ꯑꯗꯨꯕꯨ ꯀꯅꯥꯒꯅꯣ ꯍꯥꯏꯕꯅꯦ? ꯅꯣꯏꯅ ꯈꯪꯕ ꯌꯥꯕ ꯋꯥ ꯅꯠꯇꯦꯅꯦ꯫ ꯑꯦ, ꯑꯩꯅ ꯈꯪꯕ ꯌꯥꯗꯕ ꯀꯔꯤ ꯑꯃꯨꯛ ꯂꯩꯔꯤꯒꯦꯅꯦ? ꯑꯁ, ꯅꯨꯡꯉꯥꯏꯈꯤꯗ꯭ꯔꯦꯗ꯫ ꯅꯍꯥꯔꯣꯜꯒꯤ ꯋꯥꯅꯤ, ꯅꯍꯥꯔꯣꯜꯒꯤ, ꯁꯦꯟꯒꯤ, ꯗꯤꯃꯥꯟꯒꯤ꯫ ꯅꯍꯥꯔꯣꯟꯒꯤ, ꯁꯦꯟꯒꯤ ꯗꯤꯃꯥꯟꯒꯤꯅꯦ ꯍꯥꯏꯔꯒ ꯍꯧꯖꯤꯛꯇ ꯃꯈꯣꯏ ꯇꯥꯃꯣꯅ ꯊꯋꯥꯏ ꯇꯥꯅ ꯅꯣꯛꯄꯤꯈ꯭ꯔꯤꯗꯨꯅ ꯀꯔꯤꯒꯤ? ꯃꯣꯏꯁꯤꯡꯁꯤ ꯇꯣꯏ ꯇꯣꯏꯅ ꯑꯩꯉꯣꯟꯗ ꯐꯣꯟ ꯇꯧꯁꯤꯜꯂꯛꯃꯟꯗꯅ ꯑꯩꯁꯤ ꯅꯣꯛꯅꯤꯡꯕ ꯑꯃ ꯌꯥꯎꯔꯕꯅꯤꯅꯦ꯫ ꯉꯥꯏꯈꯣ꯫ ꯑꯩꯅ ꯅꯪꯕꯨ ꯌꯨꯝꯗ ꯂꯩꯕꯗ ꯑꯗꯨꯒꯨꯝꯕ ꯐꯤꯖꯣꯜ ꯁꯦꯠ ꯆꯥꯕꯁꯤ ꯌꯦꯡꯕ ꯅꯨꯡꯉꯥꯏꯇꯦ, ꯑꯣꯜ ꯐꯦꯁꯟ ꯆꯪꯉꯦ ꯍꯥꯏꯔꯦꯅ꯫ ꯀꯔꯤꯒꯤꯅꯣ ꯅꯪ ꯑꯗꯨ ꯐꯤꯖꯣꯜ ꯁꯦꯠꯂꯤꯗꯣ? ꯃꯈꯣꯏ ꯇꯥꯃꯣꯅꯅꯦ, ꯄꯥꯝꯖꯅ ꯁꯦꯠ ꯆꯥꯍꯜꯂꯤꯕ ꯐꯤꯖꯣꯜꯁꯦ ꯑꯩꯅ ꯁꯦꯠ ꯆꯥꯕꯒꯤꯅꯦ, ꯄꯥꯕꯨꯡꯅꯗꯤ ꯁꯥꯎꯕꯗ ꯂꯣꯏꯔꯕꯅꯤ꯫ ꯉꯥꯡꯅꯤꯡꯕꯒꯤ ꯉꯥꯡꯖꯁꯅꯨ, ꯆꯩꯅꯤꯡꯕꯒꯤ ꯆꯩꯁꯅꯨ꯫ ꯃꯣꯏ ꯊꯥꯏꯅꯒꯤ ꯆꯐꯨ ꯄꯥꯏꯕ ꯏꯁꯤꯡꯒꯤ, ꯆꯐꯨꯒꯤ ꯏꯁꯤꯡꯒꯤ, ꯄꯨꯜꯒꯤ ꯏꯁꯤꯡꯒꯤ ꯊꯛꯄ ꯃꯣꯏꯒ ꯅꯪ ꯑꯩꯈꯣꯏꯒ ꯋꯥꯈꯜ ꯃꯥꯟꯅꯕ ꯌꯥꯝꯄꯣꯟꯇꯦ꯫ ꯑꯗꯨ ꯃꯈꯣꯏ ꯇꯥꯃꯣ, ꯀꯩꯗꯧꯔꯕ? ꯑꯇꯩꯗꯤ ꯂꯥꯏꯔꯤ, ꯑꯩꯈꯣꯏ ꯏꯕꯦꯝꯃ ꯁꯪꯕꯥꯅꯕꯤꯅꯅꯦ, ꯁꯦꯠ ꯆꯥꯔꯤꯕ, ꯆꯠꯂꯤꯕ ꯃꯑꯣꯡꯁꯤꯁꯨꯅꯦ, ꯑꯩꯈꯣꯏꯅ ꯌꯥꯗꯅ ꯇꯧꯍꯜꯂꯤꯅꯤ ꯍꯥꯏꯗꯅꯅꯦ, ꯂꯩꯀꯥꯏꯅ ꯉꯥꯡꯅꯕꯗ ꯂꯣꯏꯔꯕꯅꯤ꯫ ꯊꯥꯗꯣꯏ, listen to me. We are now surviving in this post-modern society. ꯑꯩꯈꯣꯏ ꯀꯅꯥꯗꯁꯨ ꯌꯦꯠꯇꯦꯗꯅ꯫ ꯑꯩꯗꯤ ꯑꯩꯈꯣꯏ ꯁꯪꯕꯥꯅꯕꯤꯁꯤ ꯌꯥꯝ ꯌꯥꯏ꯫ ꯃꯥꯕꯨ ꯌꯥꯝ ꯌꯥꯏ꯫ ꯑꯩꯗꯤ ꯃꯥꯕꯨ ꯊꯥꯒꯠꯂꯤꯅꯤ꯫ ꯃꯥꯅ ꯁꯦꯠꯇꯣꯛ ꯆꯥꯊꯣꯔꯛꯂꯤꯕ ꯐꯤꯖꯣꯜꯁꯤꯡꯁꯤ ꯃꯇꯝꯁꯤꯒꯤ ꯆꯨꯅꯔꯕ ꯐꯤꯖꯣꯜꯅꯤꯅꯦ꯫ ꯍꯣꯏ, ꯐꯔꯦꯁꯦ꯫ ꯑꯗꯣ ꯑꯇꯩꯗꯤ ꯂꯥꯏꯔꯤ꯫ ꯀꯩꯗꯧꯔꯕ? ꯑꯩꯈꯣꯏꯅꯦ, ꯇꯨꯡꯒꯤ ꯈꯜꯂꯒꯅꯦ, ꯑꯩ ꯑꯉꯥꯡ ꯑꯃꯗꯤ ꯄꯥꯝꯃꯤ꯫ ꯄꯥꯕꯨꯡꯅꯁꯨ ꯍꯥꯏꯕ ꯉꯝꯗꯕ ꯋꯥꯅꯤ, ꯃꯥꯁꯨ ꯁꯣꯏꯗꯅ ꯎꯅꯤꯡꯂꯝꯂꯒꯅꯤꯕ꯫ ꯃꯗꯨ ꯀꯣꯟꯅ ꯈꯟꯅꯁꯤꯗ꯫ ꯅꯪꯁꯨ ꯑꯉꯥꯡ ꯑꯣꯏꯔꯤ, ꯑꯩꯁꯨ ꯅꯍꯥ ꯌꯥꯝ ꯑꯣꯏꯔꯤ꯫ ꯃꯇꯝ ꯌꯥꯝ ꯂꯩꯔꯤꯅ꯫ ꯉꯥꯏꯈꯣꯅꯦ, ꯅꯪꯕꯨ ꯍꯧꯖꯤꯛ ꯑꯉꯥꯡ ꯌꯥꯎꯁꯤꯜꯂꯒ ꯅꯪꯅ ꯁꯦꯠꯄ ꯆꯥꯕ ꯃꯅꯤꯡ ꯇꯝꯂꯤꯗꯨꯕꯨ ꯌꯥꯈꯤꯗ꯭ꯔꯣ? ꯑꯗꯨ ꯋꯥꯗꯨ ꯀꯣꯟꯅ ꯈꯟꯅꯁꯤ꯫ ꯑꯗꯣ ꯐꯔꯦꯁꯦ, ꯑꯇꯩꯗꯤ ꯂꯥꯏꯔꯤ꯫ ꯒꯥꯔꯤꯒꯤ ꯂꯣꯟꯗꯣ ꯑꯗꯨꯁꯨ ꯄꯤꯗꯕꯅꯦ ꯊꯥ 2 ꯁꯨꯔꯛꯂꯕꯅꯤ꯫ ꯑꯗꯨ ꯑꯝꯇ ꯊꯤꯗꯣꯛꯈꯤꯁꯦ꯫ ꯑꯗꯨ ꯃꯩ ꯕꯤꯜ ꯐꯪꯗ꯭ꯔꯗꯤ ꯎꯄꯥꯏ ꯂꯩꯔꯣꯏ꯫ ꯅꯪ ꯊꯣꯛꯄ ꯀꯅꯥꯗꯩꯅꯣ? ꯑꯁ, ꯀꯅꯥꯗꯒꯤꯅꯣ ꯃꯤ ꯑꯩꯅ ꯑꯃꯨꯛ ꯊꯤꯗꯣꯏꯁꯤꯅ? ꯄꯥꯕꯨꯡ ꯍꯣꯏꯗ ꯍꯪꯒꯦ ꯁꯣꯝꯅ꯫ ꯑꯦ, ꯄꯥꯕꯨꯡ ꯍꯥꯏꯔꯦ ꯄꯦꯟꯁꯤꯜ ꯐꯪꯉꯤ, ꯆꯥꯕ ꯊꯛꯄ ꯍꯥꯏꯔꯦ ꯄꯥꯕꯨꯡ ꯂꯣꯏ ꯄꯨꯊꯣꯛꯏ꯫ ꯀꯗꯥꯏꯗ ꯄꯩꯁꯥꯅꯣ ꯄꯥꯕꯨꯡ ꯂꯩꯔꯝꯗꯣꯏꯁꯤꯕꯣ? ꯑꯁ, ꯑꯩ ꯈꯪꯗꯦ ꯍꯥꯏꯁꯤꯅꯦ, ꯅꯣꯏ ꯊꯣꯛꯄ ꯇꯧꯔꯣ꯫ ꯑꯗꯨꯒꯅꯦ, ꯍꯣꯔꯦꯟ ꯅꯨꯃꯤꯗꯥꯡꯗꯣ ꯑꯩ ꯆꯥꯛ ꯍꯥꯞꯄꯨꯔꯣ꯫ ꯃꯈꯣꯏ ꯇꯥꯃꯣꯅꯅꯦ ꯌꯨꯝꯗ ꯆꯥꯛ ꯆꯥꯗ꯭ꯔꯤꯕꯁꯦ ꯐꯅꯗꯤ ꯀꯨꯏꯔꯕꯅꯤ꯫ ꯃꯈꯣꯏ ꯇꯥꯃꯣ, ꯆꯥꯛꯀꯣꯏ ꯆꯥꯔꯕꯗꯤꯅꯦ ꯋꯥꯀꯣꯏꯁꯨ ꯂꯥꯛꯑꯦ ꯍꯥꯏꯕꯗꯣ ꯈꯪꯖꯤꯟꯕꯗꯤ ꯐꯕꯅꯤ꯫ ꯅꯪꯅ ꯈꯪꯕ꯭ꯔꯥ ꯈꯪꯗꯕ꯭ꯔꯥ ꯄꯉꯥꯡꯗ ꯉꯥꯡꯉꯤ꯫ ꯑꯩꯈꯣꯏꯅ ꯇꯧꯔꯤꯕ ꯁꯤꯟꯐꯝꯁꯤꯗꯕꯨ ꯆꯥꯛ ꯁꯤꯗ ꯆꯥꯒꯅꯤ, ꯃꯐꯝꯁꯤꯗ ꯆꯥꯒꯅꯤ ꯍꯥꯏꯕ ꯂꯩꯕ꯭ꯔꯣ? ꯏꯟꯖꯤꯅꯤꯌꯥꯔ ꯃꯌꯥꯝꯗꯨꯒꯤ ꯃꯕꯨꯛ ꯄꯦꯜꯍꯟꯗꯕꯁꯨ ꯌꯥꯄꯣꯟꯇꯦ꯫ ꯑꯩ ꯑꯇꯩ ꯂꯥꯏꯔꯤ, ꯍꯣꯔꯦꯟ ꯄꯥꯕꯨꯡꯅ ꯑꯩꯉꯣꯟꯗ ꯀꯥꯇꯨ-ꯀꯥꯔꯟ ꯉꯥꯡꯍꯟꯕ ꯌꯥꯔꯣꯏ꯫ ꯑꯩ ꯆꯠꯂꯦ꯫ ꯈꯪꯗ꯭ꯔꯦꯗ, ꯃꯈꯣꯏ ꯇꯥꯃꯣꯅ ꯌꯨꯝꯗ ꯆꯥꯛ ꯆꯥꯗ꯭ꯔꯤꯕꯁꯦ ꯐꯅꯗꯤ ꯀꯨꯏꯔꯕꯅꯦꯕ꯫ ꯀꯅꯥꯒꯤ ꯃꯌꯨꯝꯗꯕꯨ ꯆꯥꯔꯤꯕꯖꯥꯠꯅꯣꯅꯦ? ꯑꯁ, ꯃꯣꯏ ꯍꯧꯖꯤꯛꯀꯥꯟꯒꯤ ꯊꯤꯀꯥꯗꯥꯔꯁꯤꯡꯁꯤꯅ ꯃꯔꯣꯟ ꯑꯃ꯫ ꯈꯪꯗ꯭ꯔꯦꯗ꯫ ꯀꯩꯅꯣꯝꯇ ꯍꯪꯖꯒꯦꯕ꯫ ꯁꯥꯔ, ꯌꯥꯝ ꯊꯥꯖꯗꯅ ꯌꯥꯅꯤ, ꯂꯦꯡꯁꯤꯟꯕꯤꯔꯛꯑꯣ꯫ ꯌꯥꯅꯤꯗ, ꯌꯥꯅꯤꯗ꯫ ꯌꯥꯅꯤ ꯁꯥꯔ, ꯉꯥꯏꯍꯥꯛ ꯊꯣꯛꯄꯤꯔꯝꯃꯣ, ꯑꯩ ꯆꯥ ꯑꯃ ꯁꯦꯝꯖꯔꯒꯦ꯫ ꯌꯥꯅꯤ, ꯌꯥꯅꯤ꯫ ꯁꯨꯝ ꯌꯨꯝ ꯈꯪꯕ ꯑꯣꯏꯅ ꯁꯨꯝ ꯂꯥꯛꯆꯕꯅꯦ꯫ ꯀꯩ ꯍꯥꯏꯅꯤ? ꯁꯣꯝꯒꯤ ꯊꯥ 2ꯒꯤ ꯂꯣꯟꯗꯣ ꯊꯤꯕꯤꯗ꯭ꯔ ꯃꯥꯜꯂꯦ꯫ ꯑꯗꯨꯒꯤꯁꯨ ꯁꯨꯝ ꯍꯪꯒꯦꯅ ꯁꯨꯝ ꯂꯥꯛꯆꯔꯤꯕ꯫ ꯁꯥꯔ, ꯍꯟꯗꯛꯁꯦ ꯑꯩꯈꯣꯏꯁꯦ ꯈꯨꯗꯣꯡ ꯑꯃ ꯆꯥꯗꯕ꯫ ꯑꯗꯨ ꯌꯥꯔꯒꯗꯤ ꯃꯊꯪ ꯊꯥꯗ ꯄꯨꯟꯅ ꯑꯗꯨꯝ ꯊꯤꯖꯔꯒꯦ ꯂꯣꯟꯗꯣ꯫ ꯌꯥꯅꯤ, ꯀꯩꯁꯨ ꯑꯀꯥꯏꯕ ꯂꯩꯇꯦꯗ꯫ ꯁꯨꯝ ꯌꯨꯝ ꯈꯪꯕ ꯑꯣꯏꯅꯁꯨ ꯁꯨꯝ ꯂꯥꯛꯆꯕꯅꯦ꯫ ꯑꯗꯣ ꯏꯃꯥ ꯕꯕꯥ ꯍꯣꯏꯒꯤꯗꯤ ꯑꯝꯇ ꯂꯩꯕ ꯎꯗꯦ꯫ ꯀꯗꯥꯏ ꯀꯗꯥꯏꯗ ꯆꯠꯄ ꯂꯩꯕꯤꯒꯦ? ꯁꯥꯔ, ꯌꯨꯝꯁꯤꯒꯤ ꯃꯤ ꯈꯨꯗꯤꯡꯃꯛꯇꯤ ꯂꯣꯏꯅꯃꯛ ꯆꯠꯊꯣꯛꯈꯤꯌꯦ꯫ Good chance. ꯀꯩꯕꯣ, ꯁꯥꯔ? ꯀꯩꯁꯨ ꯍꯥꯏꯗꯦꯗ꯫ ꯁꯨꯝ ꯑꯩꯅ ꯅꯍꯥꯟ ꯅꯣꯡꯃ ꯍꯥꯏꯈꯤꯕ ꯋꯥꯍꯪꯗꯨꯒꯤ ꯄꯥꯎꯈꯨꯝꯗꯨ ꯁꯨꯝ ꯄꯥꯝꯖꯕ꯫ ꯁꯥꯔꯅ ꯑꯩꯒꯤ ꯏꯐꯝꯗ ꯍꯥꯏꯈꯤꯕ ꯍꯥꯏꯁꯤꯕꯨ? ꯑꯣꯟꯊꯣꯛꯅ ꯊꯨꯅꯁꯨ ꯀꯥꯎꯕꯤꯔꯝꯂꯦ꯫ ꯑꯩꯅ ꯅꯣꯡꯃ ꯁꯣꯝꯗ ꯍꯥꯏꯖꯈꯤꯕ, ꯑꯩꯅ ꯁꯣꯝꯕꯨ ꯊꯃꯣꯏ ꯁꯦꯡꯅ ꯅꯨꯡꯁꯤ ꯍꯥꯏꯈꯤꯕꯗꯣ ꯅꯤꯡꯁꯤꯡꯕꯤꯗ꯭ꯔꯕ꯭ꯔꯥ? ꯈꯪꯗꯕ ꯍꯥꯏꯕꯁꯦ ꯈꯪꯗꯕꯅꯤ꯫ ꯎꯗꯕ ꯍꯥꯏꯕꯁꯤꯁꯨ ꯃꯤꯠ ꯇꯥꯡꯕꯒ ꯆꯞ ꯃꯥꯟꯅꯩ ꯍꯥꯏꯖꯔꯤꯕ꯫ ꯆꯨꯝꯃꯦ, ꯆꯨꯝꯃꯦ ꯁꯣꯝꯅ ꯍꯥꯏꯕꯤꯔꯤꯗꯣ꯫ ꯑꯗꯨꯕꯨ ꯑꯩꯒꯤ ꯋꯥꯈꯜꯒꯤ ꯑꯋꯥꯕꯁꯦ ꯑꯩꯒꯤ ꯊꯃꯣꯏꯁꯤꯅꯗꯤ ꯈꯪꯕꯤꯗꯦ꯫ ꯑꯩꯅ ꯄꯥꯝꯖꯔꯤꯁꯦ ꯁꯣꯝꯒꯤ ꯄꯥꯎꯈꯨꯝꯗꯨꯅꯤ꯫ ꯁꯥꯔꯒꯤ ꯄꯥꯎꯈꯨꯝꯗꯨꯒꯤ ꯃꯇꯥꯡꯗꯅꯤ ꯑꯩꯅ ꯍꯥꯏꯖꯒꯗꯧꯔꯤꯕꯁꯤ꯫ ꯁꯥꯔ, ꯑꯩ ꯑꯁꯦ ꯌꯨꯝ ꯄꯥꯜꯂꯕꯤ ꯏꯄꯨꯔꯣꯏꯕ ꯂꯩꯔꯕꯤ ꯅꯨꯄꯤꯅꯤ꯫ ꯌꯨꯝ ꯄꯥꯜꯂꯕꯤ ꯃꯄꯨꯔꯣꯏꯕ ꯂꯩꯔꯕꯤ꯫ ꯁꯥꯔ, ꯁꯥꯔꯅ ꯃꯇꯝ ꯈꯔ ꯑꯃꯝꯕ ꯐꯤꯖꯪ ꯃꯔꯨꯝꯗ ꯋꯥꯅ ꯂꯩꯔꯝꯕꯗꯣ, ꯉꯁꯤꯗꯤ ꯑꯃꯝꯕ ꯐꯤꯖꯪ ꯃꯔꯨꯝ ꯑꯗꯣ ꯑꯩꯅ ꯍꯥꯏꯗꯣꯛꯆꯔꯦ꯫ ꯍꯧꯖꯤꯛꯇꯤ ꯑꯁꯦꯡꯕ ꯑꯆꯨꯝꯕ ꯑꯗꯨ ꯈꯪꯕꯤꯔꯝꯂꯒꯅꯤ꯫ ꯑꯩ ꯁꯣꯝꯕꯨ ꯂꯩꯁꯥꯕꯤ ꯑꯣꯏꯔꯕꯣꯏ ꯈꯟꯗꯨꯅ ꯑꯩꯒꯤ ꯊꯃꯣꯏꯁꯦ ꯁꯥꯔ, ꯁꯣꯝꯗ ꯄ꯭ꯂꯤꯖ, ꯃꯈꯥ ꯇꯥꯕꯤꯔꯒꯅꯨ꯫ ꯒꯥꯔꯤꯒꯤ ꯇꯣꯜꯂꯤꯕ ꯂꯣꯟ ꯄꯨꯝꯅꯃꯛ ꯑꯩ ꯑꯊꯨꯕ ꯃꯇꯝꯗ ꯑꯩ ꯁꯤꯟꯗꯣꯛꯅꯕ ꯍꯣꯠꯅꯖꯒꯦ꯫ ꯄ꯭ꯂꯤꯖ, ꯑꯗꯣ ꯑꯩ ꯁꯣꯝꯗ ꯌꯦꯠꯀꯦ ꯍꯥꯏꯗꯨꯅꯁꯨ ꯈꯟꯗꯦ꯫ ꯑꯗꯨꯕꯨ ꯑꯩꯒꯤ ꯊꯃꯣꯏꯁꯤꯗ ꯁꯥꯔ, ꯄ꯭ꯂꯤꯖ, ꯃꯈꯥ ꯇꯥꯕꯤꯔꯒꯅꯨ꯫ ꯋꯥꯐꯝ ꯑꯁꯤ ꯀꯔꯤꯒꯨꯝꯕ ꯏꯃꯨꯡ ꯃꯅꯨꯡꯅ ꯇꯥꯈꯤꯕ ꯇꯥꯔꯕꯗꯤ ꯑꯩꯕꯨ ꯌꯥꯝꯅ ꯂꯥꯟꯅ ꯂꯧꯈꯤꯅꯤ꯫ ꯄ꯭ꯂꯤꯖ, ꯑꯗꯣꯝ ꯌꯧꯕꯤꯔꯣ꯫ ꯄꯥꯕꯨꯡ, ꯃꯥ ꯑꯩꯈꯣꯏꯅ ꯒꯥꯔꯤ ꯂꯧꯕ ꯐꯥꯝꯗꯨꯒꯤ ꯗꯤꯔꯦꯛꯇꯔ꯫ ꯏꯕꯨꯡꯉꯣꯒꯤ ꯃꯤꯡ? ꯄꯥꯕꯨꯡ, ꯑꯩ ꯅꯤꯡꯊꯧꯔꯦꯝꯕ ꯀꯧꯖꯩ꯫ ꯌꯨꯝ ꯀꯩ ꯄꯥꯜꯂꯕ꯭ꯔꯥ, ꯄꯥꯈꯪ ꯑꯣꯏꯔꯤꯕ꯭ꯔꯥ? ꯑꯩ ꯌꯨꯝ ꯀꯩ ꯄꯥꯟꯖꯗ꯭ꯔꯤ꯫ ꯏꯃꯥ ꯄꯥꯕꯒꯤ ꯃꯤꯡ ꯑꯃꯗꯤ ꯂꯩꯐꯝ? ꯑꯩ ꯊꯧꯕꯥꯜ ꯂꯩꯁꯥꯡꯊꯦꯝꯗꯒꯤꯅꯤ꯫ ꯏꯃꯥꯗꯤ ꯂꯩꯈꯤꯗ꯭ꯔꯦ, ꯄꯥꯕꯒꯤ ꯃꯤꯡꯅ ꯇꯣꯝꯆꯧ ꯀꯧꯖꯩ꯫ ꯌꯨꯝꯅꯥꯛꯇꯤ? ꯂꯩꯁꯥꯡꯊꯦꯝꯅꯤ꯫ ꯏꯕꯨꯡꯉꯣ, ꯏꯄꯥꯅ ꯅꯪꯒꯤ ꯃꯔꯝꯗ ꯀꯨꯞꯅ ꯍꯪꯉꯦ ꯍꯥꯏꯗꯨꯅ ꯅꯪ ꯏꯄꯥꯕꯨ ꯂꯥꯟꯅ ꯈꯟꯒꯅꯨ꯫ ꯍꯧꯖꯤꯛꯇꯤ ꯃꯇꯝꯁꯤ ꯐꯠꯇ꯭ꯔꯕꯅꯤꯅ ꯀꯅꯥꯅ ꯀꯅꯥꯅꯣ ꯍꯥꯏꯕꯗꯣ ꯃꯌꯦꯛ ꯁꯦꯡꯅ ꯈꯪꯅꯕ ꯐꯩ ꯍꯥꯏꯗꯨꯅ ꯏꯄꯥꯅ ꯆꯨꯝꯅ ꯁꯨꯝ ꯍꯪꯕꯅꯤ꯫ ꯅꯪꯒꯤ ꯐꯥꯔꯝꯗꯨꯗꯒꯤ ꯂꯣꯟ ꯂꯧꯔꯤꯕ ꯅꯨꯄꯤꯁꯦ ꯑꯩꯒꯤ ꯏꯃꯧ ꯅꯨꯄꯤꯅꯤ꯫ ꯃꯄꯨꯔꯣꯏꯕꯒꯤ ꯃꯤꯡꯅ ꯃꯥꯏꯕꯝ ꯅꯣꯡꯗꯝꯕ꯫ ꯈꯪꯉꯅꯤꯀꯣ? ꯄꯥꯕꯨꯡ, ꯑꯩ ꯄꯥꯕꯨꯡ ꯍꯣꯏꯒ ꯁꯨꯃꯥꯏꯅ ꯁꯛꯈꯪ ꯃꯥꯏꯈꯪꯅꯖꯕ ꯌꯥꯝ ꯅꯨꯡꯉꯥꯏꯖꯔꯦ꯫ ꯑꯗꯨꯗꯤ ꯄꯥꯕꯨꯡ, ꯑꯩ ꯌꯧꯖꯔꯒꯦ꯫ ꯐꯔꯦ, ꯐꯔꯦ, ꯌꯧꯔꯣ, ꯌꯧꯔꯣ꯫ ꯕꯦꯝꯃ, ꯅꯪ ꯑꯝꯇ ꯉꯥꯏꯈꯣ꯫ ꯄꯥꯕꯨꯡ, ꯀꯔꯤ ꯇꯥꯛꯄꯤꯒꯗꯕ? ꯏꯃꯧꯅ ꯅꯠꯇꯕ ꯂꯤꯆꯠ ꯆꯠꯂꯝꯒꯅꯤ ꯍꯥꯏꯕꯁꯤꯗꯤ ꯏꯀꯨ ꯄꯨꯟꯁꯤꯗ ꯈꯜꯂꯨꯗꯦ, ꯈꯟꯁꯨ ꯈꯜꯂꯨꯗꯦ꯫ ꯄꯥꯕꯨꯡ꯫ ꯉꯁꯤ ꯌꯨꯝ ꯑꯁꯤꯗ ꯂꯥꯛꯂꯤꯕ ꯅꯨꯄꯥꯗꯨ ꯊꯤꯅ ꯆꯩꯕꯗ ꯅꯠꯇꯅ ꯃꯀꯣꯛ ꯃꯔꯨ ꯐꯥꯎꯕ ꯊꯨꯒꯥꯏꯔꯒ ꯄꯨꯂꯤꯁꯇ ꯄꯤꯊꯣꯛꯈꯤꯕ ꯌꯥꯔꯕ꯫ ꯑꯗꯨꯕꯨ ꯏꯀꯨꯅ ꯃꯨꯟꯅ ꯈꯟꯊꯔꯨꯔꯒ ꯅꯨꯄꯥꯗꯨ ꯃꯔꯥꯜ ꯂꯩꯇꯦꯅ ꯊꯥꯗꯣꯛꯎ꯫ ꯂꯩꯁꯥꯕꯤ ꯑꯃꯗ ꯄꯥꯈꯪ ꯑꯃꯅ ꯅꯨꯡꯁꯤ ꯄꯥꯝꯃꯤ, ꯄꯨꯟꯁꯤꯒꯤ ꯈꯣꯡꯂꯣꯏ ꯑꯣꯏꯃꯤꯟꯅꯁꯤ ꯍꯥꯏꯕꯁꯤꯗꯤ ꯇꯥꯏꯕꯪꯒꯤ ꯂꯣꯟꯆꯠ ꯍꯧꯅꯁꯥꯅꯤ꯫ ꯄꯥꯕꯨꯡ, ꯅꯃꯧꯗꯤ ꯇꯁꯦꯡꯅ ꯂꯥꯟꯖꯗꯕꯅꯤ꯫ ꯂꯥꯜꯂꯝꯗꯕ ꯌꯥꯏ꯫ ꯅꯪꯒꯤ ꯊꯃꯣꯏꯗ ꯂꯥꯜꯂꯝꯗꯕ ꯌꯥꯏ꯫ ꯑꯗꯨꯕꯨ ꯅꯪꯕꯨ ꯑꯔꯥꯟꯕ ꯇꯥꯍꯟꯒꯗꯧꯔꯤꯕ, ꯅꯪꯕꯨ ꯐꯠꯇꯕ ꯏꯀꯣꯝꯗ ꯆꯤꯡꯊꯒꯗꯧꯔꯤꯕꯗꯤ ꯑꯇꯩꯅ ꯅꯠꯇꯦꯅꯦꯍꯦ꯫ ꯅꯪꯅ ꯄꯥꯝꯖꯅ ꯁꯦꯠ ꯆꯥꯔꯤꯕ ꯅꯪꯒꯤ ꯐꯤꯖꯣꯜꯗꯨꯅꯅꯤ꯫ ꯂꯩꯁꯥꯕꯤ ꯑꯣꯏꯔꯕꯤ ꯅꯪꯅ, ꯃꯧ ꯑꯣꯏꯔꯕꯤ ꯅꯪꯅ ꯂꯩꯁꯥꯕꯤ ꯑꯃꯒꯤ ꯐꯤꯖꯣꯜ ꯁꯦꯠ ꯆꯥꯔꯕꯗꯤ ꯃꯤꯅ ꯂꯩꯁꯥꯕꯤ ꯑꯣꯏꯕꯣꯏ ꯅꯤꯡꯗꯅ ꯄꯥꯈꯪ ꯑꯃꯅ ꯂꯩꯁꯥꯕꯤ ꯑꯃꯗ ꯍꯥꯏꯐꯝ ꯊꯣꯛꯄꯗꯣ ꯍꯥꯏꯔꯛꯄ ꯇꯥꯕ꯫ ꯑꯩꯅ ꯀꯌꯥꯔꯛꯅꯣ ꯅꯪꯉꯣꯟꯗ ꯃꯧ ꯑꯃ ꯑꯣꯏꯔꯕꯗꯤ ꯃꯧ ꯑꯃ ꯑꯣꯏꯕꯒꯤ ꯐꯤꯖꯣꯜ ꯁꯦꯠ ꯆꯥꯎꯅ ꯍꯥꯏꯈꯤꯕꯗꯣ? ꯉꯁꯤ ꯅꯪꯅ ꯃꯧ ꯑꯃ ꯑꯣꯏꯕꯒꯤ ꯐꯤ ꯃꯆꯥ ꯑꯃ ꯀꯨꯞꯇꯅ, ꯐꯤ ꯃꯆꯥ ꯑꯃ ꯏꯟꯗꯅ ꯃꯧ ꯑꯃꯒꯤ ꯁꯛꯇꯝꯗ ꯂꯩꯔꯝꯂꯕꯗꯤ ꯅꯨꯄꯥꯗꯨꯅ ꯅꯪꯉꯣꯟꯗ ꯅꯨꯡꯁꯤ ꯄꯥꯝꯃꯤꯅ ꯍꯥꯏꯔꯛꯀꯗ꯭ꯔꯥ? ꯄꯥꯕꯨꯡ, ꯑꯩꯗꯤ ꯄꯥꯕꯨꯡꯅ ꯍꯥꯏꯕ ꯏꯟꯖꯒꯦ ꯍꯥꯏꯖꯕꯅꯤ꯫ ꯃꯗꯨꯗ ꯃꯈꯣꯏ ꯇꯥꯃꯣꯅ꯫ ꯆꯨꯝꯃꯦ꯫ ꯅꯨꯄꯤ ꯍꯥꯏꯕꯁꯤꯗꯤ ꯃꯄꯨꯔꯣꯏꯕꯒꯤꯅ ꯍꯥꯏꯕ ꯏꯟꯒꯗꯕꯅꯤ꯫ ꯑꯗꯨꯕꯨ ꯃꯄꯨꯔꯣꯏꯕꯅ ꯍꯥꯏꯕ ꯏꯟꯒꯗꯕꯅꯤ ꯍꯥꯏꯗꯨꯅꯁꯨ ꯅꯪꯕꯨ ꯐꯠꯇꯕ ꯂꯝꯕꯤꯗ, ꯑꯔꯥꯟꯕ ꯂꯝꯕꯤꯗ ꯆꯠꯂꯨ ꯍꯥꯏꯗꯤ ꯅꯪ ꯆꯠꯄ ꯇꯥꯕ꯭ꯔꯥ? ꯅꯪ ꯃꯗꯨ ꯌꯥꯐꯝ ꯊꯣꯛꯄ꯭ꯔꯥ? ꯅꯁꯥꯒꯤ ꯍꯛ ꯅꯁꯥꯅ ꯈꯪꯖꯗꯕ꯭ꯔꯥ? ꯃꯇꯝ ꯑꯃꯗꯗꯤ ꯂꯩꯁꯥꯕꯤꯒꯤ ꯐꯤꯖꯣꯜ, ꯃꯧꯒꯤ ꯐꯤꯖꯣꯜ ꯍꯥꯏꯗꯨꯅ ꯇꯣꯉꯥꯟ ꯇꯣꯉꯥꯟ ꯈꯥꯏꯗꯣꯛꯑꯝꯃꯤ꯫ ꯂꯩꯁꯥꯕꯤꯁꯤꯡꯅ ꯈꯣꯏꯈꯥ ꯁꯦꯠꯅꯔꯝꯃꯤ, ꯃꯧꯁꯤꯡꯅ ꯐꯤꯗꯣꯟ ꯆꯤꯡꯈꯠꯂ ꯁꯦꯠꯅꯔꯝꯃꯤ꯫ ꯂꯩꯁꯥꯕꯤꯁꯤꯡꯅ ꯁꯥꯏ ꯀꯛꯅꯔꯝꯃꯤ, ꯃꯧꯁꯤꯡꯅ ꯁꯥꯏ ꯈꯣꯝꯀꯠꯂꯒ ꯁꯝ ꯄꯨꯟꯈꯠꯅꯔꯝꯃꯤ꯫ ꯑꯏꯕ ꯑꯏꯕꯤꯁꯤꯡ, ꯁꯩꯁꯛꯄ ꯁꯩꯁꯛꯄꯤꯁꯤꯡꯅ ꯂꯩꯁꯥꯕꯤꯁꯤꯡꯕꯨ ꯁꯝꯂꯥꯡ ꯀꯣꯏꯀꯛꯅꯔꯤꯕꯤ, ꯃꯧꯁꯤꯡꯕꯨꯅ ꯁꯥꯏꯅꯣꯟ ꯁꯝꯂꯥꯡ ꯈꯣꯡꯒꯠꯂꯕꯤ ꯍꯥꯏꯗꯅ ꯁꯩꯊꯥꯔꯤꯕꯗꯨ ꯅꯈꯣꯏ ꯇꯥꯗꯦ, ꯅꯈꯣꯏ ꯈꯪꯗꯦ꯫ ꯅꯥꯆꯣꯝꯃꯛꯇ ꯆꯤꯟꯕ ꯇꯥꯔꯕꯁꯨ ꯃꯋꯥ ꯃꯄꯨꯔꯣꯏꯕ ꯂꯩꯔꯕꯤ, ꯍꯥꯏꯅ ꯁꯤꯡꯅꯕ ꯂꯩꯔꯕꯤ ꯅꯨꯄꯤꯁꯤꯡꯅ ꯌꯦꯠꯂꯣꯝꯗ ꯆꯤꯟꯅꯔꯝꯃꯤ꯫ ꯍꯥꯏꯅ ꯁꯤꯡꯅꯕ ꯂꯩꯇꯕꯤ ꯂꯩꯁꯥꯕꯤꯁꯤꯡꯅ ꯑꯣꯏꯔꯣꯝꯗ ꯆꯤꯟꯅꯔꯝꯃꯤ꯫ ꯑꯁꯨꯛ ꯐꯖꯈ꯭ꯔꯕ, ꯑꯁꯨꯛ ꯅꯤꯡꯊꯤꯖꯈ꯭ꯔꯕ ꯃꯩꯇꯩ ꯑꯩꯈꯣꯏꯒꯤ ꯆꯠꯅꯕꯤ, ꯊꯛꯁꯤ ꯈꯥꯁꯤ, ꯐꯤꯖꯦꯠ ꯆꯥꯛꯆꯥ ꯄꯨꯝꯅꯃꯛꯁꯤꯡ ꯑꯁꯦ ꯉꯁꯤꯗꯤ ꯃꯇꯝꯒꯤ ꯑꯑꯣꯟꯕꯅ, ꯃꯇꯝꯁꯤꯒꯤ ꯐꯠꯇ꯭ꯔꯕ ꯏꯆꯦꯜꯅ ꯈꯨꯗꯤꯡꯃꯛ ꯏꯔꯣꯟꯅꯨꯡꯗ ꯅꯝꯁꯤꯟꯗꯨꯅ ꯊꯝꯃꯤ꯫ ꯑꯗꯨꯕꯨ ꯃꯗꯨ ꯄꯨꯝꯅꯃꯛ ꯑꯣꯏꯗ꯭ꯔꯁꯨ ꯂꯩꯁꯥꯕꯤ ꯃꯧ ꯈꯥꯏꯔꯤꯕ ꯃꯇꯝꯁꯤꯗ ꯆꯠꯅꯔꯤꯕ ꯐꯤꯖꯣꯜꯗꯨꯗꯗꯤ ꯅꯪꯁꯨ ꯁꯦꯠꯄ ꯌꯥꯏꯗꯅ꯫ ꯈꯨꯄꯥꯏ ꯆꯦꯠꯇ꯭ꯔꯕꯤ ꯅꯈꯨꯠꯇꯨꯗꯒꯤ ꯀꯥꯏꯒꯜꯂꯕ ꯆꯐꯨꯗꯨ ꯅꯥꯟꯊꯗꯨꯅ ꯂꯩꯃꯥꯏꯗ ꯇꯥꯈ꯭ꯔꯕꯗꯤ ꯆꯐꯨꯗꯨ ꯀꯥꯏꯒꯅꯤ ꯍꯥꯏꯕ ꯅꯪ ꯀꯔꯤ ꯈꯪꯗꯦ? ꯄꯥꯕꯨꯡ, ꯅꯃꯧ ꯂꯥꯟꯖꯔꯦ꯫ ꯑꯩ ꯃꯇꯨꯡꯗꯗꯤ ꯄꯥꯕꯨꯡꯅ ꯍꯥꯏꯕ ꯈꯨꯗꯤꯡꯃꯛꯇꯣ ꯅꯃꯧ ꯏꯟꯖꯔꯒꯦꯅꯦ, ꯄꯥꯕꯨꯡ꯫ ꯌꯥꯔꯦ, ꯌꯥꯔꯦ, ꯍꯧꯒꯠꯂꯣ, ꯍꯧꯒꯠꯂꯣ꯫ ꯐꯠꯇ꯭ꯔꯦ ꯈꯪꯂꯕ, ꯂꯥꯜꯂꯦ ꯈꯪꯂꯕ ꯐꯤꯖꯣꯜꯗꯣ ꯉꯁꯤ ꯍꯥꯏꯕ ꯅꯨꯃꯤꯠꯁꯤꯗꯒꯤ ꯏꯀꯨꯒꯤ ꯃꯤꯠꯁꯤꯗ ꯑꯃꯨꯛ ꯍꯟꯅ ꯎꯍꯜꯂꯅꯨꯀꯣ꯫ ꯑꯩ ꯉꯥꯏꯈꯣ꯫ ꯉꯁꯤꯒꯤ ꯋꯥꯐꯝꯁꯦ ꯅꯪꯅ ꯅꯪꯒꯤ ꯅꯄꯨꯔꯣꯏꯕꯗ ꯈꯪꯍꯟꯕ ꯌꯥꯗꯦ꯫ ꯅꯨꯄꯥ ꯍꯥꯏꯕꯁꯤꯗꯤ ꯈꯝꯕꯜ ꯆꯥꯎꯕꯅꯤ꯫ ꯑꯃꯨꯛ ꯆꯠꯂꯒ ꯈꯠꯅ ꯆꯩꯅꯔꯨꯗꯨꯅ ꯂꯩꯕꯥꯛ ꯋꯥꯊꯣꯛ ꯑꯣꯏꯒꯅꯤ꯫ ꯈꯪꯒꯅꯤꯀꯣ? ꯆꯣ, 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 ꯃꯊꯧ ꯇꯧꯖꯔꯨꯔꯁꯤ꯫ ꯃꯥꯅꯗꯤ ꯈꯪꯗ꯭ꯔꯤꯅꯦ ꯁꯤ꯫ ꯃꯩꯔꯤ ꯊꯣꯛꯇꯕ ꯋꯥꯃꯩꯒꯤ ꯃꯩꯆꯥꯛꯁꯦ ꯀꯌꯥꯝ ꯁꯥꯊꯤꯕꯒꯦ ꯍꯥꯏꯕ꯫ ꯃꯁꯤꯅ ꯃꯩꯔꯤ ꯊꯣꯛꯅ ꯆꯥꯛꯂꯛꯄ ꯃꯤꯀꯨꯞꯇ ꯏꯃꯨꯡ ꯃꯅꯨꯡ ꯁꯥꯒꯩ ꯅꯥꯇꯩꯗ ꯅꯠꯇꯅ ꯈꯨꯟꯅꯥꯏ ꯑꯁꯤ ꯇꯨꯝꯅ ꯆꯥꯛꯀꯗꯧꯔꯤꯕꯅꯤ꯫ ꯑꯩ ꯅꯨꯄꯥ ꯃꯆꯥꯗꯨ ꯎꯅꯔꯒ ꯋꯥꯔꯤ ꯁꯥꯗꯕ ꯌꯥꯔꯣꯏꯗꯧꯔꯤ꯫ ꯀꯣꯀꯤꯜ ꯅꯪꯗꯤ, ꯀꯣꯀꯤꯜ ꯅꯪꯗꯤ ꯀꯣꯏꯅ ꯄꯥꯏꯕ ꯉꯝꯕꯅꯤꯅ, ꯀꯣꯏꯅ ꯄꯥꯏꯕ ꯉꯝꯕꯅꯤꯅ ꯅꯨꯡꯁꯤꯕ ꯃꯁꯛ ꯈꯪꯂꯝꯂꯣꯏ꯫ ꯏꯂꯥꯡ ꯂꯥꯡꯂꯝꯂꯣꯏ ꯀꯣꯀꯤꯜ ꯅꯪꯗꯤ꯫ ꯁꯥꯗꯥꯟꯕꯒꯤ ꯇꯦꯟꯅ, ꯁꯥꯗꯥꯟꯕꯒꯤ ꯇꯦꯟꯅ, ꯍꯨꯏꯁ ꯆꯥ! ꯍꯩ! ꯃꯁꯥ ꯀꯛꯇꯨꯅ ꯇꯥꯍꯧꯏ, ꯃꯁꯥ ꯀꯛꯇꯨꯅ ꯇꯥꯍꯧꯏ, ꯆꯣꯡꯗꯨꯅ ꯆꯣꯡꯗꯨꯅ ꯆꯠꯍꯧꯏ, ꯆꯣꯡꯗꯨꯅ ꯆꯣꯡꯗꯨꯅ ꯆꯠꯍꯧꯏ, ꯀꯣꯀꯤꯜ ꯅꯪꯗꯤ꯫ ꯇꯥꯟꯖꯥꯁꯤꯗꯅꯤꯅꯦ ꯑꯩꯅ ꯈꯨꯗꯩ ꯅꯤꯄꯥꯟꯒ ꯀ꯭ꯋꯥ ꯅꯤꯄꯥꯟꯒ ꯃꯥꯝꯇꯣꯞ ꯃꯌꯥꯏꯗ ꯊꯥꯒꯦꯅ ꯆꯪꯉꯛꯄꯗ, ꯃꯊꯪ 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 ꯊꯥꯕ ꯍꯧꯔꯛꯄꯗ, ꯁꯣꯝꯗꯗꯤ ꯑꯩꯅ ꯄꯨꯁꯜꯂꯤꯅ ꯁꯨꯞꯅꯒꯤ ꯈꯨꯗꯩ ꯅꯤꯄꯥꯟ ꯈꯛꯇ꯫ ꯂꯦꯞꯄꯝꯃꯤꯕ ꯄꯂꯥꯅ ꯅꯤꯄꯥꯟ, ꯃꯣꯏꯕꯨꯡ ꯈꯣꯡꯕꯒ ꯊꯥꯔꯒ ꯃꯥꯄꯟ꯫ ꯑꯗꯣ ꯃꯊꯪ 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 ꯊꯥꯔꯛꯄꯗꯗꯤ ꯑꯣꯖꯥ ꯃꯣꯏꯕꯨꯡ ꯈꯣꯡꯕꯗꯨꯕꯨꯗꯤ ꯆꯤꯊꯔꯝꯃꯦꯗꯣ꯫ ꯃꯗꯨꯗꯤ ꯑꯩꯁꯦ ꯏꯁꯥꯁꯦ ꯏꯄꯥꯏ ꯍꯧꯕꯅꯤꯅꯦ꯫ ꯃꯗꯒꯤꯗꯤ ꯑꯩꯅ ꯑꯩꯒꯤ ꯂꯦꯡꯌꯥꯟꯗ ꯌꯥꯜꯂꯤꯕ ꯂꯦꯛ ꯀꯥꯔꯕ ꯐꯤꯗꯨ ꯇꯥꯞ ꯄꯥꯏꯔꯦ꯫ ꯑꯣꯖꯥꯕꯨ, ꯅꯅꯥꯏ ꯑꯩꯕꯨ ꯉꯥꯛꯄꯤꯌꯨꯀꯣꯅ ꯑꯩꯅ ꯃꯣꯏꯕꯨꯡ ꯀꯟꯅ ꯀꯥꯝꯃꯤꯉꯩꯗ ꯊꯥꯖꯤꯜꯂꯝꯕꯩ ꯐꯕꯅꯤ꯫ ꯅꯠꯂꯝꯗ꯭ꯔꯕ? ꯅꯨꯃꯤꯠꯇꯨꯗꯒꯤ ꯑꯩꯅ ꯑꯣꯖꯥ ꯃꯣꯏꯕꯨꯡ ꯈꯣꯡꯗꯨ ꯉꯥꯛꯄꯤꯔꯝꯗ꯭ꯔꯕ? ꯑꯩ ꯅꯨꯃꯤꯠꯇꯨꯗꯒꯤ ꯑꯔꯥꯡꯕꯝ ꯍꯥꯏꯗꯣꯛꯑꯕꯅꯤꯗ꯫ ꯑꯔꯥꯡꯕꯝ ꯍꯥꯏꯕ ꯁꯤꯟꯐꯝꯁꯦ ꯑꯃꯔꯣꯝꯗꯗꯤ ꯂꯥꯏꯔꯨ ꯑꯗꯨꯅꯤꯅꯦ, ꯂꯥꯏꯔꯨ꯫ ꯑꯩꯅ ꯁꯦꯠ ꯆꯥꯔꯤꯕ, ꯑꯩꯅ ꯊꯤꯜꯂꯤꯕ ꯆꯟꯗꯣꯟ ꯄꯨꯝꯅꯃꯛꯁꯤꯅꯗꯤ ꯑꯩ ꯅꯨꯄꯤ ꯊꯤꯕꯗꯤ ꯈꯪꯗꯧ ꯃꯥꯟꯗ꯭ꯔꯦ꯫ ꯆꯠꯂꯨꯕ ꯃꯐꯝ ꯈꯨꯗꯤꯡꯃꯛꯇ ꯃꯥ ꯃꯇꯥꯗ ꯈꯨꯔꯥ ꯉꯥꯛꯇꯅꯤꯗ ꯀꯧꯔꯛꯏꯁꯦ꯫ ꯅꯨꯡꯗꯤ ꯅꯨꯡꯉꯥꯏ ꯍꯥꯏꯕ꯫ ꯏꯇꯦ, ꯀꯩꯗꯧꯔꯒꯦ? ꯂꯨꯍꯣꯡꯕꯒꯤ ꯑꯔꯥꯡꯐꯝ ꯆꯠꯇꯣꯏꯔꯣ? ꯅꯪ ꯑꯃꯨꯛ ꯂꯥꯛꯑꯕ꯭ꯔꯥ? ꯅꯣꯏꯅ ꯎꯔꯤꯁꯤꯅ ꯀꯨꯟꯗꯣ ꯄꯔꯦꯡꯒꯨꯝꯕ, ꯍꯥ, ꯁꯤꯒꯨꯝꯕ ꯉꯥꯛꯇꯅꯤꯗꯣ꯫ ꯃꯤꯁꯨ ꯃꯔꯛ ꯃꯔꯛꯇ ꯁꯤꯌꯦ꯫ ꯁꯣꯔꯥꯠꯀꯤ ꯑꯔꯥꯡꯐꯝꯅꯦ ꯑꯩꯅ ꯆꯠꯇꯣꯔꯤꯁꯦ, ꯁꯣꯔꯥꯠꯀꯤꯀꯣ꯫ ꯅꯪꯕꯨ ꯀꯩꯗꯧꯕ ꯂꯥꯛꯄꯅꯣ? ꯏꯇꯦ, ꯁꯨꯝ ꯀꯣꯏꯔꯛꯏꯖꯥꯠꯅꯤꯗ꯫ ꯁꯨꯝ ꯀꯣꯏꯔꯛꯀꯅꯤ ꯅꯪ꯫ ꯅꯪ ꯍꯟꯗꯛꯇꯤꯀꯣ ꯑꯩ ꯅꯣꯏ ꯄꯥꯕꯨꯡꯗ ꯇꯥꯛꯊꯣꯛꯑꯗꯕꯅꯤꯀꯣ ꯅꯪꯀꯣ꯫ ꯑꯦ, ꯑꯩꯈꯣꯏ ꯄꯥꯕꯨꯡꯗꯗꯤ ꯀꯩꯗꯧꯕꯩ ꯇꯥꯛꯇꯣꯏꯕ? ꯅꯠꯇꯦꯅꯦ ꯏꯇꯦ, ꯑꯩꯅ ꯀꯩꯗꯧꯗꯅ ꯑꯩꯈꯣꯏ ꯄꯥꯕꯨꯡꯗꯗꯤ ꯇꯥꯛꯇꯣꯏꯅꯣꯕ? ꯀꯩꯗꯧꯕꯩ ꯇꯥꯛꯑꯣꯏꯗꯣꯏꯅꯣ, ꯍꯥ? ꯅꯠꯇꯦ, ꯀꯩꯗꯧꯕꯩ ꯇꯥꯛꯑꯣꯏꯗꯣꯏꯅꯣꯕ? ꯅꯪꯅ ꯅꯨꯄꯥ ꯑꯃ ꯍꯦꯛ ꯍꯦꯛ ꯄꯨꯁꯜꯂꯒ ꯑꯩ ꯏꯃꯨꯡꯁꯤꯗ ꯍꯦꯛ ꯍꯦꯛ ꯆꯪꯉꯦ ꯍꯥꯏꯕꯁꯦ ꯂꯩꯀꯥꯏꯒꯤ ꯃꯤꯅ ꯇꯝꯗꯅ ꯈꯪꯉꯕꯅꯤ꯫ ꯅꯍꯥꯟꯁꯨꯀꯣ, ꯅꯍꯥꯟꯗꯣ ꯅꯨꯄꯥꯗꯣ ꯍꯧꯗꯣꯡꯒꯤ ꯁꯦꯀꯦꯟ ꯍꯦꯟ ꯆꯥꯔ ꯆꯠꯈ꯭ꯔꯕꯅꯤ꯫ ꯏꯇꯦ, ꯑꯩꯈꯣꯏ ꯄꯥꯕꯨꯡꯗꯗꯤ ꯍꯥꯏꯗꯣꯛꯄꯤꯔꯨꯅꯨ꯫ ꯑꯩ ꯃꯇꯨꯡ ꯃꯅꯥꯎ ꯇꯧꯖꯔꯔꯣꯏꯒꯦꯕ꯫ ꯀꯔꯤꯑꯕ? ꯅꯪ ꯍꯧꯖꯤꯛ ꯍꯥꯏꯕꯗꯣ ꯑꯝꯇꯒ ꯍꯜꯂꯛꯎꯅꯦ꯫ ꯏꯇꯦ, ꯑꯩ ꯃꯇꯨꯡ ꯃꯅꯥꯎ ꯇꯧꯖꯔꯔꯣꯏꯒꯦ ꯍꯥꯏꯕ꯫ ꯀꯃꯥꯏ ꯇꯧꯅꯤ? ꯀꯃꯥꯏ ꯇꯧꯅꯤ ꯍꯧꯖꯤꯛ ꯑꯉꯥꯡꯁꯤꯡꯁꯦ? ꯋꯥ ꯉꯥꯡꯕꯗ ꯒꯦ ꯒꯥ ꯒꯦ ꯒꯥ ꯇꯞꯄꯁꯤꯅ ꯑꯃꯨꯛꯇꯣꯏꯕ꯫ ꯆꯥꯖꯔꯔꯣꯏꯒꯦ, ꯊꯛꯆꯔꯔꯣꯏꯒꯦ, ꯆꯠꯆꯔꯔꯣꯏꯒꯦ, ꯀꯣꯏꯖꯔꯔꯣꯏꯒꯦꯅꯦ꯫ ꯒꯦ ꯒꯥ ꯒꯦ ꯒꯥ ꯇꯞꯄꯁꯤꯅ꯫ ꯅꯣꯏꯁꯦ ꯈꯅꯥꯎꯁꯤꯗ ꯄꯟꯕ ꯒꯦꯒꯥ ꯒꯦꯒꯥ ꯑꯃ ꯌꯥꯎꯔꯤꯌꯦ꯫ ꯑꯆꯥꯊꯥꯎ ꯊꯥꯛꯇ ꯌꯥꯔꯣꯏꯗꯣꯔꯤꯅꯦ ꯅꯣꯏꯀꯣ꯫ ꯏꯇꯦ, ꯉꯥꯡꯕ ꯅꯨꯡꯉꯥꯏꯕꯒꯤ ꯁꯨꯝ ꯇꯞꯄꯅꯦ꯫ ꯇꯞꯅ ꯇꯞꯅ ꯁꯦꯝꯗꯣꯛꯀꯦ꯫ ꯁꯨꯝ ꯇꯞꯄ ꯍꯧꯅꯗꯦꯀꯣ꯫ ꯐꯖꯈ꯭ꯔꯕ ꯃꯩꯇꯩꯂꯣꯟꯁꯦ ꯅꯣꯏꯅ ꯃꯥꯡꯍꯟꯗꯧꯔꯤ꯫ ꯁꯨꯝ ꯇꯞꯄ ꯍꯧꯅꯗꯦ, ꯂꯣꯟꯊ꯭ꯔꯩ ꯉꯥꯡꯕ ꯍꯧꯅꯗꯦꯀꯣ꯫ ꯏꯔꯦꯟꯖꯅ ꯉꯥꯡꯉꯨ꯫ ꯑꯗꯣ ꯏꯇꯦ, ꯑꯩꯈꯣꯏꯗꯁꯨ ꯅꯣꯡ ꯐꯥꯗꯣꯛ ꯀꯣꯏꯔꯛꯎ ꯀꯩꯅꯣ꯫ ꯑꯁ, ꯑꯩꯁꯦ ꯁꯨꯝ ꯏꯀꯥꯏꯗꯅ ꯇꯧꯔꯤꯃꯤꯅꯦ ꯑꯩꯅꯒ꯫ ꯁꯨꯝ ꯏꯀꯥꯏꯗꯅ ꯀꯣꯏꯔꯛꯇ꯭ꯔꯤꯅꯦ ꯑꯩꯅ ꯇꯧꯔꯤꯁꯦ꯫ ꯑꯦ, ꯀꯩꯗꯧꯕꯒꯤ ꯏꯀꯥꯏꯅꯤ ꯏꯇꯦ? ꯃꯤ ꯃꯆꯟ ꯃꯆꯦꯒꯤ ꯌꯨꯝꯗ ꯑꯁꯥꯝ ꯆꯠꯅꯔꯤꯁꯤꯗꯤ꯫ ꯍꯣꯏ, ꯍꯣꯏ, ꯆꯨꯝꯃꯦ ꯑꯗꯨꯗ꯫ ꯑꯩꯅ ꯏꯆꯟꯒꯤꯅꯦꯅ ꯀꯩꯒꯨꯝꯕ ꯑꯆꯧꯕ ꯑꯃꯠꯇꯁꯨ ꯄꯤꯕ ꯉꯝꯗꯦꯗꯣ, ꯀꯩꯒꯨꯝꯕ ꯑꯃꯠꯇꯁꯨ ꯇꯧꯕ ꯉꯝꯗꯦꯗꯣ꯫ ꯑꯗ ꯁꯨꯝ ꯑꯩꯁꯦ ꯇꯣꯏꯅ ꯂꯥꯛꯄꯗ ꯁꯨꯝ ꯏꯀꯥꯏꯗꯅ ꯇꯧꯔꯤꯕꯅꯤꯅꯦ꯫ ꯑꯗꯨ ꯏꯇꯦ, ꯑꯩꯈꯣꯏ ꯇꯥꯃꯣꯒ ꯏꯅꯝꯃꯒꯗꯣ ꯅꯨꯡꯇꯤꯒꯤ ꯈꯠꯅꯗꯨꯅ ꯁꯨꯝ ꯂꯩꯕ꯫ ꯑꯗꯨ ꯏꯇꯩ ꯂꯥꯛꯑꯒ ꯈꯔ ꯉꯥꯡꯉꯨꯔꯣꯕ꯫ ꯈꯠꯅꯅꯤ꯫ ꯑꯅꯤꯗꯣ ꯀꯔꯤꯒꯤ ꯈꯠꯅꯔꯣꯏ? ꯅꯨꯄꯥꯁꯨ ꯅꯨꯄꯤꯁꯨ ꯄꯥꯈꯪ ꯃꯆꯥ, ꯂꯩꯁꯥꯕꯤ ꯃꯆꯥ ꯁꯥꯗꯨꯅ ꯂꯩ꯫ ꯌꯦꯡꯉꯨ, ꯁꯦꯠꯅꯤꯡꯕ ꯁꯦꯠꯂꯤ, ꯆꯥꯅꯤꯡꯕ ꯆꯥꯏ, ꯃꯅꯤꯡ ꯇꯧꯗꯨꯅ ꯂꯩ꯫ ꯅꯨꯄꯥꯁꯨ ꯅꯨꯄꯤ ꯀꯗꯥꯏꯗ ꯆꯠꯂꯤ ꯅꯣꯡꯃꯇ ꯌꯦꯡꯁꯤꯟꯗꯦ꯫ ꯅꯨꯄꯤꯅꯁꯨ ꯅꯨꯄꯥ ꯀꯗꯥꯏꯗ ꯆꯠꯂꯤ ꯅꯣꯡꯃꯇ ꯌꯦꯡꯁꯤꯟꯗꯦ꯫ ꯃꯅꯤꯡ ꯄꯪꯇꯧꯗ ꯇꯧꯗꯨꯅ ꯂꯩ꯫ ꯅꯣꯏ ꯃꯣꯏꯅꯤꯅꯦ ꯌꯥꯝ ꯈꯠꯅꯔꯛꯈꯤꯅꯤ, ꯁꯤꯗꯒꯤ ꯍꯦꯟꯕ ꯌꯥꯝ ꯈꯠꯅꯔꯛꯈꯤꯅꯤ꯫ ꯑꯗꯣ ꯏꯇꯩ ꯂꯥꯛꯑꯒ ꯈꯔ ꯉꯥꯡꯉꯨꯔꯥꯎ ꯍꯥꯏꯕ꯫ ꯑꯩꯅ ꯉꯥꯡꯉꯗꯤꯅꯦ, ꯑꯩꯅ ꯉꯥꯡꯉꯗꯤ ꯅꯣꯏ ꯏꯃꯨꯡꯗꯣ ꯑꯃꯠꯇ ꯂꯧꯈꯠꯄ ꯌꯥꯔꯔꯣꯏ꯫ ꯑꯍꯥꯟꯕꯗ ꯑꯩ ꯅꯪꯉꯣꯟꯗꯩ ꯍꯧꯗꯣꯔꯤꯕ꯫ ꯑꯦ, ꯑꯩꯗꯤ ꯀꯩꯗꯧꯕꯒꯤ? ꯀꯩꯗꯧꯕꯩ ꯉꯥꯡꯉꯣꯏꯗꯣꯏꯅꯣ, ꯍꯥ? ꯅꯠꯇꯦ, ꯅꯪꯅ ꯁꯦꯠ ꯆꯥꯔꯤꯁꯤꯕꯨ ꯃꯩꯇꯩ ꯅꯨꯄꯤ ꯑꯃꯒꯤ ꯐꯤꯖꯦꯠꯂꯣ? ꯅꯠꯇꯦ, ꯅꯪꯅ ꯆꯠꯂꯤꯕ ꯁꯥꯖꯠꯁꯤꯕꯨ ꯃꯩꯇꯩ ꯅꯨꯄꯤ ꯑꯃꯒꯤ ꯁꯥꯖꯠꯂꯕ? ꯑꯝꯇ ꯈꯨꯝꯃꯨꯅꯦ ꯅꯪꯕꯣ꯫ ꯏꯇꯦ, ꯂꯩꯁꯥꯕꯤ ꯑꯣꯏꯕꯒꯤ ꯁꯨꯝ ꯁꯦꯠꯄꯅꯦ꯫ ꯍꯌꯦꯡꯋꯥꯏ ꯃꯧ ꯑꯣꯏꯔꯀꯥꯟꯗ ꯁꯦꯠꯆꯔꯔꯣꯏꯒꯦ꯫ ꯑꯃꯨꯛꯁꯨ ꯀꯦꯔꯛꯑꯦꯅꯦ ꯇꯧꯔꯤꯁꯦ꯫ ꯏꯇꯦ, ꯑꯩ ꯃꯇꯨꯡ ꯃꯅꯥꯎ ꯍꯥꯏꯖꯔꯔꯣꯏꯒꯦ꯫ ꯍꯥꯏꯖꯔꯔꯣꯏꯒꯦꯅꯨ, ꯀꯦꯔꯅꯨ, ꯀꯦꯔꯅꯨꯀꯣ, ꯀꯦꯔꯅꯨ꯫ ꯑꯗꯣ ꯏꯇꯦ꯫ ꯀꯦꯈꯤꯕꯁꯤꯅ ꯑꯃꯨꯛꯇꯣꯏꯕꯀꯣ꯫ ꯏꯇꯦ, ꯏꯇꯩ ꯊꯦꯡꯗ꯭ꯔꯤꯕꯣ? ꯍꯥ? ꯑꯩꯁꯦ ꯆꯠꯍꯟꯅꯤꯡꯕꯒꯤ ꯃꯑꯣꯡꯅꯤꯅꯦ ꯃꯥꯏꯁꯦ꯫ ꯏꯇꯦ, ꯊꯦꯡꯗ꯭ꯔꯤꯕ ꯍꯥꯏꯕꯅꯦ꯫ ꯑꯩ ꯆꯠꯈꯤꯔꯣꯏ, ꯑꯩ ꯆꯠꯈꯤꯔꯣꯏ꯫ ꯈꯔ ꯊꯦꯡ ꯆꯠꯀꯅꯤ꯫ ꯁꯣꯔꯥꯠ ꯁꯣꯟꯗꯣꯔꯛꯑꯣ ꯏꯃꯨꯡꯗꯣ, ꯂꯩꯈꯤꯗ꯭ꯔꯕ ꯅꯨꯄꯥꯗꯨꯒꯤ ꯅꯨꯄꯤꯗꯣ, ꯃꯗꯨ ꯃꯌꯥꯝꯅ ꯀꯞꯅꯔꯤ ꯁꯨꯃꯥꯏꯅ ꯀꯞꯇꯦ, ꯈꯨꯀꯞ ꯂꯥꯛꯀꯞ ꯂꯨꯗꯦ, ꯑꯩ ꯊꯦꯡ ꯆꯠꯀꯅꯤ꯫ ꯃꯤ ꯁꯤꯈꯤꯕ ꯅꯥꯈꯤꯕ ꯌꯥꯎꯕ ꯍꯥꯏꯕꯁꯤꯗꯤ ꯈꯔ ꯀꯞꯄ ꯇꯥꯕꯅꯤ ꯀꯩꯅꯣ, ꯏꯇꯦ꯫ ꯃꯤꯅ ꯀꯞꯅꯔꯤ ꯁꯨꯃꯥꯏꯅ ꯀꯞꯇꯦꯅꯦ꯫ ꯑꯦ, ꯑꯗꯨꯗꯤ ꯀꯃꯥꯏꯅ ꯀꯞꯄꯤꯕ? ꯃꯥꯅ ꯀꯞꯄꯤꯅꯦ꯫ ꯋꯥꯏ, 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 ꯋꯥꯏ꯫ ꯅꯆꯥ ꯃꯌꯥꯝꯁꯦ ꯀꯅꯥ ꯁꯦꯟꯅꯔꯣ ꯆꯠꯂꯤꯕꯁꯦ ꯏꯕꯨꯡꯉꯣ? ꯏꯕꯣꯇꯣꯝꯕ, ꯅꯄꯥꯅ ꯁꯦꯠꯂꯝꯕ ꯄꯥꯛꯁꯤ ꯁꯣꯗꯣ ꯅꯣꯏꯅ ꯄꯥꯏꯕ ꯇꯧꯍꯩꯗꯦ, ꯏꯃꯥꯗ ꯄꯤꯌꯨꯀꯣ ꯍꯣꯔꯦꯟ꯫ ꯋꯥꯏ, ꯋꯥꯏ, ꯋꯥꯏ꯫ ꯑꯗꯨꯒ ꯆꯨꯝꯅ ꯀꯞꯇꯦꯅꯦ꯫ ꯈꯨꯕꯤꯒ ꯈꯨꯗꯣꯝꯕꯤꯒꯁꯤꯅ ꯃꯅꯥꯇꯣꯟꯁꯦ ꯄꯥꯏꯔꯒ ꯆꯞꯄꯒ ꯑꯃꯨꯛꯇꯪ ꯂꯪꯉꯛꯈꯤꯕꯁꯤꯅ ꯂꯥꯛ ꯂꯥꯛꯇꯅ ꯃꯍꯤꯁꯦ꯫ ꯅꯍꯥꯟꯗꯤ ꯑꯩꯅ ꯀ꯭ꯋꯥ ꯊꯥꯒꯦꯅ ꯁꯨꯝ ꯆꯪꯕ ꯃꯊꯪ ꯇꯥꯂꯛ ꯈꯣꯏꯔꯝꯃꯤꯉꯩꯗ ꯀꯔꯣꯝꯗꯒꯤꯅꯣ ꯆꯥꯟꯗꯤ ꯃꯆꯨ ꯑꯃ ꯄꯥꯏꯁꯤꯜꯂꯛꯏꯅꯦ꯫ ꯂꯥꯏꯕꯛꯁꯦ ꯇꯥꯛ ꯂꯥꯎ ꯅꯞꯄꯅꯤꯅꯦ꯫ ꯃꯗꯤ ꯑꯩꯅ ꯀꯩꯅꯣꯅ ꯄꯥꯏꯔꯨꯕꯨ, ꯏꯁ, ꯃꯔꯤꯟ ꯆꯠꯂꯤ꯫ ꯃꯗꯩꯗꯤ ꯑꯩꯅ ꯆꯟꯗꯣꯟꯁꯦ ꯀꯣꯛꯄ ꯇꯥꯔꯦꯅ ꯐꯩꯖꯣꯝꯁꯦ ꯇꯥꯈꯠꯂꯒ ꯑꯃꯨꯛꯇꯪ ꯎꯪꯉꯒ ꯂꯧꯊꯣꯛꯄ꯫ ꯑꯁ, ꯑꯩꯈꯣꯏ ꯏꯇꯩꯅ ꯉꯥꯡꯊꯣꯔꯛꯄꯁꯤꯃ꯫ ꯑꯁꯦꯡꯕꯅꯦꯃꯦ꯫ ꯀꯞꯄꯤꯅꯦꯅ ꯆꯨꯝꯅ ꯀꯞꯇꯦꯃꯦ꯫ ꯑꯗꯨ ꯃꯥꯅ, ꯑꯁ, ꯋꯥꯏ, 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 ꯁꯦꯠ ꯂꯥꯎ ꯑꯩꯉꯣꯟꯗ ꯆꯣꯡꯉꯛꯑꯦꯗꯣ꯫ ꯃꯗꯩꯗꯤ ꯃꯥꯅ, "ꯑꯣꯖꯥ ꯔꯥꯃꯣꯏ ꯏꯕꯨꯡꯉꯣ, ꯑꯩꯅ ꯀꯩꯅꯣ ꯇꯧꯕꯗꯨꯅ ꯆꯣꯡꯈ꯭ꯔꯦ꯫ ꯌꯨꯝ ꯃꯥꯡꯅꯦ ꯇꯩꯊꯣꯛꯄ ꯌꯥꯗꯦ, ꯋꯥꯔꯧꯕꯤꯒꯅꯨꯀꯣ꯫" ꯑꯗꯩꯗꯤ ꯀꯅꯥꯒꯤ ꯍꯧꯖꯤꯛꯀꯤ ꯅꯨꯄꯤꯗꯨꯅ ꯑꯃꯨꯛꯇꯣꯏꯕ? ꯃꯥꯅ ꯂꯪꯉꯛꯄꯁꯦ ꯀꯅꯥꯒꯤ ꯄꯂꯥꯒꯁꯦ ꯄꯨꯀꯥꯎ ꯀꯥꯎꯕꯅꯦ꯫ ꯏꯁꯩꯒꯁꯦ ꯀꯥꯎꯔꯝꯃꯤ ꯀꯩꯅꯣ꯫ ꯄꯨꯡ ꯌꯩꯕꯗꯨꯝꯗꯤ, ꯑꯁ, ꯃꯥꯗꯤ ꯆꯣꯂꯣꯝ ꯍꯩꯕꯅꯤꯅ ꯑꯣꯏꯗ ꯂꯪꯉꯛꯑꯦ, ꯌꯦꯠꯇ ꯆꯣꯡ, ꯌꯦꯠꯇ ꯂꯪꯉꯛꯑꯦ, ꯑꯣꯏꯗ ꯆꯣꯡ꯫ ꯑꯁ꯫ ꯏꯇꯩ, ꯐꯣꯟ ꯂꯥꯛꯑ ꯃꯥꯜꯂꯦ꯫ ꯐꯣꯟꯗꯨ ꯀꯅꯥ ꯐꯣꯟ ꯇꯧꯔꯝꯃꯦꯅꯦꯍꯦ? ꯑꯁ, ꯃꯅꯨꯡꯗ, ꯈꯣꯡꯒ꯭ꯔꯥꯎ ꯃꯅꯨꯡꯗ ꯌꯥꯎꯈ꯭ꯔꯦ꯫ ꯂꯧꯊꯣꯛꯄ ꯌꯥꯗ꯭ꯔꯦ꯫ ꯑꯁ, ꯄꯥꯏꯔꯔꯣꯏꯒꯦ꯫ ꯑꯩꯁꯦ ꯂꯝꯕꯤꯗ ꯂꯥꯛꯄ ꯒꯥꯔꯤ ꯊꯧꯔꯛꯄ ꯑꯗꯨꯝ ꯁꯥꯔꯒꯦ ꯑꯩꯁꯦ꯫ ꯅꯠꯇ꯭ꯔꯒꯗꯤ ꯁꯣꯏꯗꯅ ꯑꯩꯁꯦ ꯋꯥ ꯊꯣꯛꯄ ꯇꯥꯔꯦ꯫ ꯂꯥꯛꯑꯣ, ꯑꯩ ꯆꯠꯍꯧꯔꯁꯤ ꯂꯥꯛꯑꯣ, ꯏꯕꯥꯅꯤ ꯄꯨꯟꯅ ꯆꯠꯍꯧꯔꯁꯤ ꯂꯥꯛꯑꯣ꯫ ꯏꯇꯩ, ꯑꯩ ꯉꯥꯏꯍꯥꯛ ꯂꯩꯍꯧꯈꯤꯒꯦ꯫ ꯅꯪꯒꯤꯗꯣ ꯑꯃꯗꯨ ꯀꯧꯗꯅ ꯁ꯭ꯋꯥꯏꯗ ꯑꯃꯨꯛ ꯂꯦꯞꯇꯅ ꯂꯩꯔꯝꯗꯅꯅꯦ꯫ ꯀꯧꯔꯣꯏꯌꯦ, ꯏꯇꯩ꯫ ꯊꯥꯗꯤ ꯊꯥꯖꯈꯤꯗ꯭ꯔꯦꯗ꯫ ꯍꯣꯔꯦꯟ ꯍꯜꯂꯛꯄꯗ ꯌꯨꯝꯁꯦ ꯃꯩ ꯆꯥꯛ ꯂꯩꯔꯝꯗꯅ ꯇꯧꯔꯤꯁꯦ꯫ ꯀꯩꯁꯨ ꯇꯧꯔꯣꯏꯌꯦ, ꯏꯇꯩ꯫ ꯏꯇꯩꯁꯤꯃ꯫ ꯁꯣꯗꯣ ꯏꯔꯦꯟꯖꯅꯅꯦ ꯃꯐꯝ ꯆꯥꯅ ꯊꯅꯝꯃꯨꯀꯣ꯫ ꯊꯥꯗꯤ ꯊꯥꯖꯈꯤꯗ꯭ꯔꯦꯗ꯫ ꯑꯩ ꯁꯣꯗꯣ ꯀꯥꯎꯅꯤ꯫ ꯊꯥꯗꯤ ꯊꯥꯖꯈꯤꯗ꯭ꯔꯦ꯫ ꯍꯩ, ꯁꯪꯒꯥꯅꯨꯕꯤ! ꯍꯩ, ꯀꯩꯗꯧꯔꯒꯦ ꯅꯪꯕꯣ? ꯍꯩ, ꯀꯩꯗꯧꯔꯒꯦꯅꯦ ꯅꯪꯕꯣ? ꯍꯥ? ꯀꯩꯁꯨ ꯇꯧꯗꯦ, ꯏꯇꯩ꯫ ꯈꯅꯥꯎꯁꯦ ꯌꯥꯝ ꯅꯨꯡꯉꯥꯏꯇꯦ꯫ ꯑꯁ, ꯊꯥꯗꯤ ꯊꯥꯖꯈꯤꯗ꯭ꯔꯦꯗ꯫ ꯍꯜꯂꯣ, ꯅꯪ ꯀꯥꯏꯗ ꯂꯩꯒꯦ? ꯍꯥ? ꯑꯩꯈꯣꯏ ꯏꯇꯩ ꯆꯠꯈ꯭ꯔꯕꯅꯦ꯫ ꯊꯝꯃꯣ ꯌꯥꯔꯦ꯫ ꯈꯔ ꯊꯨꯅ ꯆꯪꯉꯛꯑꯣꯀꯣ꯫ ꯊꯝꯃꯣ ꯍꯥꯏꯕꯅꯦꯃꯤ꯫ ꯀꯩꯅꯣ ꯃꯥ ꯇꯧꯔꯤꯁꯤꯅ? ꯍꯣꯏ, ꯅꯠꯇꯦ꯫ ꯑꯩꯗꯤ ꯅꯈꯣꯏ ꯅꯇꯩ ꯑꯣꯏꯔꯕꯣꯏ ꯅꯤꯡꯉꯨꯔꯦ꯫ ꯅꯈꯣꯏ ꯅꯇꯩ ꯆꯠꯈꯤꯕ ꯉꯥꯏꯕꯗ ꯌꯥꯝ ꯁꯤꯔꯕꯅꯤ ꯉꯁꯥꯏ꯫ ꯑꯩꯅ ꯅꯪ ꯎꯅꯁꯦ ꯍꯥꯏꯔꯤꯕꯁꯦ ꯑꯇꯩꯒꯤ ꯅꯠꯇꯦ꯫ ꯑꯩ ꯂꯥꯛꯑꯁꯤꯗꯤ꯫ ꯑꯩ ꯌꯥꯝ ꯆꯤꯡꯅꯔꯛꯂꯦ꯫ ꯅꯪꯗꯤ ꯀꯩ ꯆꯤꯡꯅꯩꯕ? ꯑꯩ ꯗꯣꯛꯇꯔꯗ ꯆꯦꯛ ꯇꯧꯊꯣꯛꯄ ꯄꯥꯝꯃꯦ꯫ ꯀꯩꯗꯧ ꯄꯥꯝꯃꯦ ꯍꯥꯏꯕꯅꯣ? ꯑꯩ ꯗꯣꯛꯇꯔꯗ ꯆꯦꯛ ꯇꯧꯊꯣꯛꯄ ꯄꯥꯝꯃꯦ꯫ ꯗꯣꯛꯇꯔ? ꯍꯣꯏ, ꯗꯣꯛꯇꯔꯗꯨ ꯆꯠꯇ꯭ꯔꯁꯨ ꯍꯧꯖꯤꯛꯀꯥꯟꯗꯤ ꯒꯨꯂꯤ ꯑꯐꯕ ꯑꯐꯕ ꯌꯥꯝ ꯊꯣꯛꯑꯕꯅꯤ꯫ ꯑꯗꯨꯅ ꯒꯨꯂꯤ ꯃꯆꯥ ꯑꯃ ꯆꯥꯁꯜꯂ ꯆꯥꯠ ꯐꯕꯅꯤ꯫ ꯅꯪꯒꯤꯗꯨꯗꯤ ꯂꯥꯏꯅ ꯊꯥ 3-4 ꯁꯨꯔꯕ ꯅꯨꯄꯤ ꯐꯥꯎꯕ ꯒꯨꯂꯤ ꯃꯆꯥ ꯑꯃ ꯆꯥꯁꯟꯕꯗ ꯁ꯭ꯋꯥꯏ꯫ ꯍꯣꯏ, ꯑꯗꯨꯒꯤꯗꯃꯛ ꯃꯊꯥ ꯁꯥꯅꯤꯡꯉꯥꯏ ꯑꯣꯏꯗꯦ ꯀꯣ꯫ ꯅꯪꯕꯨ ꯀꯔꯝꯕ ꯅꯨꯄꯥꯅꯣ? ꯑꯩ ꯅꯪꯅ ꯍꯥꯏꯕ ꯈꯨꯗꯤꯡꯃꯛ ꯏꯟꯗꯨꯅ ꯂꯥꯛꯈꯤꯕ ꯅꯠꯇ꯭ꯔꯣ? ꯌꯥꯗꯨꯅ ꯂꯥꯛꯈꯤꯕ ꯅꯠꯇ꯭ꯔꯣ? ꯁꯒꯣꯜꯅꯕꯤ꯫ ꯑꯗꯨꯒ ꯍꯧꯖꯤꯛꯅ ꯑꯇꯇꯥꯏ ꯇꯥꯔꯕ ꯃꯇꯝ ꯑꯁꯤꯗ ꯅꯪ ꯑꯩꯕꯨ ꯍꯨꯟꯗꯣꯛꯇꯨꯅ ꯆꯦꯟꯈꯤꯒꯦ ꯍꯥꯏꯔꯤꯕ꯭ꯔꯣ? ꯑꯩ ꯁꯤꯈꯤꯕꯅꯦꯅ ꯐꯩ꯫ ꯅꯪꯁꯤꯗꯤ ꯑꯉꯥꯡ ꯃꯆꯥ ꯑꯣꯟꯊꯣꯛ ꯃꯥꯟꯈ꯭ꯔꯦ꯫ ꯂꯥꯛꯑꯣ, ꯏꯃꯨꯡ ꯆꯪꯉ ꯐꯝ ꯋꯥꯔꯤ ꯁꯥꯁꯦ꯫ ꯑꯗꯨꯒ ꯂꯥꯛꯑꯣ, ꯀꯥꯟꯗꯦ, ꯅꯣꯏ ꯅꯇꯩꯁꯨ ꯂꯥꯛꯑꯗꯤ ꯌꯥꯝ ꯐꯔꯛ ꯇꯥꯔꯅꯤ꯫ ꯐꯥꯒꯤ ꯅꯠꯇꯦ꯫ ꯑꯩꯅ ꯍꯧꯖꯤꯛ ꯑꯣꯏꯔꯤꯕ ꯐꯤꯕꯝ ꯑꯁꯦ ꯅꯣꯡꯃ ꯅꯠꯇ꯭ꯔꯒ ꯅꯣꯡꯃꯗꯤ ꯏꯅꯝꯃꯅ ꯁꯣꯏꯗꯅ ꯈꯪꯂꯛꯀꯅꯤ꯫ ꯏꯅꯝꯃꯅ ꯈꯪꯂꯛꯂꯕꯗꯤ ꯇꯥꯃꯣꯁꯨ ꯁꯣꯏꯗꯅ ꯈꯪꯂꯛꯀꯅꯤ꯫ ꯇꯥꯃꯣ ꯈꯪꯂꯛꯂꯕꯗꯤ ꯄꯥꯕꯨꯡ ꯑꯃꯗꯤ ꯂꯩꯀꯥꯏ ꯃꯌꯥꯝꯁꯤꯅ ꯈꯪꯅꯔꯛꯂꯕꯗꯤ ꯃꯇꯝ ꯑꯗꯨꯗ ꯑꯩ ꯀꯩꯗꯧ ꯍꯥꯏꯕꯅꯣ? ꯑꯩ ꯁꯤꯈ꯭ꯔꯣ ꯍꯥꯏꯕ꯭ꯔꯣ? ꯌꯥꯔꯦ, ꯇꯣꯛꯑꯣ, ꯌꯥꯔꯦ꯫ ꯑꯩꯅ ꯄꯨꯝꯅꯃꯛ ꯐꯅ ꯁꯤꯟꯒꯦ ꯍꯥꯏꯅ ꯀꯩꯒꯤꯅꯣ ꯅꯪꯅ ꯄꯥꯈꯠꯂꯤꯗꯨꯕꯣ? ꯅꯪꯅ ꯀꯣꯏꯂꯥꯎ ꯂꯥꯎꯔꯗꯤ ꯃꯤ ꯏꯈꯪ ꯈꯪꯅꯔꯣ, ꯂꯣꯏ ꯑꯀꯥꯏꯕ ꯑꯣꯏꯔꯣꯏꯗ꯭ꯔꯣ? ꯂꯥꯛꯑꯣ, ꯀꯥꯟꯗꯤ ꯏꯃꯨꯡꯗ ꯐꯅ ꯋꯥꯔꯤ ꯁꯥꯁꯤ꯫ ꯂꯥꯛꯑꯣ, ꯆꯪꯉꯁꯤ ꯂꯥꯛꯑꯣ꯫ ꯆꯪꯉꯁꯤ ꯂꯥꯛꯑꯣ, ꯀꯩꯗꯧꯔꯒꯦ? ꯃꯄꯥꯟꯗ ꯁꯨꯝ ꯋꯥꯔꯤ ꯁꯥꯁꯦ꯫ ꯁꯦ꯫ ꯁꯒꯣꯜꯅꯕꯤ꯫ ꯑꯉꯥꯡ ꯃꯆꯥ ꯑꯣꯟꯊꯣꯛ ꯃꯥꯟꯈ꯭ꯔꯦ ꯑꯁꯦꯡꯕ꯫ ꯂꯥꯛꯑꯣ, ꯆꯪꯉꯨ, ꯆꯪꯉꯁꯤ, ꯀꯩꯗꯧꯔꯒꯦ ꯅꯪꯕꯣ? ꯁꯦ, ꯃꯄꯥꯟꯗ ꯁꯨꯝ ꯋꯥꯔꯤ ꯁꯥꯁꯦ꯫ ꯅꯪ, ꯑꯩꯅ ꯍꯥꯏꯕ ꯌꯥꯎ ꯀꯩꯅꯣ꯫ ꯑꯩ ꯍꯌꯦꯡ ꯍꯥꯏꯔꯣ, ꯀꯩꯗꯧꯔꯒꯦ ꯅꯪꯕꯣ? ꯃꯄꯥꯟꯗ ꯁꯨꯝ ꯋꯥꯔꯤ ꯁꯥꯁꯦ꯫ ꯉꯔꯥꯡꯗꯣ ꯄꯥꯎꯗꯣ ꯀꯣꯛ ꯄꯤꯔꯛꯑꯗꯤ ꯉꯁꯤ ꯃꯔꯥꯡ ꯃꯔꯥꯡ ꯇꯧꯒꯗ꯭ꯔꯁꯦ? ꯂꯥꯛꯄꯤꯔꯦ ꯄꯥꯎꯗꯣ꯫ ꯑꯩꯕꯨ ꯃꯤꯇꯤꯡ ꯃꯐꯝꯗꯒꯤ ꯉꯁꯤ ꯂꯥꯛꯀꯅꯤꯅ ꯍꯥꯏꯔꯤꯕꯅꯤꯅꯦ꯫ ꯏꯆꯥꯅꯨꯄꯥꯗꯣ ꯉꯁꯤꯗꯤ ꯌꯨꯝ ꯑꯁꯤꯗ ꯂꯥꯛꯑꯅꯤ ꯍꯥꯏꯔꯤꯅꯦ꯫ ꯑꯩꯕꯨ ꯀꯔꯤ ꯄꯤꯖꯗꯧꯅꯣ ꯇꯧꯔꯤꯁꯤꯕꯣ? ꯀꯥꯟꯇꯣꯅ ꯉꯁꯥꯏ ꯃꯤꯇꯤꯡ ꯃꯐꯝꯗ ꯇꯝꯕꯗꯨꯕꯨ ꯑꯩꯒꯤ ꯏꯆꯥꯅꯨꯄꯥꯗꯣ ꯃꯐꯝꯒꯁꯨ ꯌꯥꯝ ꯆꯥꯎꯔꯦ ꯍꯥꯏꯔꯤꯅꯦ꯫ ꯑꯁ, ꯀꯨꯏꯔꯦꯗ ꯏꯄꯥ ꯏꯆꯥ ꯐꯝꯃꯤꯟꯅꯗꯅ ꯆꯥꯛ ꯆꯥꯃꯤꯟꯅꯗꯕ ꯍꯥꯏꯗꯣ꯫ ꯑꯩꯕꯨ ꯂꯝꯈꯥꯏ ꯀꯩꯊꯦꯜ ꯃꯆꯥ ꯐꯥꯎꯗꯪ ꯊꯣꯛꯑꯦ ꯍꯥꯏꯔꯒ ꯉꯥ ꯃꯆꯥ ꯑꯃꯇꯪ ꯂꯩꯍꯧꯕꯅ ꯐꯗ꯭ꯔꯅꯦ? ꯃꯗꯨꯅ ꯐꯩ꯫ ꯍꯣꯕꯤ, ꯍꯦ, ꯀꯅꯥꯅꯣ ꯑꯥꯗ ꯅꯨꯄꯤ ꯑꯃ ꯆꯠ? ꯑꯦ, ꯑꯁꯤꯗꯤ ꯑꯩꯈꯣꯏ ꯂꯩꯀꯥꯏ ꯃꯥꯜꯂꯦ꯫ ꯀꯅꯥꯅꯣꯅꯦ ꯑꯁꯤꯕꯣ? ꯌꯦ! ꯇꯅꯧꯕꯤ! ꯑꯁ! ꯕꯕꯥ! ꯀꯔꯤꯅꯣ ꯏꯕꯦꯝꯃ ꯅꯪꯅ ꯉꯁꯤ ꯁꯦꯠ ꯆꯥꯔꯤꯕ ꯐꯤꯖꯣꯜ ꯑꯗꯨꯗꯤ? ꯕꯕꯥ! ꯏꯆꯥꯗꯤ ꯅꯈꯣꯏ ꯍꯧꯖꯤꯛꯀꯥꯟꯒꯤ ꯁꯤꯅꯦꯃꯥ ꯌꯥꯎꯕ ꯃꯤꯕꯨ ꯃꯥꯜꯂꯦꯅꯦ꯫ ꯕꯕꯥ, ꯂꯩꯁꯥꯔꯤꯉꯩꯁꯤꯗ ꯁꯦꯠꯍꯧꯔꯒꯦ ꯍꯥꯏꯗꯅ ꯁꯦꯠꯍꯧꯔꯤꯕꯅꯦ, ꯀꯩꯗꯧꯔꯒꯦ? ꯏꯕꯦꯝꯃ, ꯁꯦꯠꯀꯗꯕꯅꯤ, ꯁꯦꯠꯀꯗꯕꯅꯤ꯫ ꯂꯩꯁꯥꯔꯤꯉꯩꯗ ꯁꯦꯠꯅꯤꯡꯕ ꯁꯦꯠꯀꯗꯕꯅꯤ, ꯆꯥꯅꯤꯡꯕ ꯆꯥꯒꯗꯕꯅꯤ꯫ ꯑꯗꯨꯕꯨ ꯃꯤꯅ ꯃꯤꯠ ꯅꯥꯕ ꯐꯤꯖꯣꯜꯗꯤ ꯈꯛ ꯁꯦꯠꯂꯣꯏꯗꯧꯕꯅꯤꯀꯣ꯫ ꯍꯧꯖꯤꯛꯀꯤ ꯃꯇꯝ ꯑꯁꯤꯗ ꯇꯥꯍꯩꯗꯕ ꯎꯍꯩꯗꯕ ꯃꯌꯥꯝ ꯑꯃ ꯇꯥꯔꯤꯕ, ꯎꯔꯛꯏꯕꯁꯦ ꯐꯤꯖꯦꯠ ꯆꯥꯛꯆꯥꯒ ꯆꯤꯟꯖꯥꯛꯀꯅꯤ꯫ ꯅꯪ ꯃꯁꯤ ꯀꯥꯎꯅꯨꯀꯣ꯫ ꯁꯤ ꯀꯥꯎꯅꯨ꯫ ꯕꯕꯥ, ꯑꯩꯅ ꯁꯦꯠ ꯆꯥꯔꯤꯁꯤꯕꯨ ꯌꯦꯡꯕꯗ ꯌꯥꯝ ꯅꯨꯡꯉꯥꯏꯇ꯭ꯔꯕꯣ? ꯏꯆꯥꯅ ꯁꯦꯠꯂꯤꯕꯗꯨꯗ ꯄꯛꯆꯗꯦ, ꯐꯖꯗꯦ ꯍꯥꯏꯕ ꯅꯠꯇꯕ, ꯐꯖꯕ꯫ ꯑꯗꯨꯗ ꯏꯕꯦꯝꯃ, ꯅꯪꯅ ꯁꯦꯠ ꯆꯥꯔꯤꯕꯗꯨ ꯏꯄꯥꯗꯤ ꯀꯌꯥꯗꯤ ꯄꯥꯝꯐꯥꯠꯇꯦꯗ ꯏꯕꯦꯝꯃ꯫ ꯕꯕꯥꯅ ꯄꯥꯝꯐꯥꯠꯇ꯭ꯔꯁꯨ ꯄꯥꯝꯐꯥꯠꯄ ꯃꯤ ꯑꯃ ꯂꯩꯌꯦ꯫ ꯑꯗꯨ ꯀꯩꯁꯨꯝꯇ ꯍꯥꯏꯗꯦꯗ ꯕꯕꯥ꯫ ꯑꯗꯣ, ꯕꯕꯥ, ꯇꯥ ꯅꯤꯡꯊꯧꯔꯦꯝꯕ ꯉꯁꯤ ꯂꯥꯛꯀꯅꯤ ꯍꯥꯏꯕꯗꯨꯕꯨ ꯄꯨꯡ ꯀꯌꯥ ꯑꯗꯨꯋꯥꯏꯗ ꯌꯧꯔꯛꯀꯅꯤ ꯍꯥꯏꯒꯦ? ꯑꯗꯨꯒꯤꯅꯤꯅꯦ, ꯍꯩ, ꯑꯌꯨꯛ ꯂꯥꯛꯀꯅꯤ ꯍꯥꯏꯅ ꯀꯥꯔꯇꯣꯟ ꯇꯝꯃꯨ ꯍꯨꯕꯦ ꯍꯨꯕꯦ ꯆꯦꯜꯂꯛꯏꯁꯤꯅꯤꯅꯦ ꯑꯩꯁꯨ꯫ ꯑꯣ꯫ ꯍꯩ, ꯉꯥꯏꯈꯣ꯫ ꯀꯩꯗꯧꯔꯒꯦ ꯕꯕꯥ? ꯅꯪ ꯌꯨꯝꯒꯤ ꯊꯕꯛ ꯑꯆꯤꯟꯕꯒ ꯂꯩꯍꯧꯕ꯭ꯔꯣ? ꯊꯣꯏꯗꯣꯛꯄ ꯂꯩꯍꯧꯗꯤꯌꯦ꯫ ꯑꯁ, ꯐꯔꯦꯗ꯫ ꯑꯗꯨꯗꯤ ꯌꯨꯝꯁꯤ ꯉꯥꯛꯇ ꯁꯪꯉꯝꯃꯨ꯫ ꯏꯄꯥꯅ ꯂꯝꯈꯥꯏ ꯀꯩꯊꯦꯜ ꯃꯆꯥꯕꯨꯗꯪ ꯊꯣꯛꯑꯒ ꯉꯥ ꯃꯆꯥ ꯑꯃꯇꯪ ꯂꯩꯔꯨꯒꯦ꯫ ꯍꯣꯏ, ꯍꯣꯏ꯫ ꯅꯪ ꯌꯨꯝ ꯁꯪꯉꯝꯃꯨꯀꯣ꯫ ꯍꯣꯏ, ꯕꯕꯥ꯫ ꯑꯩ ꯏꯄꯥ ꯊꯣꯔꯛꯀꯦ, ꯏꯄꯥ ꯊꯣꯔꯛꯀꯦ꯫ ꯍꯩ, ꯍꯩ, ꯍꯩ꯫ ꯑꯗꯨꯒꯅꯦ, ꯉꯁꯤꯗꯤ ꯅꯪꯁꯨ ꯑꯩꯈꯣꯏꯗ ꯄꯨꯟꯅ ꯆꯥꯔꯗꯕꯅꯤꯀꯣ꯫ ꯀꯩꯅꯣ ꯍꯥꯏꯁꯤꯕꯣ? ꯀꯔꯤꯅꯣꯅꯦ, ꯀꯔꯤꯅꯣ ꯍꯥꯏꯁꯤꯕꯣ? ꯆꯥꯕꯗ ꯅꯠꯇꯦ, ꯊꯣꯡꯕꯁꯨ ꯅꯪꯅ ꯊꯣꯡꯒꯗꯧꯔꯤꯕꯅꯤꯅꯦ꯫ ꯍꯩꯃꯥ꯫ ꯀꯩꯅꯣ ꯍꯥꯏꯁꯤꯕꯣ? ꯑꯦ, ꯅꯪꯉꯣꯟꯗ ꯏꯄꯥꯅ ꯍꯥꯏꯒꯗꯕ ꯋꯥ ꯌꯥꯝ ꯂꯩꯔꯤ꯫ ꯀꯣꯟꯅ ꯍꯥꯏꯒꯦ, ꯌꯨꯝ ꯁꯪꯉꯝꯃꯨ꯫ ꯑꯩ ꯊꯣꯔꯛꯀꯦꯀꯣ꯫ ꯀꯩꯅꯣꯅꯦ, ꯕꯕꯥꯅ ꯍꯥꯏꯔꯝꯃꯤꯕꯁꯤꯡꯁꯤꯕꯨ, ꯑꯩꯒꯤ ꯄꯨꯛꯅꯤꯡꯒꯤ ꯋꯥꯁꯤꯕꯨ ꯈꯪꯂꯒꯕꯨ ꯍꯥꯏꯔꯤꯖꯥꯠꯂꯅꯦ? ꯑꯁ, ꯚꯥꯞ ꯃꯦꯟ ꯑꯃ ꯇꯥꯗ꯭ꯔꯦꯗ꯫ ꯑꯁ, ꯉꯁꯤꯗꯤ ꯃꯥ ꯁꯣꯏꯗꯅꯒꯤ ꯂꯥꯛꯑꯅꯤꯀꯣ꯫ ꯑꯩꯅ ꯁꯦꯠ ꯆꯥꯔꯤꯕ ꯐꯤꯖꯣꯜꯁꯤꯡꯁꯤ ꯎꯕꯗ ꯃꯥꯅ ꯑꯩꯕꯨ ꯁꯣꯏꯗꯅ ꯄꯥꯝꯕꯤꯔꯅꯤ꯫ ꯀꯃꯥꯏꯅ ꯇꯧꯅꯤ ꯑꯩꯗꯤ? ꯃꯥꯗꯨ ꯂꯥꯛꯍꯟꯅꯤꯡꯕꯅ ꯂꯣꯏꯔꯦꯃꯤ꯫ ꯑꯁ, ꯑꯩ ꯉꯥꯏ ꯉꯝꯗ꯭ꯔꯦ ꯍꯥꯏꯕ꯫ ꯉꯁꯤꯁꯦ ꯀꯃꯥꯏꯅ ꯇꯧꯗꯣꯏꯅꯣ? ꯆꯀꯠ ꯂꯥꯏꯁꯤ ꯑꯃꯨꯛ ꯂꯩꯔꯝꯃꯦꯅ ꯇꯧꯔꯤ꯫ ꯀꯥꯏꯗꯩ ꯗ꯭ꯔꯦꯁꯅꯣ ꯑꯃꯨꯛ ꯁꯦꯠꯂꯛꯏꯗꯨ ꯇꯧꯔꯤ? ꯑꯁ! ꯃꯤ ꯂꯩꯔꯤꯅꯦ ꯀꯩꯅꯣ꯫ ꯑꯗꯨ ꯇꯥ ꯅꯤꯡꯊꯧꯔꯦꯝꯕ, ꯑꯩꯅ ꯉꯁꯤ ꯁꯦꯠꯂꯤꯕ ꯗ꯭ꯔꯦꯁꯁꯤꯕꯨ ꯐꯖꯗꯕ꯭ꯔꯣ? ꯐꯖꯕ ꯃꯤꯅ ꯁꯦꯠꯂ ꯄꯪꯐ ꯐꯖꯕ ꯋꯥꯅꯤ꯫ ꯈꯨꯅꯤꯡ ꯏꯀꯥꯏ ꯀꯥꯏꯔꯗꯅ ꯑꯋꯥꯊꯕꯤ ꯂꯥꯕꯗ ꯐꯅꯦꯛ ꯌꯣꯝꯁꯤꯟꯕꯩ ꯃꯥꯜꯂꯒ꯫ ꯀꯌꯥꯗꯅꯣ ꯌꯦꯡꯉꯨꯅꯦ꯫ ꯍꯣꯏ ꯏꯕꯨꯡꯉꯣ, ꯇꯥ ꯅꯤꯡꯊꯧꯔꯦꯝꯕꯒꯤ ꯅꯕꯨꯛꯇꯨꯅꯅꯦ ꯈꯪꯕ꯭ꯔꯥ, ꯐꯠꯇꯅ ꯈꯟꯕ꯫ ꯑꯗꯨꯗꯨꯅ ꯑꯩꯁꯦ ꯌꯦꯡꯕ ꯃꯇꯝꯗ ꯑꯗꯨꯝ ꯐꯖꯗꯅ ꯎ ꯇꯥꯕ꯫ ꯑꯩ ꯐꯖꯕ ꯃꯤꯅ ꯁꯦꯠꯂꯗꯤ ꯐꯖꯔꯦ, ꯑꯊꯤꯕ ꯃꯤꯅ ꯁꯦꯠꯂꯗꯤ ꯊꯤꯔꯦ꯫ ꯑꯩ ꯃꯤꯠ ꯁꯣꯛꯇ꯭ꯔꯤ, ꯑꯩ ꯃꯤꯠ ꯇꯥꯡꯗ꯭ꯔꯤꯀꯣ꯫ ꯑꯣ, ꯅꯃꯤꯠꯇꯨ ꯇꯥꯡꯗ꯭ꯔꯁꯨꯅꯦ, ꯅꯊꯃꯣꯏꯗꯨꯗꯤ ꯌꯨꯔꯦ꯫ ꯇꯥ ꯅꯤꯡꯊꯧꯔꯦꯝꯕꯒꯤ ꯊꯃꯣꯏꯗꯨꯅꯅꯦ, ꯑꯩꯕꯨ ꯑꯃꯨꯛꯇ ꯅꯨꯡꯁꯤꯅ ꯌꯦꯡꯉꯛꯑꯣ꯫ ꯑꯩꯁꯦ ꯑꯗꯨꯝ ꯐꯖꯔꯗꯧꯕꯅꯤ, ꯈꯪꯕ꯭ꯔꯥ? ꯌꯥꯔꯦꯁꯦ, ꯋꯥꯔꯦꯝ ꯊꯧꯔꯦꯝ ꯇꯣꯛꯑꯁꯦ꯫ ꯑꯩꯈꯣꯏꯒꯤ ꯄꯥꯕꯗꯣ ꯀꯔꯣꯝꯗ ꯆꯠꯊꯣꯛꯈ꯭ꯔꯒꯦ? ꯕꯕꯥꯕꯨꯔꯣ ꯍꯥꯏꯁꯦ? ꯅꯪ ꯂꯥꯛꯑꯒ ꯄꯤꯖꯅꯕꯅꯦ ꯍꯥꯏꯗꯅ ꯂꯝꯈꯥꯏ ꯀꯩꯊꯦꯜꯗꯒꯤ ꯉꯥ ꯃꯆꯥ ꯑꯃꯇꯪ ꯂꯩꯔꯨꯅꯤ ꯍꯥꯏꯗꯅ ꯆꯠꯈꯤꯕꯅꯦ꯫ ꯍꯣꯏ, ꯐꯔꯦ, ꯐꯔꯦ꯫ ꯑꯗꯨ ꯇꯥ ꯅꯤꯡꯊꯧꯔꯦꯝꯕ, ꯀꯩꯅꯣ? ꯑꯩ ꯅꯉꯣꯟꯗ ꯀꯩꯅꯣꯝꯇ ꯍꯪꯒꯦ꯫ ꯀꯩꯅꯣ, ꯀꯩꯅꯣ? ꯑꯩꯅ ꯑꯁꯨꯛ ꯀꯨꯏꯅ ꯅꯪꯒꯤꯗꯃꯛꯇ ꯈꯜꯂꯛꯄꯁꯦ ꯅꯪ ꯀꯩꯃꯇ ꯈꯪꯗꯕ? ꯏꯕꯦꯝꯃ, ꯍꯩꯃꯥ, ꯁꯦ, ꯁꯦ, ꯁꯦ꯫ ꯕꯕꯥ꯫ ꯍꯩꯃꯥ, ꯁꯦ, ꯁꯦ꯫ ꯍꯩꯃꯥ, ꯏꯆꯥ ꯂꯥꯛꯑꯝꯃꯦꯗꯅ꯫ ꯃꯤꯇꯤꯡ ꯃꯐꯝꯗꯒꯤ ꯀꯥꯡꯗꯣꯟ ꯇꯝꯅ ꯀꯣꯏꯆꯦꯟ ꯆꯦꯜꯂꯤꯅꯤꯅꯦꯍꯦ꯫ ꯅꯠꯇꯦ, ꯏꯆꯥꯕꯨ ꯑꯅꯥ ꯊꯣꯏꯗꯣꯛꯄ ꯌꯥꯎꯗꯦꯗ, ꯄꯥꯕ꯫ ꯉꯥꯏꯈꯣ, ꯉꯥꯏꯈꯣ꯫ ꯅꯪꯕꯨ ꯉꯍꯥꯟ ꯃꯈꯩꯒ ꯅꯁꯛ ꯅꯁꯥꯗꯨ ꯇꯣꯉꯥꯜꯂꯤꯗ꯫ ꯉꯥꯏꯈꯣꯅꯦ꯫ ꯏꯆꯥꯕꯨ ꯑꯥꯗ ꯃꯤꯒ ꯅꯤꯡꯉꯥꯏ ꯁꯪꯗꯥꯟꯅꯕ꯭ꯔꯣ ꯀꯩꯗꯧꯕ ꯌꯥꯎꯒꯦꯅꯦ? ꯊꯣꯏꯗꯣꯛꯄ ꯌꯥꯎꯗꯦꯗ, ꯄꯥꯕ꯫ ꯑꯣꯐꯤꯁꯀꯤ ꯊꯕꯛ ꯈꯔ ꯆꯤꯟꯕ, ꯑꯗꯨꯗ ꯑꯍꯤꯡ ꯈꯔ ꯇꯨꯝꯗꯕꯩꯅꯦ, ꯄꯥꯕ꯫ ꯏꯁ, ꯌꯦꯡꯉꯣ, ꯑꯩ ꯏꯄꯥ ꯋꯥ ꯍꯥꯏꯒꯦ꯫ ꯏꯝꯐꯥꯜꯒꯤ ꯃꯤꯁꯤꯡꯁꯦ ꯂꯣꯏꯅ ꯁꯤꯡꯕꯅꯤ꯫ ꯅꯍꯥꯁꯨ, ꯑꯍꯜꯁꯨ, ꯂꯩꯁꯥꯕꯤꯁꯨ, ꯄꯥꯈꯪꯁꯨ, ꯃꯧꯁꯨ ꯌꯥꯝ ꯍꯩꯁꯤꯡꯅ ꯂꯣꯏꯅꯒꯗꯕꯅꯤꯀꯣ, ꯏꯕꯨꯡꯉꯣ꯫ ꯍꯣꯏ꯫ ꯏꯍꯦ, ꯕꯥꯕꯥ, ꯄꯥꯕꯒꯤꯅꯤ ꯍꯥꯏꯗꯨꯅ ꯑꯩꯅ ꯐꯨꯔꯤꯠ ꯑꯃꯈꯛ, ꯐꯨꯔꯤꯠ ꯑꯃꯒ ꯈꯣꯡꯎꯞ ꯑꯃꯒ ꯂꯩꯔꯛꯄꯅꯤ꯫ ꯀꯗꯥꯏ, ꯀꯗꯥꯏ? ꯑꯩ ꯑꯝꯇ ꯌꯦꯡꯒꯦ꯫ ꯂꯧꯅꯦ, ꯂꯧꯅꯦ꯫ ꯑꯁ, ꯐꯔꯦꯗ꯫ ꯏꯄꯥꯅ ꯆꯠꯊꯣꯛ ꯈꯣꯠꯇꯣꯛꯄꯗ ꯇꯣꯡꯅꯤꯡꯉꯥꯏ ꯂꯩꯇꯦ, ꯅꯪ ꯂꯩꯔꯛꯏꯁꯦ ꯐꯔꯦꯗ꯫ ꯁꯤꯗꯤ ꯌꯥꯝ ꯐꯖꯩꯅ꯫ ꯁꯦ, ꯁꯦ, ꯁꯦ꯫ ꯃꯃꯜ ꯌꯥꯝ ꯇꯥꯡꯉꯝꯒꯅꯤꯕꯨ꯫ ꯑꯗꯣ, ꯇꯥ ꯅꯤꯡꯊꯧꯔꯦꯝꯕ꯫ ꯀꯩꯅꯣ? ꯑꯩꯒꯤꯗꯤ ꯀꯩꯝ ꯂꯩꯕꯤꯔꯛꯇ꯭ꯔꯣ? ꯑꯦ, ꯅꯪꯒꯤꯗꯤ ꯑꯩꯅ ꯀꯅꯥꯅ ꯂꯩꯔꯛꯇꯣꯏꯕ? ꯍꯣꯏ, ꯅꯪꯁꯨ ꯑꯉꯥꯡꯁꯤꯒꯤ ꯀꯩꯒꯨꯝꯕ ꯑꯃꯗꯤ ꯂꯩꯕꯤꯔꯛꯄ ꯌꯥꯏꯗꯅ꯫ ꯑꯁ, ꯇꯥꯅꯤꯡꯗꯦ꯫ ꯏꯕꯦꯝꯃ, ꯁꯦ, ꯁꯦ, ꯁꯦ꯫ ꯅꯪꯒꯤ ꯑꯄꯥꯝꯕꯗꯣ ꯃꯥꯅ ꯈꯪꯗꯅ ꯂꯩꯔꯛꯇ꯭ꯔꯤꯕꯅꯤ꯫ ꯃꯊꯪ ꯂꯥꯛꯄꯗ ꯏꯆꯥꯒꯤꯁꯨ ꯍꯦꯛ ꯂꯩꯔ ꯂꯣꯏꯔꯦꯗꯅ꯫ ꯍꯣꯏ, ꯕꯕꯥ꯫ ꯍꯩ, ꯆꯠꯂꯨ, ꯆꯥꯛ ꯊꯦꯡꯈꯤꯅꯤ꯫ ꯆꯠꯂꯨ, ꯆꯠꯂꯨ꯫ ꯑꯁ, ꯍꯣꯏ꯫ ꯑꯁꯤꯅ ꯉꯥ ꯊꯣꯡꯕꯗꯤ ꯆꯥꯕ ꯌꯥꯔꯣꯏ ꯃꯤ ꯄꯥꯕ꯫ ꯗ꯭ꯔꯦꯁ ꯃꯇꯥ ꯑꯦ, ꯍꯥꯏ, ꯍꯥꯏ, ꯍꯥꯏ꯫ ꯐꯅꯦꯛ ꯁꯦꯠꯀꯦ ꯁꯦꯠꯁꯅꯨ, ꯕꯣꯔꯥ ꯁꯦꯠꯀꯦ ꯁꯦꯠꯁꯅꯨ꯫ ꯇꯥꯅꯧꯕꯅ ꯇꯧꯔꯕ ꯑꯩ ꯌꯥꯔꯦ, ꯏꯕꯦꯝꯃ, ꯆꯠꯂꯣ꯫ ꯍꯣꯏ, ꯏꯕꯨꯡꯉꯣ, ꯑꯩꯁꯨ ꯁꯪꯕꯥꯏꯗꯗꯤ ꯐꯝꯗꯦ, ꯈꯪꯕ꯭ꯔꯥ? ꯁꯛꯇꯥꯁꯤꯒ꯫ ꯍꯥꯏ, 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 ꯆꯠꯂꯣ, ꯆꯠꯂꯣ꯫ ꯍꯥꯎꯕ ꯍꯥꯎꯇ꯭ꯔꯕ꯭ꯔꯥ ꯍꯥꯏꯕꯗꯨ ꯍꯧꯖꯤꯛ ꯌꯦꯡꯅꯕ ꯇꯥꯔꯦꯗꯅ꯫ ꯁꯦ, ꯉꯥꯁꯨ ꯑꯗꯨꯝ ꯁꯦꯝꯃꯨ ꯂꯥꯎ꯫ ꯆꯠꯂꯣ, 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 ꯆꯠꯂꯣ꯫ ꯆꯠꯂꯨꯅꯦ, ꯅꯣꯏꯕꯨ ꯆꯥꯛ ꯅꯨꯃꯤꯠꯁꯤ ꯃꯩꯊꯥꯟ ꯌꯧꯔꯦ, ꯆꯠꯂꯨꯅꯦ꯫ ꯍꯣꯏ꯫ ꯏꯍꯦ꯫ ꯈꯪꯗ꯭ꯔꯦ, ꯑꯩꯗꯤ ꯇꯥꯅꯧꯕꯤꯁꯤ ꯄꯪꯅꯨꯡꯗ ꯅꯨꯡꯁꯤꯈ꯭ꯔꯦ, ꯁꯤ ꯉꯥꯏꯔꯦ꯫ ꯃꯥꯗꯤ ꯏꯉꯥꯎ ꯉꯥꯎꯖꯕ, ꯏꯆꯝ ꯆꯝꯖꯕ ꯃꯇꯧꯁꯤꯕꯨꯗꯤ ꯃꯌꯨꯝ ꯃꯀꯩ ꯄꯥꯜꯂꯒ ꯑꯗꯨꯝ ꯐꯔꯛꯀꯅꯤꯗ꯫ ꯏꯃꯧꯕꯨ ꯑꯣꯏꯅ ꯂꯧꯁꯤꯜꯂꯁꯤꯔꯅ ꯈꯪꯗꯦꯅꯦ ꯑꯩꯕꯣ꯫ ꯀꯩꯅꯣꯝꯇ ꯍꯪꯖꯒꯦꯕ꯫ ꯀꯔꯤ ꯑꯣꯏꯔꯕꯅꯣ? ꯌꯨꯝꯁꯤꯕꯨ ꯂꯩꯁꯥꯡꯊꯦꯝ ꯇꯣꯝꯆꯧꯒꯤ ꯌꯨꯝ? ꯃꯥꯅꯤ, ꯃꯥꯅꯤ, ꯑꯩ ꯏꯁꯥꯅꯤ꯫ ꯅꯤꯡꯊꯧꯔꯦꯝꯕ ꯍꯥꯏꯔꯤꯁꯤ ꯁꯣꯝꯒꯤ ꯆꯨꯝꯃꯤꯀꯣ? ꯃꯥꯅꯤ, ꯃꯥꯅꯤ, ꯑꯩꯅ ꯍꯦꯛ ꯄꯣꯛꯆꯕ ꯏꯆꯥ꯫ ꯅꯨꯡꯉꯥꯏꯖꯔꯦꯗ꯫ ꯏꯆꯥꯗꯨ ꯂꯩꯔꯤꯕ ꯚꯔꯥꯒꯤ ꯌꯨꯝꯗꯨꯗꯁꯨ ꯑꯩ ꯆꯠꯆꯔꯨꯔꯕꯅꯤ꯫ ꯍꯣꯏ, ꯍꯣꯏ꯫ ꯁꯣꯝꯗ ꯌꯨꯝꯂꯣꯝꯗ ꯆꯠꯈꯤꯅ ꯍꯥꯏꯕꯗꯨꯗ ꯑꯩ ꯃꯐꯝꯁꯤꯗ ꯂꯥꯛꯆꯔꯤꯕ꯫ ꯍꯣꯏ, ꯍꯣꯏ꯫ ꯐꯤꯗꯥ ꯁꯣꯝꯗ ꯑꯃꯨꯛꯇ꯫ ꯌꯥꯖꯔꯦ, ꯌꯥꯖꯔꯦ꯫ ꯀꯔꯤ ꯋꯥꯐꯝ ꯑꯣꯏꯔꯕꯅꯣ? ꯍꯦꯛꯇ ꯇꯥꯛꯄꯤꯌꯨ, ꯀꯩꯗꯧꯒꯦ? ꯏꯆꯥꯅꯨꯄꯥꯗꯨ ꯍꯧꯖꯤꯛ ꯍꯧꯖꯤꯛ ꯌꯨꯝꯁꯤꯗ ꯂꯩꯔꯒꯗꯤ ꯑꯃꯨꯛꯇꯪ ꯀꯧꯊꯣꯛꯄꯤꯔꯛꯎꯕ꯫ ꯋꯥꯔꯤꯁꯤ ꯑꯩꯈꯣꯏ ꯃꯌꯥꯝ ꯄꯨꯟꯅ ꯁꯥꯃꯤꯟꯅꯕꯅ ꯍꯦꯟꯅ ꯅꯨꯡꯉꯥꯏ ꯇꯥꯏ꯫ ꯌꯥꯅꯤ, ꯌꯥꯅꯤ, ꯌꯥꯅꯤ꯫ ꯏꯕꯨꯡꯉꯣ, ꯅꯤꯡꯊꯧꯔꯦꯝꯕ! ꯄꯥꯕ꯫ ꯑꯩ ꯅꯪ ꯃꯄꯥꯟꯗ ꯑꯃꯨꯛꯇ ꯊꯣꯛꯂꯛꯎ ꯍꯥꯏ꯫ ꯍꯣꯏ, ꯄꯥꯕ꯫ ꯑꯩ ꯍꯦ, ꯑꯗꯨꯒꯅꯦ ꯏꯕꯦꯝꯃꯗꯣ ꯆꯥ ꯒꯤꯂꯥꯁ ꯑꯍꯥꯎꯕ ꯑꯝꯇ ꯁꯦꯝꯃꯧ ꯍꯥꯏꯌꯨ ꯍꯥꯏ꯫ ꯏꯍꯦ, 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 ꯆꯥ ꯅꯨꯡꯒꯗꯤ ꯇꯧꯕꯤꯔꯅꯨ꯫ ꯑꯩ ꯆꯥꯁꯤ ꯀꯌꯥ ꯄꯥꯝꯖꯗꯕ ꯑꯗꯨꯅꯤ꯫ ꯀꯗꯥꯏꯗꯒꯤ, ꯀꯗꯥꯏꯗꯒꯤ? ꯍꯥꯎꯕ ꯍꯥꯎꯇꯕ ꯍꯥꯏꯗꯨꯅ ꯑꯃꯅꯤ ꯌꯨꯝꯗ ꯂꯦꯡꯕꯤꯔꯛꯄꯅꯤ꯫ ꯆꯥ ꯒꯤꯂꯥꯁ ꯑꯝꯇ ꯈꯥꯡꯕꯤꯗ꯭ꯔꯕꯅꯤ꯫ ꯋꯥꯔꯧꯕꯤꯔꯅꯨ꯫ ꯑꯩ ꯆꯥꯁꯤ ꯑꯩ ꯀꯌꯥ ꯂꯥꯎꯅꯦ, ꯑꯩ ꯃꯤ ꯂꯥꯛꯏꯅꯦ꯫ ꯑꯩ ꯃꯤ ꯂꯥꯛꯏꯅꯦ꯫ ꯏꯕꯨꯡꯉꯣ, ꯏꯄꯥꯅꯤ꯫ ꯅꯣꯡꯃ ꯑꯩꯒꯤ ꯌꯨꯝꯗ ꯊꯦꯡꯅꯈꯤꯕꯗꯣ ꯅꯤꯡꯁꯤꯡꯉꯤꯀꯣ? ꯑꯣ, ꯄꯥꯕ, ꯒꯥꯔꯤ ꯂꯣꯟꯒꯤ ꯃꯇꯥꯡ꯫ ꯃꯥꯅꯦ, ꯃꯥꯅꯦ꯫ ꯑꯗꯨꯃꯥꯏꯅ ꯍꯥꯏꯔꯁꯨ ꯀꯥꯏꯗꯦ꯫ ꯑꯩ ꯏꯆꯥꯒ ꯀꯔꯤꯒꯨꯝꯕ ꯋꯥꯐꯝ ꯑꯝꯇꯪ ꯁꯦꯡꯗꯣꯛꯅꯒꯦꯗꯅ ꯏꯄꯥ ꯃꯐꯝꯁꯤꯗ ꯂꯥꯛꯏꯅꯤꯅꯦ꯫ ꯍꯦꯛꯇ ꯇꯥꯛꯄꯤꯌꯨ, ꯄꯥꯕ꯫ ꯏꯕꯨꯡꯉꯣꯕꯨ, ꯑꯣ, ꯑꯩ ꯁꯣꯝꯒꯤ ꯏꯆꯥꯅꯨꯄꯥꯁꯤꯒ ꯀꯔꯤꯒꯨꯝꯕ ꯋꯥꯐꯝ ꯑꯝꯇꯪ ꯁꯦꯡꯗꯣꯛꯅꯖꯒꯦ, ꯋꯥꯔꯧꯕꯤꯅꯨꯀꯣ꯫ ꯑꯦ, ꯋꯥꯔꯧꯖꯗꯦ, ꯋꯥꯔꯧꯖꯗꯦ꯫ ꯏꯕꯨꯡꯉꯣꯕꯨ, ꯂꯥꯜꯂꯦ ꯍꯥꯏꯕꯗꯤ ꯑꯩ ꯍꯥꯏꯖꯔꯣꯏ꯫ ꯑꯩꯒꯤ ꯏꯃꯧꯗꯅ ꯂꯥꯟꯕ ꯑꯣꯏꯔꯝꯕꯁꯨ ꯌꯥꯏ꯫ ꯑꯗꯨꯕꯨ ꯏꯕꯨꯡꯉꯣꯅ ꯑꯩꯒꯤ ꯏꯃꯧꯗ ꯌꯦꯡꯂꯤꯕ ꯃꯤꯠꯌꯦꯡꯗꯨꯃꯗꯤ ꯍꯟꯗꯣꯛꯄꯤꯌꯨꯅꯦ꯫ ꯍꯧꯖꯤꯛ ꯍꯧꯖꯤꯛꯁꯦ ꯃꯄꯨꯔꯣꯏꯕꯗꯨꯅ ꯅꯤꯡꯕꯨꯡ ꯅꯤꯡꯕꯨꯡ ꯈꯪꯕꯒꯨꯝ ꯇꯧꯗꯅ ꯏꯃꯨꯡ ꯃꯍꯤ ꯂꯥꯡꯕ ꯈꯔ ꯈꯔ ꯍꯧꯔꯛꯑꯦ꯫ ꯄꯣꯠꯊꯣꯛꯁꯤ ꯁꯨꯝ ꯁꯨꯝ ꯆꯥꯎꯊꯣꯔꯒꯗꯤ ꯄꯨꯝꯅꯃꯛꯀꯤ ꯑꯐꯕ ꯑꯣꯏꯔꯣꯏꯅꯦ꯫ ꯄꯥꯕꯨꯡ, ꯃꯥ ꯃꯧꯅꯦ ꯍꯦꯛ ꯈꯪꯂꯛꯄ ꯃꯤꯀꯨꯞꯇꯨꯗꯒꯤ ꯑꯩ ꯃꯉꯣꯟꯗ ꯋꯥꯍꯩ ꯑꯃ ꯐꯥꯎ ꯉꯥꯡꯊꯣꯛꯆꯗ꯭ꯔꯕꯅꯤ꯫ ꯍꯣꯏ, ꯍꯣꯏ꯫ ꯏꯕꯨꯡꯉꯣꯅꯕꯨꯗꯤ ꯋꯥꯐꯝ ꯑꯃꯠꯇ ꯉꯥꯡꯊꯣꯛꯄꯤꯗ꯭ꯔꯦꯅꯕꯨꯗꯤ ꯍꯥꯏꯕꯤꯔꯤ꯫ ꯑꯗꯣ ꯅꯍꯥꯟ ꯅꯣꯡꯃꯗꯣ ꯑꯩꯒꯤ ꯏꯆꯥꯅꯨꯄꯥꯗꯨꯒ ꯏꯃꯧ ꯅꯨꯄꯤꯗꯨꯒ ꯏꯕꯨꯡꯉꯣꯍꯣꯏ ꯑꯣꯐꯤꯁꯇ ꯆꯠꯂꯨ ꯃꯥꯜꯂꯦ꯫ ꯑꯗ ꯃꯤ ꯈꯔꯅ ꯀꯔꯤ ꯀꯩꯅꯣ ꯈꯔ ꯍꯥꯏꯅꯔꯛꯄ ꯑꯩꯒꯤ ꯏꯆꯥꯅꯨꯄꯥꯗꯨꯅ ꯇꯥꯔꯕꯖꯥꯠꯅꯤ꯫ ꯑꯗꯩꯅꯤ ꯏꯃꯨꯡꯗ ꯍꯧꯔꯤꯕ ꯂꯥꯟꯁꯤ꯫ ꯉꯥꯡꯅꯕꯤꯔꯤꯕ ꯋꯥꯐꯝꯁꯤꯕꯨ ꯑꯩꯕꯨ ꯃꯌꯦꯛ ꯁꯦꯡꯅ ꯑꯃꯨꯛꯇꯗꯤ ꯈꯪꯍꯟꯕꯤꯌꯨ꯫ ꯁꯨꯝꯗꯧꯕꯅꯤ꯫ ꯁꯝꯅ ꯍꯥꯏꯔꯕꯗ, ꯑꯩꯒꯤ ꯏꯃꯧ ꯅꯨꯄꯤꯗꯣ, ꯍꯣꯏ, ꯂꯩꯁꯥꯕꯤ ꯑꯣꯏꯔꯕꯣꯏ ꯅꯤꯡꯗꯅ, ꯍꯣꯏ, ꯁꯣꯝꯒꯤ ꯏꯆꯥꯅꯨꯄꯥꯁꯤꯅ ꯅꯨꯡꯁꯤ ꯄꯥꯝꯃꯤꯅ ꯍꯥꯏꯔꯨꯔ ꯃꯥꯜꯂꯦ꯫ ꯃꯗꯨꯁꯨ ꯑꯩꯒꯤ ꯌꯨꯝꯗ, ꯑꯩꯒꯤ ꯍꯦꯛ ꯏꯃꯥꯡꯃꯛꯇꯗ꯫ ꯃꯗꯒꯤ ꯊꯧꯗꯣꯛꯁꯦ ꯈꯔ ꯈꯔ ꯁꯨꯝ ꯆꯥꯎꯊꯣꯔꯛꯇꯅ ꯏꯃꯨꯡ ꯀꯥꯏꯕ ꯌꯥꯕꯒꯤ ꯐꯤꯕꯝꯗ ꯂꯥꯛꯑꯦ꯫ ꯅꯨꯄꯥꯗꯤ ꯅꯨꯄꯥꯅꯤ ꯐꯩꯗꯣ, ꯅꯨꯄꯤ ꯍꯥꯏꯕꯁꯤꯗꯤ ꯑꯃꯨꯛꯇꯪ ꯄꯥꯛꯊꯣꯛꯈ꯭ꯔꯗꯤ ꯂꯣꯏꯔꯦ꯫ ꯑꯗꯨꯅ ꯄꯨꯝꯅꯃꯛꯀꯤ ꯐꯅꯅꯕ, ꯄꯨꯝꯅꯃꯛꯀꯤ ꯀꯥꯏꯗꯅꯕ ꯏꯕꯨꯡꯉꯣꯅ ꯑꯩꯒꯤ ꯏꯃꯧꯗꯒꯤ ꯈꯔ ꯂꯥꯞꯅ ꯂꯩꯕꯤꯌꯨ ꯍꯥꯏꯖꯒꯦꯅ ꯑꯩ ꯃꯐꯝꯁꯤ ꯂꯥꯛꯆꯔꯤ꯫ ꯅꯤꯡꯊꯧꯔꯦꯝꯕ! ꯁꯥꯒꯩ ꯖꯥꯠ ꯅꯣꯔꯣꯛ ꯇꯥꯒꯗꯕ! ꯑꯩꯅ ꯂꯥꯛꯆꯔꯤꯁꯦ ꯈꯠꯅꯁꯤ ꯆꯩꯅꯁꯤꯅ ꯂꯥꯛꯆꯕ ꯅꯠꯇꯦ꯫ ꯄꯥꯎ ꯐꯥꯎꯅꯗꯕ ꯑꯃ ꯂꯩꯔꯤꯁꯦ, ꯑꯩꯈꯣꯏ ꯄꯥꯎ ꯐꯥꯎꯅꯔꯒ ꯑꯩꯈꯣꯏ ꯃꯁꯦꯟ ꯋꯥꯈꯜ ꯇꯥꯃꯤꯟꯅꯁꯤꯅ ꯑꯩ ꯍꯥꯏꯖꯕ ꯂꯥꯛꯆꯕꯅꯤ꯫ ꯁꯥꯎꯕꯤꯅꯨ, ꯁꯥꯎꯕꯤꯅꯨ꯫ ꯑꯩꯕꯨ ꯑꯗꯨꯛ ꯂꯥꯟꯅꯁꯨ ꯈꯟꯕꯤꯒꯅꯨ꯫ ꯑꯩ ꯃꯥꯒꯤ ꯗ꯭ꯔꯦꯁꯇꯨꯗ ꯃꯥ ꯂꯩꯁꯥꯕꯤ ꯑꯣꯏꯅ ꯎꯈꯤ꯫ ꯑꯗꯨ ꯃꯥ ꯃꯧꯅꯦ ꯍꯦꯛ ꯈꯪꯂꯛꯄ ꯃꯤꯀꯨꯞꯇꯨꯗꯒꯤ ꯑꯩ ꯑꯩꯒꯤ ꯈꯣꯡꯐꯝ ꯈꯨꯗꯤꯡꯃꯛ ꯂꯣꯏ ꯍꯟꯗꯣꯛꯆꯔꯦ ꯍꯥꯏꯔꯦ꯫ ꯒꯨꯗ꯫ ꯃꯗꯨꯁꯨ ꯂꯩꯄꯥꯛ ꯃꯆꯥ ꯇꯥꯕ ꯋꯥꯈꯜ꯫ ꯑꯗꯨꯒ ꯑꯃꯅ ꯏꯕꯨꯡꯉꯣꯒꯤ ꯃꯔꯨꯞ ꯃꯄꯥꯡꯁꯤꯡꯗꯨꯒꯤ ꯃꯆꯤꯟꯗꯨꯁꯨ ꯏꯕꯨꯡꯉꯣꯅ ꯃꯦꯟꯕꯤꯕ ꯇꯥꯕ꯫ ꯋꯥꯔꯧ ꯕꯤꯅꯣꯗꯨꯗꯤ ꯑꯩ ꯑꯃꯨꯛ ꯌꯧꯖꯔꯛꯀꯦ꯫ ꯌꯥꯔꯦ, ꯌꯥꯔꯦ, ꯌꯥꯔꯦ꯫ ꯅꯤꯡꯊꯧꯔꯦꯝꯕ, ꯅꯪꯅ ꯇꯧꯔꯤꯁꯤ ꯀꯔꯤꯅꯣ? ꯃꯄꯥ ꯑꯩꯅꯗꯤ ꯏꯆꯥꯗꯨ ꯏꯝꯐꯥꯜꯗ ꯊꯕꯛ ꯇꯧꯗꯨꯅ ꯂꯩꯈ꯭ꯔꯦ ꯍꯥꯏꯗꯨꯅ ꯀꯩꯔꯣꯜ ꯂꯩꯀꯥꯏ ꯃꯌꯥꯝꯁꯤꯒꯤ ꯃꯃꯥꯡꯗ ꯑꯩꯅ ꯆꯥꯎꯊꯣꯛꯆꯔꯤ꯫ ꯑꯗꯨꯒ ꯅꯪꯅ ꯃꯤꯅ ꯇꯥꯕꯗ ꯇꯨꯖꯨꯡꯂꯕ, ꯇꯨꯀꯠꯆꯔꯕ ꯊꯕꯛ ꯑꯗꯨꯕꯨ ꯇꯧꯕ꯫ ꯑꯦ! ꯃꯤꯒꯤ ꯃꯋꯥ ꯃꯄꯨꯔꯣꯏꯕ ꯂꯩꯔꯤꯕ ꯅꯨꯄꯤꯗꯨꯕꯨ ꯑꯗꯨꯒꯨꯝꯕ ꯃꯤ ꯌꯦꯡꯕ ꯍꯧꯅꯕ꯭ꯔꯥ? ꯅꯪꯕꯨ ꯑꯩꯅ ꯆꯥꯎꯅꯕ ꯌꯣꯛꯂꯛꯈꯤꯕ, ꯅꯍꯩ ꯅꯁꯤꯡ ꯃꯇꯤꯛ ꯆꯥꯅ ꯇꯝꯍꯜꯂꯛꯈꯤꯕ ꯑꯁꯤꯕꯨ ꯑꯗꯨꯒꯨꯝꯕ ꯁꯥꯖꯠ ꯑꯗꯨ ꯆꯠꯅꯕ꯭ꯔꯥ? ꯅꯁꯥ ꯄꯥꯈꯪꯅꯤ, ꯃꯨꯁꯂꯤꯝꯁꯨ ꯑꯣꯏꯁꯅꯨ, ꯆꯤꯡꯃꯤꯁꯨ ꯑꯣꯏꯁꯅꯨ, ꯐꯅ ꯖꯥꯠ ꯆꯠꯅꯗꯕꯁꯨ ꯑꯣꯏꯁꯅꯨ, ꯂꯩꯁꯥꯕꯤ ꯑꯃꯗ ꯄꯥꯝꯃꯤ ꯅꯨꯡꯁꯤ ꯍꯥꯏꯔꯝꯃꯣ꯫ ꯑꯗꯨ ꯅꯠꯇꯗꯅ꯫ ꯕꯥꯕꯥ, ꯅꯆꯥꯕꯨ ꯑꯗꯨꯛ ꯂꯥꯟꯅꯁꯨ ꯈꯟꯕꯤꯒꯅꯨ꯫ ꯀꯩꯗꯧꯔꯒꯦ? ꯑꯩ ꯃꯥꯁꯤ ꯂꯩꯁꯥꯕꯤ ꯑꯣꯏꯅ ꯎꯈꯤ꯫ ꯀꯔꯤ? ꯑꯩ ꯃꯥꯕꯨ ꯅꯨꯡꯁꯤꯈꯤ꯫ ꯄꯨꯟꯁꯤꯒꯤ ꯑꯣꯏꯅ ꯑꯣꯏꯒꯦꯅꯁꯨ ꯈꯟꯈꯤ꯫ ꯀꯔꯤ? ꯑꯗꯨꯕꯨ ꯍꯧꯖꯤꯛꯇꯤ ꯂꯩꯁꯥꯕꯤ ꯑꯣꯏꯔꯝꯗ꯭ꯔꯦ, ꯃꯧ ꯑꯣꯏꯔꯝꯃꯦꯗꯅ꯫ ꯈꯣꯡꯐꯝ ꯑꯗꯨ ꯍꯟꯗꯣꯛꯄ ꯌꯥꯔꯦꯗꯅ꯫ ꯀꯔꯤꯒꯤ ꯃꯤꯅ ꯌꯨꯝ ꯑꯁꯤꯗ ꯂꯥꯛꯑꯒ ꯀꯔꯤꯒꯤ ꯄꯥꯎꯈꯨꯝ ꯄꯜꯂꯤ? ꯑꯦ, ꯅꯨꯄꯤ ꯑꯉꯥꯡ ꯂꯧꯔꯤ ꯌꯨꯝ ꯐꯥꯎꯒꯤ ꯀꯥ ꯍꯥꯏꯔꯤꯕꯅꯤꯅꯦ꯫ ꯕꯥꯕꯥ꯫ ꯅꯪꯕꯨ ꯅꯊ꯭ꯋꯥꯏ ꯑꯗꯨ ꯃꯥꯡꯒꯦ ꯍꯥꯏꯕ꯭ꯔꯥ? ꯅꯆꯥꯕꯨ ꯑꯝꯇ ꯊꯥꯖꯕꯤꯌꯨ꯫ ꯀꯩꯗꯧꯔꯒꯦ ꯄꯥꯕ? ꯑꯩꯅ ꯇꯥꯏꯕꯪ ꯁꯦꯝꯕ ꯃꯄꯨ ꯄꯟꯗꯨꯅ ꯋꯥꯁꯛꯇꯨꯅ ꯍꯥꯏꯔꯤꯕꯁꯤꯅꯤ꯫ ꯑꯩꯅ ꯊꯥꯡꯖꯤꯜꯂꯝꯕ ꯈꯣꯡꯊꯥꯡ ꯄꯨꯝꯅꯃꯛ ꯂꯣꯏꯅꯃꯛ ꯍꯟꯗꯣꯛꯆꯔꯕꯅꯤ ꯄꯥꯕ꯫ ꯕꯕꯥ, ꯑꯩ ꯕꯕꯥꯗ ꯋꯥꯐꯝ ꯑꯃꯇꯪ ꯍꯥꯏꯖꯒꯦ꯫ ꯄꯨꯝꯅꯃꯛꯁꯤꯡ ꯑꯁꯤ ꯇꯥꯅꯤꯡꯊꯧꯔꯦꯝꯕꯤꯒꯤ ꯃꯔꯥꯜ ꯅꯠꯇꯦ꯫ ꯂꯥꯜꯂꯤꯕꯗꯤ ꯍꯣꯏ! ꯅꯪ ꯃꯇꯥꯡꯁꯤꯗ ꯅꯪꯅ ꯀꯩꯝꯇ ꯈꯪꯉꯣꯏ꯫ ꯅꯪ ꯋꯥ ꯉꯥꯡꯒꯅꯨ ꯍꯥꯏꯁꯤꯅꯤ꯫ ꯑꯩ ꯈꯪꯉꯤ꯫ ꯍꯣꯏ! ꯇꯅꯧꯕꯤ! ꯑꯦ! ꯑꯩ ꯅꯪꯒꯤ ꯋꯥ ꯇꯥꯅꯤꯡꯗꯦ꯫ ꯏꯆꯥꯅ ꯍꯥꯏꯕꯗꯤ ꯏꯀꯥꯏꯖꯩ꯫ ꯃꯄꯥ ꯑꯩꯅ ꯈꯜꯂꯝꯃꯒ ꯅꯪꯅ ꯇꯧꯊꯣꯛꯄ ꯈꯦꯠꯅꯩꯅꯦ꯫ ꯁꯤꯔꯣ? ꯃꯁꯤꯔꯣ ꯃꯆꯥꯅꯨꯄꯥ ꯄꯣꯛꯆꯕꯒꯤ ꯅꯨꯡꯉꯥꯏꯕ ꯍꯥꯏꯕꯗꯨꯕꯨ ꯁꯤꯔꯣ? ꯀꯩꯔꯣꯜ ꯂꯩꯀꯥꯏꯁꯤꯅ ꯇꯥꯔꯒ ꯑꯩꯕꯨ ꯀꯔꯤꯅꯦꯅ ꯈꯟꯈꯤꯅꯤ? ꯕꯦꯝꯃ, ꯏꯄꯥ ꯀꯔꯤ ꯍꯥꯏꯒꯗꯕꯅꯣ ꯈꯪꯗ꯭ꯔꯦ꯫ ꯃꯤꯅ ꯇꯥꯔꯒ ꯑꯩꯕꯨ ꯀꯔꯤ ꯍꯥꯏꯒꯗꯕꯅꯣ? ꯍꯧꯖꯤꯛꯇꯤ ꯍꯨꯔꯥꯟꯕ ꯐꯥꯔꯦꯗꯅ꯫ ꯍꯨ ꯍꯨꯔꯥꯟꯕꯤ ꯏꯕꯨꯡꯉꯣ, ꯅꯀꯣꯛꯇ ꯅꯥꯄꯤ ꯄꯛꯑꯦ꯫ ꯀꯩꯅꯣ, ꯎꯪꯗꯨꯅ ꯑꯃꯨꯛ ꯂꯩꯔꯤꯁꯤꯅ ꯀꯩꯗꯧꯔꯒꯦ? ꯋꯥꯈꯜ ꯅꯨꯡꯉꯥꯏꯇ꯭ꯔꯤꯕ ꯍꯥꯏꯕꯗꯨꯔꯣ? ꯏꯀꯥꯏꯔꯤꯕ ꯍꯥꯏꯕꯗꯨꯔꯣ? ꯑꯩꯗꯤ ꯅꯣꯛꯇꯨꯝ ꯅꯣꯛꯅꯤꯡꯉꯤꯅꯦ꯫ ꯃꯅꯤꯄꯨꯔ ꯑꯁꯨꯛ ꯌꯥꯝ ꯆꯥꯎꯈ꯭ꯔꯕꯁꯤꯗ, ꯂꯩꯁꯥꯕꯤ ꯃꯁꯛ ꯐꯖꯕ ꯑꯁꯨꯛ ꯌꯥꯝꯅ ꯂꯩꯔꯕ ꯃꯇꯝꯁꯤꯗ, ꯃꯈꯣꯏꯁꯤꯡꯗꯨꯗ ꯅꯨꯡꯁꯤ ꯄꯥꯝꯃꯤ ꯐꯣꯡꯗꯣꯛꯂꯨꯗꯅ ꯅꯪꯅ ꯃꯤꯒꯤ ꯃꯄꯨꯔꯣꯏꯕ ꯂꯩꯔꯕ ꯃꯧ ꯑꯗꯨꯗ ꯅꯪ ꯅꯨꯡꯁꯤ ꯄꯥꯝꯃꯤ ꯐꯣꯡꯗꯣꯛꯂꯨꯔꯤꯕꯅꯤꯅꯦ꯫ ꯑꯗꯨꯅꯗꯤ ꯅꯪ ꯆꯣꯞ ꯇꯥꯕ꯫ ꯍꯩꯃꯥ, ꯀꯩꯅꯣ ꯁꯨꯝ ꯎꯪꯗꯅ ꯂꯩꯔꯤꯗꯨꯕꯣ? ꯍꯧꯈ꯭ꯔꯗꯤ ꯍꯧꯈ꯭ꯔꯦ, ꯀꯩꯗꯧꯔꯒꯦ? ꯕꯕꯥꯁꯨ ꯋꯥꯈꯜ ꯌꯥꯝ ꯅꯨꯡꯉꯥꯏꯇꯅ ꯆꯪꯈ꯭ꯔꯦ꯫ ꯅꯪꯅ ꯑꯗꯨꯃꯥꯏꯅ ꯁꯨꯝ ꯎꯪꯗꯅ ꯂꯩꯕꯗꯣ ꯎꯔꯒ ꯕꯕꯥꯁꯦ ꯑꯃꯨꯛꯀ ꯍꯦꯟꯅ ꯋꯥꯈꯜ ꯅꯨꯡꯉꯥꯏꯇꯕ ꯍꯥꯏꯕꯗꯣ ꯑꯣꯏꯈ꯭ꯔꯅꯤ꯫ ꯁꯦ, ꯇꯥ ꯅꯤꯡꯊꯧꯔꯦꯝꯕ, ꯆꯥꯛ ꯏꯁꯤꯡ ꯆꯥꯊꯣꯛꯅꯕ ꯇꯧꯔꯁꯤ ꯂꯥꯛꯑꯣ꯫ ꯁꯦ, ꯂꯥꯛꯑꯣ꯫ ꯍꯣꯏ! ꯅꯪ ꯀꯅꯥꯅꯣ? ꯍꯥ? ꯅꯪ ꯀꯅꯥꯅꯣ? ꯑꯩꯒꯤ ꯆꯥꯕ ꯆꯥꯗꯕꯗ ꯅꯪꯅ ꯌꯦꯡꯁꯤꯟꯕꯒꯤ ꯀꯔꯤ ꯔꯥꯏꯠ ꯂꯩꯒꯦ, ꯍꯥ? ꯑꯩꯒꯤ ꯅꯨꯡꯁꯤ ꯅꯨꯡꯉꯣꯟꯒꯤ ꯃꯇꯥꯡꯗ ꯅꯪꯅ ꯍꯥꯏꯕꯒꯤ ꯀꯔꯤ ꯍꯛ ꯂꯩꯒꯦ? ꯉꯥꯏꯈꯣ꯫ ꯂꯩꯁꯥꯕꯤ ꯅꯪꯅ ꯑꯩꯈꯣꯏꯒꯤ ꯌꯨꯝꯁꯤꯗ ꯌꯥꯝ ꯇꯣꯏ ꯇꯣꯏꯅ ꯂꯥꯛꯏꯁꯤ ꯀꯩꯗꯧꯕꯩꯅꯣ? ꯍꯥ? ꯂꯩꯁꯥꯕꯤ ꯅꯪꯅ ꯑꯗꯨꯛ ꯌꯥꯝꯅ ꯏꯀꯥꯏꯕ ꯈꯪꯉꯤꯁꯤ ꯀꯩꯗꯧꯕꯩꯅꯣꯕ? ꯍꯥ? ꯀꯩꯒꯤꯅꯣꯕ? ꯍꯩ, ꯋꯥ ꯃꯤ ꯑꯣꯏꯅ ꯄꯣꯛꯂꯗꯤ ꯀꯦ ꯏꯀꯥꯏꯕ ꯍꯥꯏꯗꯣ ꯈꯪꯒꯗꯕꯅꯦ꯫ ꯍꯧꯅ ꯂꯣꯟꯆꯠ ꯍꯥꯏꯕꯗꯣ ꯈꯪꯒꯗꯕ꯫ ꯂꯥꯏꯔꯤꯛ ꯂꯥꯏꯁꯨ ꯍꯩꯇꯕꯅꯤꯅ ꯍꯧꯅ ꯂꯣꯟꯆꯠ ꯏꯀꯥꯏꯕ ꯍꯥꯏꯗꯣ ꯀꯩꯝꯇ ꯈꯪꯉꯝꯃꯣꯏꯅꯦ꯫ ꯆꯠꯂꯣ, ꯆꯠꯂꯣ꯫ ꯇꯥ ꯅꯤꯡꯊꯧꯔꯦꯝꯕ, ꯇꯅꯥꯎꯕꯤꯒꯤ ꯊꯃꯣꯏꯗꯗꯤ ꯅꯪ ꯈꯛꯇꯅꯤ ꯌꯥꯎꯔꯤꯁꯦ꯫ ꯀꯅꯥꯒꯤ ꯇꯅꯧꯕꯤ? ꯀꯅꯥꯒꯤ ꯊꯃꯣꯏ? ꯑꯩ ꯇꯅꯧꯕꯤ ꯀꯅꯥꯅꯣ ꯃꯁꯛ ꯈꯪꯗꯦ꯫ ꯆꯠꯈꯣ ꯆꯠꯂꯣ! ꯅꯁꯛꯇꯣ ꯌꯦꯡꯗꯦ꯫ ꯆꯠꯈꯣ ꯆꯠꯂꯣ ꯍꯥꯏꯁꯤꯅꯦ꯫ ꯇꯥ ꯅꯤꯡꯊꯧꯔꯦꯝꯕ꯫ ꯍꯣꯏ! ꯐꯨꯋꯣ꯫ ꯑꯩꯕꯨ ꯍꯟꯖꯤꯟ ꯍꯟꯖꯤꯟ ꯐꯨꯋꯣ꯫ ꯅꯪꯅ ꯐꯨꯗꯅ ꯑꯩꯕꯨ ꯀꯅꯥ ꯂꯥꯛꯇꯅ ꯐꯨꯕꯤꯒꯗꯣꯏꯅꯣ? ꯑꯩ ꯈꯪꯉꯤ꯫ ꯇꯥ ꯅꯤꯡꯊꯧꯔꯦꯝꯕꯒꯤ ꯊꯃꯣꯏꯗ ꯑꯩ ꯌꯥꯎꯗꯦ ꯍꯥꯏꯕ ꯑꯩ ꯈꯪꯉꯤ꯫ ꯅꯪꯒꯤ ꯅꯅꯥꯛꯇ ꯂꯩꯔꯒ ꯅꯨꯡꯉꯥꯏꯖꯕ, ꯅꯪꯒꯤ ꯅꯇꯧꯇꯕꯨ ꯌꯦꯡꯉꯒ ꯍꯔꯥꯎꯖꯔꯝꯕ ꯑꯩꯒꯤ ꯊꯃꯣꯏꯁꯦ ꯉꯁꯤꯗꯤ ꯐꯥꯖꯤꯟꯖꯔꯒꯦ꯫ ꯇꯥ ꯅꯤꯡꯊꯧꯔꯦꯝꯕ, ꯅꯪꯅ ꯅꯨꯡꯁꯤꯕꯤꯗ꯭ꯔꯕ, ꯅꯪꯅ ꯌꯦꯡꯅꯤꯡꯗ꯭ꯔꯕ ꯑꯩ ꯑꯁꯦ ꯅꯅꯥꯛꯇꯒꯤ ꯂꯥꯞꯅ ꯆꯠꯈ꯭ꯔꯒꯦ꯫ ꯑꯩ ꯅꯈꯣꯏ ꯌꯨꯝꯗ ꯑꯃꯨꯛ ꯍꯟꯅ ꯂꯥꯛꯂꯔꯣꯏ, ꯇꯥ ꯅꯤꯡꯊꯧꯔꯦꯝꯕ꯫ ꯀꯔꯤꯒꯤꯅꯣ ꯑꯩꯅ ꯇꯅꯧꯕꯤꯗ ꯐꯨꯈ꯭ꯔꯤꯁꯦ? ꯑꯩꯒꯤ ꯑꯁꯥꯎꯕ ꯄꯨꯝꯅꯃꯛ, ꯏꯀꯥꯏꯕ ꯄꯨꯝꯅꯃꯛ ꯃꯉꯣꯟꯗ ꯂꯣꯏꯅ ꯍꯩꯊꯈ꯭ꯔꯤꯁꯤ ꯀꯔꯤꯒꯤꯅꯣ? ꯐꯨꯑꯣ! ꯑꯩꯕꯨ ꯍꯟꯖꯤꯟ ꯍꯟꯖꯤꯟ ꯐꯨꯑꯣ! ꯅꯪꯅ ꯐꯨꯕꯤꯗꯅ ꯑꯩꯕꯨ ꯀꯅꯥ ꯂꯥꯛꯇꯨꯅ ꯐꯨꯕꯤꯒꯗꯣꯏꯅꯣ? ꯃꯥ ꯃꯔꯥꯜ ꯀꯔꯤꯅꯣ? ꯇꯅꯧꯕꯤ, ꯅꯪ ꯂꯥꯟꯗꯦ ꯍꯥꯏꯕ ꯑꯩ ꯈꯪꯉꯦ꯫ ꯑꯩꯅ ꯐꯨꯈ꯭ꯔꯤꯕ, ꯑꯩꯅ ꯉꯥꯡꯈ꯭ꯔꯤꯕ ꯃꯌꯥꯝꯁꯤꯡꯗꯨꯗ ꯅꯪꯒꯤ ꯊꯃꯣꯏꯗ ꯀꯌꯥꯒꯤ ꯃꯇꯤꯛ ꯋꯥꯔꯝꯒꯗꯒꯦ ꯍꯥꯏꯕꯗꯣ ꯑꯩ ꯈꯪꯉꯦ꯫ ꯃꯥꯕꯨ ꯇꯁꯦꯡꯅ ꯑꯩꯉꯣꯟꯗ ꯋꯥꯔꯧꯈ꯭ꯔꯖꯥꯠꯂꯥ? ꯑꯩꯈꯣꯏ ꯌꯨꯝꯁꯤꯗ ꯂꯥꯛꯂꯔꯣꯏꯗꯕ ꯖꯥꯠꯂꯥ? ꯍꯜꯂꯣ, ꯏꯕꯦꯝ ꯄꯤꯁꯛ, ꯑꯩꯅꯦ꯫ ꯃꯥꯅꯦ, ꯅꯈꯣꯏ ꯅꯅꯝꯃ ꯊꯥꯗꯣꯏꯅꯦ꯫ ꯅꯠꯇꯦ, ꯅꯪꯕꯨ ꯉꯔꯥꯡ ꯑꯩꯈꯣꯏ ꯏꯕꯦꯝꯃ ꯁꯪꯃꯥꯟꯅꯕꯤꯒ ꯎꯅꯕ꯭ꯔꯣ? ꯑꯩꯈꯣꯏ ꯏꯕꯦꯝꯃ ꯁꯪꯕꯥꯅꯕꯤꯗꯣ ꯉꯔꯥꯡꯗꯒꯤ ꯍꯜꯂꯛꯇꯕ꯫ ꯑꯣ, ꯐꯔꯦ, ꯐꯔꯦ, ꯊꯝꯃꯒꯦ ꯑꯗꯨꯗꯤ꯫ ꯑꯁ, ꯀꯃꯥꯏꯅ ꯇꯧꯗꯣꯏ ꯁꯤꯗꯤ? ꯍꯜꯂꯣ? ꯍꯜꯂꯣ? ꯊꯔꯣ? ꯍꯣꯏ, ꯃꯥꯅꯦ꯫ ꯑꯩꯅ ꯊꯥꯗꯣꯏꯅꯦ꯫ ꯅꯠꯇꯦ, ꯅꯪꯕꯨ ꯉꯔꯥꯡ ꯑꯩꯈꯣꯏ ꯏꯕꯦꯝꯃꯒ ꯎꯅꯕ꯭ꯔꯣ? ꯀꯔꯤꯌꯥ? ꯃꯥꯒꯗꯤ ꯄꯨꯟꯗꯕ ꯌꯥꯝ ꯀꯨꯏꯔꯦ꯫ ꯅꯠꯇꯦ, ꯅꯪꯕꯨ ꯃꯥꯒ ꯂꯨꯅ ꯇꯤꯟꯅꯕ, ꯃꯥꯒ ꯇꯣꯏꯅ ꯆꯠꯃꯤꯟꯅꯕ ꯈꯪꯕ ꯀꯅꯥ ꯀꯅꯥꯗꯤ ꯂꯩꯕꯒꯦ? ꯑꯁ, ꯆꯦꯟꯕ ꯆꯣꯡꯕ ꯑꯣꯏꯗꯤ ꯍꯥꯏꯗꯣꯛꯄ ꯂꯥꯛꯄꯩ ꯃꯇꯝꯁꯨ ꯍꯦꯜꯂꯛꯑꯦ꯫ ꯃꯇꯝꯅꯒ ꯃꯇꯝ ꯐꯠꯇꯕꯁꯤꯗ꯫ ꯉꯥꯏꯈꯣ, ꯑꯗꯣ ꯑꯩ ꯋꯥ ꯑꯃ ꯍꯥꯏꯒꯦ꯫ ꯅꯪ ꯃꯨꯟꯅ ꯇꯥꯎ꯫ ꯌꯥꯝ ꯃꯨꯟꯅ ꯇꯥꯎꯀꯣ꯫ ꯑꯩꯈꯣꯏ ꯑꯅꯤ ꯄꯨꯜꯂꯒꯅꯦ, ꯃꯥꯕꯨ ꯀꯗꯥꯏꯗ ꯂꯩꯕꯒꯦ ꯍꯥꯏꯕꯗꯣ ꯍꯥꯟꯅ ꯊꯤꯗꯣꯛꯈꯤꯁꯤ꯫ ꯃꯇꯝ ꯑꯗꯨ ꯐꯥꯎꯕꯗꯤ ꯅꯪ ꯑꯩꯈꯣꯏ ꯏꯃꯨꯡ ꯃꯅꯨꯡꯗ ꯑꯃꯗꯤ ꯀꯅꯥꯃꯠꯇꯗ ꯈꯪꯍꯜꯂꯛꯄ ꯌꯥꯗꯦꯀꯣ꯫ ꯐꯔꯦ, ꯐꯔꯦ꯫ ꯊꯝꯃꯣ, ꯊꯝꯃꯣ꯫ ꯍꯦ, ꯀꯅꯥꯒꯅꯣ ꯋꯥꯔꯤ ꯁꯥꯏꯗꯣ? ꯑꯩꯈꯣꯏ ꯇꯥꯃꯣ, ꯑꯩꯈꯣꯏ ꯏꯕꯦꯝꯃ ꯁꯪꯕꯥꯅꯕꯤꯒꯤ ꯃꯃꯥꯟꯅꯕꯤ ꯊꯔꯣꯗ ꯑꯩꯈꯣꯏ ꯏꯕꯦꯝꯃ ꯉꯔꯥꯡ ꯎꯅꯕ꯭ꯔꯥ ꯍꯥꯏꯗꯨꯅ ꯍꯪꯂꯕꯅꯤ꯫ ꯃꯈꯣꯏ ꯇꯥꯃꯣ, ꯑꯩꯈꯣꯏ ꯏꯕꯦꯝꯃ ꯁꯪꯕꯥꯅꯕꯤꯗꯣ ꯉꯔꯥꯡꯗꯒꯤ ꯍꯜꯂꯛꯇꯦ꯫ ꯑꯗꯣ ꯃꯥꯒꯤ ꯃꯔꯤ ꯃꯈꯣꯡꯗ ꯊꯤꯗꯣꯛꯅꯕ ꯇꯧꯁꯤ꯫ ꯍꯦ, ꯅꯆꯤꯟ ꯊꯤꯅꯨ! ꯅꯪꯒꯨꯝꯕꯅ ꯆꯠꯄ ꯁꯥꯖꯠ ꯑꯩꯅ ꯀꯩꯗꯧꯕꯩ ꯈꯪꯉꯣꯏꯗꯣꯏꯅꯣ? ꯀꯩꯅꯣ ꯃꯈꯣꯏ ꯇꯥꯃꯣ ꯇꯥꯛꯄꯤꯔꯤꯗꯨꯕꯣ? ꯅꯨꯄꯥ ꯂꯩꯅ ꯂꯩꯅ ꯑꯔꯣꯟꯕ ꯁꯥꯖꯠ ꯆꯠꯄꯤ꯫ ꯅꯪ ꯉꯁꯤꯗꯤ ꯌꯨꯝ ꯑꯁꯤ ꯊꯥꯗꯣꯛꯇꯨꯅ ꯆꯠꯈꯤꯒꯗꯕꯅꯤ꯫ ꯀꯩꯅꯣ ꯃꯈꯣꯏ ꯇꯥꯃꯣ ꯇꯥꯛꯄꯤꯔꯤꯁꯤꯕꯣ? ꯑꯉꯥꯡ ꯑꯗꯣ ꯍꯜꯂꯛꯇꯕꯒꯤ ꯀꯗꯥꯏꯗ ꯂꯩꯔꯝꯒꯗꯒꯦ, ꯀꯝꯗꯧꯔꯝꯒꯗꯒꯦ? ꯃꯔꯤ ꯃꯈꯣꯡ ꯊꯤꯗꯣꯛꯁꯦ ꯍꯥꯏꯔꯒ ꯃꯈꯣꯏ ꯇꯥꯃꯣ ꯇꯥꯛꯄꯤꯔꯤꯗꯨꯕꯨ ꯀꯔꯤꯅꯣ? ꯑꯦ, ꯌꯥꯔꯦ! ꯋꯥ ꯑꯃ ꯈꯛꯇ꯫ ꯃꯈꯣꯏ ꯇꯥꯃꯣ, ꯑꯩꯗꯤ ꯃꯈꯣꯏ ꯇꯥꯃꯣꯁꯦ ꯏꯃꯤꯠꯃꯛꯅ ꯎꯕ ꯂꯥꯏꯅ ꯈꯟꯖꯔꯤꯕꯅꯤ꯫ ꯑꯩꯗꯤ ꯀꯅꯥꯃꯠꯇꯒ ꯑꯔꯣꯟꯕ ꯁꯥꯖꯠ ꯆꯠꯄꯁꯨ ꯂꯩꯇꯦꯅ꯫ ꯅꯪ ꯀꯅꯥꯝꯇꯒ ꯑꯔꯣꯟꯕ ꯃꯔꯤ ꯂꯩꯅꯗꯦ? ꯂꯩꯅꯗꯦ꯫ ꯅꯪ ꯀꯅꯥꯝꯇꯒ ꯑꯔꯣꯟꯕ ꯃꯔꯤ ꯂꯩꯅꯗꯦ? ꯂꯩꯅꯗꯦ꯫ ꯑꯗꯨꯗꯤ ꯍꯥꯏꯌꯨ, ꯅꯤꯡꯊꯧꯔꯦꯝꯕ ꯀꯅꯥꯅꯣ? ꯅꯤꯡꯊꯧꯔꯦꯝꯕ ꯀꯅꯥꯅꯣ? ꯃꯦꯒꯥ ꯐꯥꯏꯅꯥꯟꯁꯤꯌꯦꯜ ꯕꯦꯡꯛꯀꯤ ꯃꯦꯅꯦꯖꯔ ꯅꯤꯡꯊꯧꯔꯦꯝꯕ ꯀꯅꯥꯅꯣ? ꯅꯆꯤꯟꯗꯣ ꯈꯨꯝꯃꯣ! ꯆꯨꯝꯃꯤ, ꯑꯩ ꯃꯥ ꯈꯪꯅꯩ꯫ ꯃꯗꯨꯁꯨ ꯇꯥꯃꯣꯅ ꯈꯪꯅꯍꯟꯈꯤꯕꯅꯤ꯫ ꯇꯥꯃꯣꯅ ꯑꯩꯒꯤ ꯃꯤꯡꯗ ꯒꯥꯔꯤ ꯂꯣꯟ ꯂꯧ ꯍꯥꯏꯗꯅ ꯒꯥꯔꯤ ꯂꯣꯟ ꯂꯧꯕ ꯆꯠꯄꯗꯒꯤ ꯈꯪꯅꯍꯜꯂꯛꯈꯤꯕ ꯅꯠꯇ꯭ꯔꯣ? ꯒꯥꯔꯤ ꯂꯣꯟ ꯂꯧꯕꯗꯒꯤ ꯈꯪꯅꯔꯛꯈꯤꯕꯅꯤ, ꯅꯨꯡꯁꯤꯅꯔꯛꯈꯤꯕꯅꯤ, ꯑꯔꯣꯟꯕ ꯃꯔꯤ ꯂꯩꯅꯔꯛꯈꯤꯕꯅꯤ ꯅꯠꯇ꯭ꯔꯣ? ꯑꯩ ꯃꯥꯒꯗꯤ ꯀꯔꯤꯒꯨꯝꯕ ꯑꯔꯣꯟꯕ ꯃꯔꯤ ꯑꯃꯠꯇ ꯂꯩꯅꯗꯦ꯫ ꯑꯔꯣꯟꯕ ꯃꯔꯤ ꯂꯩꯅꯗꯅ ꯃꯌꯥꯝꯁꯤꯗ ꯉꯥꯡꯅꯔꯤꯕꯁꯤ ꯉꯥꯡꯅꯔꯤꯕ꯫ ꯑꯩ ꯑꯁꯦ ꯑꯣꯛꯇꯕ ꯅꯨꯄꯤꯒꯤ ꯃꯄꯨꯔꯣꯏꯕ ꯑꯣꯏꯒꯗꯕ ꯃꯤꯁꯛ ꯅꯠꯇꯦ꯫ ꯑꯗꯨꯒ ꯌꯨꯝ ꯑꯁꯤꯁꯨ ꯑꯣꯛꯇꯕꯤꯒꯤ ꯂꯩꯐꯝꯁꯨ ꯅꯠꯇꯦ꯫ ꯅꯪ ꯉꯁꯤꯃꯛ ꯌꯨꯝ ꯑꯁꯤ ꯊꯥꯗꯣꯛꯇꯨꯅ ꯆꯠꯈꯤꯒꯗꯕꯅꯤ꯫ ꯆꯠꯂꯣ! ꯃꯤ ꯎꯁꯤꯠꯇꯕ꯫ ꯃꯥꯒꯨꯝꯕꯅ ꯌꯨꯝ ꯑꯁꯤꯗ ꯀꯔꯤ? ꯑꯩꯕꯨ ꯑꯣꯛꯇꯕꯤ? ꯃꯈꯣꯏ ꯇꯥꯃꯣ, ꯑꯩꯁꯤ ꯌꯨꯝꯁꯤꯒꯤ ꯑꯃꯗꯤ ꯁꯥꯒꯩ ꯑꯁꯤꯒꯤ ꯃꯧꯅꯤ꯫ ꯀꯔꯤ? ꯅꯪꯕꯨ ꯌꯨꯝ ꯑꯁꯤꯒꯤ ꯃꯧ, ꯁꯥꯒꯩ ꯑꯁꯤꯒꯤ ꯃꯧ? ꯑꯦ, ꯑꯣꯛꯇꯕꯤ! ꯅꯪꯒꯤ ꯅꯕꯨꯡ ꯁꯥ ꯃꯔꯛ ꯉꯥ ꯃꯔꯛ ꯑꯣꯏꯕ ꯅꯨꯄꯤ ꯊꯤꯕ ꯈꯪꯗꯕꯗꯣ ꯑꯗꯨꯅꯁꯨ ꯇꯥꯛꯄꯤꯔꯝꯃꯣꯏ꯫ ꯅꯪꯒꯤ ꯅꯃꯥ ꯅꯄꯥ ꯑꯁꯤꯕ ꯂꯝꯆꯠ ꯅꯥꯏꯗꯕ ꯅꯥꯏꯗꯕꯁꯤꯡꯗꯣ ꯃꯈꯣꯏꯅꯁꯨ ꯇꯝꯕꯤꯔꯝꯃꯣꯏ꯫ ꯃꯈꯣꯏꯅ ꯆꯠꯄ ꯁꯥꯖꯠꯇꯨꯅꯤ ꯅꯪꯅ ꯌꯨꯝ ꯑꯁꯤꯗ ꯆꯠꯂꯤꯕꯁꯦ꯫ ꯃꯥꯅꯦ! ꯑꯩꯒꯤ ꯏꯃꯥ ꯏꯄꯥ ꯑꯣꯛꯇꯕ ꯑꯣꯛꯇꯕꯤ ꯅꯠꯇꯦ꯫ ꯑꯩꯒꯤ ꯏꯕꯨꯡ ꯑꯗꯨꯁꯨ ꯑꯗꯨꯒꯨꯝꯕ ꯃꯤꯁꯛ ꯅꯠꯇꯦ꯫ ꯑꯩꯕꯨ ꯐꯨꯕꯤꯌꯣ, ꯑꯩꯕꯨ ꯆꯩꯕꯤꯌꯣ꯫ ꯀꯔꯤꯁꯨ ꯈꯪꯖꯗ꯭ꯔꯕ ꯂꯥꯏ ꯑꯣꯏꯈ꯭ꯔꯕ ꯏꯃꯥ ꯕꯕꯥ ꯄꯟꯗꯨꯅ ꯆꯩꯕꯗꯤ ꯑꯩ ꯈꯥꯡꯗꯨꯅ ꯂꯩꯕ ꯉꯝꯂꯣꯏ꯫ ꯃꯃꯥ ꯃꯄꯥ ꯑꯍꯜ ꯂꯃꯟ ꯄꯟꯗꯨꯅ ꯉꯥꯡꯕ ꯀꯩꯁꯨ ꯉꯥꯡꯍꯟꯅꯤꯡꯗ ꯃꯥꯅꯦ꯫ ꯑꯣꯛꯇꯕꯤ! ꯃꯈꯣꯏ ꯇꯥꯃꯣꯅ ꯑꯣꯛꯇꯕ ꯁꯥꯖꯠ ꯆꯠꯂꯒ ꯄꯨꯝꯅꯃꯛꯄꯨ ꯑꯣꯛꯇꯕ ꯑꯣꯛꯇꯕꯤ ꯑꯣꯏꯅ ꯎꯠꯂꯛꯀꯅꯤ꯫ ꯑꯩ ꯈꯪꯉꯦ꯫ ꯇꯥꯃꯣꯅ ꯆꯠꯄ ꯁꯥꯖꯠ ꯑꯩꯅ ꯀꯔꯤ ꯈꯪꯉꯣꯏ? ꯏꯃꯨꯡ ꯑꯁꯦ ꯃꯩ ꯂꯥꯛꯀꯅꯤ꯫ ꯀꯔꯤ ꯀꯔꯤ ꯈꯪꯕꯗꯒꯤ ꯑꯩ ꯄꯨꯝꯅꯃꯛꯇꯣ ꯑꯩ ꯈꯥꯡꯗꯨꯅ ꯂꯥꯛꯈꯤꯕꯅꯦ꯫ ꯑꯣ, ꯅꯪꯅ ꯑꯣꯛꯇꯕꯒꯤ ꯁꯥꯖꯠ ꯆꯠꯂꯒ ꯑꯩꯕꯨ ꯑꯣꯛꯇꯕꯅꯤ ꯁꯤꯅꯤꯅꯦ꯫ ꯑꯦ, ꯅꯪ ꯉꯁꯤꯗꯤ ꯑꯩꯅ ꯂꯦꯝꯅ ꯊꯝꯗꯕ! ꯀꯩꯁꯨ ꯂꯩꯇꯕ ꯏꯃꯨꯡ ꯃꯅꯨꯡ ꯅꯤꯡꯉꯥꯏ ꯁꯪꯗꯥꯅꯕꯒꯤ ꯋꯥ ꯑꯃꯅꯤ ꯉꯥꯡꯅꯕꯗ ꯑꯗꯨꯛ ꯚꯦꯂꯨ ꯂꯩꯈ꯭ꯔꯕ ꯄꯣꯠꯇꯨ ꯁꯤꯖꯤꯟꯅꯧ ꯍꯥꯏꯗꯅ ꯅꯪꯅ ꯄꯥꯏꯔꯤꯕ ꯂꯥꯏꯁꯦꯟꯁꯇ ꯏꯔꯝꯃꯣꯏꯅꯦ ꯍꯩ ꯁꯣꯅꯣ꯫ ꯏꯃꯧꯕꯨ ꯅꯆꯟꯅꯨꯄꯤꯗꯨ ꯉꯔꯥꯡꯗꯒꯤ ꯍꯟꯖꯤꯜꯂꯛꯇ꯭ꯔꯤ꯫ ꯀꯗꯥꯏꯗ ꯂꯩ, ꯀꯝꯗꯧꯔꯤ, ꯊꯤꯔꯨꯒꯦ ꯍꯪꯉꯨꯒꯦꯗꯤ ꯍꯥꯏꯗꯗꯅ ꯅꯪꯅ ꯌꯨꯝ ꯑꯁꯤꯗ ꯅꯨꯄꯤ ꯑꯉꯥꯡꯗ ꯈꯠꯅꯕ ꯍꯧꯔꯤꯕꯗꯤ ꯀꯔꯤꯒꯤꯅꯣ? ꯑꯩ ꯑꯣꯛꯇꯕ ꯅꯨꯄꯤꯁꯤꯒ ꯂꯩꯃꯤꯟꯅꯕ ꯉꯝꯃꯔꯣꯏ꯫ ꯃꯥꯕꯨ ꯉꯁꯤꯃꯛ ꯌꯨꯝ ꯑꯁꯤꯗꯒꯤ ꯆꯠꯍꯟꯈꯤꯒꯗꯕꯅꯤ꯫ ꯀꯩꯔꯣꯜ ꯂꯩꯀꯥꯏ ꯃꯌꯥꯝꯁꯤꯅ ꯉꯥꯡꯅꯔꯤꯕꯁꯦ ꯑꯩ ꯈꯥꯡꯕ ꯋꯥꯔꯦ, ꯑꯩ ꯇꯥꯕ ꯉꯝꯗ꯭ꯔꯦ꯫ ꯏꯃꯧꯕꯨ ꯑꯗꯨꯛ ꯍꯥꯟꯅꯁꯨ ꯂꯥꯟꯅ ꯈꯜꯂꯨꯈꯤꯅꯨꯗ꯫ ꯉꯁꯤ ꯃꯥꯅ ꯐꯪꯂꯤꯕ ꯑꯊꯤꯕ ꯃꯤꯡꯆꯠꯁꯦ ꯐꯪꯅꯕ ꯍꯣꯠꯅꯕꯗ ꯅꯪꯒꯤꯁꯨ ꯆꯥꯎꯔꯕ ꯊꯧꯗꯥꯡ ꯌꯥꯎꯔꯤꯕꯅꯤꯅꯦꯍꯦ ꯑꯄꯪ꯫ ꯃꯥꯅ ꯑꯣꯛꯇꯕꯒꯤ ꯂꯝꯆꯠ ꯆꯠꯂꯒ ꯄꯥꯕꯨꯡꯅ ꯑꯩꯉꯣꯟꯗ ꯑꯣꯟꯁꯤꯟꯅꯤꯡꯉꯤꯁꯤ ꯀꯩꯒꯤꯅꯣ? ꯍꯦ! ꯃꯇꯝ ꯑꯃꯗ ꯑꯩꯅ ꯅꯈꯣꯏꯗ ꯍꯥꯏꯈꯤꯗ꯭ꯔꯣ? ꯃꯧ ꯑꯃ ꯑꯣꯏꯔꯕꯗꯤ ꯃꯧ ꯑꯃ ꯑꯣꯏꯕꯒꯤ ꯐꯤꯖꯦꯠ ꯁꯦꯠ ꯆꯥꯎ, ꯁꯦꯠ ꯆꯥꯍꯜꯂꯨ ꯍꯥꯏꯗꯅ꯫ ꯃꯇꯝꯗꯨꯗ ꯅꯈꯣꯏꯅ ꯑꯩ ꯋꯥ ꯂꯧꯈꯤꯗꯦ꯫ ꯃꯇꯝꯁꯤꯒꯤ ꯆꯠꯅꯕꯤꯅꯤ ꯍꯥꯏꯗꯅ ꯅꯪꯅ ꯃꯥꯕꯨ ꯂꯩꯁꯥꯕꯤ ꯃꯆꯥ ꯑꯃꯒꯤ ꯐꯤꯖꯣꯜ ꯁꯦꯠ ꯆꯥꯍꯟꯈꯤ꯫ ꯐꯤꯖꯣꯜ ꯑꯗꯨꯅ ꯃꯔꯝ ꯑꯣꯏꯔꯒ ꯉꯁꯤꯗꯤ ꯆꯝꯖꯔꯕꯤ ꯏꯃꯧꯒꯤ ꯃꯃꯥꯏꯗ ꯃꯤꯅ ꯐꯠꯇꯕ ꯑꯃꯣꯠꯄ ꯇꯩꯁꯤꯟꯅꯔꯦ꯫ ꯅꯨꯄꯤ ꯍꯥꯏꯕꯁꯤꯗꯤ ꯃꯄꯨꯔꯣꯏꯕꯒꯤ ꯐꯧꯔꯣꯏ ꯇꯨꯡ ꯏꯟꯖꯕꯤꯅꯤ꯫ ꯅꯪꯅ ꯃꯥꯕꯨ ꯏꯔꯥꯡ ꯀꯩꯊꯦꯜ ꯑꯗꯨꯗ ꯈꯨꯗꯥꯡ ꯄꯥꯏꯗꯨꯅ ꯆꯤꯡꯅ ꯄꯨꯕꯤꯈꯤꯕ ꯅꯠꯇ꯭ꯔꯣ? ꯍꯣꯏ, ꯊꯧꯗꯣꯛꯁꯤꯒꯤ ꯍꯧꯔꯛꯐꯝ ꯅꯪꯅꯤ꯫ ꯅꯪ! ꯑꯩ ꯈꯪꯉꯤ꯫ ꯑꯩ ꯈꯪꯉꯤ, ꯑꯩ ꯏꯃꯧ ꯂꯥꯟꯖꯗꯕꯤꯅꯤ ꯍꯥꯏꯕ꯫ ꯑꯗꯨꯕꯨ ꯆꯐꯨ ꯀꯥꯏꯔꯒ ꯀ꯭ꯋꯥꯛꯅ ꯍꯔꯥꯎꯏ꯫ ꯃꯤꯌꯥꯝꯒꯤ ꯃꯆꯤꯟꯗꯤ ꯀꯅꯥꯅꯁꯨ ꯃꯦꯟꯕ ꯉꯝꯃꯣꯏ꯫ ꯄꯥꯕꯨꯡ, ꯃꯥ ꯂꯥꯟꯗꯕꯅꯤ ꯍꯥꯏꯕꯁꯤꯃꯗꯤ ꯑꯩ ꯌꯥꯕ ꯁꯨꯡꯉꯝ ꯉꯝꯃꯣꯏ꯫ ꯂꯥꯟꯗꯦ! ꯏꯃꯧꯒꯤ ꯊꯃꯣꯏꯗ ꯑꯃꯛꯄ ꯃꯆꯦꯠ ꯑꯃꯠꯇ ꯌꯥꯎꯗꯦ꯫ ꯃꯥꯕꯨ ꯑꯔꯥꯟꯕ ꯇꯥꯍꯜꯂꯤꯕꯗꯤ ꯃꯄꯥꯟꯒꯤ ꯀꯨꯌꯣꯝ ꯑꯣꯏꯔꯤꯕ ꯐꯤꯖꯣꯜꯅꯤ꯫ ꯐꯤꯖꯣꯜ ꯍꯥꯏꯕꯁꯦ ꯃꯩꯇꯩ ꯑꯩꯈꯣꯏꯒꯤ ꯆꯠꯅꯕꯤꯗ ꯃꯐꯝ ꯃꯇꯝꯒꯤ ꯃꯈꯥ ꯌꯥꯝꯅ ꯄꯣꯜꯂꯤ꯫ ꯅꯨꯄꯤꯁꯤꯡꯅ ꯁꯥꯟꯅ ꯈꯣꯠꯅ ꯃꯇꯝꯗ ꯈꯣꯡꯒ꯭ꯔꯥꯎ ꯁꯦꯠꯄ, ꯇ꯭ꯔꯦꯛ ꯁꯨꯠ ꯁꯦꯠꯄ, ꯀꯅꯥꯁꯨ ꯀꯩꯁꯨ ꯍꯥꯏꯗꯦꯗꯅ꯫ ꯑꯗꯨꯕꯨ ꯌꯨꯝꯗ ꯃꯧ ꯑꯃ ꯑꯣꯏꯅ ꯂꯩꯕ ꯃꯇꯝꯗꯗꯤ ꯃꯧ ꯑꯃ ꯑꯣꯏꯕꯒꯤ ꯐꯤꯖꯣꯜꯗꯣ ꯁꯦꯠ ꯆꯥꯗꯨꯅ ꯂꯩꯒꯗꯕꯅꯤ꯫ ꯆꯠꯊꯣꯛ ꯈꯣꯠꯇꯣꯛꯄ ꯃꯇꯝꯗꯁꯨ ꯃꯧ ꯑꯃ ꯑꯣꯏꯕꯒꯤ ꯐꯤꯖꯣꯜꯗꯣ ꯁꯦꯠ ꯆꯥꯔ ꯆꯠꯀꯗꯕꯅꯤ꯫ ꯉꯁꯤ ꯏꯃꯧꯗ ꯅꯠꯇꯕ ꯃꯤꯠꯌꯦꯡ ꯀꯥꯔꯟ ꯆꯠꯂꯤꯕ ꯃꯍꯥꯛ ꯑꯗꯨꯁꯨ ꯃꯧꯅꯤ ꯈꯪꯂꯕ, ꯃꯄꯨꯔꯣꯏꯕ ꯂꯩꯕ ꯅꯨꯄꯤꯅꯤ ꯈꯪꯂꯕ ꯃꯤꯠꯌꯦꯡ ꯀꯥꯔꯟ ꯀꯩꯗꯧꯉꯩꯁꯨ ꯆꯠꯂꯝꯃꯣꯏ꯫ ꯑꯩ ꯀꯅꯥꯒꯤꯁꯨ ꯋꯥꯗꯧꯔꯣ? ꯀꯩꯔꯣꯜ ꯂꯩꯀꯥꯏ ꯃꯌꯥꯝꯁꯤꯅ ꯑꯩꯒꯤ ꯏꯐꯝꯗ ꯌꯦꯡꯂꯤꯕ ꯃꯤꯠꯌꯦꯡ ꯃꯌꯥꯝꯁꯤꯃꯗꯤ ꯈꯛ ꯀꯣꯛꯄ ꯉꯝꯃꯔꯣꯏ꯫ ꯑꯩ ꯑꯣꯛꯇꯕꯤ, ꯅꯪ ꯉꯁꯤꯗꯤ ꯌꯨꯝ ꯑꯁꯤ ꯊꯥꯗꯣꯛꯈꯤꯅꯤ꯫ ꯑꯩꯒ ꯂꯩꯕ ꯉꯝꯃꯔꯣꯏ꯫ ꯀꯩꯅꯣꯅꯦ ꯅꯪ ꯇꯧꯔꯤꯗꯨꯕꯣ? ꯅꯠꯇꯦ, ꯃꯥ ꯑꯃꯁꯨ ꯏꯆꯥꯎ ꯆꯥꯎꯅ ꯂꯩꯔꯤ꯫ ꯀꯔꯤꯅꯣ ꯅꯣꯏꯅꯤ ꯇꯧꯅꯔꯤꯁꯤꯕꯣ? ꯏꯕꯥꯏ ꯂꯥꯛꯄꯤꯕ ꯌꯥꯝ ꯐꯔꯦ꯫ ꯉꯁꯤ ꯏꯕꯥꯏꯅ ꯂꯥꯛꯄꯤꯔꯤꯉꯩꯁꯤꯗ ꯏꯆꯟꯅꯨꯄꯤꯁꯤ ꯄꯨꯔ ꯆꯠꯄꯤꯈ꯭ꯔꯣ꯫ ꯅꯣꯡꯗꯝꯕ, ꯅꯨꯄꯤꯕꯨ ꯌꯦꯟ, ꯉꯥꯅꯨ, ꯍꯨꯏ, ꯍꯧꯗꯣꯡꯗꯧꯅ ꯍꯧꯖꯤꯛꯃꯛ ꯄꯨꯈ꯭ꯔꯣ, ꯍꯧꯖꯤꯛꯃꯛ ꯂꯧꯈ꯭ꯔꯣꯅꯦ ꯍꯦꯛꯇ ꯍꯥꯏꯕ ꯌꯥꯕ꯭ꯔꯥꯅꯦ? ꯅꯣꯏꯅꯤ ꯌꯥꯝ ꯅꯨꯡꯁꯤꯅꯅ ꯂꯩꯃꯤꯟꯅꯈꯤꯗꯥꯏꯅꯦ? ꯍꯥ? ꯂꯧꯅꯈꯤꯗꯥꯏꯅꯦ? ꯑꯩꯅ ꯑꯩꯒꯤ ꯏꯆꯟꯁꯤ ꯅꯉꯣꯟꯗ ꯂꯧꯗ ꯌꯥꯗꯦꯅ ꯁꯤꯟꯅꯈꯤꯕ꯭ꯔꯅꯦ ꯏꯕꯨꯡꯉꯣ? ꯇꯥꯆꯧ, ꯇꯣꯛꯄꯤꯔꯣ꯫ ꯑꯩ ꯌꯥꯝ ꯋꯥꯔꯦ ꯇꯥꯆꯧ꯫ ꯌꯨꯝ ꯆꯠꯂꯁꯦ꯫ ꯑꯗꯨ ꯍꯥꯏꯕ ꯌꯥꯕ ꯅꯠꯇꯦ꯫ ꯐꯩꯖꯥꯎ, ꯃꯔꯝꯗꯣ ꯃꯥꯝꯃ ꯍꯥꯏꯕꯤꯌꯨ꯫ ꯍꯣꯏ, ꯅꯪꯒꯤ ꯅꯆꯟ ꯊꯥꯗꯣꯏꯒꯤ ꯐꯤꯖꯦꯠ ꯆꯥꯛꯆꯥꯅ ꯃꯔꯝ ꯑꯣꯏꯔꯒ ꯃꯤꯅ ꯃꯥꯕꯨ ꯂꯩꯁꯥꯕꯤ ꯑꯣꯏꯔꯕꯣꯏ ꯅꯤꯡꯗꯅ ꯃꯤꯠꯌꯦꯡ ꯀꯥꯔꯟ ꯆꯜꯂꯛꯄꯗꯒꯤꯅꯤ ꯉꯁꯤ ꯌꯨꯝꯁꯤꯗ ꯅꯤꯡꯉꯥꯏ ꯁꯪꯗꯥꯅꯕꯒꯤ ꯊꯧꯗꯣꯛ ꯑꯃ ꯊꯣꯛꯏ꯫ ꯏꯕꯥꯏ, ꯏꯆꯟꯅꯨꯄꯤꯁꯨ ꯋꯥꯔꯛ ꯋꯥꯇꯦꯝꯕ ꯈꯔ ꯋꯥꯠꯂ ꯃꯥꯜꯂꯦ꯫ ꯏꯕꯥꯏ, ꯑꯩꯈꯣꯏꯒꯤ ꯏꯃꯨꯡꯒꯤ ꯄꯨ ꯄꯥꯡ ꯁꯨꯗꯕ ꯏꯃꯨꯡꯒꯤ ꯋꯥꯔꯛ ꯋꯥꯇꯦꯝꯂꯛꯇꯕꯗꯣ ꯑꯩꯒꯤ ꯏꯃꯨꯡꯁꯤꯗꯤ ꯆꯠꯅꯕ ꯌꯥꯔꯣꯏꯅꯦ ꯏꯕꯥꯏ꯫ ꯀꯅꯥꯗꯅꯣ ꯅꯪꯅ ꯍꯥꯏꯔꯤꯕꯗꯣ? ꯍꯥ? ꯃꯍꯥꯛ ꯑꯁꯦ ꯃꯄꯥꯅ ꯍꯥꯏꯕ ꯏꯟꯗꯕ, ꯊꯧꯒꯜꯂꯣꯟ ꯕꯦꯕꯥꯔ ꯃꯁꯛ ꯈꯪꯗꯕ ꯅꯪꯒꯨꯝꯕ ꯃꯤ ꯑꯃꯗꯤ ꯅꯠꯇꯦꯅ ꯍꯥꯏ꯫ ꯅꯣꯡꯗꯝꯕ, ꯑꯩꯒꯤ ꯏꯆꯟꯁꯦ ꯃꯕꯨꯡ ꯑꯩꯒꯤ ꯅꯥꯛꯇ ꯂꯩꯔꯤꯉꯩꯗ ꯅꯣꯡꯃꯇ ꯃꯕꯨꯡ ꯑꯩꯅ ꯍꯥꯏꯕ ꯋꯥ ꯇꯥꯈꯤꯗꯕ, ꯏꯟꯈꯤꯗꯕ ꯌꯥꯎꯗꯦ꯫ ꯃꯩꯇꯩ ꯅꯨꯄꯤꯒꯤ ꯐꯤꯖꯦꯠꯇꯃꯛ ꯁꯦꯠꯈꯤꯕꯤ ꯑꯩꯒꯤ ꯏꯆꯟꯅꯦ꯫ ꯏꯃꯨꯡꯁꯤꯗ, ꯌꯨꯝꯁꯤꯗ ꯂꯩꯈꯤꯕꯗꯒꯤꯅꯦ ꯑꯩꯒꯤ ꯏꯆꯟ ꯍꯣꯡꯉꯛꯏ ꯄꯨꯝꯅꯃꯛꯁꯦ꯫ ꯑꯉꯥꯡꯁꯤꯡꯁꯤꯅ ꯁꯦꯠ ꯆꯥꯔꯤꯁꯤ ꯑꯩ ꯀꯌꯥ ꯄꯥꯝꯗꯦꯅ ꯑꯩꯅ ꯏꯁꯦꯟꯗ ꯀꯌꯥꯔꯛ ꯍꯥꯏꯈꯤꯗ꯭ꯔꯣ? ꯅꯪꯅ ꯃꯥꯕꯨ, ꯍꯥ, ꯁꯒꯣꯜ ꯌꯥꯆꯟ ꯊꯥꯒꯨꯝ ꯊꯥꯕ ꯅꯠꯇ꯭ꯔꯣ? ꯅꯨꯄꯥꯅ ꯅꯨꯄꯤ ꯃꯄꯥꯝꯗ ꯂꯥꯛꯄꯗ ꯍꯥꯄꯦꯟ ꯁꯦꯠꯂꯒ ꯂꯥꯛꯄꯁꯤꯕꯨ ꯃꯩꯇꯩꯒꯤ ꯆꯠꯅꯕꯤꯔꯅꯦ ꯏꯕꯨꯡꯉꯣ? ꯐꯩꯖꯥꯎ! ꯆꯨꯝꯃꯤ꯫ ꯏꯃꯥꯡꯅ ꯍꯥꯏꯕ ꯈꯨꯗꯤꯡꯃꯛ ꯑꯆꯨꯝꯕ ꯉꯥꯛꯇꯅꯤ꯫ ꯑꯗꯨꯕꯨ ꯄꯨꯝꯅꯃꯛꯁꯤꯒꯤ ꯍꯧꯔꯛꯐꯝꯗꯤ ꯌꯨꯝ ꯑꯁꯤꯒꯤ ꯑꯍꯜ ꯑꯃ ꯑꯣꯏꯅ, ꯃꯄꯥ ꯑꯃ ꯑꯣꯏꯅ ꯑꯩꯅ ꯏꯆꯥ ꯏꯃꯧꯁꯤꯡ ꯑꯁꯤꯕꯨ ꯋꯥꯔꯛꯄ ꯉꯝꯗꯕꯗꯒꯤ ꯊꯣꯛꯈꯤꯕ ꯉꯥꯛꯇꯅꯤꯅꯦꯍꯦ꯫ ꯄꯨꯝꯅꯃꯛ ꯁꯣꯏꯗꯅꯁꯨ ꯀꯩꯔꯣꯏ ꯂꯩꯀꯥꯏ ꯃꯌꯥꯝꯁꯤꯅ ꯑꯩꯒꯤ ꯏꯐꯝꯗ ꯌꯦꯡꯂꯤꯕ ꯑꯊꯤꯕ ꯃꯤꯡꯆꯠ ꯑꯁꯤꯃꯗꯤ ꯈꯔ ꯀꯣꯛꯄ ꯉꯝꯂꯣꯏ꯫ ꯑꯩ ꯀꯅꯥꯕꯨꯁꯨ ꯂꯦꯝꯅ ꯊꯥꯔꯣꯏ꯫ ꯑꯩ ꯅꯤꯡꯊꯧꯔꯦꯝꯕꯕꯨ ꯀꯥꯞꯇꯨꯅ ꯍꯥꯠꯀꯅꯤ꯫ ꯅꯣꯡꯗꯝꯕ! ꯅꯪ ꯀꯩꯗꯧꯔꯒꯦ? ꯍꯜꯂꯣ꯫ ꯃꯥꯅꯦ, ꯃꯥꯅꯦ, ꯑꯩ ꯏꯁꯥꯅꯤ꯫ ꯑꯋꯥꯡꯒꯤ ꯄꯨꯈ꯭ꯔꯤꯗ ꯑꯁꯤꯕ ꯍꯛꯆꯥꯡ꯫ ꯍꯥ? ꯑꯩꯒꯤ ꯏꯆꯥ ꯁꯪꯕꯥꯅꯕꯤꯒꯤ ꯑꯁꯤꯕ ꯍꯛꯆꯥꯡ ꯃꯥꯜꯂꯦ ꯍꯥꯏꯕ? ꯍꯧꯖꯤꯛ ꯇꯥꯍꯟꯖꯔꯤꯕ ꯂꯤꯂꯥ ꯑꯁꯤꯒꯤ ꯃꯔꯛ ꯊꯠꯅ ꯅꯨꯃꯤꯗꯥꯡꯒꯤ ꯄꯨꯡ 7 ꯇꯥꯔꯛꯄꯒ ꯂꯣꯏꯅꯅ ꯍꯧꯖꯤꯛ ꯐꯥꯎꯕꯒꯤ ꯈ꯭ꯋꯥꯏꯗꯒꯤ ꯑꯞꯗꯦꯠ ꯑꯣꯏꯕ ꯃꯅꯤꯄꯨꯔꯤ ꯄꯥꯎ ꯄꯤꯖꯔꯤ, ꯃꯌꯥꯝ ꯄꯨꯟꯅ ꯇꯥꯃꯤꯟꯅꯁꯤ꯫ ꯑꯍꯥꯟꯕꯗ ꯃꯔꯨꯑꯣꯏꯕ ꯄꯥꯎ꯫ ꯏꯟꯗꯤꯌꯥꯗ ꯀꯣꯚꯤꯗ-19ꯅ ꯃꯔꯝ ꯑꯣꯏꯗꯨꯅ ꯅꯧꯅ ꯃꯤꯑꯣꯏ 4,329 ꯂꯩꯈꯤꯗ꯭ꯔꯦ꯫ ꯍꯧꯖꯤꯛ ꯐꯥꯎꯕꯗ ꯏꯟꯗꯤꯌꯥ ꯄꯨꯝꯕꯗ ꯂꯩꯈꯤꯗꯕ ꯃꯤꯒꯤ ꯃꯁꯤꯡ ꯄꯨꯟꯅ 2,78,719 ꯌꯧꯈ꯭ꯔꯦ꯫ ꯒꯚꯔꯟꯃꯦꯟꯠꯀꯤ ꯃꯥꯏꯀꯩꯗꯒꯤ ꯑꯜꯐꯥ ꯑꯥꯏꯒ ꯀꯔꯤ ꯑꯣꯏꯕ ꯄꯥꯎ ꯄꯤꯖꯗ꯭ꯔꯤꯉꯩ ꯃꯥꯡꯑꯣꯏꯅꯅ ꯍꯧꯖꯤꯛ ꯃꯥꯂꯦꯝꯒꯤ ꯑꯣꯏꯅ ꯑꯆꯧꯕ ꯂꯥꯏꯆꯠ ꯑꯃ ꯑꯣꯏꯔꯤꯕ ꯀꯣꯚꯤꯗ-19ꯒꯤ ꯑꯅꯤꯁꯨꯕ ꯋꯦꯕꯇꯒꯤ ꯉꯥꯛꯊꯣꯛꯅꯕ ꯐꯦꯁ ꯃꯥꯁꯛ ꯎꯞꯄ, ꯃꯤꯑꯣꯏ ꯑꯃꯒ ꯑꯃꯒꯒꯤ ꯃꯔꯛꯇ ꯐꯤꯖꯤꯀꯦꯜ ꯗꯤꯁꯇꯦꯟꯁꯤꯡ ꯊꯝꯕ, ꯌꯥꯝꯅ ꯇꯣꯏꯅ ꯈꯨꯠꯁꯥ ꯁꯦꯡꯅ ꯍꯥꯝꯗꯣꯛꯄꯅꯆꯤꯡꯕ ꯑꯩꯈꯣꯏ ꯈꯨꯗꯤꯡꯃꯛꯅ ꯄꯥꯡꯊꯣꯛꯄꯒ ꯂꯣꯏꯅꯅ ꯆꯍꯤ 18ꯒꯤ ꯃꯊꯛꯇ ꯂꯩꯔꯤꯕ ꯃꯤꯄꯨꯝ ꯈꯨꯗꯤꯡꯃꯛꯅ ꯃꯅꯥꯛ ꯅꯛꯄ ꯍꯣꯁꯄꯤꯇꯥꯜꯁꯤꯡꯗ ꯁꯨꯡꯁꯣꯏ ꯁꯣꯏꯗꯅ ꯆꯠꯄꯤꯗꯨꯅ ꯚꯦꯛꯁꯤꯟ ꯀꯥꯞꯊꯣꯛꯄꯤꯌꯨ ꯍꯥꯏꯅ ꯇꯣꯝ ꯇꯤꯚꯤꯒꯤ ꯃꯥꯏꯀꯩꯗꯒꯤ ꯃꯤꯌꯥꯝꯗ ꯑꯄꯤꯜ ꯇꯧꯖꯔꯤ꯫ ꯍꯧꯖꯤꯛ ꯃꯄꯨꯡ ꯑꯣꯏꯕ ꯄꯥꯎ꯫ ꯏꯟꯗꯤꯌꯥꯗ ꯀꯣꯚꯤꯗ-19ꯅ ꯃꯔꯝ ꯑꯣꯏꯗꯨꯅ ꯅꯧꯅ ꯃꯤꯑꯣꯏ 4,329 ꯂꯩꯈꯤꯗ꯭ꯔꯦ꯫ ꯃꯁꯤ ꯊꯥꯔꯒ ꯍꯧꯖꯤꯛ ꯐꯥꯎꯕꯗ ꯂꯩꯕꯥꯛ ꯑꯁꯤꯗ ꯂꯩꯈꯤꯗꯕ ꯃꯤꯒꯤ ꯃꯁꯤꯡ ꯄꯨꯟꯅ 2,78,719 ꯌꯧꯈ꯭ꯔꯦ꯫ ꯑꯃꯔꯣꯝꯗ, ꯌꯨꯅꯤꯌꯟ ꯍꯦꯜꯊ ꯃꯤꯅꯤꯁꯇ꯭ꯔꯤꯅ ꯉꯁꯤ ꯑꯞꯗꯦꯠ ꯇꯧꯔꯛꯈꯤꯕ ꯔꯤꯄꯣꯔꯠ ꯑꯃꯒꯤ ꯃꯇꯨꯡ ꯏꯟꯅ, ꯍꯧꯈꯤꯕ ꯄꯨꯡ 24 ꯑꯁꯤꯒꯤ ꯃꯅꯨꯡꯗ ꯃꯤꯑꯣꯏ 2,63,000ꯒꯤ ꯃꯊꯛꯇ ꯄꯣꯖꯤꯇꯤꯚ ꯑꯣꯏꯕ ꯊꯦꯡꯅꯈ꯭ꯔꯦ ꯍꯥꯏꯔꯤ꯫ ꯍꯥꯏꯔꯤꯕ ꯃꯁꯤꯡ ꯑꯁꯤ ꯍꯧꯈꯤꯕ ꯅꯨꯃꯤꯠ 28ꯅꯤ ꯑꯁꯤꯒꯤ ꯃꯅꯨꯡꯗ ꯈ꯭ꯋꯥꯏꯗꯒꯤ ꯇꯥꯕ ꯃꯁꯤꯡ ꯑꯣꯏꯔꯤ꯫ ꯅꯧꯅ ꯃꯤꯑꯣꯏ 2,63,533 ꯄꯣꯖꯤꯇꯤꯚ ꯑꯣꯏꯕ ꯊꯦꯡꯅꯈꯤꯕ ꯑꯁꯤ ꯊꯥꯔꯒ, ꯉꯁꯤ ꯑꯌꯨꯛ ꯄꯨꯡ 8 ꯐꯥꯎꯕꯗ ꯂꯩꯕꯥꯛ ꯑꯁꯤꯒꯤ ꯑꯄꯨꯟꯕ ꯀꯣꯚꯤꯗ-19 ꯄꯣꯖꯤꯇꯤꯚ ꯃꯁꯤꯡ ꯑꯁꯤ 2,52,28,996 ꯁꯨꯈ꯭ꯔꯦ꯫ ꯂꯥꯏꯅꯥ ꯑꯁꯤꯗꯒꯤ ꯐꯒꯠꯂꯛꯈꯤꯕ ꯃꯤꯒꯤ ꯃꯁꯤꯡ ꯍꯧꯖꯤꯛ ꯐꯥꯎꯕꯗ 2,15,96,512 ꯌꯧꯈ꯭ꯔꯦ ꯑꯃꯗꯤ ꯔꯤꯀꯣꯚꯔꯤꯒꯤ ꯆꯥꯡꯅ ꯆꯥꯗ 85.60 ꯌꯧꯕ ꯉꯝꯈ꯭ꯔꯦ꯫ কয়েকটা উঠবোস করে নাও, যদি সকাল সকাল আটকে যায়। আরো বেশি করে জল খাও, যদি সকালের কাজটাই থেমে যায়। আর এসব ꯑꯁꯥꯝꯒꯤ ꯆꯤꯐ ꯃꯤꯅꯤꯁꯇꯔ ꯍꯦꯃꯟꯇ ꯕꯤꯁ꯭ꯋꯥ ꯁꯔꯃꯅ ꯉꯁꯤ ꯍꯥꯏꯈ꯭ꯔꯦ ꯃꯗꯨꯗꯤ ꯃꯍꯥꯛꯀꯤ ꯒꯚꯔꯟꯃꯦꯟꯠꯀꯤ ꯃꯥꯏꯀꯩꯗꯒꯤ ꯑꯜꯐꯥ ꯑꯥꯏꯒ ꯀꯔꯤꯒꯨꯝꯕ ꯃꯈꯜ ꯑꯃꯠꯇꯒꯤ ꯁꯤꯖꯐꯥꯌꯔ ꯇꯧꯅꯕ ꯂꯩꯇꯦ꯫ ꯑꯗꯨꯃꯛ, ꯆꯤꯐ ꯃꯤꯅꯤꯁꯇꯔ ꯍꯦꯃꯟꯇ ꯕꯤꯁ꯭ꯋꯥ ꯁꯔꯃꯅ ꯍꯟꯗꯛ ꯑꯜꯐꯥ ꯑꯥꯏꯅ ꯅꯥꯀꯜ ꯑꯃꯠꯇꯒꯤ ꯑꯣꯏꯕ ꯁꯤꯖꯐꯥꯌꯔ ꯂꯥꯎꯊꯣꯛꯈꯤꯕ ꯑꯁꯤꯅ ꯑꯥꯁꯥ ꯑꯃꯗꯤ ꯎꯍꯜꯂꯤ, ꯂꯣꯏꯅꯅ ꯊꯧꯁꯤꯜ ꯑꯁꯤ ꯒꯚꯔꯟꯃꯦꯟꯠꯅ ꯀꯨꯞꯅ ꯌꯦꯡꯁꯤꯜꯂꯤ ꯍꯥꯏꯈꯤ꯫ ꯑꯜꯐꯥ ꯑꯥꯏꯅ ꯁꯤꯖꯐꯥꯌꯔ ꯂꯥꯎꯊꯣꯛꯈꯤꯕ ꯑꯁꯤ ꯑꯥꯁꯥ ꯑꯃꯗꯤ ꯎꯍꯜꯂꯤ ꯑꯃꯗꯤ ꯃꯁꯤ ꯒꯚꯔꯟꯃꯦꯟꯠꯅ ꯌꯦꯡꯁꯤꯜꯂꯤ ꯍꯥꯏꯅ ꯍꯦꯃꯟꯇ ꯕꯤꯁ꯭ꯋꯥ ꯁꯔꯃꯅ ꯐꯣꯡꯗꯣꯛꯂꯗꯨꯅ, ꯑꯜꯐꯥ ꯑꯥꯏꯅ ꯃꯈꯥ ꯇꯥꯅ ꯑꯥꯏꯟꯅ ꯌꯥꯗꯕ ꯊꯕꯛ ꯊꯧꯔꯝ ꯆꯠꯊꯕ ꯌꯥꯍꯜꯂꯣꯏ ꯍꯥꯏꯈꯤ꯫ ꯍꯦꯃꯟꯇ ꯕꯤꯁ꯭ꯋꯥ ꯁꯔꯃꯅ ꯑꯜꯐꯥ ꯑꯥꯏꯒꯤ ꯂꯨꯆꯤꯡꯕ ꯄꯔꯦꯁ ꯕꯔꯨꯋꯥꯗ ꯒꯚꯔꯟꯃꯦꯟꯠꯀꯤ ꯁꯥꯟꯇꯤꯒꯤ ꯋꯥꯔꯤ ꯁꯥꯟꯅꯅꯕ ꯇꯦꯕꯜꯗ ꯂꯥꯛꯅꯕꯁꯨ ꯑꯥꯄꯤꯜ ꯇꯧꯈꯤ꯫ ꯃꯍꯥꯛꯅ ꯍꯥꯏꯈꯤ, ꯑꯁꯥꯝꯒꯤ ꯃꯤꯌꯥꯝꯅ ꯁꯥꯟꯇꯤ ꯄꯥꯝꯃꯤ, ꯍꯤꯡꯁꯥ ꯄꯥꯝꯗꯦ꯫ ꯍꯦꯃꯟꯇꯅ ꯋꯥꯐꯝ ꯑꯁꯤ ꯑꯜꯐꯥ ꯑꯥꯏꯅ ꯍꯟꯗꯛ ꯀꯤꯗꯅꯦꯞ ꯇꯧꯈꯤꯕ ONGCꯒꯤ ꯑꯦꯝꯄ꯭ꯂꯣꯌꯤ ꯔꯤꯇꯨ ꯁꯥꯏꯀꯤꯌꯥꯒꯤ ꯏꯃꯨꯡꯒꯤ ꯃꯤꯑꯣꯏꯁꯤꯡ ꯎꯅꯕꯗ ꯐꯣꯡꯗꯣꯛꯈꯤꯕꯅꯤ꯫ ꯁꯥꯏꯀꯤꯌꯥꯕꯨ ꯑꯊꯨꯕꯗ ꯀꯟꯅꯅꯕ ꯒꯚꯔꯟꯃꯦꯟꯠꯀꯤ ꯃꯥꯏꯀꯩꯗꯒꯤ ꯑꯉꯝꯕ ꯊꯕꯛ ꯄꯥꯏꯈꯠꯀꯅꯤ ꯍꯥꯏꯅ ꯆꯤꯐ ꯃꯤꯅꯤꯁꯇꯔ ꯍꯦꯃꯟꯇ ꯕꯤꯁ꯭ꯋꯥ ꯁꯔꯃꯅ ꯐꯣꯡꯗꯣꯛꯈꯤ꯫ ONGCꯒꯤ ꯑꯦꯝꯄ꯭ꯂꯣꯌꯤ ꯑꯅꯤꯒ ꯂꯣꯏꯅꯅ ꯁꯥꯏꯀꯤꯌꯥ ꯑꯁꯤ ꯍꯧꯈꯤꯕ ꯑꯦꯄ꯭ꯔꯤꯜꯒꯤ 21ꯗ ꯑꯜꯐꯥ ꯑꯥꯏꯅ ꯐꯥꯖꯤꯟꯈꯤꯕꯅꯤ ꯍꯥꯏꯔꯤ꯫ ꯃꯣꯍꯤꯅꯤ ꯃꯣꯍꯟ ꯒꯣꯒꯣꯏ ꯑꯃꯗꯤ ꯑꯂꯥꯀꯦꯁ ꯁꯥꯏꯀꯤꯌꯥꯗꯤ ꯏꯟꯗꯣ ꯃ꯭ꯌꯥꯟꯃꯥꯔ ꯕꯣꯔꯗꯔꯒꯤ ꯃꯣꯟ ꯗꯤꯁꯇ꯭ꯔꯤꯛꯇ ꯍꯧꯈꯤꯕ ꯑꯦꯄ꯭ꯔꯤꯜꯒꯤ 24ꯗ ꯑꯦꯟꯀꯥꯎꯟꯇꯔ ꯑꯃꯒꯤ ꯃꯇꯨꯡꯗ ꯀꯟꯕ ꯉꯝꯈꯤꯕꯅꯤ꯫ ꯆꯩꯔꯛ ꯑꯁꯤꯗ ꯑꯔꯨꯅꯥꯆꯜ ꯄ꯭ꯔꯗꯦꯁꯀꯤ ꯂꯣꯡꯗꯤꯡ ꯗꯤꯁꯇ꯭ꯔꯤꯛꯀꯤ ꯃꯅꯨꯡ ꯆꯟꯕ ꯂꯣꯡꯈꯥꯎꯗ NSCN-Kꯒꯤ ꯌꯨꯡ ꯑꯣꯡ ꯐꯦꯛꯁꯟꯒꯤ ꯂꯥꯜꯍꯧꯕꯁꯤꯡꯅ ꯈꯨꯟꯖꯥ ꯑꯃ ꯅꯝꯗꯨꯅ ꯐꯥꯅꯅꯕ ꯍꯣꯠꯅꯕꯗ ꯅꯣꯡꯃꯩ ꯔꯥꯎꯟ ꯀꯌꯥ ꯀꯥꯞꯈ꯭ꯔꯦ ꯍꯥꯏꯔꯤ꯫ ꯃꯐꯝ ꯑꯗꯨꯒꯤ ꯃꯤꯌꯥꯝꯅ ꯂꯥꯜꯍꯧꯕꯁꯤꯡꯒꯤ ꯊꯧꯔꯥꯡ ꯑꯗꯨ ꯃꯥꯏ ꯄꯥꯛꯍꯟꯈꯤꯗ꯭ꯔꯦ꯫ ꯈꯝꯖꯥꯟ ꯋꯥꯡꯁꯨ ꯀꯧꯕ ꯈꯨꯟꯖꯥ ꯑꯗꯨ ꯀꯤꯗꯅꯦꯞ ꯇꯧꯅꯕ ꯍꯣꯠꯅꯔꯛꯄꯗ ꯂꯥꯜꯍꯧꯂꯨꯞ ꯃꯔꯤ ꯈꯨꯟꯖꯥꯁꯤꯡꯅ ꯑꯣꯝꯁꯤꯟꯗꯨꯅ ꯐꯨꯈꯤꯕꯒ ꯂꯣꯏꯅꯅ ꯃꯈꯣꯏꯒꯤ ꯊꯧꯔꯥꯡ ꯑꯗꯨ ꯃꯥꯏ ꯄꯥꯛꯍꯟꯈꯤꯗꯕꯅꯤ ꯍꯥꯏꯅ ꯄꯥꯎ ꯑꯁꯤꯅ ꯍꯥꯏꯔꯤ꯫ ꯂꯣꯡꯈꯥꯎ ꯈꯨꯡꯒꯪꯒꯤ ꯒꯥꯎꯟ ꯕꯥꯔꯋꯥ ꯂꯥꯜꯍꯧꯕꯁꯤꯡ ꯑꯗꯨꯗꯒꯤ AK-47 rifle ꯑꯃꯁꯨ ꯃꯨꯜꯍꯧꯈꯤ꯫ ꯊꯧꯗꯣꯛ ꯑꯁꯤꯒꯤ ꯃꯇꯥꯡꯗ ꯈꯨꯟꯖꯥꯁꯤꯡ ꯑꯗꯨꯅ ꯂꯣꯡꯗꯤꯡ ꯄꯨꯂꯤꯁ ꯁ꯭ꯇꯦꯁꯟꯗ FIR ꯑꯃ ꯐꯥꯏꯜ ꯇꯧꯈ꯭ꯔꯦ ꯍꯥꯏꯔꯤ꯫ ꯁꯥꯐꯨ ꯀꯟꯅ ꯂꯥꯛꯈꯤꯕ ꯇꯥꯎꯇꯦ ꯒꯨꯖꯔꯥꯠꯀꯤ ꯁꯃꯨꯗ꯭ꯔ ꯈꯣꯡꯕꯥꯜ ꯌꯧꯔꯛꯄꯗ ꯃꯄꯥꯡꯒꯜ ꯈꯔ ꯁꯣꯟꯊꯈ꯭ꯔꯦ ꯍꯥꯏꯅ ꯏꯟꯗꯤꯌꯥ ꯃꯦꯇꯤꯑꯣꯔꯣꯂꯣꯖꯤꯀꯦꯜ ꯗꯤꯄꯥꯔꯠꯃꯦꯟꯠ, IMDꯅ ꯍꯥꯏꯈ꯭ꯔꯦ꯫ ꯑꯗꯨꯃꯛꯄꯨ, ꯉꯔꯥꯡ ꯅꯨꯃꯤꯗꯥꯡ ꯌꯧꯔꯛꯈꯤꯕ ꯇꯥꯎꯇꯦ ꯑꯁꯤ ꯄꯨꯡ ꯑꯃꯗ ꯀꯤꯂꯣꯃꯤꯇꯔ 185 ꯌꯥꯡꯅ ꯂꯥꯛꯈꯤ ꯍꯥꯏꯔꯤ꯫ ꯒꯨꯖꯔꯥꯠ ꯈꯛꯇ ꯅꯠꯇꯅ ꯃꯍꯥꯔꯥꯁꯇ꯭ꯔ, ꯀꯦꯔꯂꯥ ꯑꯃꯗꯤ ꯒꯣꯋꯥꯒꯤ ꯁꯃꯨꯗ꯭ꯔ ꯈꯣꯡꯕꯥꯜꯗ ꯁꯥꯐꯨ ꯀꯟꯅ ꯌꯩꯔꯛꯄꯗꯒꯤ ꯃꯅꯥꯛ ꯅꯛꯄꯗ ꯂꯩꯔꯝꯕ ꯃꯤꯑꯣꯏ ꯀꯌꯥ ꯁꯥꯐꯒꯗꯕ ꯃꯐꯝ ꯀꯌꯥꯗ ꯂꯩꯈꯤ꯫ ꯃꯁꯤꯒꯤ ꯃꯊꯛꯇ ꯗꯥꯗꯔ ꯑꯃꯗꯤ ꯅꯒꯔ ꯍꯥꯚꯦꯂꯤ, ꯂꯣꯏꯅꯅ ꯗꯥꯃꯟ ꯑꯃꯗꯤ ꯗꯤꯎ ꯏꯊꯠꯁꯤꯡꯁꯨ ꯆꯦꯛꯁꯤꯟ ꯊꯧꯔꯥꯡ ꯂꯧꯈꯠꯄ ꯂꯩꯈ꯭ꯔꯦ꯫ ꯑꯥꯔꯝ ꯐꯣꯔꯁꯦꯁ ꯑꯃꯗꯤ ꯅꯦꯁꯅꯦꯜ ꯗꯤꯖꯥꯁꯇꯔ ꯔꯦꯁꯄꯣꯟꯁ ꯐꯣꯔꯁꯅ ꯍꯧꯖꯤꯛ ꯍꯧꯖꯤꯛ ꯃꯤ ꯀꯟꯕꯒꯤ ꯊꯕꯛ ꯆꯠꯊꯔꯤ꯫ ꯃꯥꯂꯦꯝꯒꯤ ꯀꯩꯊꯦꯜꯗ ꯂꯨꯄꯥ ꯂꯥꯈ 4 ꯔꯣꯝꯒꯤ ꯑꯣꯏꯒꯗꯕ ꯍꯦꯔꯣꯏꯟ ꯑꯃꯗꯤ ꯗꯕꯜ ꯋꯥꯏꯠ ꯇꯦꯕ꯭ꯂꯦꯠꯀ ꯀꯣꯟꯅꯅ ꯍꯧꯈꯤꯕ ꯑꯦꯄ꯭ꯔꯤꯜꯒꯤ ꯇꯥꯡ 20ꯗ ꯅꯥꯔꯀꯣꯇꯤꯛꯁ ꯁꯦꯜ ꯏꯝꯐꯥꯜ ꯏꯁ ꯑꯃꯗꯤ ꯌꯥꯗꯥ ꯈꯦꯇ꯭ꯔꯤꯒꯥꯎꯒꯤ ꯊꯧꯃꯤꯁꯤꯡꯅ ꯈꯦꯇ꯭ꯔꯤꯒꯥꯎ ꯃꯈꯥ ꯂꯩꯀꯥꯏꯒꯤ ꯌꯨꯝꯈꯥꯏꯕꯝ ꯂꯩꯔꯛꯇꯒꯤ ꯐꯥꯈꯤꯕ ꯃꯃꯥ ꯃꯆꯥ ꯕꯣꯌꯥꯃꯌꯨꯝ ꯊꯣꯏꯕꯤ ꯕꯦꯒꯝ, ꯆꯍꯤ 45, ꯃꯄꯨꯔꯣꯏꯕ ꯂꯩꯈꯤꯗ꯭ꯔꯕ ꯕꯣꯌꯥꯃꯌꯨꯝ ꯑꯕꯣ ꯈꯥꯟ ꯑꯃꯗꯤ ꯃꯍꯥꯛꯀꯤ ꯃꯆꯥꯅꯨꯄꯥ ꯕꯣꯌꯥꯃꯌꯨꯝ ꯑꯕꯗꯨꯜ ꯍꯅꯜ ꯑꯦꯂꯤꯌꯥꯁ ꯑꯥꯅꯟ, ꯆꯍꯤ 23, PIT, ND and PSꯀꯤ ꯃꯈꯥꯗ ꯊꯥ 3 ꯗꯤꯇꯦꯟ ꯇꯧꯅꯕ ꯃꯅꯤꯄꯨꯔꯒꯤ ꯍꯣꯝ ꯗꯤꯄꯥꯔꯠꯃꯦꯟꯠꯅ ꯑꯣꯔꯗꯔ ꯊꯣꯛꯈ꯭ꯔꯦ꯫ ꯁ꯭ꯄꯦꯁꯦꯜ ꯁꯦꯀ꯭ꯔꯦꯇꯔꯤ ꯍꯣꯝ H ꯒ꯭ꯌꯥꯅꯄ꯭ꯔꯀꯥꯁꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯍꯥꯏꯔꯤꯕ ꯃꯤꯑꯣꯏ ꯑꯅꯤ ꯑꯁꯤ Prevention of Illicit Traffic in ND and PS Section 3ꯒꯤ ꯁꯕꯁꯦꯛꯁꯟ 1, 1988ꯀꯤ ꯃꯈꯥꯗ ꯊꯥ 3 ꯗꯤꯇꯦꯟ ꯇꯧꯅꯕ ꯃꯔꯤ ꯂꯩꯅꯕ ꯗꯤꯄꯥꯔꯠꯃꯦꯟꯠꯇ ꯈꯪꯍꯟꯈꯤꯕꯅꯤ꯫ ꯄꯟꯕ ꯌꯥꯕꯗꯤ, ꯍꯥꯏꯔꯤꯕ ꯃꯃꯥ ꯃꯆꯥ ꯑꯅꯤ ꯑꯁꯤ ꯄꯤꯛꯂꯤꯕ ꯋꯥꯈꯜ ꯐꯖꯅ ꯇꯥꯗ꯭ꯔꯤꯕ ꯑꯉꯥꯡꯁꯤꯡꯗ ꯁꯦꯜ ꯄꯤꯗꯨꯅ ꯗ꯭ꯔꯒꯀꯤ ꯄꯣꯠꯂꯝꯁꯤꯡ ꯄꯨꯊꯣꯛ ꯄꯨꯁꯤꯟ ꯇꯧꯍꯟꯕ ꯑꯃꯗꯤ ꯌꯣꯜꯍꯟꯕ ꯃꯤꯑꯣꯏꯁꯤꯡꯅꯤ꯫ ꯕꯣꯌꯥꯃꯌꯨꯝ ꯊꯣꯏꯕꯤ ꯕꯦꯒꯝ, ꯋꯥꯔꯗ ꯅꯝꯕꯔ 4, ꯈꯦꯇ꯭ꯔꯤꯒꯥꯎ ꯒ꯭ꯔꯥꯝ ꯄꯟꯆꯥꯌꯠꯀꯤ ꯋꯥꯔꯗ ꯃꯦꯝꯕꯔꯅꯤ꯫ ꯑꯦꯄ꯭ꯔꯤꯜꯒꯤ ꯇꯥꯡ 20ꯒꯤ ꯑꯉꯟꯕ ꯑꯌꯨꯛꯇ ꯅꯥꯔꯀꯣꯇꯤꯛ ꯁꯦꯜ ꯏꯝꯐꯥꯜ ꯏꯁ ꯑꯃꯗꯤ ꯌꯥꯗꯥ ꯈꯦꯇ꯭ꯔꯤꯒꯥꯎꯒꯤ ꯊꯧꯃꯤꯁꯤꯡꯅ ꯈꯦꯇ꯭ꯔꯤꯒꯥꯎ ꯃꯈꯥ ꯂꯩꯀꯥꯏ ꯌꯨꯝꯈꯥꯏꯕꯝ ꯂꯩꯔꯛꯇꯒꯤ ꯃꯃꯥ ꯃꯆꯥ ꯑꯅꯤꯃꯛ ꯗ꯭ꯔꯒꯀ ꯀꯣꯟꯅꯅ ꯐꯥꯈꯤꯕꯅꯤ꯫ ꯍꯟꯗꯛ ꯃꯔꯛ ꯃꯣꯔꯦ ꯃꯅꯨꯡꯗ ꯁꯥ ꯉꯥꯒꯤ ꯃꯃꯜ ꯇꯥꯡꯅ ꯌꯣꯟꯕꯗꯒꯤ ꯃꯣꯔꯦꯒꯤ CSOꯁꯤꯡ ꯑꯌꯥꯕ ꯂꯧꯔꯒ ꯃꯣꯔꯦ ꯀꯟꯖꯨꯃꯔ ꯀ꯭ꯂꯕ, ꯀꯨꯀꯤ ꯁ꯭ꯇꯨꯗꯦꯟꯠꯁ ꯑꯣꯔꯒꯅꯥꯏꯖꯦꯁꯟ, ꯃꯣꯔꯦ ꯕ꯭ꯂꯣꯛ, ꯃꯣꯔꯦ ꯌꯨꯊ ꯀ꯭ꯂꯕꯁꯤꯡꯅ ꯆꯠꯊꯔꯛꯄ ꯗ꯭ꯔꯥꯏꯚꯇ ꯉꯔꯥꯡ ꯏꯝꯐꯥꯜ ꯃꯣꯔꯦ ꯂꯝꯕꯤꯒꯤ ꯆꯤꯀꯤꯝ ꯚꯤꯂꯦꯖꯇ ꯃꯣꯔꯦꯗꯒꯤ ꯏꯝꯐꯥꯜ ꯂꯣꯝꯗ ꯄꯨꯅꯕ ꯍꯣꯠꯅꯔꯝꯕ ꯑꯣꯛ 10 ꯄꯨꯔꯝꯕ ꯇꯥꯇꯥ DI ꯑꯃ ꯐꯥꯒꯠꯈ꯭ꯔꯦ꯫ ꯍꯤꯔꯝ ꯑꯁꯤꯒꯤ ꯃꯇꯥꯡꯗ ꯃꯣꯔꯦ ꯀꯟꯖꯨꯃꯔ ꯀ꯭ꯂꯕꯀꯤ ꯄ꯭ꯔꯁꯤꯗꯦꯟꯠ ꯁꯩꯕꯣꯏ ꯍꯥꯎꯀꯤꯞꯅ ꯐꯣꯡꯗꯣꯔꯛꯈꯤꯕꯗ, ꯃꯣꯔꯦꯗꯒꯤ ꯑꯣꯛꯁꯤꯡ ꯑꯁꯤꯕꯨ ꯑꯇꯣꯞꯄ ꯃꯐꯝꯁꯤꯡꯗ ꯄꯨꯊꯣꯛꯈꯤꯅꯕ ꯃꯣꯔꯦꯗ ꯑꯣꯛꯀꯤ ꯃꯃꯜ ꯀꯥ ꯍꯦꯟꯅ ꯍꯦꯟꯒꯠꯂꯛꯄꯅꯤ꯫ ꯑꯣꯛ ꯄꯨꯊꯣꯛ ꯄꯨꯁꯤꯟ ꯇꯧꯕ ꯊꯤꯡꯅꯕ ꯚꯦꯇꯦꯅꯔꯤ ꯗꯤꯄꯥꯔꯠꯃꯦꯟꯠꯇ ꯍꯟꯖꯤꯟ ꯍꯟꯖꯤꯟ ꯍꯥꯏꯔꯕꯁꯨ ꯄꯩꯁꯥ ꯂꯧꯔꯒ ꯍꯦꯜꯊ ꯀꯥꯔꯗ ꯄꯤꯗꯨꯅ ꯑꯗꯨꯃꯛ ꯆꯠꯊꯍꯜꯂꯤ ꯍꯥꯏꯅ ꯍꯥꯎꯀꯤꯞꯅ ꯍꯥꯏꯈꯤ꯫ ꯍꯦꯜꯊ ꯀꯥꯔꯗ ꯄꯥꯏꯔꯕꯁꯨ ꯃꯣꯔꯦ ꯂꯥꯟꯊꯣꯛꯇ꯭ꯔꯤꯉꯩꯗ ꯑꯣꯛ ꯁꯤꯕ ꯌꯥꯔꯣꯏ, ꯃꯁꯤ ꯃꯇꯧ ꯀꯔꯝꯅ ꯍꯦꯜꯊ ꯀꯥꯔꯗ ꯄꯤꯔꯤꯕꯅꯣ ꯑꯃꯗꯤ ꯁꯤꯔꯤꯕ ꯑꯣꯛꯁꯤꯡ ꯑꯁꯤꯅ ꯏꯝꯐꯥꯜ ꯂꯣꯝꯗ ꯄꯨꯈ꯭ꯔꯒ ꯃꯤꯌꯥꯝꯅ ꯆꯥꯕꯗ ꯍꯛꯆꯥꯡ ꯁꯣꯛꯅꯤꯡꯉꯥꯏ ꯑꯃꯁꯨ ꯑꯣꯏꯔꯤ꯫ ꯃꯁꯤꯗ ꯃꯔꯤ ꯂꯩꯅꯕ ꯗꯤꯄꯥꯔꯠꯃꯦꯟꯠꯁꯤꯡꯅ ꯃꯣꯔꯦꯔꯣꯝꯗꯒꯤ ꯑꯣꯛꯁꯤꯡ ꯃꯇꯝ ꯈꯔ ꯄꯨꯊꯣꯛꯄꯗ ꯊꯤꯡꯅꯅꯕ ꯑꯥꯄꯤꯜ ꯇꯧꯈꯤ꯫ ꯃꯈꯣꯏꯅ ꯗꯤꯄꯥꯔꯠꯃꯦꯟꯅꯁꯨ ꯑꯩꯈꯣꯏ ꯇꯥꯕꯤꯗꯦ꯫ ꯍꯟꯖꯤꯟ ꯍꯟꯖꯤꯟꯅ ꯁꯤꯒꯤ ꯑꯥꯗ ꯄꯨꯊꯣꯛꯄ ꯄꯣꯠ ꯃꯈꯩꯁꯤꯗ ꯁ꯭ꯃꯒ꯭ꯂꯤꯡꯒꯤ ꯄꯣꯠ ꯉꯥꯛꯇꯅꯦ꯫ ꯁꯤꯗ ꯃꯈꯣꯏꯅ ꯍꯦꯜꯊ ꯀꯥꯔꯗ ꯏꯁꯨ ꯇꯧꯕꯤꯔꯦ, ꯑꯗꯨꯒ ꯄꯩꯁꯥ ꯂꯧꯋꯦ, ꯁꯤꯒꯤꯗ ꯃꯈꯣꯏꯅ ꯑꯗꯨꯝ ꯊꯥꯗꯣꯛꯑꯦ꯫ ꯁꯤꯗ ꯑꯋꯥꯕꯁꯤꯗꯤ ꯑꯩꯈꯣꯏ ꯄ꯭ꯔꯖꯥ ꯑꯣꯏꯔꯦ꯫ ꯑꯗꯨ ꯑꯣꯏꯕꯅꯤꯅ ꯍꯟꯗꯛꯀꯤꯁꯨ ꯁꯤ ꯑꯣꯛꯁꯤ ꯃꯅꯨꯡꯗ ꯍꯦꯜꯊ ꯀꯥꯔꯗ ꯄꯤꯕ ꯃꯇꯨꯡꯗꯁꯨ ꯃꯣꯔꯦ ꯍꯦꯟꯗꯣꯛ ꯆꯤꯡꯕꯗꯒꯤ ꯂꯥꯏꯀꯟꯅꯕ ꯉꯝꯗꯅ ꯄꯨꯟꯁꯤ ꯂꯣꯝꯈꯤꯕ ꯂꯩꯈ꯭ꯔꯦ꯫ ꯃꯔꯝ ꯑꯁꯤꯅ ꯀ꯭ꯋꯥꯛꯇꯥ ꯑꯃꯗꯤ ꯑꯀꯣꯏꯕꯗ ꯂꯩꯔꯤꯕ ꯇ꯭ꯔꯥꯟꯁꯐꯣꯔꯃꯔꯁꯤꯡ ꯑꯊꯨꯕ ꯃꯇꯝꯗ ꯌꯣꯠꯀꯤ ꯁꯝꯕꯜ ꯈꯥꯕꯤꯌꯨ, ꯂꯣꯏꯅꯅ ꯁꯤꯔꯤꯕ ꯁꯟ ꯑꯁꯤꯒꯤ ꯃꯇꯤꯛ ꯆꯥꯕ ꯃꯃꯜ ꯁꯟꯒꯤ ꯃꯄꯨꯗ ꯄꯤꯒꯗꯕꯅꯤ, ꯅꯠꯇ꯭ꯔꯕꯗꯤ ꯀꯃꯤꯇꯤꯅ ꯇꯨꯃꯤꯟꯅ ꯂꯩꯊꯣꯛꯂꯣꯏ ꯍꯥꯏꯔꯤ꯫ ꯑꯩꯈꯣꯏ ꯂꯣꯛꯗꯥꯎꯟꯒꯤ ꯁꯤ ꯌꯥꯝꯅ ꯋꯥꯔꯕ ꯇꯥꯟꯖꯥꯁꯤꯒꯤ ꯃꯔꯛꯇ ꯊꯥꯗꯣꯛꯈꯤꯕ ꯁꯟ ꯑꯃ ꯇ꯭ꯔꯥꯟꯁꯐꯣꯔꯃꯔ ꯑꯃꯒꯤ ꯃꯈꯣꯡꯗ ꯑꯩꯈꯣꯏ ꯆꯤꯡꯉꯒ ꯁꯤꯔꯒ ꯂꯩꯔꯝꯕ꯫ ꯍꯥꯏꯔꯤꯕ ꯁꯟꯁꯤꯇ ꯅꯠꯇꯦ, ꯍꯧꯈꯤꯕ ꯆꯍꯤꯁꯤꯡꯗꯁꯨ ꯁꯟ ꯍꯥꯃꯦꯡꯅ ꯆꯤꯡꯕ ꯀ꯭ꯋꯥꯛꯇꯥꯒꯤ ꯑꯀꯣꯏꯕ ꯈꯨꯟꯁꯤꯡ ꯑꯃꯗꯤ ꯀ꯭ꯋꯥꯛꯇꯥ ꯃꯅꯨꯡ ꯃꯨꯅꯤꯁꯤꯄꯥꯂꯤꯇꯤ ꯑꯃꯗꯤ ꯒ꯭ꯔꯥꯝ ꯄꯟꯆꯥꯌꯠꯇ ꯂꯩꯔꯤꯕ ꯇ꯭ꯔꯥꯟꯁꯐꯣꯔꯃꯔ ꯑꯌꯥꯝꯕ ꯑꯥꯏꯔꯟ ꯐꯦꯟꯁꯤꯡ ꯂꯩꯇꯕꯅ ꯃꯔꯝ ꯑꯣꯏꯔꯀꯥꯟꯗ ꯑꯩꯈꯣꯏ ꯖꯤꯕ ꯄꯥꯟꯕ ꯀꯌꯥ ꯆꯤꯡꯗꯨꯅ ꯁꯤꯈꯤꯕꯒꯤ ꯋꯥꯔꯤ ꯂꯩꯈ꯭ꯔꯦ꯫ ꯍꯧꯈꯤꯕ ꯆꯍꯤꯗꯁꯨ ꯑꯩꯈꯣꯏ ꯑꯉꯥꯡ ꯑꯃ, ꯃꯦꯟꯇꯦꯜꯂꯤ ꯄ꯭ꯔꯣꯕ꯭ꯂꯦꯝ ꯂꯩꯕ ꯑꯉꯥꯡ ꯑꯃ ꯑꯩꯈꯣꯏ ꯁꯤꯈꯤꯕꯒꯤ ꯋꯥꯔꯤ ꯂꯩꯈ꯭ꯔꯦ꯫ ꯑꯗꯨ ꯉꯔꯥꯡꯒꯤ ꯊꯧꯗꯣꯛꯁꯤꯅ ꯑꯩꯈꯣꯏ ꯑꯔꯣꯏꯕꯁꯨ ꯅꯠꯇꯦ, ꯃꯈꯥ ꯇꯥꯅ ꯊꯣꯔꯛꯑꯦ ꯍꯥꯏꯕꯁꯨ ꯉꯝꯗꯦ꯫ ꯍꯤꯔꯝꯁꯤꯗ ꯃꯔꯤ ꯂꯩꯅꯕ ꯗꯤꯄꯥꯔꯠꯃꯦꯟꯅ ꯑꯊꯨꯕꯗ ꯃꯤꯠꯌꯦꯡ ꯆꯪꯕꯤꯌꯨ, ꯇꯧꯐꯝ ꯊꯣꯛꯄ ꯗꯤꯄꯥꯔꯠꯃꯦꯟꯒꯤ ꯊꯕꯛ ꯇꯧꯕꯤꯌꯨ, ꯂꯣꯏꯅꯅ ꯂꯩꯔꯤꯕ ꯑꯥꯏꯔꯟ ꯐꯦꯟꯁꯤꯡ ꯈꯥꯗꯅ ꯂꯩꯔꯤꯕ ꯇ꯭ꯔꯥꯟꯁꯐꯣꯔꯃꯔ ꯃꯌꯥꯝꯁꯦ ꯌꯥꯝꯅ ꯊꯨꯕ ꯃꯇꯝꯗ ꯑꯩꯈꯣꯏ ꯈꯥꯕꯤꯌꯨ꯫ ꯀꯩꯒꯨꯝꯕ ꯈꯥꯗꯕ ꯇꯥꯔꯒꯗꯤ ꯑꯩꯈꯣꯏ ꯑꯣꯜ ꯀ꯭ꯋꯥꯛꯇꯥ ꯀꯣꯑꯣꯔꯗꯤꯅꯦꯁꯟ ꯀꯃꯤꯇꯤꯅ ꯇꯨꯃꯤꯟꯅ ꯂꯩꯊꯣꯛꯑꯣꯏ ꯍꯥꯏꯕꯁꯤ ꯃꯔꯤ ꯂꯩꯅꯕ ꯗꯤꯄꯥꯔꯠꯃꯦꯟꯒꯤ ꯄꯨꯛꯅꯤꯡ ꯆꯤꯡꯁꯤꯟꯖꯔꯤ꯫ ꯈꯨꯟꯗ꯭ꯔꯥꯛꯄꯝ ACꯒꯤ ꯑꯣꯏꯅ ꯀꯣꯚꯤꯗ-19ꯒꯤ ꯑꯅꯤꯁꯨꯕ ꯋꯦꯕ ꯂꯥꯟꯊꯦꯡꯅꯕꯒꯤꯗꯃꯛ AC ꯑꯁꯤꯒꯤ MLA Th ꯂꯣꯀꯦꯁꯣꯔꯅ ꯐꯃꯨꯡ 146 ꯂꯩꯕ ꯁꯦꯀꯦꯟ ꯋꯦꯕ ꯀꯣꯚꯤꯗ-19 ꯑꯥꯏꯁꯣꯂꯦꯁꯟ ꯁꯦꯟꯇꯔ ꯑꯃ ꯈꯨꯟꯗ꯭ꯔꯥꯛꯄꯝꯗ ꯂꯩꯕ ꯅꯥꯎꯔꯦꯝ ꯕꯤꯔꯍꯔꯤ ꯀꯣꯂꯦꯖꯇ ꯍꯥꯡꯗꯣꯛꯈ꯭ꯔꯦ꯫ ꯑꯥꯏꯁꯣꯂꯦꯁꯟ ꯁꯦꯟꯇꯔ ꯍꯥꯡꯗꯣꯛꯄ ꯑꯗꯨꯒ ꯃꯔꯤ ꯂꯩꯅꯅ ꯋꯥ ꯉꯥꯡꯂꯗꯨꯅ MLA ꯍꯥꯡꯗꯣꯛꯈꯤꯕ ꯑꯗꯨꯒ ꯃꯔꯤ ꯂꯩꯅꯅ MLA Th ꯂꯣꯀꯦꯁꯣꯔꯅ ꯃꯥꯂꯦꯝꯒꯤ ꯃꯤꯑꯣꯏꯕ ꯈꯨꯟꯅꯥꯏꯗ ꯀꯣꯚꯤꯗ-19ꯅ ꯂꯥꯟꯗꯥꯔꯛꯄꯗꯒꯤ ꯃꯤꯌꯥꯝꯅ ꯉꯁꯤ ꯉꯁꯤꯁꯨ ꯈꯥ ꯔꯥꯏ ꯈꯪꯗꯅ ꯆꯦꯟꯅꯔꯤ꯫ ꯉꯁꯤ ꯍꯥꯡꯗꯣꯛꯂꯤꯕ ꯑꯥꯏꯁꯣꯂꯦꯁꯟ ꯁꯦꯟꯇꯔ ꯑꯁꯤꯅ ꯍꯣꯝ ꯑꯥꯏꯁꯣꯂꯦꯁꯟꯒꯤ ꯈꯨꯗꯣꯡꯆꯥꯕ ꯂꯩꯇꯕ ꯃꯤꯑꯣꯏꯁꯤꯡꯗ ꯆꯥꯎꯅ ꯀꯥꯟꯅꯕ ꯄꯤꯔꯒꯅꯤ꯫ ꯄꯣꯖꯤꯇꯤꯚ ꯑꯣꯏꯔꯦ ꯍꯥꯏꯗꯨꯅ ꯃꯤꯌꯥꯝꯅ ꯄꯣꯖꯤꯇꯤꯚ ꯑꯣꯏꯔꯕ ꯃꯤꯑꯣꯏ ꯑꯗꯨꯕꯨ ꯍꯟꯊꯕ ꯃꯤꯠꯌꯦꯡꯅ ꯀꯩꯗꯧꯅꯨꯡꯗ ꯌꯦꯡꯂꯣꯏꯗꯕꯅꯤ꯫ ꯂꯩꯀꯥꯏ ꯂꯩꯀꯥꯏꯒꯤ ꯀꯣꯚꯤꯗ-19 ꯇꯥꯁ꯭ꯛ ꯐꯣꯔꯁ ꯅꯠꯇ꯭ꯔꯒ ꯀ꯭ꯂꯕꯁꯤꯡ ꯄꯣꯖꯤꯇꯤꯚ ꯑꯣꯏꯔꯕ ꯍꯣꯝ ꯑꯥꯏꯁꯣꯂꯦꯁꯟꯒꯤ ꯈꯨꯗꯣꯡꯆꯥꯕ ꯂꯩꯇ꯭ꯔꯕꯁꯤꯡ ꯍꯥꯡꯗꯣꯛꯂꯤꯕ ꯑꯥꯏꯁꯣꯂꯦꯁꯟ ꯁꯦꯟꯇꯔ ꯑꯁꯤꯗ ꯄꯨꯔꯛꯄꯗ ꯃꯇꯦꯡ ꯄꯥꯡꯕꯤꯌꯨ꯫ ꯃꯐꯝ ꯑꯁꯤꯗ ꯗꯣꯛꯇꯔꯅ ꯌꯦꯡꯂꯕ ꯃꯇꯨꯡ ꯀꯔꯤꯒꯨꯝꯕ ꯑꯔꯨꯕ ꯐꯤꯕꯝ ꯑꯣꯏꯔꯒꯅ ꯃꯈꯥ ꯇꯥꯕ ꯂꯥꯌꯦꯡꯒꯤꯗꯃꯛ ꯑꯇꯣꯞꯄ ꯃꯐꯝꯗ ꯊꯥꯒꯗꯧꯔꯤꯕꯅꯤ꯫ ꯍꯥꯡꯗꯣꯛꯂꯤꯕ ꯑꯥꯏꯁꯣꯂꯦꯁꯟ ꯁꯦꯟꯇꯔ ꯑꯁꯤꯅ AC ꯑꯁꯤꯒꯤ ꯃꯤꯌꯥꯝꯒꯤꯗꯃꯛꯇꯅꯤ꯫ ꯀꯣꯚꯤꯗ-19 ꯄꯣꯖꯤꯇꯤꯚ ꯑꯣꯏꯕ ꯑꯃꯗꯤ ꯀꯣꯚꯤꯗ-19ꯒ ꯃꯔꯤ ꯂꯩꯅꯕ ꯐꯣꯡꯗꯣꯛꯅꯤꯡꯕ ꯋꯥꯐꯝꯁꯤꯡ ꯆꯤꯡꯅꯕ ꯂꯩꯇꯅ ꯑꯗꯨꯃꯛ ꯐꯣꯡꯗꯣꯛꯄꯤꯌꯨ ꯍꯥꯏꯈꯤ꯫ How do you scale your small business? First and foremost, I'll tell you what are the ways your business will not scale. If you run your business ꯉꯁꯤꯗꯤ ꯑꯩꯈꯣꯏꯒꯤ ꯈꯨꯟꯖꯥꯎꯕꯝ ꯀꯦꯟꯗ꯭ꯔꯒꯤ ꯑꯣꯏꯕ ꯑꯩꯈꯣꯏ ꯌꯨꯝꯗ ꯍꯣꯝ ꯑꯥꯏꯁꯣꯂꯦꯁꯟ ꯇꯧꯕꯗ ꯅꯥꯇꯩ ꯆꯥꯔꯔꯣꯏꯗꯕ, ꯇꯣꯏꯂꯦꯠ ꯇꯣꯉꯥꯟꯗꯕ, ꯕꯥꯠꯔꯨꯝ ꯇꯣꯉꯥꯟꯗꯕ, ꯑꯗꯒꯤ ꯂꯦꯇ꯭ꯔꯤꯟ ꯇꯣꯉꯥꯟꯗꯕ, ꯋꯥꯠꯑꯦꯚꯔ ꯑꯦꯅꯤ SOP ꯉꯥꯛꯄ ꯉꯝꯃꯔꯣꯏꯗꯕꯁꯤꯡꯗꯨꯗꯤ, ꯃꯔꯨꯑꯣꯏꯅ ꯄꯦꯁꯦꯟ ꯑꯣꯏꯕꯤꯔꯤꯕ, ꯄꯣꯖꯤꯇꯤꯚ ꯑꯣꯏꯕꯤꯔꯤꯕ ꯏꯆꯤꯟ ꯏꯅꯥꯎꯁꯤꯡ, ꯑꯗꯒꯤ ꯏꯃꯥ ꯏꯕꯦꯜꯁꯤꯡ, ꯑꯗꯨꯒ ꯃꯔꯨꯑꯣꯏꯅ ꯂꯩꯀꯥꯏ ꯂꯩꯀꯥꯏꯒꯤ ꯀ꯭ꯂꯕꯀꯤ ꯏꯆꯤꯟ ꯏꯅꯥꯎꯁꯤꯡꯅ ꯚꯣꯂꯟꯇꯤꯌꯔ ꯇꯧꯕꯤꯔꯦ ꯍꯥꯏꯔꯒ ꯍꯥꯏꯔꯤꯕ ꯍꯣꯝ ꯑꯥꯏꯁꯣꯂꯦꯁꯟ ꯁꯦꯟꯇꯔꯁꯤ ꯊꯝꯕꯤꯔꯒ ꯀꯔꯤꯒꯨꯝꯕ ꯁꯤꯔꯤꯌꯁ ꯑꯣꯏꯕ ꯃꯈꯩꯅ ꯀꯣꯚꯤꯗ ꯀꯦꯌꯔ ꯁꯦꯟꯇꯔꯗ ꯃꯣꯏ ꯗꯣꯛꯇꯔꯅ ꯌꯦꯡꯉꯕ ꯃꯇꯨꯡꯗ ꯇ꯭ꯔꯥꯟꯁꯐꯔ ꯇꯧꯒꯗꯣꯏꯅꯤ꯫ ꯑꯗꯨ ꯗꯣꯛꯇꯔꯅ ꯌꯥꯔꯛꯇ꯭ꯔꯀꯥꯟꯗ ꯑꯃꯨꯛ ꯍꯣꯁꯄꯤꯇꯥꯜ ꯃꯥꯅ ꯍꯣꯏ ꯁꯤꯗꯤ ꯁꯤꯗ ꯊꯝ ꯌꯥꯅꯤ, ꯁꯤ ꯌꯥꯔꯣꯏꯗꯕ ꯑꯩꯈꯣꯏ ꯃꯥꯅ ꯈꯪꯒꯅꯤ꯫ ꯑꯗꯨꯅ ꯃꯁꯤꯒꯤꯗꯃꯛꯇꯅ ꯍꯥꯏꯗꯨꯅ ꯑꯩꯈꯣꯏ ꯀꯝꯄ꯭ꯂꯤꯠ ꯂꯣꯏꯔꯦ꯫ ꯍꯣꯔꯦꯟ ꯅꯨꯡꯗꯥꯡ ꯂꯩꯒꯦꯁꯨ ꯌꯥꯔꯦ, ꯉꯁꯤꯃꯛ ꯑꯩꯈꯣꯏ ꯑꯣꯄꯟ ꯇꯧꯖꯔꯦ ꯍꯥꯏꯇꯥꯔꯦꯅꯦ꯫ ꯃꯈꯥ ꯇꯥꯕ ꯄꯥꯎ ꯄꯤꯖꯗ꯭ꯔꯤꯉꯩꯗ ꯕ꯭ꯔꯦꯛ ꯑꯃꯇꯪ ꯂꯧꯖꯔꯤ꯫ ꯂꯥꯟꯅ ꯊꯧꯔꯝ꯫ ꯑꯩꯈꯣꯏ ꯄꯨꯝꯅꯃꯛꯄꯨ ꯀꯣꯟꯕꯤꯔꯝꯕ ꯊꯧꯗꯥꯝ ꯏꯕꯣꯇꯣꯝꯕꯤ꯫ ꯅꯝꯕꯣꯜ ACꯒꯤ ꯃꯅꯨꯡꯗ ꯀꯣꯚꯤꯗ-19 ꯄꯣꯖꯤꯇꯤꯚ ꯑꯣꯏꯕ ꯌꯥꯎꯔꯛꯇꯨꯅ ꯀꯟꯇꯦꯟꯃꯦꯟꯠ ꯖꯣꯟ ꯂꯥꯎꯊꯣꯛꯇꯨꯅ ꯂꯩꯔꯤꯕ ꯈꯨꯜ ꯂꯩꯀꯥꯏ ꯈꯨꯗꯤꯡꯗ ꯅꯣꯡꯃꯒꯤ ꯆꯪꯗ꯭ꯔꯕ ꯌꯥꯗ꯭ꯔꯕ ꯍꯦꯟ ꯁꯦꯅꯤꯇꯥꯏꯖꯔ, ꯐꯦꯁ ꯃꯥꯁꯛ, ꯁꯥꯄꯣꯟ ꯑꯃꯗꯤ ꯆꯥꯅ ꯊꯛꯅꯕ ꯄꯣꯠꯂꯝꯁꯤꯡ ꯃꯐꯝ ꯈꯨꯗꯤꯡꯗ ꯆꯠꯇꯨꯅ ꯇꯦꯡꯕꯥꯡꯂꯛꯄꯁꯤꯡꯒꯤ ꯁꯔꯨꯛ ꯑꯃ ꯑꯣꯏꯅ ꯉꯁꯤꯁꯨ ꯀꯦꯟꯗ꯭ꯔ ꯑꯁꯤꯒꯤ ꯃꯅꯨꯡ ꯆꯟꯕ ꯏꯁꯣꯛ ꯑꯋꯥꯡ ꯂꯩꯀꯥꯏ ꯃꯃꯥꯡ ꯆꯤꯡꯌꯥꯗ ꯂꯩꯕ ꯏꯃꯨꯡ 29ꯗ AC ꯑꯁꯤꯒꯤ MLA ꯅꯥꯡꯃꯩꯔꯥꯛꯄꯝ ꯂꯣꯀꯦꯟꯒꯤ ꯃꯇꯦꯡꯒ ꯂꯣꯏꯅꯅ ꯁꯣꯁꯤꯌꯦꯜ ꯗꯤꯕꯦꯂꯞꯃꯦꯟꯠ ꯏꯟꯁꯇꯤꯇ꯭ꯌꯨꯠ ꯏꯁꯣꯛ ꯑꯃꯗꯤ MLA ꯑꯣꯐꯤꯁꯀꯤ ꯊꯧꯃꯤꯁꯤꯡꯅ ꯄꯨꯟꯅ ꯆꯥꯅꯅꯕ ꯇꯦꯡꯕꯥꯡ ꯄꯣꯠꯂꯝꯁꯤꯡ ꯌꯦꯟꯊꯣꯛꯈ꯭ꯔꯦ꯫ ꯑꯃꯔꯣꯝꯗ, ꯅꯝꯕꯣꯜ ꯂꯥꯏꯇꯣꯟꯖꯝ ꯈꯨꯜꯒꯤ ꯀꯟꯇꯦꯟꯃꯦꯟꯠ ꯖꯣꯟꯒꯤ ꯃꯅꯨꯡꯗ ꯂꯩꯔꯤꯕ ꯏꯃꯨꯡꯁꯤꯡꯗ MLA ꯅꯥꯡꯃꯩꯔꯥꯛꯄꯝ ꯂꯣꯀꯦꯟꯒꯤ ꯃꯥꯏꯀꯩꯗꯒꯤ ꯆꯥꯅ ꯊꯛꯅꯕ ꯄꯣꯠꯂꯝꯁꯤꯡꯁꯨ ꯉꯁꯤ ꯌꯦꯟꯊꯣꯛꯈꯤ꯫ MLAꯒꯤ ꯃꯥꯏꯀꯩꯗꯒꯤ ꯐꯣꯡꯗꯣꯔꯛꯈꯤꯕꯗ, ꯃꯃꯥꯡ ꯆꯍꯤꯗꯒꯤ ꯍꯧꯅ ꯀꯣꯚꯤꯗ-19 ꯄꯦꯟꯗꯥꯃꯤꯛꯀꯤ ꯏꯁꯨ ꯍꯦꯛ ꯂꯥꯛꯄꯗꯒꯤ MLAꯒꯤ ꯃꯥꯏꯀꯩꯗꯒꯤ ꯀ꯭ꯋꯥꯔꯦꯟꯇꯤꯟ ꯁꯦꯟꯇꯔꯁꯤꯡ ꯍꯥꯡꯗꯨꯅ AC ꯑꯁꯤꯒꯤ ꯃꯤꯑꯣꯏꯁꯤꯡꯗ ꯅꯠꯇꯅ ꯑꯇꯣꯞꯄ ACꯒꯤ ꯃꯤꯑꯣꯏꯁꯤꯡꯒꯤ ꯂꯥꯌꯦꯡꯅꯕ, ꯆꯥꯅ ꯊꯛꯅꯕ, ꯑꯦꯝꯕꯨꯂꯦꯟꯁ ꯁꯥꯔꯚꯤꯁ, ꯃꯦꯗꯤꯀꯦꯜꯒꯤ ꯃꯇꯦꯡ ꯀꯌꯥ ꯌꯦꯡꯁꯤꯟꯗꯨꯅ ꯂꯥꯛꯂꯤ꯫ ꯚꯥꯔꯇꯤꯌ ꯖꯅꯇꯥ ꯄꯥꯔꯇꯤ, BJPꯒꯤ ꯁꯦꯋꯥ ꯍꯤ ꯁꯪꯒꯊꯟ ꯍꯥꯏꯕ ꯀꯣꯚꯤꯗ-19ꯅ ꯃꯔꯝ ꯑꯣꯏꯗꯨꯅ ꯑꯋꯥꯕ ꯀꯌꯥ ꯃꯥꯌꯣꯛꯅꯔꯤꯕ ꯏꯃꯨꯡꯁꯤꯡꯗ ꯃꯇꯦꯡ ꯄꯤꯕꯒꯤ ꯁꯔꯨꯛ ꯑꯃ ꯑꯣꯏꯅ ꯉꯔꯥꯡꯁꯨ ꯈꯥꯉꯕꯣꯛ ACꯒꯤ ꯃꯅꯨꯡ ꯆꯟꯅ ꯂꯩꯕ ꯈꯥꯉꯕꯣꯛ, ꯂꯝꯗꯤꯡ, ꯁꯃꯔꯥꯝ ꯑꯃꯗꯤ ꯎꯌꯥꯜ ꯈꯨꯡꯒꯪꯒꯤ ꯇꯣꯉꯥꯟ ꯇꯣꯉꯥꯟꯕ ꯏꯃꯨꯡ ꯀꯌꯥꯗ ꯀꯣꯚꯤꯗ-19 ꯄꯣꯖꯤꯇꯤꯚ ꯑꯣꯏꯕ ꯃꯈꯥ ꯇꯥꯅ ꯌꯥꯎꯔꯛꯄꯒ ꯏꯔꯣꯏꯅꯅ ꯀ꯭ꯋꯥꯔꯦꯟꯇꯤꯟ ꯇꯧꯗꯨꯅ ꯂꯩꯕ ꯏꯃꯨꯡꯁꯤꯡꯗ ꯁ꯭ꯇꯦꯠ ꯑꯦꯛꯖꯤꯀ꯭ꯌꯨꯇꯤꯚ ꯃꯦꯝꯕꯔ BJP Manipur Pradesh ꯈꯨꯟꯗ꯭ꯔꯥꯛꯄꯝ ꯃꯦꯟꯖꯣꯔ ꯃꯉꯥꯡ, ꯁꯣꯁꯤꯌꯦꯜ ꯋꯥꯔꯀꯔꯅ ꯆꯥꯅ ꯊꯛꯅꯕ ꯄꯣꯠꯂꯝꯁꯤꯡ, ꯃꯥꯁꯛ ꯑꯃꯗꯤ ꯁꯦꯅꯤꯇꯥꯏꯖꯔꯅꯆꯤꯡꯕ BJP ꯈꯥꯉꯕꯣꯛ ꯃꯟꯗꯜꯒꯤ ꯃꯦꯝꯕꯔꯁꯤꯡ ꯑꯃꯗꯤ ꯅꯍꯥꯁꯤꯡꯒꯤ ꯈꯨꯠꯊꯥꯡꯗ ꯌꯨꯝ ꯌꯨꯝꯗ ꯆꯠꯇꯨꯅ ꯀꯣꯚꯤꯗ-19ꯒꯤ SOP ꯉꯥꯛꯅ ꯃꯈꯥ ꯇꯥꯅ ꯃꯇꯦꯡ ꯄꯤꯈ꯭ꯔꯦ꯫ ꯃꯇꯦꯡ ꯄꯤꯕꯒꯤ ꯊꯧꯔꯝ ꯑꯁꯤꯒ ꯃꯔꯤ ꯂꯩꯅꯅ ꯃꯦꯟꯖꯣꯔ ꯃꯉꯥꯡꯅ ꯐꯣꯡꯗꯣꯔꯛꯄꯗ, ꯍꯧꯖꯤꯛ ꯍꯧꯖꯤꯛ ꯊꯦꯡꯅꯔꯤꯕ ꯀꯣꯚꯤꯗ-19ꯒꯤ ꯆꯩꯊꯦꯡ ꯑꯁꯤ ꯊꯦꯡꯅꯕꯒꯤ ꯑꯃꯠꯇ ꯉꯥꯏꯔꯕ ꯄꯥꯝꯕꯩꯗꯤ ꯑꯩꯈꯣꯏ ꯄꯨꯝꯅꯃꯛꯅ ꯂꯩꯉꯥꯛꯅ ꯄꯤꯔꯤꯕ ꯀꯣꯚꯤꯗ-19ꯒꯤ SOP ꯉꯥꯛꯅ ꯆꯠꯄꯅ ꯑꯣꯏꯒꯅꯤ꯫ ꯑꯩꯈꯣꯏ ꯄꯨꯝꯅꯃꯛꯅ ꯐ꯭ꯔꯟꯠꯂꯥꯏꯟ ꯋꯥꯔꯀꯔꯁ ꯈꯨꯗꯤꯡꯃꯛꯄꯨ ꯏꯀꯥꯏ ꯈꯨꯝꯅꯕ ꯎꯠꯄ, ꯀꯔꯐ꯭ꯌꯨ ꯃꯅꯨꯡꯗ ꯇꯉꯥꯏ ꯐꯗꯕ ꯅꯠꯇꯅ ꯃꯄꯥꯟ ꯊꯣꯛꯄꯤꯗꯕ ꯑꯃꯗꯤ ꯑꯊꯨꯕꯗ ꯑꯅꯛꯄ ꯍꯦꯜꯊ ꯀꯦꯌꯔ ꯁꯦꯟꯇꯔꯁꯤꯡꯗ ꯆꯠꯇꯨꯅ ꯀꯣꯚꯤꯗ-19ꯒꯤ ꯚꯦꯛꯁꯤꯟ ꯀꯥꯞꯊꯣꯛꯄꯤꯅꯕꯁꯨ ꯃꯦꯟꯖꯣꯔ ꯃꯉꯥꯡꯅ ꯃꯤꯌꯥꯝ ꯄꯨꯝꯅꯃꯛꯇ ꯑꯥꯄꯤꯜ ꯇꯧꯔꯛꯂꯤ꯫ ꯂꯤꯂꯣꯡ ACꯒꯤ ꯃꯅꯨꯡ ꯆꯟꯅ ꯂꯩꯕ ꯂꯤꯂꯣꯡ ꯅꯨꯡꯒꯩꯗ ꯄꯣꯖꯤꯇꯤꯚ ꯑꯣꯏꯕ ꯌꯥꯎꯔꯛꯄꯗꯒꯤ ꯀꯟꯇꯦꯟꯃꯦꯟꯠ ꯖꯣꯟ ꯂꯥꯎꯊꯣꯛꯈꯤꯕꯗꯒꯤ ꯑꯋꯥꯕ ꯃꯥꯌꯣꯛꯅꯔꯤꯕ ꯌꯨꯝꯊꯣꯡꯁꯤꯡꯗ ꯉꯁꯤ ꯁꯣꯁꯤꯌꯦꯜ ꯋꯥꯔꯀꯔ ꯁꯍꯤꯗ ꯑꯟꯋꯔ ꯍꯨꯁꯦꯟꯅ ꯆꯥꯅ ꯊꯛꯅꯕ ꯄꯣꯠꯂꯝꯁꯤꯡ ꯇꯦꯡꯕꯥꯡ ꯄꯤꯈ꯭ꯔꯦ꯫ ꯇꯦꯡꯕꯥꯡ ꯄꯣꯠꯂꯝ ꯌꯦꯟꯊꯣꯛꯄ ꯑꯗꯨꯗ ꯁꯔꯨꯛ ꯌꯥꯈꯤꯕ ꯁꯣꯁꯤꯌꯦꯜ ꯋꯥꯔꯀꯔ ꯁꯍꯤꯗ ꯑꯟꯋꯔ ꯍꯨꯁꯦꯟꯅ ꯍꯥꯏ, ꯇꯝꯊꯤꯔꯕ ꯀꯣꯚꯤꯗ-19ꯒꯤ ꯁꯦꯀꯦꯟ ꯋꯦꯕ ꯑꯁꯤꯅ ꯃꯔꯝ ꯑꯣꯏꯔꯒ ꯑꯋꯥꯕ ꯃꯥꯌꯣꯛꯅꯔꯤꯕ ꯃꯤꯌꯥꯝꯒꯤꯗꯃꯛꯇ ꯈꯔꯇ ꯑꯣꯏꯔꯕꯁꯨ ꯑꯋꯥꯕ ꯀꯣꯛꯅꯕꯒꯤ ꯄꯥꯟꯗꯝꯗ ꯉꯝꯖꯕ ꯈꯔ ꯇꯦꯡꯕꯥꯡ ꯑꯣꯏꯅ ꯄꯤꯖꯕꯅꯤ꯫ ꯇꯝꯊꯤꯔꯕ ꯂꯥꯏꯆꯠ ꯑꯁꯤꯗꯒꯤ ꯑꯩꯈꯣꯏ ꯈꯨꯗꯤꯡꯃꯛ ꯂꯥꯞꯅ ꯂꯩꯅꯕ ꯍꯣꯠꯅꯁꯤ꯫ ꯆꯦꯛꯁꯤꯟꯕꯅ ꯑꯩꯈꯣꯏ ꯈꯨꯗꯤꯡꯃꯛꯀꯤ ꯑꯃꯠꯇ ꯉꯥꯏꯔꯕ ꯄꯥꯝꯕꯩꯅꯤ꯫ ꯃꯔꯝ ꯑꯁꯤꯅ ꯂꯩꯉꯥꯛꯅ ꯄꯤꯔꯤꯕ SOPꯁꯤꯡ ꯉꯥꯛꯅ ꯆꯠꯃꯤꯟꯅꯁꯤ ꯍꯥꯏꯈꯤ꯫ ꯃꯤꯌꯥꯝꯅꯁꯨ ꯁꯍꯤꯗ ꯑꯟꯋꯔ ꯍꯨꯁꯦꯟꯕꯨ ꯊꯥꯒꯠꯄ ꯐꯣꯡꯗꯣꯛꯄꯒ ꯂꯣꯏꯅꯅ ꯃꯍꯥꯛꯅ ꯇꯧꯔꯨ ꯇꯧꯔꯨꯕ ꯈꯨꯗꯤꯡꯃꯛ ꯃꯥꯏ ꯄꯥꯛꯄ ꯑꯣꯏꯔꯁꯅꯨ ꯑꯃꯗꯤ ꯃꯄꯨꯅ ꯆꯥꯟꯕꯤꯕ ꯑꯣꯏꯔꯁꯅꯨ ꯍꯥꯏꯕ ꯋꯥꯐꯝꯁꯤꯡ ꯐꯣꯡꯗꯣꯛꯅꯔꯛꯈꯤ꯫ ꯈꯨꯟꯗ꯭ꯔꯥꯛꯄꯝ ACꯒꯤ ꯀꯟꯇꯦꯟꯃꯦꯟꯠ ꯖꯣꯟꯗ ꯂꯩꯔꯤꯕ ꯑꯋꯥ ꯑꯅꯥ ꯇꯥꯔꯕ ꯃꯤꯑꯣꯏꯁꯤꯡꯗ ꯗꯣꯛꯇꯔ KSH ꯀꯥꯂꯥ, ꯚꯥꯏꯁ ꯄ꯭ꯔꯁꯤꯗꯦꯟꯠ ꯀꯤꯁꯥꯟ ꯃꯣꯔꯆꯥ ꯑꯃꯗꯤ ꯀꯟꯚꯦꯅꯔ ꯃꯦꯗꯤꯀꯦꯜ ꯁꯦꯜ BJP ꯃꯅꯤꯄꯨꯔꯅ ꯉꯁꯤꯁꯨ ꯃꯈꯥ ꯇꯥꯅ ꯇꯣꯉꯥꯟ ꯇꯣꯉꯥꯟꯕ ꯃꯐꯝꯁꯤꯡꯗ ꯆꯥꯅ ꯊꯛꯅꯕ ꯄꯣꯠꯂꯝ ꯀꯌꯥ ꯃꯇꯦꯡ ꯄꯥꯡꯈ꯭ꯔꯦ꯫ AC ꯑꯁꯤꯒꯤ ꯃꯅꯨꯡ ꯆꯟꯅ ꯅꯣꯡꯁꯨꯝꯒꯤ ꯌꯨꯝꯊꯣꯡ 12, ꯌꯨꯝꯅꯥꯝ ꯄꯥꯠꯂꯧꯒꯤ ꯌꯨꯝꯊꯣꯡ 12, ꯂꯣꯏꯅꯅ ꯄꯥꯡꯒꯩ ꯃꯈꯥ ꯂꯩꯀꯥꯏꯒꯤ ꯌꯨꯝꯊꯣꯡ ꯑꯃꯗꯁꯨ ꯍꯥꯏꯔꯤꯕ ꯆꯥꯅ ꯊꯛꯅꯕ ꯄꯣꯠꯂꯝꯁꯤꯡ ꯑꯁꯤ ꯃꯇꯦꯡ ꯄꯥꯡꯈꯤ꯫ ꯏꯁꯤꯡ ꯑꯁꯥꯕ ꯇꯣꯏꯅ ꯄꯤꯊꯛꯄꯤꯌꯨ, ꯎꯍꯩ ꯋꯥꯍꯩ ꯆꯥꯍꯟꯕꯤꯌꯨ, ꯃꯁꯥꯁꯦ ꯃꯨꯚꯃꯦꯟ ꯇꯧꯔꯒ ꯑꯗꯨꯝ ꯃꯤ ꯆꯠꯊꯣꯛ ꯆꯠꯁꯤꯟ ꯑꯣꯏꯕ ꯑꯩꯈꯣꯏ ꯐꯨꯠ 10 ꯗꯤꯁꯇꯦꯟꯁꯇ ꯑꯣꯏꯔꯁꯨ ꯇꯣꯏꯂꯦꯠ ꯇꯣꯉꯥꯟꯕꯤꯌꯨ, ꯃꯁꯥꯁꯦ ꯂꯩꯕꯗꯀꯣ ꯆꯥꯡ ꯅꯥꯏꯅ ꯄꯤꯖ ꯄꯤꯊꯛ ꯇꯧꯕꯤꯌꯣꯕ꯫ ꯁꯤꯅ ꯄꯣꯖꯤꯇꯤꯚ ꯑꯣꯏꯕ ꯃꯤꯒꯤꯅꯤꯀꯣ꯫ ꯄꯣꯖꯤꯇꯤꯚ ꯑꯣꯏꯗꯕ ꯅꯥꯀꯟꯗ ꯂꯩꯔꯤꯕ ꯅꯣꯏ ꯃꯌꯥꯝꯁꯦ, ꯁꯤꯒꯤ ꯃꯅꯨꯡꯁꯤꯗ ꯀꯩꯒꯨꯝꯕ BP ꯋꯥꯡꯕ ꯌꯥꯎꯕ, ꯗꯥꯏꯕꯤꯇꯤꯁ ꯂꯩꯕ ꯌꯥꯎꯕ, ꯑꯃꯗꯤ ꯀꯤꯗꯅꯤꯒꯤ ꯂꯥꯏꯅꯥ ꯂꯩꯕ ꯃꯤꯗꯣ ꯍꯤꯗꯥꯛ ꯄꯤꯖꯗꯕ ꯇꯧꯕꯤꯒꯅꯣꯕ꯫ ꯑꯗꯨ BP ꯋꯥꯡꯕꯒꯤꯗꯃꯛꯇꯗꯤ ꯑꯩꯉꯣꯟꯗ ꯇꯦꯂꯤꯐꯣꯟ ꯇꯧꯕꯤꯔꯛꯑꯣ, ꯑꯩꯅ ꯍꯤꯗꯥꯛꯇꯣ ꯏꯔꯒ ꯊꯥꯔꯛꯀꯦ, ꯅꯠꯇ꯭ꯔꯒ ꯑꯩꯉꯣꯟꯗ ꯁꯦꯝꯄꯜ ꯌꯥꯝ ꯂꯩꯌꯦꯕ ꯑꯗꯨꯒꯤꯗꯤꯀꯣ꯫ ꯒꯥꯏꯗ ꯇꯧꯁꯤꯀꯣ, ꯅꯣꯏ ꯃꯁꯤꯡ ꯍꯦꯟꯒꯠꯇꯅ ꯅꯣꯏ ꯇꯥꯁꯛ ꯐꯣꯔꯁ ꯍꯣꯠꯅꯕꯤꯌꯨ꯫ ꯀꯣꯚꯤꯗ ꯂꯥꯏꯅꯥ ꯂꯥꯏꯆꯠ ꯈꯝ ꯊꯦꯡꯅ ꯋꯥꯅꯔꯕ ꯃꯇꯝ ꯑꯁꯤꯗ ꯈꯥꯉꯕꯣꯛ ACꯒꯤ ꯇꯣꯉꯥꯟ ꯇꯣꯉꯥꯟꯕ ꯈꯨꯡꯒꯪꯁꯤꯡꯗ ꯊꯛꯅ ꯆꯥꯅꯕ ꯏꯁꯤꯡꯒꯤ ꯑꯋꯥꯕ ꯀꯌꯥ ꯃꯥꯌꯣꯛꯅꯔꯛꯄꯗꯒꯤ AC ꯑꯁꯤꯒꯤ ꯃꯤꯌꯥꯝꯒꯤꯇ ꯅꯠꯇꯅ ꯌꯨꯝꯊꯪꯅꯔꯤꯕ ACꯁꯤꯡꯒꯤ ꯃꯤꯌꯥꯝꯒꯤ ꯈꯟꯗꯨꯅ BJP Manipur ꯄ꯭ꯔꯗꯦꯁꯀꯤ ꯍꯥꯟꯅꯒꯤ ꯚꯥꯏꯁ ꯄ꯭ꯔꯁꯤꯗꯦꯟꯠ ꯑꯣꯏꯔꯝꯕ ꯊꯣꯛꯆꯣꯝ ꯖꯥꯗꯨꯃꯅꯤꯅ ꯋꯥꯇꯔ ꯔꯤꯁꯣꯔꯁꯦꯁ ꯗꯤꯄꯥꯔꯠꯃꯦꯟꯠꯒ ꯈꯨꯠꯁꯝꯅꯗꯨꯅ ꯀꯩꯊꯦꯜꯃꯥꯟꯕꯤ ꯗꯥꯝꯒꯤ ꯀꯦꯅꯦꯜꯗꯒꯤ ꯈꯥꯉꯕꯣꯛ ACꯒꯤ ꯃꯅꯨꯡꯗ ꯂꯩꯔꯤꯕ ꯈꯨꯡꯒꯪ ꯀꯌꯥꯗ ꯏꯁꯤꯡ ꯐꯪꯍꯟꯈ꯭ꯔꯦ꯫ ꯃꯔꯨꯑꯣꯏꯅ ꯁꯃꯔꯥꯝ ꯈꯨꯡꯒꯪꯒꯤ ꯏꯁꯤꯡꯒꯤ ꯑꯋꯥꯕ ꯀꯌꯥ ꯀꯣꯛꯍꯟꯅꯕꯒꯤꯗꯃꯛ 35/37 ꯕꯨꯊ ꯀꯃꯤꯇꯤ ꯁꯃꯔꯥꯝ ꯑꯃꯗꯤ ꯁꯃꯔꯥꯝ ꯃꯤꯌꯥꯝꯒꯤ ꯃꯥꯏꯀꯩꯗꯒꯤ ꯖꯥꯗꯨꯃꯅꯤꯕꯨ ꯊꯥꯒꯠꯄ ꯐꯣꯡꯗꯣꯔꯛꯂꯤ ꯍꯥꯏꯅ ꯕꯨꯊ ꯀꯃꯤꯇꯤꯒꯤ ꯃꯦꯝꯕꯔ ꯑꯃꯁꯨ ꯑꯣꯏꯔꯤꯕ ꯁꯃꯔꯥꯝ GPꯒꯤ ꯍꯥꯟꯅꯒꯤ ꯄ꯭ꯔꯙꯥꯟ KH ꯗꯤꯖꯦꯟꯅ ꯐꯣꯡꯗꯣꯔꯛꯂꯤ꯫ ꯂꯝꯂꯥꯏ ACꯒꯤ ꯆꯥꯂꯧꯗ ꯃꯤꯑꯣꯏ ꯑꯃ ꯄꯣꯖꯤꯇꯤꯚ ꯑꯣꯏꯕꯗꯒꯤ ꯀꯟꯇꯦꯟꯃꯦꯟꯠ ꯖꯣꯟ ꯂꯥꯎꯊꯣꯛꯈ꯭ꯔꯕ ꯏꯃꯨꯡ 12, ꯅꯥꯄꯦꯠꯇ ꯃꯤꯑꯣꯏ ꯑꯃ ꯄꯣꯖꯤꯇꯤꯚ ꯑꯣꯏꯕꯗꯒꯤ ꯀꯟꯇꯦꯟꯃꯦꯟꯠ ꯖꯣꯟ ꯂꯥꯎꯊꯣꯛꯈ꯭ꯔꯕ ꯏꯃꯨꯡ 16ꯇ BJP ꯃꯅꯤꯄꯨꯔꯒꯤ ꯁ꯭ꯇꯦꯠ ꯀꯥꯎꯟꯁꯤꯜ ꯃꯦꯝꯕꯔꯁꯨ ꯑꯣꯏꯔꯤꯕ COVID Second Wave Fighting Task Force Lamlai ꯃꯟꯗꯜꯒꯤ chairman KS ꯏꯕꯣꯝꯆꯥꯅ ꯆꯥꯅ ꯊꯛꯅꯕ ꯄꯣꯠꯂꯝ ꯑꯃꯗꯤ ꯁꯦꯜꯒꯤ ꯃꯇꯦꯡ ꯄꯥꯡꯈ꯭ꯔꯦ꯫ ꯊꯧꯔꯝꯒ ꯃꯔꯤ ꯂꯩꯅꯅ ꯏꯕꯣꯝꯆꯥꯅ ꯐꯣꯡꯗꯣꯔꯛꯈꯤꯕꯗ, ꯍꯧꯖꯤꯛ ꯀꯣꯚꯤꯗ ꯂꯥꯏꯆꯠ ꯑꯁꯤ ꯂꯨꯕ ꯍꯦꯟꯖꯤꯜꯂꯛꯄꯅ ꯂꯩꯉꯥꯛꯅ ꯀꯔꯐ꯭ꯌꯨ ꯂꯥꯎꯊꯣꯛꯂꯤꯕ ꯑꯁꯤ ꯃꯤꯌꯥꯝ ꯍꯨꯞꯅ ꯁꯧꯒꯠꯇꯨꯅ ꯂꯥꯏꯆꯠ ꯑꯁꯤ ꯊꯤꯡꯅꯅꯕ ꯍꯣꯠꯅꯁꯤ ꯍꯥꯏꯈꯤ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯚꯤꯂꯦꯖ ꯅꯝꯕꯔ 18 ꯎꯌꯨꯝꯄꯣꯛꯇ ꯂꯩꯔꯤꯕ ꯃꯤꯌꯥꯝꯗ ꯍꯧꯖꯤꯛ ꯊꯦꯡꯅꯔꯤꯕ ꯀꯣꯚꯤꯗ-19 ꯂꯥꯏꯆꯠ ꯑꯁꯤꯒꯤ ꯋꯥꯔꯕ ꯃꯇꯝ ꯑꯁꯤꯗ PDSꯀꯤ ꯃꯈꯥꯗ ꯅꯞꯁꯥꯒꯤ ꯆꯦꯡ ꯑꯃꯁꯨꯡ PMJAYꯒꯤ ꯃꯈꯥꯗ ꯃꯤꯌꯥꯝꯗ ꯐꯪꯍꯟꯕꯗ ꯆꯦꯡ ꯑꯁꯤ ꯑꯦꯖꯦꯟꯠꯁꯤꯡꯅ ꯌꯥꯅꯅꯕ ꯍꯣꯠꯅꯕꯗ ꯅꯞꯁꯥꯒꯤ ꯀꯥꯔꯗ ꯍꯣꯜꯗꯔ 443 ꯂꯩꯔꯝꯕꯗꯒꯤ ꯀꯥꯔꯗ ꯍꯣꯜꯗꯔ 152 ꯀꯛꯊꯠꯄꯤꯈ꯭ꯔꯦ ꯍꯥꯏꯔꯤ꯫ ꯑꯁꯤꯒꯨꯝꯕ ꯇꯥꯂꯛ ꯑꯁꯤꯗ ꯆꯦꯡ ꯐꯪꯒꯗꯕ ꯕꯦꯅꯤꯐꯤꯁꯔꯤꯁꯤꯡꯒꯤ ꯃꯁꯤꯡ ꯀꯛꯊꯠꯂꯤꯕ ꯑꯁꯤꯒꯤ ꯃꯇꯥꯡꯗ ꯂꯩꯔꯤꯕ ꯂꯩꯉꯥꯛ ꯑꯁꯤꯅ ꯆꯦꯟꯅꯔꯤꯕ ꯃꯤꯑꯣꯏꯁꯤꯡꯒꯤ ꯃꯊꯛꯇ ꯑꯀꯟꯕ ꯊꯕꯛ ꯂꯧꯈꯠꯄꯤꯌꯨ ꯍꯥꯏꯅ ꯚꯤꯂꯦꯖ ꯗꯤꯕꯦꯂꯞꯃꯦꯟꯠ ꯀꯃꯤꯇꯤꯒꯤ ꯃꯥꯏꯀꯩꯗꯒꯤ ꯈꯪꯍꯜꯂꯛꯂꯤ꯫ ꯀꯣꯚꯤꯗꯀꯤ ꯑꯅꯤꯁꯨꯕ ꯆꯩꯊꯦꯡꯅ ꯈꯨꯔꯥꯏ ACꯒꯤ ꯃꯤꯑꯣꯏ ꯀꯌꯥꯗ ꯑꯆꯧꯕ ꯆꯩꯊꯦꯡ ꯄꯤꯔꯛꯄ ꯑꯃꯗꯤ ꯑꯋꯥꯕ ꯃꯥꯌꯣꯛꯅꯔꯕ ꯏꯃꯨꯡ ꯀꯌꯥꯗ ꯁꯣꯁꯦꯜ ꯋꯥꯔꯀꯔ ꯈꯥꯒꯣꯛꯄꯝ ꯈꯝꯕꯅ ꯇꯣꯞ ꯃꯣꯏꯔꯥꯡ ꯀꯝꯄꯨ, ꯁꯥꯖꯦꯞ ꯑꯋꯥꯡ ꯂꯩꯀꯥꯏ, ꯐꯛꯅꯨꯡ, ꯍꯧꯇꯥꯜ, ꯆꯤꯉꯥꯡꯕꯝ ꯂꯩꯀꯥꯏ, ꯅꯤꯡꯊꯧꯕꯨꯡ ꯂꯩꯀꯥꯏ, ꯅꯥꯟꯗꯩꯕꯝ ꯂꯩꯀꯥꯏ, ꯊꯣꯏꯗꯤꯖꯝ ꯂꯩꯀꯥꯏ, ꯂꯥꯏꯁ꯭ꯔꯝ ꯂꯩꯀꯥꯏ, ꯁꯖꯣꯔ ꯂꯩꯀꯥꯏꯁꯤꯡ ꯑꯁꯤꯗ ꯂꯩꯔꯤꯕ ꯏꯃꯨꯡ 112 ꯔꯣꯝꯗ ꯆꯥꯅ ꯊꯛꯅꯕ ꯄꯣꯠꯂꯝꯁꯤꯡ ꯌꯦꯟꯊꯣꯛꯈ꯭ꯔꯦ꯫ ꯃꯁꯤꯒꯤ ꯃꯊꯛꯇ ꯄꯦꯔꯥꯒꯣꯟ ꯀ꯭ꯂꯕꯇꯁꯨ ꯃꯥꯁꯛ ꯑꯃꯗꯤ ꯁꯦꯅꯤꯇꯥꯏꯖꯔꯁꯤꯡ ꯄꯤꯈꯤ꯫ ꯂꯝꯂꯥꯏ ACꯒꯤ ꯃꯐꯝꯁꯤꯡꯗ ꯄꯥꯛ ꯁꯟꯅ ꯀꯣꯚꯤꯗ-19ꯒꯤ ꯑꯅꯤꯁꯨꯕ ꯂꯥꯏꯆꯠ ꯍꯦꯟꯒꯠꯂꯛꯄꯗꯒꯤ ꯃꯤꯌꯥꯝꯒꯤ ꯄꯨꯟꯁꯤ ꯀꯟꯅꯅꯕꯒꯤꯗꯃꯛ AC ꯑꯁꯤꯒꯤ ꯃꯅꯨꯡꯗ ꯍꯥꯡꯂꯤꯕ ꯀꯝꯃ꯭ꯌꯨꯅꯤꯇꯤ ꯍꯣꯝ ꯑꯥꯏꯁꯣꯂꯦꯁꯟ ꯁꯦꯟꯇꯔꯁꯤꯡ ꯆꯠꯇꯨꯅ ꯌꯦꯡꯁꯤꯟꯈ꯭ꯔꯦ꯫ ꯁꯣꯁꯤꯌꯦꯜ ꯋꯥꯔꯀꯔ ꯁꯥꯄꯝ ꯀꯪꯂꯩꯄꯥꯜꯅ ꯂꯨꯆꯤꯡꯗꯨꯅ ꯆꯠꯈꯤꯕ ꯈꯣꯡꯆꯠ ꯑꯗꯨꯗ ꯇꯈꯦꯜ ꯁꯟꯖꯦꯟꯕꯝ ꯒ꯭ꯔꯥꯝ ꯄꯟꯆꯥꯌꯠꯀꯤ ꯑꯣꯏꯅ ꯕꯥꯜ ꯕꯤꯗ꯭ꯌꯥ ꯃꯟꯗꯤꯔ ꯖꯨꯅꯤꯌꯔ ꯍꯥꯏ ꯁ꯭ꯀꯨꯜ ꯇꯈꯦꯜꯗ ꯍꯥꯡꯂꯤꯕ ꯁꯦꯟꯇꯔ ꯑꯁꯤꯗ ꯇꯈꯦꯜꯒꯤ ꯅꯍꯥ ꯃꯌꯥꯝꯅ ꯌꯥꯝꯅ ꯆꯦꯛꯁꯤꯟꯅ ꯉꯥꯛ ꯁꯦꯜꯂꯝꯕ ꯊꯦꯡꯅꯔꯛꯈꯤ꯫ ꯉꯁꯤꯒꯤ ꯈꯣꯡꯆꯠ ꯑꯁꯤꯗ ꯂꯝꯂꯥꯏ ꯃꯄꯥꯔꯤ ꯊꯧꯒꯜ ꯂꯨꯞꯀꯤ ꯂꯨꯆꯤꯡꯕꯁꯤꯡ ꯑꯃꯗꯤ ꯊꯧꯃꯤꯁꯤꯡ ꯂꯣꯏꯅꯈꯤ꯫ ꯃꯈꯥ ꯇꯥꯅ ꯇꯦꯜꯍꯧ ꯆꯅꯥ ꯁꯦꯟꯖꯥꯡ ꯒ꯭ꯔꯥꯝ ꯄꯟꯆꯥꯌꯠꯀꯤ ꯑꯣꯏꯅ ꯆꯤꯡꯇꯝ ꯍꯥꯏ ꯁ꯭ꯀꯨꯜꯗ ꯍꯥꯡꯅꯅꯕ ꯁꯦꯝ ꯁꯥꯔꯤꯕ ꯁꯦꯟꯇꯔꯁꯤꯡꯒꯤ ꯐꯤꯕꯝꯁꯤꯡꯁꯨ ꯌꯦꯡꯁꯤꯜꯂꯛꯈꯤ꯫ ꯂꯝꯂꯥꯏ ꯃꯥꯏꯀꯩꯒꯤ ꯑꯣꯏꯅ ꯆꯥꯎꯊꯣꯛꯆꯅꯤꯡꯉꯥꯏ ꯑꯣꯏꯕ ꯃꯑꯣꯡꯗ ꯁꯥꯕꯨꯡꯈꯣꯛ ꯈꯨꯅꯧꯗ ꯂꯩꯕ ꯀ꯭ꯂꯕ, ꯃꯩꯔꯥ ꯄꯥꯏꯕꯤ ꯑꯃꯗꯤ ꯈꯨꯜꯒꯤ ꯀꯃꯤꯇꯤ ꯃꯌꯥꯝ ꯇꯥꯟꯅꯗꯨꯅ village level home isolation centre ꯑꯃ ꯍꯥꯡꯗꯨꯅ ꯂꯩꯀꯥꯏ ꯑꯁꯤꯒꯤ ꯀꯣꯚꯤꯗ-19 ꯄꯣꯖꯤꯇꯤꯚ ꯑꯣꯏꯔꯕ ꯌꯨꯝꯊꯣꯡ ꯑꯃ ꯊꯝꯂꯝꯕ ꯊꯦꯡꯅꯔꯛꯈꯤ꯫ ꯈꯣꯡꯊꯥꯡ ꯑꯁꯤꯒ ꯆꯞ ꯃꯥꯟꯅꯕ ꯃꯑꯣꯡꯗ ꯁꯩꯖꯥꯡ ꯈꯨꯜꯒꯤ ꯑꯣꯏꯅꯁꯨ ꯄꯟꯆꯥꯌꯠ ꯘꯔꯗ ꯂꯩꯀꯥꯏ ꯑꯁꯤꯒꯤ ꯀꯣꯚꯤꯗ-19 ꯄꯣꯖꯤꯇꯤꯚ ꯑꯣꯏꯔꯕ ꯏꯃꯨꯡ ꯑꯃ village level home isolation centre ꯑꯣꯏꯅ ꯆꯦꯛꯁꯤꯟꯅ ꯂꯩꯔꯝꯕ ꯊꯦꯡꯅꯔꯛꯈꯤ꯫ ꯅꯣꯉꯥꯗꯥ ꯈꯨꯜꯒꯤ ꯑꯣꯏꯅ ꯀꯥꯃꯦꯡ ꯄ꯭ꯔꯥꯏꯃꯥꯔꯤ ꯍꯥꯏ ꯁ꯭ꯀꯨꯜ ꯑꯃꯗꯤ ꯕꯤꯀꯣꯝ ꯍꯥꯏ ꯁ꯭ꯀꯨꯜꯗ ꯂꯩꯔꯝꯈꯤ꯫ ꯈꯣꯡꯆꯠ ꯑꯁꯤꯒꯤ ꯃꯈꯥ ꯇꯥꯔꯛꯄꯗ ꯂꯝꯂꯥꯏ ꯑꯄꯔ ꯄ꯭ꯔꯥꯏꯃꯥꯔꯤ ꯁ꯭ꯀꯨꯜꯗ ꯆꯪꯗꯨꯅ ꯁꯦꯝ ꯁꯥꯔꯤꯕꯁꯤꯡ ꯌꯦꯡꯁꯤꯜꯂꯝꯈꯤ꯫ ꯌꯦꯡꯁꯤꯟ ꯈꯣꯡꯆꯠ ꯑꯗꯨꯗ ꯁꯥꯄꯝ ꯀꯪꯂꯩꯄꯥꯜ ꯃꯩꯇꯩꯒꯤ ꯃꯥꯏꯀꯩꯗꯒꯤ ꯑꯉꯝꯕ ꯁꯦꯟꯐꯝ, ꯁꯦꯟꯇꯔꯁꯤꯡ ꯑꯁꯤꯒꯤ ꯚꯣꯂꯨꯟꯇꯔ ꯃꯌꯥꯝꯅ ꯁꯤꯖꯤꯟꯅꯅꯕ ꯍꯦꯟ ꯁꯦꯅꯤꯇꯥꯏꯖꯔ ꯑꯃꯗꯤ ꯐꯦꯁ ꯃꯥꯁꯛꯁꯤꯡꯁꯨ ꯌꯦꯟꯊꯣꯛꯂꯝꯈꯤ꯫ ꯀꯩꯁꯥꯝꯊꯣꯡ ACꯗꯒꯤ ꯃꯤꯅꯤꯁꯇꯔ ꯑꯣꯏꯔꯝꯕ ꯂꯥꯏꯁꯣꯝ ꯂꯂꯤꯠ ꯑꯃꯗꯤ ꯈꯦꯇ꯭ꯔꯤꯒꯥꯎ ACꯒꯤ MLA ꯑꯣꯏꯔꯝꯕ ꯕꯤꯕꯦꯛ ꯔꯥꯖ ꯋꯥꯡꯈꯦꯝ ꯑꯅꯤꯅ ꯏꯈꯪ ꯈꯪꯍꯧꯗꯅ ꯂꯩꯈꯤꯗꯕꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Y Khemchand ꯑꯃꯗꯤ ꯀꯦꯐ ꯑꯦꯟ PDꯒꯤ ꯃꯤꯅꯤꯁꯇꯔ Th ꯁꯇ꯭ꯌꯕ꯭ꯔꯇ ꯑꯅꯤꯅ ꯇꯣꯉꯥꯟ ꯇꯣꯉꯥꯟꯅ ꯊꯥꯗꯣꯔꯛꯄ ꯆꯦꯔꯣꯜꯁꯤꯡꯗ ꯑꯋꯥꯕ ꯐꯣꯡꯗꯣꯔꯛꯂꯤ꯫ ꯌꯨꯅꯥꯏꯇꯦꯗ ꯗꯤꯕꯂꯞꯃꯦꯟ ꯑꯣꯔꯒꯅꯥꯏꯖꯦꯁꯟ ꯃꯅꯤꯄꯨꯔꯅ ꯁꯤꯟꯗꯨꯅ ꯏꯂꯦꯛꯁꯟꯗ ꯄꯩꯁꯥ ꯆꯪꯍꯟꯕꯅ ꯄ꯭ꯔꯖꯥ ꯃꯥꯡꯍꯜꯂꯤ ꯍꯥꯏꯕ ꯍꯤꯔꯝꯗ ꯄꯥꯡꯊꯣꯛꯈꯤꯕ ꯁ꯭ꯇꯦꯠ ꯂꯦꯚꯦꯜ ꯗꯤꯕꯦꯠ ꯀꯝꯄꯤꯇꯤꯁꯟꯒꯤ ꯔꯤꯖꯜꯠ ꯂꯥꯎꯊꯣꯛꯈ꯭ꯔꯦ꯫ ꯀꯝꯄꯤꯇꯤꯁꯟ ꯑꯗꯨꯗ ꯁꯒꯣꯜꯕꯟ ꯂꯧꯈꯥꯝ ꯂꯩꯔꯛꯇꯒꯤ ꯃꯨꯇꯨꯝ ꯇꯦꯅꯤꯁꯨꯝꯅ ꯑꯍꯥꯟꯕ ꯃꯅꯥ ꯐꯪꯈ꯭ꯔꯦ꯫ ꯃꯌꯥꯡ ꯏꯝꯐꯥꯜꯗꯒꯤ ꯄꯨꯁꯝ ꯏꯁꯥꯛ ꯑꯂꯤ ꯑꯃꯗꯤ ꯀꯨꯝꯕꯤꯗꯒꯤ ꯍꯧꯖꯤꯛꯅ ꯃꯅꯤꯄꯨꯔ ꯌꯨꯅꯤꯚꯔꯁꯤꯇꯤ ꯏꯖꯨꯀꯦꯁꯟ ꯗꯤꯄꯥꯔꯠꯃꯦꯟꯠꯇ ꯑꯍꯥꯟꯕ ꯁꯦꯃꯤꯁꯇꯔꯒꯤ ꯃꯍꯩꯔꯣꯏ ꯑꯀꯣꯏꯖꯝ ꯁꯨꯅꯟꯗꯥꯅ ꯑꯅꯤꯅ ꯃꯊꯪꯁꯤꯠꯅ ꯑꯅꯤꯁꯨꯕ ꯑꯃꯗꯤ ꯑꯍꯨꯝꯁꯨꯕ ꯇꯥꯈ꯭ꯔꯦ꯫ ꯀꯝꯄꯤꯇꯤꯁꯟ ꯑꯁꯤꯗ ꯃꯀꯣꯛ ꯃꯊꯪ ꯇꯥꯈ꯭ꯔꯕꯁꯤꯡꯗ ꯃꯅꯥ ꯃꯊꯨꯝ ꯌꯦꯟꯊꯣꯛꯈꯤꯕꯒ ꯂꯣꯏꯅꯅ ꯊꯧꯔꯝ ꯀꯣꯚꯤꯗ-19ꯅ ꯃꯔꯝ ꯑꯣꯏꯔꯒ ꯊꯝꯂꯤꯕ ꯂꯩꯕꯥꯛꯀꯤ ꯑꯊꯤꯡꯕ ꯑꯁꯤ ꯀꯣꯝꯊꯣꯔꯛꯂꯕ ꯃꯇꯨꯡꯗ ꯄꯥꯡꯊꯣꯛꯀꯅꯤ ꯍꯥꯏꯅ ꯆꯦꯔꯣꯜ ꯑꯁꯤꯅ ꯑꯃꯨꯛ ꯃꯈꯥ ꯇꯥꯅ ꯍꯥꯏꯔꯤ꯫ ꯉꯁꯤ ꯍꯦꯗꯀ꯭ꯋꯥꯔꯇꯔ 21 ꯁꯦꯛꯇꯔ ꯑꯁꯥꯝ ꯔꯥꯏꯐꯜꯁ ꯑꯃꯗꯤ IGR ꯏꯁ꯭ꯠꯀꯤ ꯃꯤꯠꯌꯦꯡ ꯃꯈꯥꯗ ꯖꯤꯔꯤꯕꯥꯝ ꯗꯤꯁꯇ꯭ꯔꯤꯛꯀꯤ ꯀꯗꯝꯇꯥꯂꯥꯗ ꯂꯩꯕ 37ꯁꯨꯕ ꯑꯁꯥꯝ ꯔꯥꯏꯐꯜꯁꯅ ꯁꯤꯟꯗꯨꯅ ꯗꯤꯃꯥ ꯍꯥꯎꯁꯥ ꯗꯤꯁꯇ꯭ꯔꯤꯛꯀꯤ COB ꯖꯦꯅꯥꯝꯘꯥꯠꯇ ꯀꯣꯚꯤꯗ-19 ꯑꯦꯋꯥꯔꯅꯦꯁ ꯀꯦꯝꯄꯦꯟ ꯄꯥꯡꯊꯣꯛꯈ꯭ꯔꯦ꯫ ꯍꯧꯖꯤꯛ ꯇꯥꯕꯤꯈ꯭ꯔꯦ ꯍꯧꯖꯤꯛ ꯐꯥꯎꯕꯒꯤ ꯃꯔꯨꯑꯣꯏꯕ ꯄꯥꯎ꯫ ꯍꯧꯖꯤꯛ ꯂꯥꯟꯊꯣꯛꯆꯔꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥꯒꯤ ꯂꯦꯝꯍꯧꯔꯤꯕ ꯁꯔꯨꯛ ꯇꯥꯃꯤꯟꯅꯁꯤ꯫ ꯄꯥꯕꯗꯨ ꯁꯨꯃꯥꯡꯁꯤꯗ ꯂꯩꯍꯧꯗꯥꯏꯅꯦ? ꯕꯥꯕꯥ! ꯀꯗꯣꯝꯗ ꯑꯃꯨꯛ ꯆꯠꯈ꯭ꯔꯦ? ꯏꯁꯩ ꯇꯤꯟꯅꯕ ꯑꯃꯨꯛ ꯆꯠꯈ꯭ꯔꯖꯥꯠꯂꯅꯦ? ꯑꯩꯈꯣꯏ ꯄꯥꯕꯁꯦ ꯅꯍꯥꯟꯈꯩꯒ ꯋꯥꯔꯤ ꯁꯥꯟꯅꯕ ꯏꯅꯨꯡ ꯅꯨꯡꯉꯥꯏꯇ꯭ꯔꯦ꯫ ꯅꯍꯥꯟꯒꯤ ꯊꯧꯗꯣꯛꯇꯨꯗꯒꯤ ꯑꯩꯉꯣꯟꯗ ꯇꯁꯦꯡꯅ ꯋꯥꯔꯧꯔꯕ ꯈꯪꯗꯦ꯫ ꯍꯣꯏꯗ, ꯃꯄꯥꯅ ꯃꯆꯥꯕꯨ ꯋꯥꯔꯧꯗꯅ ꯀꯌꯥꯝ ꯀꯨꯏ ꯋꯥꯔꯧꯅꯦꯒꯦ? ꯇꯅꯧꯕꯤꯗꯨꯁꯨ ꯑꯩꯈꯣꯏꯗ ꯁꯨꯛꯂꯥꯛꯀ ꯂꯥꯛꯇꯦꯅ ꯍꯥꯏ꯫ ꯇꯁꯦꯡꯅ ꯃꯃꯥ ꯑꯩꯉꯣꯟꯗ ꯋꯥꯔꯧꯈ꯭ꯔꯕ ꯃꯥꯜꯂꯦ꯫ ꯇꯅꯧꯕꯤ, ꯉꯁꯤꯗꯤ ꯑꯩ ꯅꯪꯕꯨ ꯌꯥꯝꯅ ꯎꯅꯤꯡꯉꯤ꯫ ꯑꯩ ꯅꯪꯕꯨ ꯅꯨꯡꯁꯤꯗꯕꯗꯤ ꯅꯠꯇꯦ꯫ ꯉꯁꯤꯁꯨ ꯅꯪꯅ ꯉꯥꯡꯈꯤꯕ ꯋꯥꯍꯩ ꯈꯨꯗꯤꯡꯃꯛ ꯑꯩꯒꯤ ꯅꯥꯀꯣꯡꯁꯤꯗ ꯑꯗꯨꯃꯛ ꯇꯥꯗꯨꯅ ꯂꯩꯔꯤ꯫ ꯇꯥ ꯅꯤꯡꯊꯧꯔꯦꯝꯕ, ꯑꯗꯨꯕꯨꯔꯣ, ꯍꯟꯗꯛ ꯆꯍꯤꯒꯤ ꯑꯩꯈꯣꯏꯒꯤ ꯐꯧ ꯀꯥꯔꯛꯄ ꯑꯗꯨꯗ ꯑꯩꯈꯣꯏ ꯏꯃꯥꯅ ꯁꯦꯝꯕ ꯆꯨꯍꯤ ꯇꯣꯠꯄ ꯀꯕꯣꯛ ꯈꯣꯏꯗꯨꯝꯁꯦ ꯅꯪ ꯄꯤꯖꯒꯦ ꯍꯥꯏꯗꯅ ꯄꯨꯔꯛꯄꯅꯦ꯫ ꯁꯤꯕꯒꯁꯨ ꯀꯤꯔꯤ ꯃꯥꯜꯂꯤꯅꯦ꯫ ꯍꯣꯏ ꯏꯕꯨꯡꯉꯣ, ꯐꯥꯒꯤ ꯇꯧꯕꯅꯦ꯫ ꯉꯁꯤꯁꯨ ꯃꯥꯅ ꯍꯥꯏꯈꯤꯕ ꯋꯥꯍꯩ ꯈꯨꯗꯤꯡꯃꯛ ꯑꯩꯒꯤ ꯅꯥꯀꯣꯡꯁꯤꯗ ꯑꯗꯨꯃꯛ ꯇꯥꯗꯨꯅ ꯂꯩ꯫ ꯇꯅꯧꯕꯤ, ꯅꯪꯅ ꯑꯩꯕꯨ ꯅꯨꯡꯁꯤꯕ ꯍꯦꯟꯃꯟꯈꯤꯕꯅꯔ ꯈꯪꯗꯦ, ꯑꯩꯅ ꯅꯉꯣꯟꯗ ꯑꯁꯨꯛ ꯌꯥꯝꯅ ꯃꯤꯔꯥꯏꯔꯤꯁꯤ꯫ ꯑꯗꯨꯕꯨ ꯑꯩꯒꯤ ꯊꯃꯣꯏꯁꯤꯗ ꯅꯪꯒꯤ ꯅꯨꯡꯁꯤꯕ ꯐꯥꯎꯔꯛꯂꯦ꯫ ꯏꯆꯤꯜꯁꯤꯅ ꯅꯪꯕꯨ ꯅꯨꯡꯁꯤ ꯍꯥꯏꯅ ꯐꯣꯡꯗꯣꯛꯂꯒꯦꯀꯣ, ꯇꯅꯧ꯫ ꯑꯣ, ꯑꯗꯨꯅꯤꯗꯅ꯫ ꯑꯣ, ꯑꯗꯨꯅꯤꯗꯅ ꯅꯨꯄꯥ ꯍꯥꯏꯗꯣ꯫ ꯑꯩ, ꯉꯥꯏꯈꯣ꯫ ꯅꯪ ꯍꯧꯖꯤꯛ ꯁꯣꯜꯂꯤꯕ ꯅꯨꯄꯤ ꯃꯆꯥꯗꯣ ꯀꯅꯥꯅꯣ? ꯑꯁ, ꯀꯅꯥꯝ ꯑꯩ, ꯅꯪꯅ ꯍꯧꯖꯤꯛ ꯄꯜꯂꯤꯕ ꯅꯨꯄꯤ ꯃꯆꯥꯗꯣ ꯀꯅꯥꯅꯣ ꯍꯥꯏꯌꯨ? ꯍꯩ, ꯀꯅꯥꯅꯣ ꯍꯥꯏꯌꯨ? ꯑꯩꯈꯣꯏ ꯄꯥꯕ ꯃꯤ꯫ ꯍꯩ, ꯀꯅꯥꯅꯣ ꯍꯥꯏꯌꯨ ꯍꯥꯏꯕꯅꯤꯅꯦ꯫ ꯑꯩꯈꯣꯏꯒꯤ ꯇꯅꯧꯕꯤꯅꯤ ꯀꯩꯅꯣ꯫ ꯑꯇꯣ꯫ ꯅꯨꯡꯉꯥꯏꯔꯦ ꯍꯩ, ꯑꯩ ꯅꯨꯡꯉꯥꯏꯔꯦ꯫ ꯌꯦꯡꯍꯣꯏ, ꯅꯪꯅ ꯇꯅꯧꯕꯕꯨ ꯊꯤꯅ ꯊꯤꯅ ꯋꯥꯑꯣꯏ ꯊꯧꯑꯣꯏꯗꯅ ꯉꯥꯡꯕꯁꯦ ꯑꯩ ꯇꯥꯕ ꯅꯨꯡꯉꯥꯏꯇꯦꯅꯦ ꯍꯦ꯫ ꯑꯦ, ꯃꯥꯒꯤ ꯏꯆꯝ ꯆꯝꯖꯕ ꯏꯉꯥꯎ ꯉꯥꯎꯖꯕ ꯃꯇꯧꯁꯤ ꯏꯄꯥꯗꯤ ꯑꯣꯟꯊꯣꯛꯅ ꯅꯨꯡꯁꯤꯖꯈ꯭ꯔꯦ꯫ ꯏꯄꯥ ꯋꯥ ꯍꯥꯏꯒꯦ꯫ ꯅꯧꯔꯦꯝꯕ, ꯑꯃꯨꯛ ꯃꯇꯝ ꯆꯥꯔꯦꯗꯤ ꯏꯄꯥꯅ ꯅꯉꯣꯟꯗ ꯍꯥꯏꯒꯗꯧꯔꯤꯕꯅꯤ, ꯅꯪ ꯍꯪꯒꯣꯏꯒꯅꯨ꯫ ꯇꯅꯧꯕꯤꯁꯤ ꯏꯄꯥꯗꯤ ꯏꯃꯧ ꯑꯣꯏꯔꯒꯦ ꯍꯥꯏꯅ ꯈꯜꯂꯦꯅꯦ ꯍꯦ꯫ ꯅꯈꯣꯏ ꯑꯅꯤꯒꯤ ꯂꯨꯍꯣꯡꯕꯒꯤ ꯃꯇꯥꯡꯗꯁꯨ ꯃꯈꯣꯏꯒꯤ ꯑꯍꯜ ꯂꯃꯟꯁꯤꯡꯒꯁꯨ ꯑꯩꯅ ꯋꯥꯔꯤ ꯁꯥꯔꯒꯦ ꯂꯦꯞꯂꯦ꯫ ꯍꯟꯗꯛ ꯃꯔꯛꯁꯤ ꯇꯅꯧꯕꯤꯁꯤ ꯃꯥꯡꯒꯣꯟ ꯀꯥꯔꯛꯑꯒꯦꯅ ꯌꯥꯝ ꯄꯥꯎ ꯌꯥꯝ ꯇꯥꯔꯦ꯫ ꯃꯤꯅ ꯍꯥꯟꯗ꯭ꯔꯤꯉꯩꯗ ꯑꯩꯅ ꯍꯥꯟꯅ ꯀꯥꯍꯧꯗꯕ ꯌꯥꯗ꯭ꯔꯦ꯫ ꯉꯥꯏꯈꯣ, ꯉꯥꯏꯈꯣ, ꯁꯤꯅ ꯁꯤ ꯑꯣꯏꯔꯦ꯫ ꯅꯪꯅ ꯌꯨꯝ ꯑꯁꯤꯗ ꯂꯩꯔꯤꯁꯤ ꯃꯇꯝꯁꯤ ꯀꯨꯏꯔꯦ꯫ ꯅꯪꯕꯨ ꯊꯕꯛ ꯏꯪꯈꯥꯡꯗꯨꯕꯨ ꯕꯦꯔꯥ ꯕꯦꯔꯤ ꯀꯥꯔꯣꯏꯗ꯭ꯔꯅꯦ? ꯀꯩꯁꯨ ꯊꯣꯏꯗꯣꯛꯄ ꯇꯧꯔꯣꯏ, ꯄꯥꯕ꯫ ꯑꯩꯈꯣꯏꯒꯤ ꯕ꯭ꯂꯣꯛ ꯃꯌꯥꯁꯤꯗ ꯑꯩꯈꯣꯏ ꯒꯥꯔꯤꯒꯤ ꯂꯣꯟ ꯂꯧꯈꯤꯕ, ꯑꯗꯨꯒꯤ ꯔꯤꯀꯣꯚꯔ ꯇꯧꯕ ꯂꯥꯛꯑꯝꯕꯅꯤꯗ꯫ ꯍꯌꯦꯡ ꯁꯣꯏꯗꯅ ꯆꯠꯂꯅꯤ, ꯄꯥꯕ꯫ ꯐꯔꯦ, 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 ꯑꯗꯨꯒꯤ ꯑꯣꯏꯔꯗꯤ꯫ ꯅꯨꯃꯤꯠꯇꯤ ꯇꯥꯁꯤꯜꯂꯛꯑꯦ, ꯆꯥꯛ ꯏꯁꯤꯡꯗꯤ ꯀꯝꯗꯧꯕ? ꯑꯩꯁꯨ ꯏꯁꯩ ꯇꯤꯟꯅꯕ ꯉꯥꯛꯇꯪꯗꯤ ꯆꯠꯅꯤꯡꯉꯤꯅꯦ꯫ ꯆꯥꯛꯇꯣ ꯑꯩꯅ ꯑꯗꯨꯝ ꯊꯣꯡꯖꯔꯝꯃꯒꯦ, ꯄꯥꯕ꯫ ꯑꯦ, ꯍꯦꯟꯖꯥꯡꯗꯤ? ꯄꯥꯕꯅ ꯉꯔꯥꯡ ꯂꯩꯔꯛꯄ ꯌꯣꯡꯆꯥꯛꯀ ꯑꯂꯨꯒꯗꯣ ꯑꯗꯨ ꯑꯣꯏꯅ ꯍꯦꯛꯇ ꯏꯔꯣꯜꯂꯒꯦ꯫ ꯍꯣꯏꯅꯦ꯫ ꯅꯪꯕꯨ ꯅꯈꯨꯠꯇꯨꯅ ꯏꯔꯣꯝꯕ ꯌꯥꯒꯗꯣꯔꯤꯕ꯭ꯔꯥꯅꯦ? ꯑꯗꯨꯝ ꯒ꯭ꯂꯥꯁꯅ ꯍꯦꯛꯇ ꯅꯝꯈꯥꯏꯔꯝꯃꯒꯦ, ꯄꯥꯕ꯫ ꯅꯪꯅ ꯏꯔꯣꯟꯗꯣꯔꯤꯕ? ꯍꯦ, ꯏꯃꯧ ꯇꯅꯧꯕꯤꯗꯨꯅ ꯌꯨꯝ ꯑꯁꯤꯗ ꯂꯩꯔꯕꯗꯤ ꯅꯪꯅ ꯆꯥꯛ ꯏꯁꯤꯡ ꯊꯣꯡꯕꯒꯤ ꯑꯋꯥꯕꯗꯨ ꯋꯥꯔꯣꯏꯗꯣꯔꯤꯕ? ꯍꯦ, ꯅꯪ ꯆꯠꯂꯒ ꯊꯦꯝꯃꯨꯆꯣ꯫ ꯇꯅꯧꯕꯤꯗꯣ ꯅꯪꯅ ꯊꯦꯝꯃꯕꯗꯤ ꯁꯣꯏ ꯌꯥꯅꯤ꯫ ꯅꯪ ꯆꯠꯂꯨꯀꯣ꯫ ꯏꯄꯥ ꯀꯨꯏꯔꯣꯏ, ꯏꯄꯥ ꯀꯨꯏꯔꯣꯏ꯫ ꯍꯦ, ꯅꯪ ꯀꯥꯎꯅꯤ꯫ ꯇꯅꯧꯕꯤꯗꯣ ꯅꯪꯅ ꯆꯠꯂꯒ ꯖꯣꯅꯦ ꯆꯪ ꯑꯝꯇ ꯊꯦꯝꯃꯨꯆꯣ꯫ ꯍꯦ, ꯍꯣꯏ ꯍꯥꯏꯌꯨꯅꯦ, ꯍꯦ! ꯍꯣꯏ ꯍꯥꯏꯌꯨꯅꯦ! ꯑꯣ, ꯍꯣꯏꯕ, ꯄꯥꯕ꯫ ꯇꯣ, ꯑꯗꯨꯅꯤꯗꯅ꯫ ꯄꯥꯕꯅ ꯍꯥꯏꯁꯨ ꯍꯥꯏꯕꯅꯤ꯫ ꯉꯁꯤꯗꯤ ꯆꯥꯛ ꯉꯟꯅ ꯊꯣꯡꯗꯣꯛꯑꯒ ꯇꯅꯧꯕꯤ ꯍꯣꯏꯔꯣꯝꯗ ꯀꯣꯏꯔꯨ ꯇꯥꯔꯦ꯫ ꯑꯩꯒꯤ ꯊꯃꯣꯏꯗ ꯐꯥꯎꯔꯛꯂꯤꯕ ꯄꯨꯝꯅꯃꯛꯁꯤꯡꯁꯦ ꯉꯁꯤꯗꯤ ꯇꯅꯧꯕꯤꯒꯤ ꯃꯐꯝꯗ ꯂꯣꯏꯅ ꯍꯥꯏꯗꯣꯛꯑꯒꯦ꯫ ꯑꯩ ꯂꯥꯛꯏ꯫ ꯂꯥꯛꯑꯣ, ꯆꯪꯉꯣ ꯂꯥꯛꯑꯣ, ꯆꯪꯉꯣ ꯂꯥꯛꯑꯣ, ꯆꯪꯉꯣ ꯂꯥꯛꯑꯣ꯫ ꯌꯥꯔꯦꯗ꯫ ꯀꯩꯗꯧꯔꯦ ꯅꯪ ꯅꯍꯥꯟꯈꯩꯒ ꯏꯃꯥꯟ ꯃꯥꯟꯅꯗꯦ, ꯌꯥꯝꯅ ꯀꯣꯏꯗꯅꯒ ꯇꯧꯔꯤꯁꯦ ꯀꯩꯗꯧꯔꯒꯦ? ꯍꯥ? ꯆꯪꯉꯣ ꯂꯥꯛꯑꯣ, ꯀꯩꯗꯧꯔꯒꯦ? ꯆꯪꯉꯣ ꯂꯥꯛꯑꯣ꯫ ꯉꯥꯏꯈꯣꯅꯦ, ꯅꯪꯕꯨ ꯑꯩꯅ ꯅꯉꯣꯟꯗ ꯅꯍꯥꯟ ꯐꯨꯈꯤꯗꯨꯗ ꯅꯪ ꯑꯩꯉꯣꯟꯗ ꯁꯥꯎꯔꯤꯔꯣ? ꯁꯥꯎꯗꯦꯗ꯫ ꯍꯣꯏ, ꯁꯥꯎꯅꯣꯕ꯫ ꯑꯗꯣ ꯑꯩꯁꯦ ꯅꯣꯏꯗ ꯆꯥꯛ ꯊꯣꯡꯗꯣꯛꯑꯝꯃꯒ ꯅꯣꯏꯗ ꯂꯥꯛꯀꯦꯅ ꯇꯧꯔꯝꯃꯤꯅꯦ꯫ ꯅꯉꯣꯟꯗꯁꯨ ꯀꯩꯒꯨꯝꯕ ꯈꯔ ꯍꯥꯏꯒꯦꯅ꯫ ꯍꯧꯖꯤꯛꯇꯤ ꯍꯥꯏꯗ꯭ꯔꯕꯁꯨ ꯌꯥꯔꯦꯗ꯫ ꯇꯥꯅꯤꯡꯊꯧꯔꯦꯝꯕ, ꯁꯦ, ꯀꯕꯣꯛ ꯄꯨꯔꯛꯏꯌꯦ꯫ ꯍꯥ? ꯀꯕꯣꯛꯁꯤ ꯆꯥꯎꯋꯣ꯫ ꯀꯩꯅꯣ? ꯍꯦ꯫ ꯈꯨꯠꯁꯤꯗꯤ꯫ ꯍꯦ, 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 ꯍꯦ꯫ ꯀꯩꯅꯣ? ꯀꯩꯗꯧꯕꯗ ꯁꯣꯛꯏꯅꯣ? ꯀꯩꯁꯨ ꯇꯧꯗꯦꯗ꯫ ꯌꯥꯝ ꯊꯤꯅ ꯁꯣꯛꯑꯦ꯫ ꯀꯩꯗꯧꯕꯗ ꯁꯣꯛꯏꯅꯣ ꯍꯥꯏꯔꯒ? ꯌꯥꯝ ꯊꯤꯅ ꯁꯣꯛꯄ ꯅꯠꯇꯦꯗ꯫ ꯌꯥꯅꯤꯗ꯫ ꯇꯥꯅꯤꯡꯊꯧꯔꯦꯝꯕ, ꯀꯩꯗꯧꯕꯗ ꯁꯣꯛꯏꯅꯣ ꯍꯥꯏꯕꯅꯤ? ꯑꯗꯨꯔꯣ? ꯑꯩꯅ ꯅꯉꯣꯟꯗ ꯐꯨꯈꯤꯗꯅ꯫ ꯑꯗꯨꯗ ꯑꯗꯨꯗ ꯀꯩꯗꯧꯔꯕ? ꯏꯁꯥ ꯏꯊꯟꯗ ꯁꯨꯝ ꯅꯨꯡꯉꯥꯏꯔꯛꯇ꯭ꯔꯕ꯫ ꯑꯗꯨ ꯏꯊꯟꯗ ꯐꯛꯂꯥꯡꯗ ꯐꯨꯖꯟꯖꯔꯤꯕ꯫ ꯌꯥꯝ ꯀꯟꯅ ꯁꯣꯛꯄ ꯅꯠꯇꯦ, ꯐꯔꯅꯤ꯫ ꯑꯗꯨꯒꯤꯗꯃꯛꯇꯕꯨ ꯑꯗꯨꯃꯥꯏꯅ ꯇꯧꯕ ꯍꯧꯅꯕ꯭ꯔꯣ? ꯃꯇꯨꯡ ꯃꯅꯥꯎ ꯁꯨꯃꯥꯏꯅ ꯑꯃꯨꯛ ꯍꯟꯅ ꯇꯧꯒꯦꯅ ꯈꯟꯒꯅꯨꯀꯣ꯫ ꯇꯧꯔꯣꯏꯗ꯫ ꯁꯦ, ꯀꯕꯣꯛꯁꯦ ꯑꯩ ꯑꯣꯏꯅ ꯏꯟꯕꯤꯒꯦ꯫ ꯍꯥꯎꯕ꯭ꯔꯥ? ꯀꯩꯅꯣ? ꯀꯞꯄꯤꯔꯣ ꯅꯪꯒꯤꯗꯨꯕꯣ? ꯇꯅꯧꯕꯤ? ꯍꯦ! ꯀꯩꯗꯧꯔꯒꯦ ꯅꯪꯕꯣ? ꯍꯥ? ꯅꯠꯇꯦ, ꯀꯞꯄꯤꯔꯕ? ꯍꯦ, ꯑꯩꯅꯅꯦ ꯄꯥꯝꯕꯗꯤꯅꯦ, ꯍꯥꯟꯅꯒꯤ ꯇꯅꯧꯕꯤꯗꯨꯅꯤꯀꯣ꯫ ꯇꯥꯅꯤꯡꯊꯧꯔꯦꯝꯕ꯫ ꯀꯩꯗꯧꯔꯒꯦ? ꯑꯩꯈꯣꯏ ꯑꯅꯤ ꯑꯁꯨꯛ ꯀꯨꯏꯅ ꯄꯨꯜꯂꯛꯄꯁꯦ, ꯅꯪꯒꯤ ꯃꯥꯏꯊꯣꯡꯁꯦ ꯑꯩ ꯃꯄꯨꯡ ꯐꯥꯅ ꯑꯃꯨꯛꯇ ꯌꯦꯡꯕ ꯉꯝꯗꯦ꯫ ꯉꯁꯤꯗꯤ ꯅꯪꯒꯤ ꯃꯥꯏꯊꯣꯡꯁꯦ ꯑꯩ ꯃꯄꯨꯡ ꯐꯥꯅ ꯑꯃꯨꯛꯇ ꯌꯦꯡꯖꯒꯦ꯫ ꯇꯅꯧꯕꯤ꯫ ꯀꯩꯗꯧꯔꯒꯦ ꯅꯪꯕꯣ? ꯍꯥ? ꯀꯩꯅꯣ ꯅꯪ ꯅꯍꯥꯟꯒꯩꯒ ꯏꯃꯥꯟ ꯃꯥꯟꯅꯗꯦ, ꯅꯪꯕꯨ ꯀꯩꯗꯧꯔꯒꯦ? ꯍꯥ? ꯇꯥꯅꯤꯡꯊꯧꯔꯦꯝꯕ, ꯃꯤꯑꯣꯏꯕꯒꯤ ꯄꯨꯟꯁꯤꯁꯦ ꯅꯨꯡꯁꯤꯗ꯭ꯔꯥ? ꯏꯔꯣꯡ ꯌꯥꯡꯕ ꯏꯆꯦꯜ ꯑꯃꯒꯨꯝ ꯂꯩꯀꯥꯏ ꯑꯃꯠꯇꯗꯒꯤ ꯍꯧꯃꯤꯟ ꯀꯥꯃꯤꯟꯅꯔꯛꯄ ꯀꯌꯥ ꯑꯃ ꯃꯇꯝ ꯃꯥꯒꯤ ꯃꯇꯨꯡ ꯏꯟꯅ ꯃꯥꯅ ꯃꯥꯅ ꯄꯥꯝꯖꯕ ꯇꯣꯉꯥꯟ ꯇꯣꯉꯥꯟꯕ ꯃꯥꯏꯀꯩꯗ ꯂꯣꯏꯅ ꯆꯠꯅꯈꯤꯀꯣ꯫ ꯇꯅꯧꯕꯤ, ꯀꯩꯅꯣ ꯅꯪꯅ ꯉꯁꯤ ꯃꯃꯩ ꯃꯀꯣꯛ ꯁꯦꯟꯅꯝꯗꯕ ꯋꯥ ꯉꯥꯛꯇ ꯉꯥꯡꯉꯤꯗꯨꯕꯨ? ꯅꯪ ꯑꯩꯈꯣꯏꯅꯦ, ꯅꯪꯕꯨ ꯇꯁꯦꯡꯅ ꯀꯩꯗꯧꯔꯒꯦꯕ? ꯍꯥꯏꯌꯣꯕ꯫ ꯇꯥꯅꯤꯡꯊꯧꯔꯦꯝꯕ꯫ ꯍꯥ? ꯉꯁꯤ ꯅꯪ ꯑꯩꯅ ꯂꯦꯞꯂꯤꯕ ꯃꯐꯝ ꯑꯁꯦ ꯏꯆꯦꯜ ꯑꯅꯤꯒꯤ ꯏꯀꯥꯏꯐꯝ ꯇꯣꯔꯕꯥꯟ ꯑꯗꯨꯗꯅꯦ꯫ ꯉꯥꯏꯈꯣ, ꯅꯪꯕꯨ ꯀꯩꯗꯧꯔꯒꯦ? ꯅꯪꯅ ꯉꯥꯡꯉꯤꯕ ꯃꯌꯥꯝꯗꯣ ꯑꯩ ꯑꯝꯇ ꯈꯪꯗꯦ꯫ ꯅꯠꯇꯦ, ꯅꯪꯕꯨ ꯀꯩꯗꯧꯔꯒꯦ ꯍꯥꯏꯕꯅꯦ? ꯇꯥꯅꯤꯡꯊꯧꯔꯦꯝꯕ, ꯉꯁꯤ ꯑꯁꯦ꯫ ꯉꯁꯤꯁꯦ ꯀꯩꯗꯧꯔꯕ? ꯍꯥ? ꯅꯠꯇꯦ, ꯉꯁꯤꯁꯦ ꯀꯩꯗꯧꯔꯒꯦꯕ? ꯇꯅꯧꯕꯤ꯫ ꯉꯁꯤ ꯑꯁꯦ꯫ ꯉꯁꯤꯁꯦ ꯀꯩꯗꯧꯔꯒꯦ ꯃꯤ? ꯑꯩꯒꯤ ꯋꯥꯔꯣꯏꯄꯣꯠ ꯄꯨꯕ ꯅꯨꯃꯤꯠꯅꯦ꯫ ꯇꯥꯅꯤꯡꯊꯧꯔꯦꯝꯕ, ꯉꯁꯤ ꯑꯩꯅ ꯅꯉꯣꯟꯗ ꯄꯤꯖꯔꯤꯕ ꯀꯕꯣꯛ ꯑꯗꯨꯁꯨ ꯑꯆꯝꯕ ꯀꯕꯣꯛ ꯅꯠꯇꯦ, ꯑꯩꯒꯤ ꯋꯥꯔꯣꯏꯄꯣꯠ ꯄꯨꯕꯒꯤ ꯀꯕꯣꯛꯅꯤ꯫ ꯇꯥꯅꯤꯡꯊꯧꯔꯦꯝꯕ, ꯅꯪ ꯉꯁꯤꯗꯤ ꯑꯩꯕꯨ ꯆꯩꯔꯔꯣꯏꯗ꯭ꯔꯣ? ꯃꯍꯧꯁꯥꯒꯨꯝ ꯖꯒꯠ ꯂꯥꯏ, ꯈꯨꯅꯤꯡꯀꯥꯏ, ꯑꯃꯣꯠꯄꯤ ꯍꯥꯏꯗꯅ ꯅꯪ ꯑꯩꯕꯨ ꯑꯃꯨꯛꯇ ꯊꯤꯅ ꯆꯩꯔꯛꯑꯣ꯫ ꯁꯦ, ꯅꯪ ꯑꯩꯕꯨ ꯑꯃꯨꯛꯇ ꯊꯤꯅ ꯆꯩꯔꯛꯑꯣ꯫ ꯁꯦ, ꯅꯪ ꯑꯩꯕꯨ ꯑꯃꯨꯛꯇ ꯊꯤꯅ ꯆꯩꯔꯛꯑꯣ, ꯇꯥ ꯅꯤꯡꯊꯧꯔꯦꯝꯕ꯫ ꯅꯪꯅ ꯆꯩꯗ꯭ꯔꯕꯅꯤꯅ ꯑꯩ ꯆꯠꯂꯒꯦ꯫ ꯌꯦꯡꯅꯤꯡꯕ ꯅꯨꯡꯁꯤ ꯁꯛꯇꯝ ꯌꯦꯡꯉꯝꯗꯔꯦ ꯉꯁꯤꯗꯤ꯫ ꯍꯥꯏꯅꯤꯡꯕ ꯅꯨꯡꯁꯤ ꯋꯥꯍꯩ ꯆꯤꯟꯕ ꯂꯥꯟꯕ ꯉꯝꯗꯔꯦ꯫ ꯄꯤꯔꯕꯅꯤ ꯀꯥꯏꯅ ꯋꯥꯍꯩꯅ ꯇꯩꯊꯣꯛꯄꯁꯨ ꯉꯝꯗ꯭ꯔꯦ꯫ ꯃꯤꯠꯂꯨ ꯄꯤꯔꯥꯡ ꯋꯥꯔꯧꯅꯨꯀꯣ ꯑꯩꯕꯨ ꯅꯪꯅ꯫ ꯇꯅꯧꯕꯤ, ꯅꯪ ꯑꯩꯈꯣꯏꯗ ꯂꯥꯛꯑꯔꯣꯏꯀꯣ? ꯃꯤꯑꯣꯏꯕꯒꯤ ꯄꯨꯟꯁꯤ ꯈꯣꯡꯆꯠ ꯀꯅꯥꯅ ꯍꯥꯏꯕ ꯉꯝꯒꯅꯤ? ꯊꯦꯡꯅꯔꯛꯄ ꯌꯥꯏ, ꯅꯠꯇ꯭ꯔꯒ ꯄꯨꯟꯁꯤ ꯆꯨꯞꯄ ꯑꯗꯨꯝ ꯊꯦꯡꯅꯈꯤꯗꯕ ꯌꯥꯏ꯫ ꯇꯥ ꯅꯤꯡꯊꯧꯔꯦꯝꯕ, ꯉꯁꯤꯗꯤ ꯑꯩꯒꯤ ꯃꯤꯠꯂꯨꯗꯒꯤ ꯁꯤꯟꯊꯔꯤꯕ ꯄꯤꯔꯥꯡ ꯑꯁꯦ ꯃꯔꯣꯜ ꯊꯣꯛꯂꯦ꯫ ꯃꯔꯣꯜ ꯊꯣꯛꯂꯦ, ꯇꯥ ꯅꯤꯡꯊꯧꯔꯦꯝꯕ꯫ ꯃꯤꯔꯥꯏꯕꯤꯈꯤ ꯈꯪꯅ ꯈꯪꯅ ꯅꯪꯒꯤ ꯁꯦꯡꯅ ꯅꯨꯡꯁꯤꯕꯕꯨ꯫ ꯀꯞꯀꯅꯨ꯫ ꯅꯪꯅ ꯀꯞꯄ ꯄꯛꯆꯗꯦ, ꯀꯞꯀꯅꯨ꯫ ꯀꯞꯄꯨ ꯊꯃꯣꯏ ꯁꯤꯟꯊꯧ ꯄꯤꯔꯥꯡ ꯂꯥꯛꯂꯦ ꯀꯥꯏꯅ ꯃꯤꯀꯨꯞꯁꯦ ꯏꯄꯥꯡ ꯀꯅꯥ ꯌꯥꯎꯗ ꯂꯦꯜꯍꯧꯔꯅꯤ ꯄꯨꯟꯁꯤꯁꯦ꯫ ꯎꯕꯤꯗ꯭ꯔꯕ ꯃꯩꯆꯥ ꯈꯥꯡꯍꯧꯔꯒꯦ ꯑꯁꯨꯝꯅ꯫ ꯑꯗꯨꯕꯨ ꯂꯥꯏꯅꯤꯡꯊꯧꯔꯦꯝꯕ, ꯑꯩꯒꯤ ꯊꯃꯣꯏꯗ ꯅꯪꯕꯨ ꯃꯇꯝ ꯄꯨꯝꯕꯗ ꯅꯤꯡꯁꯤꯡꯖꯕ ꯉꯝꯕ ꯄꯥꯡꯒꯜ ꯑꯗꯨꯃꯗꯤ ꯑꯩꯒꯤ ꯏꯐꯝꯗ ꯁꯤꯟꯅꯕꯤꯌꯨꯀꯣ꯫ ꯌꯥꯏꯐꯕꯇ ꯑꯣꯏꯌꯨ ꯅꯪꯗꯤ ꯃꯄꯣꯛ ꯃꯄꯣꯛ ꯈꯨꯗꯤꯡꯗ꯫ ꯂꯦꯜꯍꯧꯔꯒꯦ ꯑꯩꯗꯤ ꯅꯪꯕꯨ ꯅꯤꯡꯁꯤꯡ ꯅꯤꯡꯁꯤꯡ ꯃꯄꯣꯛꯁꯤꯃ ꯊꯦꯝꯖꯤꯜꯂꯒꯦ ꯀꯥꯏꯔꯥ ꯑꯩꯒꯤ ꯊꯃꯣꯏ ꯑꯁꯦ꯫ ꯈꯨꯗꯨꯝ ꯆꯟꯈ꯭ꯔꯦ ꯅꯪꯒꯤ ꯁꯦꯡꯂ ꯊꯃꯣꯏꯗꯨꯅ꯫ ꯇꯥꯅꯧꯕꯤ, ꯑꯩꯅ ꯅꯪꯕꯨ ꯃꯤꯔꯥꯏꯔꯨꯕꯒꯤ ꯉꯁꯤꯗꯤ ꯑꯩ ꯍꯧꯖꯤꯛ ꯇꯥꯕꯤꯈ꯭ꯔꯦ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥ ꯀꯥꯏꯔꯕ ꯆꯐꯨ꯫ ꯂꯤꯂꯥ ꯁꯥꯟꯅꯕꯤꯈꯤꯕ ꯗ ꯄꯤꯁꯃꯦꯀꯔ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯃꯈꯜ ꯃꯊꯦꯜꯒꯤ ꯊꯧꯔꯝ ꯀꯌꯥ ꯁꯟꯗꯣꯛꯇꯨꯅ ꯇꯥꯍꯟꯖꯔꯤꯕ ꯑꯁꯤ ꯃꯦꯒꯥꯍꯔꯁ 91.2ꯗ ꯁꯟꯗꯣꯛꯆꯔꯤꯕ ꯗꯥꯏꯃꯟ ꯔꯦꯗꯤꯑꯣ꯫ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ ꯑꯗꯣꯝꯅ ꯍꯧꯖꯤꯛ ꯇꯥꯕꯤꯔꯤꯕ ꯑꯁꯤ꯫ ꯑꯋꯥꯕ ꯐꯣꯡꯗꯣꯛꯆꯕ꯫ ꯆꯠꯂꯤꯕ ꯊꯥ ꯑꯁꯤꯒꯤ ꯇꯥꯡ 13, ꯀꯥꯂꯦꯟꯒꯤ ꯅꯤꯅꯤ ꯄꯥꯟꯕ ꯁꯒꯣꯜꯁꯦꯟ ꯅꯨꯃꯤꯠ ꯑꯁꯤꯗ ꯑꯩꯈꯣꯏ ꯈꯨꯗꯤꯡꯃꯛꯅ ꯏꯀꯥꯏ ꯈꯨꯝꯅꯖꯔꯤꯕ ꯎꯔꯤꯄꯣꯛ ꯊꯧꯒꯥꯏꯖꯝ ꯂꯩꯀꯥꯏꯗ ꯂꯩꯕ ꯐꯨꯠꯕꯣꯜꯒꯤ ꯀꯣꯆ, B licence holder, Shri ꯂꯥꯏꯁ꯭ꯔꯝ ꯏꯉꯝ ꯃꯩꯇꯩ, ꯂꯣꯏꯅꯅ ꯁꯅꯥ ꯍꯥꯏꯔꯒꯁꯨ ꯈꯪꯅꯕꯤꯕ ꯑꯣꯖꯥ ꯑꯁꯤ ꯃꯅꯨꯡ ꯃꯇꯝ ꯆꯥꯗꯅ ꯂꯩꯈꯤꯗ꯭ꯔꯦ꯫ ꯑꯣꯖꯥ ꯑꯁꯤꯅ 2008ꯇꯒꯤ ꯍꯤꯡꯂꯤꯉꯩ ꯃꯇꯝ ꯐꯥꯎꯕꯗ ꯗꯤꯕꯂꯞꯃꯦꯟ ꯌꯨꯊ ꯑꯦꯁꯣꯁꯤꯌꯦꯁꯟ, DYA, ꯏꯂꯥꯡ ꯈꯥꯡꯄꯣꯛꯄꯤꯒꯤ ꯐꯨꯠꯕꯣꯜꯒꯤ ꯁꯥꯟꯅꯔꯣꯏꯁꯤꯡꯒꯤꯗꯃꯛ ꯊꯋꯥꯏ ꯍꯛꯆꯥꯡ ꯌꯥꯎꯅ ꯀꯠꯊꯣꯛꯄ ꯑꯃꯒ ꯂꯣꯏꯅꯅ ꯇꯥꯛꯄꯤ ꯇꯝꯕꯤꯔꯝꯃꯤ꯫ ꯑꯣꯖꯥ ꯑꯁꯤꯒꯤ ꯂꯃꯟꯗꯤ ꯗꯌꯥ ꯏꯂꯥꯡ ꯈꯥꯡꯄꯣꯛꯄꯤꯅ ꯈꯛ ꯁꯤꯡꯕ ꯉꯝꯂꯔꯣꯏ꯫ ꯈꯖꯤꯛꯈꯛꯇꯪ ꯏꯀꯥꯏ ꯈꯨꯝꯅꯕ ꯎꯠꯆꯕ ꯑꯃꯗꯤ ꯑꯣꯖꯥꯒꯤ ꯃꯤꯔꯦꯜꯅ ꯃꯄꯨ ꯃꯥꯒꯤ ꯂꯩꯀꯣꯜꯗ ꯏꯪꯅ ꯆꯤꯛꯅ ꯇꯤꯟꯕ ꯑꯣꯏꯔꯁꯅꯨ ꯍꯥꯏꯅ ꯌꯨꯝꯊꯣꯡ ꯈꯨꯗꯤꯡꯒꯤ ꯊꯣꯡꯒꯥꯜꯗ ꯃꯩꯔꯥ ꯀꯠꯆꯔꯤ꯫ ꯑꯣꯖꯥꯒꯤ ꯊꯕꯛ ꯊꯧꯔꯝꯁꯤꯡꯗ ꯃꯇꯝꯁꯤꯅ ꯍꯛꯊꯦꯡꯅꯅ ꯁꯔꯨꯛ ꯌꯥꯕ ꯉꯝꯖꯗ꯭ꯔꯒꯁꯨ ꯃꯤꯠꯀꯤ ꯄꯤꯅ ꯀꯠꯆꯔꯤ ꯍꯥꯏꯅ ꯑꯃꯗꯤ ꯏꯃꯨꯡ ꯃꯅꯨꯡꯒꯤ ꯑꯋꯥꯕꯗꯁꯨ ꯁꯔꯨꯛ ꯌꯥꯖꯔꯤ꯫ ꯈꯪꯍꯟꯖꯔꯤꯕ ꯋꯥꯡꯈꯩꯃꯌꯨꯝ ꯁꯔꯠ ꯁꯤꯡ, ꯄ꯭ꯔꯁꯤꯗꯦꯟ ꯗꯌꯥ ꯏꯂꯥꯡ ꯈꯥꯡꯄꯣꯛꯄꯤ꯫ ꯂꯥꯌꯦꯡꯖꯔꯤ, ꯂꯥꯌꯦꯡꯖꯔꯤ꯫ ꯄꯥꯇꯣꯟ ꯃꯦꯃꯣꯔꯤꯌꯦꯜ ꯑꯥꯌꯨꯔꯕꯦꯗꯤꯛ ꯖꯣꯟꯗꯤꯁ ꯀ꯭ꯂꯤꯅꯤꯛ, ꯍꯩꯔꯣꯛ ꯄꯥꯔꯠ 3, ꯆꯝꯄꯥꯊꯣꯡ ꯔꯣꯗ, ꯊꯧꯕꯥꯜ ꯗꯤꯁꯇ꯭ꯔꯤꯛ, ꯃꯅꯤꯄꯨꯔ꯫ ꯌꯨ ꯊꯛꯄꯗꯒꯤ ꯂꯤꯚꯔ ꯆꯥꯎꯊꯣꯛꯄ, ꯂꯤꯚꯔ ꯁꯤꯔꯣꯁꯤꯁ ꯑꯣꯏꯔꯛꯀꯗꯕ, ꯄꯨꯛ ꯀꯟꯈꯠꯄ, ꯃꯤꯠ ꯑꯃꯗꯤ ꯍꯛꯆꯥꯡꯗ ꯍꯪꯒꯥꯝ ꯃꯄꯥꯜ ꯃꯆꯨ ꯀꯥꯔꯛꯄ ꯑꯃꯗꯤ ꯄꯣꯛꯄꯗ ꯉꯥꯏꯔꯤꯕ ꯑꯉꯥꯡꯁꯤꯡꯗ ꯖꯣꯟꯗꯤꯁ ꯅꯥꯔꯛꯄ ꯈꯨꯗꯤꯡꯃꯛ ꯑꯁꯤ ꯃꯇꯝ ꯆꯥꯅ ꯇꯥꯟꯅꯕꯤꯍꯧ꯫ ꯂꯤꯚꯔ ꯀꯦꯟꯁꯔꯗꯒꯤ ꯀꯟꯍꯧꯁꯤ꯫ ꯂꯥꯌꯦꯡꯕꯒꯤ ꯁꯦꯜ ꯂꯧꯖꯔꯣꯏ꯫ ꯃꯤꯌꯥꯝꯒꯤꯗꯃꯛ ꯂꯩꯖꯔꯦ ꯊꯣꯛꯆꯣꯝ ꯅꯤꯂꯆꯟꯗ꯭ꯔ ꯁꯤꯡ, ꯐꯤꯖꯤꯁꯤꯌꯥꯟ ꯏꯟ ꯖꯣꯟꯗꯤꯁ, ꯍꯩꯔꯣꯛ ꯄꯥꯔꯠ 3, ꯆꯝꯄꯥꯊꯣꯡ, ꯏꯟꯇꯔꯅꯦꯁꯅꯦꯜ ꯑꯦꯋꯥꯔꯗꯤ 2013, ꯅꯦꯄꯥꯜ ꯑꯃꯗꯤ ꯀꯥꯊꯃꯥꯟꯗꯨ꯫ ꯑꯀꯨꯞꯄ ꯃꯔꯣꯜꯒꯤꯗꯃꯛ ꯀꯣꯜ ꯇꯧꯕꯤꯌꯨ 9862498264, ꯂꯣꯏꯅꯅ 8014220728꯫ ꯃꯈꯜ ꯃꯊꯦꯜꯒꯤ ꯊꯧꯔꯝ ꯀꯌꯥ ꯁꯟꯗꯣꯛꯇꯨꯅ ꯇꯥꯍꯟꯖꯔꯤꯕ ꯑꯁꯤ ꯃꯦꯒꯥꯍꯔꯠꯁ 91.2ꯗ ꯁꯟꯗꯣꯛꯆꯔꯤꯕ ꯗꯥꯏꯃꯟ ꯔꯦꯗꯤꯑꯣ꯫ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ ꯑꯗꯣꯝꯅ ꯍꯧꯖꯤꯛ ꯇꯥꯕꯤꯔꯤꯕ ꯑꯁꯤ꯫ ꯆꯦꯅꯦꯜ ꯑꯁꯤꯗ ꯍꯧꯖꯤꯛ ꯂꯥꯟꯊꯣꯛꯆꯔꯤ ꯂꯩꯕꯥꯛꯄꯣꯛꯄ ꯅꯨꯃꯤꯠ ꯈꯨꯗꯤꯡꯒꯤ ꯇꯝꯖꯕ ꯗꯥꯏꯃꯟꯒꯤ ꯈꯣꯔꯤꯂꯣꯟꯒꯤ ꯊꯧꯔꯝ꯫ ꯉꯁꯤꯒꯤ ꯗꯥꯏꯃꯟꯒꯤ ꯈꯨꯔꯤꯂꯣꯟ ꯊꯧꯔꯝ ꯑꯁꯤꯒꯤ ꯑꯍꯥꯟꯕꯗ ꯁꯩꯔꯦꯡ ꯄꯥꯊꯣꯛꯄꯤꯒꯗꯕ ꯕꯤꯅꯣꯗꯥꯁ ꯇꯦꯛꯆꯝ, ꯃꯍꯥꯛꯀꯤ ꯁꯩꯔꯦꯡ ꯃꯌꯥꯝ ꯄꯨꯟꯅ ꯇꯥꯃꯤꯟꯅꯁꯤ꯫ ꯉꯁꯤꯁꯨ ꯄꯨꯗꯨꯅ ꯂꯥꯛꯂꯤ ꯑꯩꯒꯤ ꯁꯩꯔꯦꯡ, ꯀꯣꯚꯤꯗ-19ꯒꯤ ꯆꯩꯊꯦꯡ꯫ ꯍꯦ ꯁꯛꯎꯗꯕ ꯁꯛꯂꯣꯠꯄ ꯀꯣꯔꯣꯅꯥ ꯚꯥꯏꯔꯁ, ꯅꯍꯥꯛꯀꯤ ꯁꯛꯇꯤ ꯃꯥꯂꯦꯝ ꯄ꯭ꯔꯤꯊꯤꯕꯤꯅ ꯁꯛ ꯇꯥꯛꯄ ꯉꯝꯗ꯭ꯔꯤ꯫ ꯄ꯭ꯔꯤꯊꯤꯕꯤꯒꯤ ꯍꯩꯁꯤꯡꯂꯕ ꯕꯥꯏꯑꯣꯂꯣꯖꯤꯀꯦꯜ ꯁꯥꯏꯟꯇꯤꯁ ꯀꯌꯥ ꯀꯌꯥꯅ ꯅꯍꯥꯛꯀꯤ ꯁꯛꯇꯤꯕꯨ ꯃꯥꯌꯣꯛꯅꯕ ꯉꯝꯗ꯭ꯔꯤ꯫ ꯃꯥꯡꯂꯝꯆꯠꯀꯤ ꯁꯥꯏꯟꯇꯤꯁ ꯀꯌꯥꯅ ꯇꯥꯏꯕꯪ ꯃꯤꯑꯣꯏꯕꯒꯤ ꯄꯨꯟꯁꯤꯕꯨ ꯄꯤꯈꯝꯍꯟꯕ ꯉꯝꯂꯕꯁꯨ, ꯅꯪꯒꯤ ꯁꯛꯇꯤꯕꯨꯗꯤ ꯈꯨꯗꯨꯝ ꯆꯟꯕ ꯉꯝꯗ꯭ꯔꯤ꯫ ꯃꯃꯥꯡꯊꯛꯇ ꯃꯥꯂꯦꯝ ꯄ꯭ꯔꯤꯊꯤꯕꯤꯒꯤ ꯁꯛꯇꯤ ꯂꯩꯔꯕ ꯀꯌꯥꯅ ꯃꯈꯨꯠꯇ ꯁꯛꯇꯤ ꯄꯥꯏꯁꯤꯟꯗꯨꯅ ꯆꯥꯎꯈꯠꯄꯒꯤ ꯃꯔꯨꯝꯗ ꯇꯥꯏꯕꯪ ꯄꯥꯟꯕꯗ ꯂꯩꯔꯤꯕ ꯃꯤꯑꯣꯏꯕ ꯀꯌꯥꯕꯨ ꯑꯀꯤ ꯇꯨꯖꯨꯡ ꯄꯤꯈꯤꯕꯁꯤꯡ ꯉꯁꯤꯗꯤ ꯀꯗꯥꯏ? ꯅꯈꯣꯏꯒꯤ ꯍꯩꯁꯤꯡꯂꯕ ꯋꯥꯈꯜꯒꯤ ꯁꯛꯇꯤ ꯀꯗꯣꯝꯗ ꯆꯠꯈ꯭ꯔꯕꯅꯣ? ꯍꯦ ꯁꯛꯎꯗꯕ ꯀꯣꯔꯣꯅꯥ ꯚꯥꯏꯔꯁ, ꯅꯍꯥꯛꯀꯤ ꯁꯛꯇꯤꯒꯤ ꯆꯥꯡꯌꯦꯡꯗ ꯉꯁꯤꯗꯤ ꯃꯁꯥꯒꯤꯗ ꯈꯟꯖꯔꯝꯕ ꯈꯟꯖꯔꯝꯕꯤ ꯀꯌꯥꯁꯨ ꯙꯔꯃ ꯂꯩꯕ ꯂꯩꯕꯤꯒꯤ ꯁꯛꯂꯣꯟ ꯂꯧꯔꯗꯨꯅ ꯀꯠꯊꯣꯛꯄꯒꯤ ꯍꯩꯅꯕꯤ ꯇꯝꯕꯤꯔꯤ꯫ ꯃꯥꯡꯂꯝꯆꯠꯀꯤ ꯃꯁꯥꯒꯤ ꯑꯁꯣꯏꯕ ꯀꯌꯥꯁꯨ ꯃꯁꯥꯅ ꯃꯁꯥꯒꯤ ꯑꯁꯣꯏꯕꯕꯨ ꯎꯠꯊꯣꯛꯂꯛꯂꯤ꯫ ꯍꯦ ꯁꯛꯂꯣꯠꯂꯤꯕ ꯀꯣꯔꯣꯅꯥ ꯚꯥꯏꯔꯁ, ꯅꯍꯥꯛꯀꯤ ꯁꯛꯇꯤꯒꯤ ꯆꯥꯡꯌꯦꯡꯗ ꯁꯣꯏꯅꯥꯏꯔꯕ ꯁꯣꯏꯅꯥꯏꯔꯕꯤꯁꯤꯡꯁꯨ ꯃꯤꯅꯨꯡꯁꯤ ꯎꯠꯄꯤꯔꯛꯂꯤ꯫ ꯅꯪꯒꯤ ꯁꯛꯇꯤꯒꯤ ꯆꯥꯡꯌꯦꯡꯗ ꯃꯊꯧꯗ ꯄꯨꯛꯅꯤꯡ ꯆꯪꯂꯝꯗꯕ ꯀꯌꯥꯁꯨ ꯃꯁꯥꯒꯤ ꯃꯊꯧ ꯈꯪꯍꯜꯂꯤ꯫ ꯑꯉꯛꯄꯅꯤ ꯅꯪꯒꯤ ꯁꯛꯇꯤ꯫ ꯅꯪꯇꯒꯤ ꯁꯛꯇꯤꯒꯤ ꯆꯥꯡꯌꯦꯡꯗ ꯃꯥꯂꯦꯝꯁꯦ ꯑꯐꯕ ꯑꯆꯨꯝꯕ ꯎꯍꯟꯕꯤꯔꯤ꯫ ꯉꯁꯤꯒꯤ ꯇꯥꯏꯕꯪ ꯃꯤꯑꯣꯏꯕꯅ ꯃꯤꯕꯨ ꯃꯤꯅꯨꯡꯁꯤ ꯎꯠꯅꯔꯤ꯫ ꯙꯔꯃ ꯈꯨꯗꯤꯡꯃꯛ ꯈꯦꯠꯅꯕ ꯂꯩꯍꯟꯗ꯭ꯔꯦ꯫ ꯍꯦ ꯁꯛꯎꯗꯕ, ꯅꯪꯒꯤ ꯁꯛꯇꯤꯒꯤ ꯆꯥꯡꯌꯦꯡꯗ ꯑꯆꯨꯝ ꯑꯔꯥꯟ ꯅꯥꯊꯩꯗꯨꯅ ꯅꯤꯁꯥꯒꯤ ꯏꯄꯥꯛꯇ ꯇꯥꯎꯔꯝꯕ ꯀꯌꯥꯁꯨ ꯌꯨꯝꯕꯨꯔꯦꯝꯕꯒꯤ ꯃꯤꯡꯊꯣꯟ ꯐꯪꯈ꯭ꯔꯦ꯫ ꯑꯀꯤ ꯇꯨꯖꯨꯡꯅ ꯊꯜꯂꯕ ꯅꯨꯄꯤ ꯑꯉꯥꯡꯕꯨ ꯅꯦꯍꯠꯄꯤꯔꯝꯕ ꯀꯌꯥꯁꯨ ꯕꯥꯜꯃꯤꯀꯤ ꯃꯨꯅꯤ ꯑꯣꯟꯈ꯭ꯔꯦ꯫ ꯍꯦ ꯁꯛꯎꯗꯕ ꯀꯣꯔꯣꯅꯥ ꯚꯥꯏꯔꯁ, ꯅꯍꯥꯛꯄꯨ ꯀꯤꯖꯕꯅ ꯀ꯭ꯋꯥꯔꯟꯇꯥꯏꯟ ꯁꯦꯟꯇꯔꯗ ꯂꯣꯠꯆꯔꯨꯏ, ꯅꯪꯅ ꯍꯣꯁꯄꯤꯇꯥꯜꯗ ꯍꯦꯛꯇ ꯀꯧꯁꯤꯜꯂꯤ꯫ ꯍꯤꯡꯅꯕ ꯆꯦꯜꯂꯕꯁꯨ ꯗꯣꯛꯇꯔꯁꯤꯡꯒꯤ ꯃꯅꯥꯛꯇ ꯍꯦꯛꯇ ꯂꯩꯔꯝꯃꯤ꯫ ꯅꯍꯥꯛꯄꯨ ꯀꯤꯗꯨꯅ ꯃꯥꯛꯁ, ꯁꯣꯁꯤꯌꯦꯜ ꯗꯤꯁꯇꯦꯟꯁꯤꯡ ꯉꯥꯛꯅ ꯆꯠꯆꯔꯨꯏ꯫ ꯃꯥꯡꯖꯤꯟ ꯊꯥꯗꯨꯅ ꯊꯋꯥꯏ ꯈꯨꯕꯥꯛꯇ ꯍꯥꯞꯇꯨꯅ ꯑꯉꯝꯕꯒꯤ ꯆꯩꯔꯥꯛ ꯀꯤꯗꯨꯅ ꯂꯩꯔꯤꯕꯁꯤꯡꯒꯤ ꯃꯅꯥꯛꯇ ꯍꯦꯛꯇ ꯂꯩꯔꯝꯃꯤ꯫ ꯑꯉꯛꯄꯅꯤ ꯑꯉꯛꯄ ꯅꯪꯒꯤ ꯁꯛꯇꯤ꯫ ꯃꯥꯂꯦꯝꯁꯦ ꯅꯪꯅ ꯎꯠꯀꯤ ꯃꯄꯩ ꯑꯣꯜꯍꯟꯗꯣꯔꯦ꯫ ꯆꯠꯈ꯭ꯔꯣꯒꯕ ꯅꯪꯕꯨ ꯆꯠꯈ꯭ꯔꯣ, ꯑꯣ ꯀꯣꯔꯣꯅꯥ ꯚꯥꯏꯔꯁ ꯑꯣ꯫ ꯇꯥꯕꯤꯔꯤꯕ ꯄꯨꯝꯅꯃꯛꯄꯨ ꯕꯤꯅꯣꯗꯥꯁ ꯇꯦꯛꯆꯝꯅ ꯊꯥꯒꯠꯆꯔꯤ꯫ ꯃꯊꯪꯗ ꯑꯃꯨꯛ ꯇꯥꯕꯤꯔꯁꯤ ꯇꯍꯤꯔ ꯁꯔꯖꯕꯝ, ꯁꯤꯡꯒꯔꯕꯟ, ꯀꯁꯥꯔ, ꯑꯁꯥꯝꯗꯒꯤ ꯃꯍꯥꯛꯀꯤ ꯁꯩꯔꯦꯡ ꯃꯌꯥꯝ ꯄꯨꯟꯅ ꯇꯥꯃꯤꯟꯅꯁꯤ꯫ ꯑꯩꯒꯤ ꯑꯍꯥꯟꯕ ꯁꯩꯔꯦꯡ, ꯂꯥꯛꯂꯣꯅꯦ ꯆꯥꯟꯅꯕꯤ꯫ ꯍꯥꯏꯔꯝꯕꯗꯥꯏ ꯂꯥꯛꯀꯅꯤ ꯃꯊꯪꯒꯤ ꯕꯁꯟꯇꯗ, ꯑꯉꯥꯡꯕ ꯀꯨꯔꯥꯎ ꯃꯄꯥꯜꯗ ꯈꯣꯏꯅꯤꯡꯅ ꯆꯤꯔꯣꯜꯂꯕꯗ, ꯍꯩꯅꯧ ꯃꯄꯥꯜ, ꯇꯦꯔꯥ ꯃꯄꯥꯜꯒꯤ ꯃꯤꯅꯣꯛꯂꯛꯇ, ꯇꯤꯜ ꯀꯥꯡꯁꯤꯡꯅ ꯍꯔꯥꯎ ꯃꯊꯣꯏ ꯀꯥꯕꯗ, ꯈꯣꯟꯅꯧꯕꯤ ꯀꯣꯀꯤꯜꯒꯤ ꯁꯨꯔꯒꯤ ꯏꯊꯛ ꯏꯄꯣꯝꯂꯛꯇ, ꯃꯥꯂꯪꯅ ꯖꯒꯣꯏ ꯁꯥꯕꯗ꯫ ꯉꯥꯏꯕꯒꯤ ꯈꯧꯒꯪꯂꯕ ꯊꯃꯣꯏꯕꯨ ꯊꯦꯝꯖꯤꯟ ꯋꯥꯍꯩꯒꯤ ꯏꯔꯤꯛꯁꯤꯡ ꯄꯤꯊꯛꯇꯨꯅ, ꯅꯪꯒꯤ ꯃꯥꯏꯀꯩꯇꯕꯨ ꯌꯦꯡꯖꯔꯛꯈꯤꯕ ꯅꯥꯀꯦꯟꯊꯥꯒꯤ ꯋꯥꯎꯊꯔꯕ ꯎꯄꯥꯜ ꯋꯥꯄꯥꯜꯁꯤꯡꯁꯨ ꯁꯦꯠꯆꯤꯟꯕꯤꯈ꯭ꯔꯦ ꯑꯁꯪꯕ ꯐꯤꯖꯣꯜ, ꯕꯁꯟꯇꯒꯤ ꯃꯣꯜꯂꯕ ꯈꯨꯠꯅ꯫ ꯏꯀꯪ ꯊꯥꯒꯤ ꯌꯥꯡꯒꯪꯂꯕꯤ ꯄꯥꯠ ꯇꯨꯔꯦꯜꯁꯤꯡꯁꯨ ꯅꯣꯡꯖꯨ ꯊꯥꯗ ꯃꯊꯨꯝ ꯃꯔꯥꯡ ꯍꯧꯈ꯭ꯔꯦ ꯀꯌꯥꯔꯛ, ꯑꯗꯨꯕꯨ ꯑꯩꯒꯤ ꯃꯤꯠꯌꯦꯡꯒꯤ ꯈꯧꯔꯥꯡꯕꯗꯤ ꯂꯩꯔꯗꯔꯥ ꯑꯁꯨꯃꯛ ꯈꯧꯒꯪꯗꯨꯅꯇ ꯅꯪꯒꯤ ꯃꯥꯏꯀꯩꯇꯕꯨ ꯌꯦꯡꯗꯨꯅ꯫ ꯅꯪꯅ ꯄꯥꯝꯖꯅ ꯁꯦꯝꯒꯠꯆꯔꯝꯕ ꯂꯩꯀꯣꯜ, ꯑꯗꯨꯉꯩꯒꯤ ꯂꯩꯀꯣꯜꯗꯨ ꯑꯆꯨꯝꯕ ꯐꯖꯕ ꯅꯨꯡꯁꯤꯕ ꯂꯩꯔꯥꯡꯁꯤꯡꯒꯤ ꯁꯦꯟꯅꯖꯔꯛꯈꯤꯕꯅꯤ ꯑꯁꯨꯛ ꯀꯨꯏꯕꯁꯦ꯫ ꯑꯗꯨꯕꯨ ꯇꯣꯏꯅ ꯁꯤꯜꯂꯛꯄ ꯑꯁꯥꯕ ꯅꯨꯡꯁꯤꯠꯅ ꯅꯩꯍꯠꯄꯤꯔꯔꯦ ꯃꯤꯅꯨꯡꯁꯤ ꯈꯪꯗꯅ꯫ ꯋꯥꯔꯦ, ꯌꯥꯝꯅꯃꯛ ꯋꯥꯔꯦ ꯉꯥꯛꯄ ꯂꯩꯀꯣꯜ ꯑꯁꯦ꯫ ꯑꯗꯨꯅ ꯂꯥꯛꯂꯣ, ꯂꯥꯛꯂꯣꯅꯦ ꯆꯥꯟꯅꯕꯤ, ꯅꯪꯒꯤ ꯈꯨꯡꯒꯪ ꯑꯁꯤꯗ, ꯅꯪꯒꯤ ꯂꯩꯀꯣꯜ ꯑꯁꯤꯗ꯫ ꯅꯪ ꯑꯩꯅ ꯇꯣꯏꯅ ꯆꯠꯃꯤꯟꯅꯈꯤꯕ ꯎꯐꯨꯜ ꯑꯃꯁꯨꯡ ꯅꯥꯄꯤ ꯁꯤꯡꯅꯥꯁꯤꯡꯅ ꯃꯀꯦ ꯁꯦꯝꯕꯤꯕ ꯂꯝꯕꯤ, ꯁ꯭ꯀꯨꯜ ꯑꯃꯗꯤ ꯂꯥꯏꯁꯪ, ꯄꯥꯛꯂꯕ ꯂꯧꯕꯨꯛ ꯂꯝꯍꯥꯡ, ꯈꯨꯡꯒꯪꯒꯤ ꯆꯤꯗꯥꯏꯗ ꯂꯩꯕ ꯁꯥꯟꯅꯕꯨꯡ, ꯊꯦꯛꯅ ꯈꯣꯏꯕ ꯕꯔꯥꯛ ꯇꯨꯔꯦꯜ, ꯂꯩꯉꯣꯏꯒꯤ ꯁꯦꯛꯇꯥꯏ, ꯁꯛꯐꯝ ꯀꯥꯏꯊꯔꯕ ꯑꯃꯨꯕ ꯅꯨꯡꯄꯥꯛ, ꯇꯣꯔꯕꯥꯟꯒꯤ ꯄꯥꯃꯦꯜ ꯃꯆꯥꯁꯤꯡ ꯁꯦꯟꯅꯕꯤꯔꯤꯕ ꯍꯅꯨꯔꯕ ꯁꯅꯥ ꯈꯣꯡꯅꯥꯡ ꯂꯩꯔꯤ, ꯂꯣꯏꯅꯃꯛ ꯂꯩꯔꯤ ꯉꯁꯤꯁꯨ ꯉꯥꯏꯔꯤ ꯅꯪꯅ ꯑꯃꯨꯛ ꯍꯜꯂꯛꯄ꯫ ꯃꯐꯝ ꯈꯪꯗꯕ ꯂꯝꯗꯨꯒꯤ ꯈꯪꯗꯦ ꯑꯩ ꯆꯨꯁꯤꯟꯅꯈ꯭ꯔꯕꯔꯥ ꯅꯪ ꯏꯁꯤꯡ ꯅꯨꯡꯁꯤꯠꯀ, ꯅꯠꯇ꯭ꯔꯒ ꯁꯦꯝꯒꯠꯂꯤꯕꯔꯥ ꯑꯅꯧꯕ ꯂꯩꯀꯣꯜ ꯑꯃ, ꯅꯠꯇ꯭ꯔꯒ ꯆꯔꯥꯡꯅꯕꯒꯤ ꯑꯃꯨꯕ ꯃꯩꯈꯨ ꯄꯨꯝꯕ ꯍꯨꯝꯗꯣꯛꯈꯤꯕ ꯉꯝꯕ ꯅꯣꯡꯂꯩ ꯑꯃ ꯉꯥꯏꯔꯤꯕꯔꯥ ꯃꯐꯝꯗꯨꯗ? ꯁꯛꯂꯝꯕ ꯋꯥꯁꯛꯀꯤ ꯗꯣꯂꯥꯏ ꯑꯗꯨꯃꯛ ꯇꯣꯡꯗꯨꯅ ꯂꯥꯛꯂꯣ, ꯂꯥꯛꯂꯣꯅꯦ ꯆꯥꯟꯅꯕꯤ, ꯄꯣꯛꯅꯐꯝ ꯂꯝꯂꯦꯟ ꯅꯪꯒꯤ ꯈꯨꯡꯒꯪ ꯑꯁꯤꯗ ꯉꯥꯛꯍꯧꯁꯤ, ꯀꯜꯍꯧꯁꯤ ꯂꯩꯀꯣꯜ ꯑꯁꯤ, ꯑꯁꯨꯝ ꯑꯁꯨꯝ ꯀꯦꯝꯊꯔꯛꯂꯤꯕ ꯂꯩꯀꯣꯜ ꯑꯁꯤ ꯅꯪꯅ ꯄꯥꯝꯖꯅ ꯁꯦꯝꯒꯠꯆꯔꯝꯕ꯫ ꯃꯊꯪꯒꯤ ꯁꯩꯔꯦꯡ, ꯅꯣꯡꯃꯗꯤ꯫ ꯅꯤꯡꯊꯤꯕꯤ ꯑꯌꯨꯛ ꯑꯃ ꯁꯦꯝꯈꯤ ꯏꯈꯨꯠꯁꯤꯃꯛꯅ, ꯅꯤꯡꯊꯤꯕꯤ ꯑꯌꯨꯛ ꯑꯃ ꯁꯦꯝꯈꯤ ꯏꯈꯨꯠꯁꯤꯃꯛꯅ, ꯕꯁꯟꯇꯒꯤ ꯆꯦꯡꯍꯤ ꯃꯅꯝꯅ ꯍꯥꯖꯤꯜꯂꯕ ꯑꯩꯒꯤ ꯊꯃꯣꯏꯒꯤ ꯑꯊꯨꯞꯄꯗ ꯂꯩꯁꯥꯠ ꯇꯝꯂꯤꯕ ꯃꯄꯣꯞ ꯀꯥꯏꯗ꯭ꯔꯤꯕ ꯂꯩꯔꯥꯡ ꯒꯨꯂꯥꯞꯀꯤ ꯃꯤꯅꯣꯛ ꯇꯩꯁꯤꯟꯗꯨꯅ ꯏꯀꯥꯏ ꯊꯤꯒꯟꯕꯤ ꯑꯌꯨꯛ ꯑꯗꯨꯒꯤ ꯃꯥꯏꯊꯣꯡꯗ꯫ ꯏꯀꯥꯏ ꯐꯤꯔꯨꯛ ꯈꯨꯝꯂꯕꯤ ꯃꯆꯨ ꯇꯔꯦꯠꯀꯤ ꯆꯨꯝꯊꯥꯡꯒꯤ ꯃꯤꯠꯌꯦꯡꯕꯨ ꯅꯥꯊꯩꯔꯞ ꯇꯧꯔꯝꯂꯒ ꯅꯥꯁꯣꯟ ꯄꯤꯛꯅ ꯊꯥꯡꯈꯤꯕ ꯈꯣꯡꯊꯥꯡꯅ ꯄꯨꯔꯗꯨꯅ ꯊꯝꯂꯝꯈꯤ ꯇꯞꯂꯞꯅ ꯑꯌꯨꯛ ꯑꯗꯨ ꯅꯪꯒꯤ ꯊꯃꯣꯏꯒꯤ ꯂꯩꯀꯣꯜ ꯁꯦꯟꯅꯔꯤꯕ ꯃꯆꯨ ꯃꯆꯨꯒꯤ ꯀꯨꯔꯥꯛꯁꯤꯡ ꯑꯗꯨꯅ ꯇꯨꯝꯈꯨꯟ ꯇꯥꯜꯂꯤꯉꯩ ꯃꯤꯁꯨꯝ ꯍꯩꯕꯤ ꯑꯍꯤꯡ ꯃꯃꯩꯒꯤ ꯑꯃꯨꯕ ꯏꯟꯅꯐꯤꯒꯤ ꯐꯤꯖꯤ ꯁꯣꯛꯂꯞ ꯇꯧꯅ ꯅꯪꯒꯤ ꯊꯃꯣꯏꯒꯤ ꯌꯦꯅꯈꯥꯗ꯫ ꯑꯩꯍꯥꯛ ꯀꯌꯥꯝ ꯀꯨꯏꯅ ꯇꯨꯝꯈꯨꯟ ꯇꯥꯜꯂꯨꯔꯕ ꯈꯪꯗꯦ꯫ ꯑꯩꯍꯥꯛ ꯀꯌꯥꯝ ꯀꯨꯏꯅ ꯇꯨꯝꯈꯨꯟ ꯇꯥꯜꯂꯨꯔꯕ ꯈꯪꯗꯦ꯫ ꯃꯪ ꯃꯆꯥ ꯃꯆꯥꯁꯤꯡꯅ ꯏꯈꯨꯠ ꯑꯁꯦ ꯁꯝꯂꯗꯨꯅ ꯀꯗꯥꯏ ꯇꯥꯅ ꯄꯨꯕꯤꯔꯨꯔꯕꯅꯣꯁꯨ ꯈꯪꯗꯦ꯫ ꯆꯣꯛꯊꯔꯕ ꯊꯃꯣꯏ, ꯄꯨꯛꯅꯤꯡ, ꯋꯥꯈꯜ ꯉꯝꯅꯃꯛ ꯂꯩꯊꯣꯛꯈ꯭ꯔꯦ ꯇꯨꯃꯤꯟꯅ ꯈꯪꯁꯤꯟꯅꯗꯕ ꯁꯥꯗꯨꯅ꯫ ꯀꯔꯤ ꯄꯨꯛꯃꯦꯟ ꯄꯥꯎꯃꯦꯟꯅꯔꯛꯂꯕ ꯌꯦꯅꯤꯡꯊꯥꯅ ꯍꯟꯅ ꯍꯟꯅ ꯃꯆꯨ ꯁꯪꯖꯤꯟꯕꯤꯔꯕ ꯑꯩꯅ ꯏꯈꯧ ꯂꯥꯡꯖꯔꯤꯕ ꯑꯁꯥꯒꯤ ꯃꯁꯛ ꯂꯣꯠꯂꯤꯕꯤ ꯂꯩꯔꯥꯡꯁꯤꯡ ꯑꯗꯨꯅ꯫ ꯍꯤꯡꯕꯗ ꯋꯥꯕ ꯄꯨꯟꯁꯤꯒꯤ ꯆꯥꯛꯊꯦꯛꯄ ꯅꯨꯡꯁꯥꯒꯤ ꯄꯥꯝꯕꯣꯝꯅ, ꯍꯤꯡꯕꯗ ꯋꯥꯕ ꯄꯨꯟꯁꯤꯒꯤ ꯆꯥꯛꯊꯦꯛꯄ ꯅꯨꯡꯁꯥꯒꯤ ꯄꯥꯝꯕꯣꯝꯅ ꯀꯣꯟꯁꯤꯟꯕꯤꯈꯤ ꯑꯩꯕꯨ ꯍꯟꯅ ꯍꯟꯅ ꯂꯥꯟꯐꯥ ꯑꯃꯒꯨꯝ ꯅꯥꯟꯊꯣꯛꯄꯁꯨ ꯉꯝꯖꯗꯅ ꯄꯨꯛꯅꯤꯡꯒꯤ ꯏꯈꯧ ꯂꯥꯡꯕꯅ ꯈꯥꯡꯖꯩ ꯃꯗꯣꯝ ꯀꯣꯏꯆꯦꯟ ꯆꯦꯟꯗꯨꯅ ꯆꯦꯠꯅ ꯈꯥꯖꯤꯜꯂꯕ ꯆꯦꯛꯄꯜ ꯃꯅꯨꯡꯗ ꯏꯔꯥꯏꯕꯛꯀꯤ ꯀꯩꯁꯨꯝ ꯁꯪꯒꯤ꯫ ꯆꯝꯅ ꯈꯟꯗꯣꯛꯄ ꯍꯩꯇꯕ ꯋꯥꯅ ꯅꯤꯡꯁꯥ ꯁꯣꯔ ꯍꯣꯟꯕ ꯋꯥꯈꯜꯅ, ꯆꯝꯅ ꯈꯟꯗꯣꯛꯄ ꯍꯩꯇꯕ ꯋꯥꯅ ꯅꯤꯡꯁꯥ ꯁꯣꯔ ꯍꯣꯟꯕ ꯋꯥꯈꯜꯅ ꯍꯟꯅ ꯍꯟꯅ ꯅꯥꯟꯊꯔꯛꯂꯕꯁꯨ ꯅꯪꯒꯤ ꯊꯃꯣꯏꯒꯤ ꯉꯝꯂꯕ ꯆꯤꯡꯃꯥꯏꯗꯒꯤ ꯂꯥꯟꯐꯝꯗ ꯅꯤꯡꯍꯟꯅꯗꯕ ꯃꯊꯧ ꯃꯁꯛ ꯈꯪꯂꯕ ꯂꯥꯟꯃꯤꯒꯤ ꯃꯇꯧꯒꯨꯝ, ꯂꯥꯟꯐꯝꯗ ꯅꯤꯡꯍꯟꯅꯗꯕ ꯃꯊꯧ ꯃꯁꯛ ꯈꯪꯂꯕ ꯂꯥꯟꯃꯤꯒꯤ ꯃꯇꯧꯒꯨꯝ ꯊꯝꯂꯤꯕ ꯄꯥꯟꯗꯝ, ꯇꯝꯂꯤꯕ ꯃꯤꯠꯌꯦꯡꯒꯤ ꯃꯥꯏꯀꯩꯁꯨ ꯆꯤꯡꯗꯣꯜ ꯑꯗꯨꯇꯅꯤ꯫ ꯂꯁꯤꯡ ꯃꯐꯣꯜꯒꯨꯝ ꯉꯧꯁ꯭ꯔꯣꯛ ꯉꯧꯕ ꯂꯩꯆꯤꯜꯒꯤ ꯏꯟꯅꯐꯤ ꯏꯜꯂꯕ ꯑꯥꯁꯥꯒꯤ ꯆꯤꯡꯗꯣꯜ ꯑꯗꯨꯇꯅꯤ꯫ ꯊꯋꯥꯏ ꯃꯤꯍꯨꯜ ꯄꯨꯝꯕ ꯌꯥꯎꯁꯤꯟꯈ꯭ꯔꯕ, ꯅꯤꯡꯊꯤꯖꯅ ꯃꯀꯦ ꯁꯦꯝꯕꯤꯈ꯭ꯔꯕ ꯄꯥꯝꯖꯕ ꯑꯌꯨꯛ ꯑꯗꯨꯅ ꯄꯥꯝꯗꯕ ꯆꯠꯅꯔꯣꯜꯒꯤ ꯁꯝꯕꯜ ꯄꯨꯝꯕ ꯅꯝꯈꯥꯏꯔꯗꯨꯅ ꯅꯣꯡꯃꯗꯤ, ꯁꯨꯛꯁꯣꯏ ꯁꯣꯏꯗꯅ ꯅꯣꯡꯃꯗꯤ ꯂꯦꯞꯂꯒꯅꯤ ꯃꯣꯃꯣꯟꯅꯅ ꯁꯥꯔꯦꯞ ꯐꯥꯔꯕ ꯅꯨꯡꯊꯤꯜ ꯑꯣꯏꯅ꯫ ꯑꯗꯨꯗꯒꯤ ꯑꯃꯨꯛ ꯃꯄꯨꯡ ꯐꯥꯕ ꯊꯥꯕꯜꯒꯤ ꯑꯍꯤꯡ ꯑꯃꯗ ꯂꯨꯄꯥ ꯃꯆꯨꯅ ꯋꯥꯏ ꯇꯩꯕ ꯑꯇꯤꯌꯥꯒꯤ ꯃꯄꯥꯟ ꯅꯥꯏꯗꯕꯗ ꯇꯤꯟꯈꯤꯒꯅꯤ ꯊꯋꯥꯟ ꯃꯩꯔꯥ ꯂꯤꯁꯤꯡ ꯂꯤꯁꯤꯡꯒꯤ ꯃꯔꯛꯇ ꯁꯛꯂꯛꯀꯅꯤ ꯑꯄꯨꯟꯕꯒꯤ ꯏꯁꯩ, ꯃꯥꯏ ꯄꯥꯛꯄꯒꯤ ꯏꯁꯩ ꯁꯩꯊꯥꯔꯗꯨꯅ ꯐꯖꯕ ꯄꯨꯝꯕ ꯃꯉꯥꯜꯒꯤ꯫ ꯂꯣꯏꯖꯔꯦ꯫ ꯃꯊꯪꯗ ꯇꯥꯕꯤꯔꯁꯤ ꯁꯂꯥꯝ ꯄꯨꯁꯄꯥ ꯗꯦꯕꯤ, ꯆꯤꯡꯃꯩ ꯀꯩꯕꯨꯜ ꯂꯝꯖꯥꯎꯗꯒꯤꯅ ꯄꯥꯊꯣꯛꯄ ꯁꯩꯔꯦꯡ ꯇꯥꯃꯤꯟꯅꯁꯤ꯫ ꯑꯩꯒꯤ ꯑꯍꯥꯟꯕ ꯁꯩꯔꯦꯡꯒꯤ ꯃꯃꯤꯡ ꯕꯁꯟꯇ ꯂꯥꯛꯄ꯫ ꯒꯨꯜꯃꯣꯍꯣꯔ ꯃꯥꯒꯤ ꯃꯈꯣꯡꯗ, ꯒꯨꯜꯃꯣꯍꯣꯔ ꯃꯥꯒꯤ ꯃꯈꯣꯡꯗ ꯁꯩꯔꯦꯡ ꯏꯒꯦ ꯐꯝꯂꯨꯕꯗꯤ, ꯇꯤꯂꯥꯏꯈꯨꯝꯕꯤ ꯃꯍꯥꯛꯅ ꯀꯣꯏꯇꯥꯟ ꯍꯦꯛ ꯇꯥꯟꯅꯔꯛꯏꯗꯨ, ꯇꯤꯂꯥꯏꯈꯨꯝꯕꯤ ꯃꯍꯥꯛꯅ ꯀꯣꯏꯇꯥꯟ ꯍꯦꯛ ꯇꯥꯟꯅꯔꯛꯏꯗꯨ꯫ ꯇꯥꯛꯂꯤ ꯃꯥꯜꯂꯤ ꯕꯁꯟꯇ ꯃꯇꯝ ꯌꯧꯔꯤ, ꯇꯥꯛꯂꯤ ꯃꯥꯜꯂꯤ ꯕꯁꯟꯇ ꯃꯇꯝ ꯌꯧꯔꯤ꯫ ꯍꯅꯨꯕ ꯃꯍꯥꯛꯇ ꯐꯣꯟ ꯄꯤꯔꯨꯕꯗꯤ, ꯍꯅꯨꯕ ꯃꯍꯥꯛꯇ ꯐꯣꯟ ꯄꯤꯔꯨꯕꯗꯤ, ꯍꯅꯨ ꯄꯥꯈꯪ ꯑꯣꯟꯈꯤꯕ ꯀꯨꯏꯍꯧꯗꯦ, ꯍꯅꯨ ꯄꯥꯈꯪ ꯑꯣꯟꯈꯤꯕ ꯀꯨꯏꯍꯧꯗꯦ꯫ ꯃꯆꯤ ꯃꯆꯤ ꯃꯨꯔꯨꯝ ꯃꯨꯔꯨꯝ, ꯃꯆꯤ ꯃꯆꯤ ꯃꯨꯔꯨꯝ ꯃꯨꯔꯨꯝ꯫ ꯄꯨꯟꯁꯤ ꯕꯁꯟꯇ ꯂꯥꯛꯄꯗꯤ ꯇꯥꯛꯂꯦ ꯃꯥꯜꯂꯤ ꯃꯇꯝ ꯅꯥꯏꯗꯦ꯫ ꯄꯨꯟꯁꯤ ꯕꯁꯟꯇ ꯂꯥꯛꯄꯗꯤ ꯇꯥꯛꯂꯦ ꯃꯥꯜꯂꯤ ꯃꯇꯝ ꯅꯥꯏꯗꯦ꯫ ꯈꯨꯔꯥ ꯑꯉꯥꯡꯍꯜꯒꯤ ꯃꯤꯇꯝꯗꯣ ꯃꯊꯥꯕꯨ ꯁꯥꯔꯕ ꯃꯥꯜꯂꯤ꯫ ꯈꯨꯔꯥ ꯑꯉꯥꯡꯍꯜꯒꯤ ꯃꯤꯇꯝꯗꯣ ꯃꯊꯥꯕꯨ ꯁꯥꯔꯕ ꯃꯥꯜꯂꯤ꯫ ꯃꯀꯣꯛꯇ ꯁꯦꯟꯗ꯭ꯔꯥꯡ ꯇꯣꯡꯍꯧꯏ, ꯃꯀꯣꯛꯇ ꯁꯦꯟꯗ꯭ꯔꯥꯡ ꯇꯣꯡꯍꯧꯏ꯫ ꯏꯄꯜ ꯏꯔꯥꯕꯣꯠꯀꯤ ꯃꯥꯏꯊꯣꯡꯁꯨ, ꯏꯄꯜ ꯏꯔꯥꯕꯣꯠꯀꯤ ꯃꯥꯏꯊꯣꯡꯁꯨ ꯁꯥꯔꯕ ꯅꯨꯡꯁꯥ ꯂꯛꯇꯨꯗ ꯍꯨꯃꯥꯡ ꯖꯤ ꯖꯤ ꯆꯤꯟꯊꯈꯩ꯫ ꯁꯥꯔꯕ ꯅꯨꯡꯁꯥ ꯂꯛꯇꯨꯗ ꯍꯨꯃꯥꯡ ꯖꯤ ꯖꯤ ꯆꯤꯟꯊꯈꯩ꯫ ꯃꯣꯏꯔꯥꯡꯈꯣꯡꯒꯤ ꯇ꯭ꯔꯥꯐꯤꯛ ꯄꯣꯏꯟꯗ, ꯃꯣꯏꯔꯥꯡꯈꯣꯡꯒꯤ ꯇ꯭ꯔꯥꯐꯤꯛ ꯄꯣꯏꯟꯗ ꯅꯣꯡꯃꯤ ꯅꯣꯡꯃꯤ ꯐꯝꯍꯧꯏ, ꯅꯣꯛꯃꯤ ꯅꯣꯛꯃꯤ ꯐꯝꯍꯧꯏ꯫ ꯀꯪꯂꯩꯄꯥꯛꯀꯤ ꯀꯪꯂꯩꯁꯥꯁꯤꯡꯒꯤ ꯈꯟꯕꯗ, ꯀꯪꯂꯩꯄꯥꯛꯀꯤ ꯀꯪꯂꯩꯁꯥꯁꯤꯡꯒꯤ ꯈꯟꯕꯗ ꯐꯥꯛ ꯐꯥꯛ ꯅꯣꯛꯊꯣꯔꯛꯀꯗꯕ ꯁꯛꯇꯝꯅꯤ, ꯐꯥꯛ ꯐꯥꯛ ꯅꯣꯛꯊꯣꯔꯛꯀꯗꯕ ꯁꯛꯇꯝꯅꯤ꯫ ꯑꯩꯅ ꯂꯥꯏꯐꯝ ꯈꯨꯗꯤꯡ ꯍꯟꯗꯣꯛ ꯍꯟꯖꯤꯟ, ꯑꯩꯅ ꯂꯥꯏꯐꯝ ꯈꯨꯗꯤꯡ ꯍꯟꯗꯣꯛ ꯍꯟꯖꯤꯟ, ꯂꯥꯏꯕꯛ ꯄꯪꯀꯠꯇ ꯀꯠꯂꯤ, ꯂꯥꯏꯕꯛ ꯄꯪꯀꯠꯇ ꯀꯠꯂꯤ꯫ ꯒꯥꯔꯤ ꯇꯣꯡꯃꯤꯟꯅꯕꯁꯤꯡꯅ ꯑꯉꯥꯎꯕꯅꯤ ꯈꯜꯍꯧꯔꯤ, ꯒꯥꯔꯤ ꯇꯣꯡꯃꯤꯟꯅꯕꯁꯤꯡꯅ ꯑꯉꯥꯎꯕꯅꯤ ꯈꯜꯍꯧꯔꯤ꯫ ꯁꯩꯔꯦꯡ ꯏꯒꯦ ꯈꯟꯅ ꯏꯔꯨꯖꯗꯨꯅ ꯁꯦꯡꯅ, ꯁꯩꯔꯦꯡ ꯏꯒꯦ ꯈꯟꯅ ꯏꯔꯨꯖꯗꯨꯅ ꯁꯦꯡꯅ, ꯐꯝꯂꯨꯏ ꯈꯣꯡꯅꯥꯡ ꯃꯈꯣꯡꯗ, ꯐꯝꯂꯨꯏ ꯈꯣꯡꯅꯥꯡ ꯃꯈꯣꯡꯗ꯫ ꯑꯃꯨꯕ ꯀ꯭ꯋꯥꯛ ꯃꯍꯥꯛꯅ, ꯑꯃꯨꯕ ꯀ꯭ꯋꯥꯛ ꯃꯍꯥꯛꯅ ꯑꯩꯕꯨ ꯍꯦꯛ ꯃꯥꯡꯊꯣꯛꯄꯤ, ꯑꯩꯕꯨ ꯍꯦꯛ ꯃꯥꯡꯊꯣꯛꯄꯤ꯫ ꯈꯣꯏꯅꯤꯡꯄꯨꯕꯤ ꯃꯍꯥꯛꯅ ꯏꯅꯥꯛꯇ ꯐꯠ ꯄꯥꯏꯊꯔꯛꯏ꯫ ꯈꯣꯏꯅꯤꯡꯄꯨꯕꯤ ꯃꯍꯥꯛꯅ ꯏꯅꯥꯛꯇ ꯐꯠ ꯄꯥꯏꯊꯔꯛꯏ꯫ ꯏꯇꯧ ꯑꯗꯨ ꯎꯕꯗ, ꯏꯇꯧ ꯑꯗꯨ ꯎꯕꯗ ꯆꯦꯟ ꯆꯦꯟꯗꯨꯅ ꯅꯣꯛꯈꯠꯂꯛꯏ, ꯆꯦꯟ ꯆꯦꯟꯗꯨꯅ ꯅꯣꯛꯈꯠꯂꯛꯏ꯫ ꯇꯥꯛꯅꯤꯡꯂꯤ ꯃꯥꯜꯂꯦ ꯃꯍꯥꯛꯁꯨ, ꯇꯥꯛꯅꯤꯡꯂꯤ ꯃꯥꯜꯂꯦ ꯃꯍꯥꯛꯁꯨ, ꯕꯁꯟꯇ ꯂꯥꯛꯂꯦ ꯍꯥꯏꯅ, ꯕꯁꯟꯇ ꯂꯥꯛꯂꯦ ꯍꯥꯏꯅ, ꯕꯁꯟꯇ ꯂꯥꯛꯂꯦ ꯍꯥꯏꯅ꯫ ꯑꯩꯒꯤ ꯑꯅꯤꯁꯨꯕ ꯁꯩꯔꯦꯡꯒꯤ ꯃꯃꯤꯡ ꯑꯁꯪꯕ ꯅꯣꯡꯖꯥꯕꯤꯅ ꯃꯥꯡꯗ꯭ꯔꯤꯉꯩ꯫ ꯊꯥꯡꯖꯤꯜꯂꯨ ꯈꯣꯡꯊꯥꯡ, ꯊꯥꯡꯖꯤꯜꯂꯨ ꯈꯣꯡꯊꯥꯡ, ꯃꯥꯏꯀꯩꯗꯨꯗ ꯑꯅꯧꯕ, ꯃꯥꯏꯀꯩꯗꯨꯗ ꯑꯅꯧꯕ꯫ ꯆꯪꯁꯤꯜꯂꯨ ꯃꯅꯥꯛꯇ ꯐꯪꯅꯕ ꯃꯩꯔꯥꯗꯨ, ꯆꯪꯁꯤꯜꯂꯨ ꯃꯅꯥꯛꯇ ꯐꯪꯅꯕ ꯃꯩꯔꯥꯗꯨ꯫ ꯍꯣꯟꯖꯧ ꯅꯨꯡꯁꯥ ꯁꯣꯔ ꯅꯅꯤꯡꯇꯝꯅ ꯅꯍꯥꯛ, ꯍꯣꯟꯖꯧ ꯅꯨꯡꯁꯥ ꯁꯣꯔ ꯅꯅꯤꯡꯇꯝꯅ ꯅꯍꯥꯛ꯫ ꯆꯦꯟꯊꯔꯤꯅꯦ ꯇꯨꯔꯦꯜ ꯇꯐꯥꯎ, ꯆꯦꯟꯊꯔꯤꯅꯦ ꯇꯨꯔꯦꯜ ꯇꯐꯥꯎ, ꯏꯄꯥꯛ ꯇꯝꯅ ꯅꯤꯡꯉꯥꯏꯗꯅ, ꯏꯄꯥꯛ ꯇꯝꯅ ꯅꯤꯡꯉꯥꯏꯗꯅ꯫ ꯐꯪꯖꯧ ꯅꯍꯥꯛꯀꯤ ꯍꯤꯡꯕꯒꯤ ꯃꯍꯥꯎꯗꯨ, ꯐꯪꯖꯧ ꯅꯍꯥꯛꯀꯤ ꯍꯤꯡꯕꯒꯤ ꯃꯍꯥꯎꯗꯨ, ꯊꯤꯖꯧ ꯄꯨꯟꯁꯤꯒꯤ ꯃꯃꯜꯁꯨ, ꯊꯤꯖꯧ ꯄꯨꯟꯁꯤꯒꯤ ꯃꯃꯜꯁꯨ, ꯇꯥꯟꯖꯧ ꯍꯛ ꯅꯍꯥꯛꯀꯤ, ꯇꯥꯟꯖꯧ ꯍꯛ ꯅꯍꯥꯛꯀꯤ꯫ ꯂꯦꯝꯅ ꯃꯥꯡꯍꯟꯒꯅꯨ ꯇꯥꯟꯖꯥꯁꯤ, ꯂꯦꯝꯅ ꯃꯥꯡꯍꯟꯒꯅꯨ ꯇꯥꯟꯖꯥꯁꯤ꯫ ꯀꯔꯤꯒꯨꯝꯕ ꯅꯍꯥꯛꯅ ꯅꯅꯤꯡꯇꯝꯅ ꯄꯥꯏꯅꯤꯡꯂꯕ, ꯀꯔꯤꯒꯨꯝꯕ ꯅꯍꯥꯛꯅ ꯅꯅꯤꯡꯇꯝꯅ ꯄꯥꯏꯅꯤꯡꯂꯕ, ꯃꯤꯈꯥ ꯄꯣꯟꯗꯅ ꯍꯤꯡꯅꯤꯡꯂꯕ, ꯁꯥꯟꯇꯤꯒꯤ ꯃꯍꯥꯎ ꯈꯪꯅꯤꯡꯂꯕ, ꯃꯤꯈꯥ ꯄꯣꯟꯗꯅ ꯍꯤꯡꯅꯤꯡꯂꯕ, ꯁꯥꯟꯇꯤꯒꯤ ꯃꯍꯥꯎ ꯈꯪꯅꯤꯡꯂꯕ, ꯄꯥꯡꯊꯣꯛꯎ ꯅꯍꯥꯛꯀꯤ ꯅꯊꯧꯗꯥꯡꯁꯨ, ꯄꯥꯡꯊꯣꯛꯎ ꯅꯍꯥꯛꯀꯤ ꯅꯊꯧꯗꯥꯡꯁꯨ꯫ ꯑꯁꯪꯕ ꯅꯣꯡꯖꯥꯕꯤꯅ ꯃꯥꯡꯗ꯭ꯔꯤꯉꯩ, ꯑꯁꯪꯕ ꯅꯣꯡꯖꯥꯕꯤꯅ ꯃꯥꯡꯗ꯭ꯔꯤꯉꯩ, ꯑꯁꯪꯕ ꯅꯣꯡꯖꯥꯕꯤꯅ ꯃꯥꯡꯗ꯭ꯔꯤꯉꯩ꯫ ꯃꯇꯥꯡ ꯑꯁꯤꯗ ꯑꯩꯒꯤ ꯁꯩꯔꯦꯡ ꯂꯣꯏꯁꯤꯟꯖꯔꯦ꯫ ꯄꯨꯝꯅꯃꯛꯄꯨ ꯑꯃꯨꯛ ꯍꯟꯅ ꯏꯀꯣꯛꯅꯅ ꯈꯨꯔꯨꯝꯖꯔꯤ꯫ ꯃꯊꯪꯗ ꯑꯃꯨꯛ ꯇꯥꯕꯤꯔꯁꯤ ꯃꯩꯁꯅꯥꯝ ꯁ꯭ꯋꯥꯃꯤ ꯐꯨꯕꯥꯂꯥꯗꯒꯤꯅ ꯄꯥꯊꯣꯛꯄ ꯁꯩꯔꯦꯡ ꯇꯥꯃꯤꯟꯅꯁꯤ꯫ ꯑꯩꯒꯤ ꯑꯍꯥꯟꯕ ꯁꯩꯔꯦꯡꯒꯤ ꯃꯃꯤꯡ ꯌꯨꯝ ꯀꯤꯟꯊꯈ꯭ꯔꯕ ꯃꯇꯨꯡꯗꯁꯨ꯫ ꯑꯩꯒꯤ ꯌꯨꯝꯗꯨꯅ ꯀꯤꯟꯊꯈ꯭ꯔꯕꯁꯨ ꯑꯩ ꯁꯤꯈꯤꯗꯦ, ꯑꯩ ꯑꯗꯨꯝ ꯍꯤꯡꯂꯤ꯫ ꯑꯩꯒꯤ ꯇꯨꯔꯦꯜꯗ ꯏꯉꯥꯒꯤ ꯅꯣꯡꯖꯨ ꯂꯥꯛꯇꯕ ꯀꯨꯏꯔꯦ꯫ ꯑꯩꯒꯤ ꯇꯨꯔꯦꯜꯗ ꯉꯥꯔꯣꯏ ꯑꯃꯠꯇ ꯃꯣꯡꯗꯅ ꯃꯇꯝ ꯀꯌꯥ ꯍꯧꯈ꯭ꯔꯦ꯫ ꯂꯣꯏꯕ ꯅꯥꯏꯗ꯭ꯔꯕ ꯅꯤꯡꯊꯝꯊꯥ, ꯃꯎꯟ ꯈꯨꯏꯔꯕꯤ ꯅꯤꯡꯊꯝꯊꯥꯒꯤ ꯈꯨꯗꯣꯜ, ꯀꯪꯂ ꯎꯅꯥ ꯀꯌꯥꯅ ꯀꯣꯏꯁꯤꯜꯂꯤ ꯑꯩꯕꯨ꯫ ꯈ꯭ꯔꯤꯁꯃꯥꯁꯀꯤ ꯕꯣꯟꯐꯥꯌꯔ, ꯗꯣꯜ ꯖꯥꯇ꯭ꯔꯥ, ꯄꯨꯔꯅꯤꯃꯥ ꯌꯥꯎꯁꯪꯒꯤ ꯃꯩꯔꯤ ꯂꯛꯇꯨꯗꯔꯥ, ꯅꯠꯇ꯭ꯔꯒ ꯑꯣꯁꯇ꯭ꯔꯦꯂꯤꯌꯥꯗ ꯆꯥꯛꯂꯤꯕ ꯂꯝꯃꯩꯒꯤ ꯃꯩꯔꯤꯗꯨꯗꯔꯥ ꯆꯥꯛꯍꯟꯗꯨꯅ ꯏꯁꯥꯕꯨ ꯎꯠ ꯑꯣꯟꯖꯈ꯭ꯔꯒꯦ ꯈꯟꯈ꯭ꯔꯕꯅꯤ ꯀꯌꯥꯔꯛ ꯑꯩ꯫ ꯑꯗꯨꯕꯨ ꯉꯁꯤꯗꯤ ꯏꯃꯥꯡꯗ ꯆꯍꯤ ꯂꯤꯁꯤꯡ ꯀꯌꯥꯒꯤ ꯕꯁꯟꯇ ꯀꯥꯕꯅ ꯅꯨꯡꯉꯥꯏ ꯃꯪꯂꯥꯟ ꯃꯪꯍꯜꯂꯗꯨꯅ ꯅꯨꯡꯁꯤ ꯃꯤꯅꯣꯛ ꯅꯣꯛꯂꯔꯤ꯫ ꯑꯗꯨꯅ ꯌꯨꯝ ꯀꯤꯟꯊꯈ꯭ꯔꯕ ꯃꯇꯨꯡꯗꯁꯨ, ꯏꯆꯦꯜꯅ ꯀꯪꯈ꯭ꯔꯕ ꯃꯇꯨꯡꯗꯁꯨ ꯑꯩ ꯑꯗꯨꯝ ꯍꯤꯡꯂꯤ꯫ ꯑꯩꯒꯤ ꯑꯅꯤꯁꯨꯕ ꯁꯩꯔꯦꯡꯒꯤ ꯃꯃꯤꯡ ꯃꯥꯏꯈꯨꯝ ꯅꯠꯇꯦ꯫ ꯂꯥꯏ ꯊꯔꯣꯏ ꯅꯠꯇ꯭ꯔꯒ ꯅꯤꯡꯈꯥꯕꯤ, ꯀꯔꯝꯕꯅ ꯄꯦꯜꯍꯧꯗꯦ? ꯃꯣꯔꯣꯛ ꯁꯥꯕ ꯌꯥꯏꯉꯪ ꯇꯜ ꯅꯠꯇ꯭ꯔꯒ ꯇꯣꯃꯥꯏ ꯇꯜ ꯑꯆꯝꯕ, ꯍꯦꯜꯂꯤ ꯀꯔꯝꯕꯅ ꯃꯍꯥꯎ? ꯀꯨꯞꯃꯜꯂꯦꯗ ꯌꯦꯇꯨꯝ ꯑꯁꯤ꯫ ꯀꯉꯥꯎꯅꯔꯣꯏꯗ꯭ꯔꯥ ꯂꯪꯂꯥꯅ ꯆꯪꯐꯝ ꯈꯪꯗ꯭ꯔꯗꯨꯅ? ꯆꯣꯛꯊꯔꯕ ꯂꯩꯔꯥꯡꯒꯤ ꯄꯨꯛꯅꯤꯡ ꯍꯛꯆꯥꯡꯗ ꯂꯩꯔꯕꯁꯨ ꯊꯟꯅ ꯃꯆꯨꯁꯤꯡꯅ ꯄꯥꯝꯂꯛꯈꯤꯒ꯭ꯔꯗ ꯑꯃꯨꯛ ꯀꯠꯊꯣꯛꯄ꯫ ꯑꯁꯤꯕ ꯍꯛꯆꯥꯡꯒꯤ ꯃꯔꯛꯇ ꯀꯔꯤꯅꯣ, ꯀꯔꯤꯒꯤꯅꯣ ꯀꯔꯕꯥꯔ? ꯇꯤꯡꯈꯪꯅ ꯀꯔꯝꯕ ꯌꯨꯝꯕꯨ ꯈꯜꯂꯤꯕꯅꯣ ꯉꯥꯛꯀꯦ ꯍꯥꯏꯅ? ꯃꯤꯠꯁꯅꯥ ꯌꯥꯍꯧ ꯖꯒꯣꯏꯗ ꯇꯥꯎꯔꯤ꯫ ꯂꯥꯏ ꯍꯔꯥꯎꯕꯒꯤ ꯄꯦꯅꯥꯒꯤ ꯁꯨꯔꯗ, ꯑꯕꯣꯛꯅ ꯂꯤꯈꯤꯕꯤꯕ ꯈꯝꯕ ꯊꯣꯏꯕꯤꯒꯤ ꯋꯥꯔꯤꯗ, ꯀꯦꯜꯂꯛꯈꯤ ꯊꯥꯕꯜꯁꯨ ꯁꯤꯡꯒꯥꯔꯩꯒꯨꯝ꯫ ꯑꯕꯣꯛꯀꯤ ꯇꯝꯄꯥꯛꯇ ꯎꯏꯊꯔꯛꯂꯕ ꯑꯩꯒꯤ ꯃꯤꯠꯇ, ꯊꯃꯣꯏꯗ ꯆꯨꯗꯨꯅ ꯂꯩꯍꯧꯔꯤ ꯂꯩꯅꯝ, ꯂꯩꯃꯟ ꯆꯟꯈ꯭ꯔꯕꯁꯨ ꯂꯩꯔꯥꯡꯁꯤꯡꯅ, ꯂꯣꯏꯁꯤꯟꯈ꯭ꯔꯕꯁꯨ ꯋꯥꯔꯤꯁꯤꯡꯅ, ꯈꯣꯟꯊꯥꯡꯒꯨꯝ ꯅꯤꯜꯍꯧꯔꯤ ꯇꯦꯜꯂꯕ ꯄꯨꯟꯁꯤꯒꯤ ꯈꯣꯡꯆꯠꯁꯤꯒꯤ꯫ ꯄꯥꯛꯂꯕ ꯆꯦꯕꯥꯡꯊꯛꯁꯤꯗ ꯁꯟꯗꯣꯛꯂꯁꯤ ꯊꯃꯣꯏ ꯆꯦꯕꯥꯡ ꯊꯟꯅ, ꯑꯃꯨꯛ ꯍꯟꯅ ꯈꯣꯝꯖꯤꯟꯍꯧꯁꯤ, ꯑꯃꯨꯛ ꯍꯟꯅ ꯊꯦꯝꯖꯤꯟꯁꯤ ꯊꯃꯣꯏꯒꯤ ꯃꯛꯊꯔꯕ ꯁꯛꯇꯝ꯫ ꯁꯣꯛꯂꯛꯂꯕꯁꯨ ꯈꯨꯠ ꯇꯟꯗꯟꯒ ꯊꯋꯥꯟꯃꯤꯆꯥꯛꯁꯤꯡꯒ ꯎꯠꯂꯣ ꯅꯪꯒꯤ ꯑꯁꯦꯡꯕ ꯁꯛꯇꯝ, ꯍꯥꯡꯗꯣꯛꯂꯣ ꯃꯥꯏꯈꯨꯝꯗꯣ, ꯊꯥꯗꯣꯛꯂꯁꯤ ꯋꯥꯈꯜ ꯇꯤꯡꯈꯪꯅ ꯌꯨꯝ ꯉꯥꯛꯄꯒꯤ ꯃꯥꯏꯈꯨꯝ ꯅꯠꯇꯦ, ꯃꯥꯏꯊꯣꯡꯗꯣ ꯎꯠꯄꯤꯌꯣ, ꯌꯦꯡꯖꯒꯦ ꯑꯃꯨꯛꯇꯪꯗꯤ ꯄꯦꯟꯅ꯫ ꯑꯩꯒꯤ ꯑꯍꯨꯝꯁꯨꯕ ꯑꯃꯁꯨꯡ ꯑꯔꯣꯏꯕ ꯁꯩꯔꯦꯡꯒꯤ ꯃꯃꯤꯡ ꯑꯁꯤꯕ꯫ ꯑꯍꯤꯡ ꯆꯨꯞꯄ ꯅꯣꯡꯖꯨꯅ ꯆꯣꯠꯈꯤ ꯑꯩꯒꯤ ꯊꯃꯣꯏ꯫ ꯑꯉꯥꯎꯕꯤꯗꯨꯅ ꯂꯝꯕꯤ ꯃꯄꯥꯟꯗ ꯇꯦꯡꯊꯥꯗꯨꯅ ꯂꯥꯎ ꯈꯣꯡꯍꯧꯔꯤ, ꯂꯦꯡ ꯑꯣꯠꯇ꯭ꯔꯕ ꯃꯆꯥꯗꯨꯕꯨ ꯀꯣꯜꯂꯒ꯫ ꯈꯜꯂꯛꯄ ꯀꯨꯏꯔꯦ ꯑꯩꯅ, ꯊꯥꯖꯁꯦ ꯑꯩꯒꯤꯅꯤ ꯑꯗꯨꯕꯨ ꯅꯣꯡꯃꯇꯁꯨ ꯃꯤꯠꯀꯨꯞ ꯑꯃꯠꯇ ꯊꯥꯖ ꯃꯥꯗꯤ ꯀꯦꯜꯂꯛꯇꯦ꯫ ꯇꯨꯔꯦꯜ ꯑꯃꯅ ꯀꯪꯈꯤꯕꯗꯨꯁꯨ ꯁꯃꯨꯗ꯭ꯔꯅ ꯀꯞꯈꯤꯗꯦ꯫ ꯁꯤꯊꯔꯛꯂꯕ ꯇꯨꯔꯦꯜ ꯀꯌꯥꯁꯨ ꯇꯨꯝꯕ ꯊꯦꯝꯕꯤꯔꯤ ꯂꯩꯉꯣꯏꯅꯨꯡꯗ ꯃꯁꯥ ꯃꯁꯥꯒꯤ ꯄꯤꯔꯥꯡꯁꯤꯡ꯫ ꯇꯨꯝꯕ ꯇꯨꯝꯗ꯭ꯔꯕꯗꯤ ꯀꯔꯝꯅ ꯃꯪꯂꯥꯟ ꯀꯌꯥ ꯃꯪꯒꯅꯤ? ꯅꯨꯡꯉꯥꯏꯕꯒꯤ ꯈꯣꯡꯒꯨꯜ ꯂꯤꯒꯅꯤ, ꯁꯤꯕꯒꯤ ꯊꯣꯡꯗ ꯊꯤꯜꯂꯨꯒꯅꯤ꯫ ꯑꯁꯤꯕ ꯍꯥꯏꯕꯁꯤꯁꯨ ꯃꯤꯠꯀꯨꯞ ꯑꯃꯒꯤ ꯈꯪꯍꯧꯗꯕ ꯅꯨꯡꯉꯥꯏꯕ ꯁꯩꯔꯦꯡ ꯑꯃꯅꯤ꯫ ꯇꯥꯍꯟꯖꯈꯤꯕ ꯁꯩꯔꯦꯡ ꯑꯁꯤꯕꯨ ꯊꯤꯕꯤꯈꯤꯕ ꯀꯦ ꯁꯔꯤꯇꯥ, ꯙꯅꯦꯁꯣꯔ, ꯑꯒꯔꯇꯂꯥ, ꯇ꯭ꯔꯤꯄꯨꯔꯥꯗꯒꯤ꯫ ꯃꯊꯪꯗ ꯑꯃꯨꯛ ꯇꯥꯕꯤꯔꯁꯤ ꯃꯩꯁꯅꯥꯝ ꯁ꯭ꯋꯥꯃꯤ ꯐꯨꯕꯥꯂꯥꯗꯒꯤꯅ ꯄꯥꯊꯣꯛꯄ ꯁꯩꯔꯦꯡ ꯇꯥꯃꯤꯟꯅꯁꯤ꯫ ꯑꯩꯒꯤ ꯑꯍꯥꯟꯕ ꯁꯩꯔꯦꯡꯒꯤ ꯃꯃꯤꯡ ꯁꯛꯇꯝ꯫ ꯉꯥꯛꯄꯤꯒꯅꯤ꯫ ꯃꯊꯪꯗ ꯇꯥꯕꯤꯔꯁꯤ ꯈꯥꯉꯦꯝꯕꯝ ꯄ꯭ꯔꯐꯨꯜꯂꯣ ꯊꯧꯕꯥꯜꯗꯒꯤꯅ ꯄꯥꯊꯣꯛꯄ ꯁꯩꯔꯦꯡ ꯇꯥꯃꯤꯟꯅꯁꯤ꯫ ꯑꯩꯒꯤ ꯑꯍꯥꯟꯕ ꯁꯩꯔꯦꯡꯒꯤ ꯃꯃꯤꯡ ꯁꯛꯇꯝ꯫ ꯃꯥꯔꯨꯚꯨꯃꯤꯒꯤ ꯄꯥꯛ ꯆꯥꯎꯔꯕ ꯂꯩꯉꯣꯏ ꯊꯛꯇ ꯌꯦꯛꯂꯝꯂꯕꯁꯨ ꯅꯨꯡꯁꯤꯕꯤ ꯅꯪꯒꯤ ꯁꯛꯇꯝꯁꯤ ꯀꯔꯤꯒꯨꯝꯕ ꯃꯨꯠꯈꯤꯕ ꯌꯥꯏ ꯃꯥꯂꯪ ꯃꯥꯒꯤ ꯁꯥꯍꯨꯝꯗ꯫ ꯀꯔꯤꯒꯨꯝꯕ ꯏꯔꯝꯂꯕ ꯄꯥꯛꯂꯕ ꯌꯥꯏꯊꯛꯇ ꯅꯪꯕꯨ ꯅꯨꯡꯁꯤꯕꯒꯤ ꯅꯃꯤꯡꯁꯦ ꯀꯔꯤꯒꯨꯝꯕꯗ ꯃꯨꯠꯈꯤꯕ ꯌꯥꯏ ꯏꯔꯩ ꯃꯥꯒꯤ ꯏꯊꯛ ꯏꯄꯣꯝꯗ꯫ ꯑꯇꯤꯌꯥꯒꯤ ꯄꯥꯛ ꯆꯥꯎꯔꯕ ꯃꯐꯝ ꯁꯤꯟꯕ ꯊꯨꯡꯅ ꯌꯦꯛꯂꯕꯁꯨ ꯅꯪꯒꯤ ꯁꯛꯇꯝꯁꯦ ꯈꯟꯖꯤꯟꯈꯤꯕ ꯌꯥꯏ ꯑꯃꯨꯕ ꯂꯩꯆꯤꯜꯁꯤꯡꯅ꯫ ꯑꯗꯨꯕꯨ ꯄꯤꯛꯂꯕ ꯑꯩꯒꯤ ꯊꯃꯣꯏꯅꯨꯡꯁꯤꯗ ꯌꯦꯛꯂꯤꯕ ꯅꯪꯒꯤ ꯁꯛꯇꯝꯁꯦ ꯏꯉꯥꯒꯤ ꯑꯀꯟꯕ ꯅꯣꯡꯁꯨ ꯆꯨꯁꯅꯨ, ꯑꯈꯥꯛ ꯑꯔꯥꯎ ꯀꯌꯥꯁꯨ ꯌꯩꯊꯠꯁꯅꯨ, ꯃꯨꯠꯅꯥꯏꯗꯅ ꯂꯩꯒꯅꯤ ꯅꯪꯒꯤ ꯅꯨꯡꯁꯤ ꯁꯛꯇꯝꯗꯤ ꯍꯛꯆꯥꯡ ꯑꯁꯤꯅ ꯂꯩꯔꯣꯟ ꯆꯟꯗ꯭ꯔꯤꯐꯥꯎ꯫ ꯑꯩꯒꯤ ꯑꯅꯤꯁꯨꯕ ꯁꯩꯔꯦꯡꯒꯤ ꯃꯃꯤꯡ ꯀꯨꯝꯒꯤ ꯅꯣꯡꯗꯨꯕꯨ ꯂꯥꯛꯈꯤꯒꯗ꯭ꯔꯥ? ꯉꯁꯤꯗꯤ ꯃꯇꯝꯗꯨꯒꯤ ꯅꯣꯡꯂꯩ ꯅꯨꯡꯁꯤꯠꯇꯨꯁꯨ ꯂꯦꯞꯈ꯭ꯔꯦ, ꯅꯣꯡꯁꯨ ꯌꯨꯔꯛꯈꯤꯗ꯭ꯔꯦ꯫ ꯀꯣꯔꯐꯨ ꯀꯣꯟꯅꯥꯏ ꯄꯨꯊꯣꯛꯇꯨꯅ ꯌꯥꯁꯜꯂꯝꯕ ꯁꯖꯤꯟꯒꯤ ꯑꯌꯨꯕꯁꯨ ꯃꯦꯟꯈ꯭ꯔꯦ, ꯆꯥꯛꯈꯨꯝ ꯑꯅꯤ ꯊꯣꯛꯈ꯭ꯔꯦ, ꯑꯃꯅ ꯑꯃ ꯀꯥꯎꯅꯈ꯭ꯔꯦ, ꯀꯨꯝꯒꯤ ꯅꯣꯡꯗꯨꯕꯨ ꯂꯥꯛꯈꯤꯗ꯭ꯔꯥ? ꯍꯧꯈꯤꯕ ꯄꯨꯝꯕ ꯂꯥꯛꯇ꯭ꯔꯁꯨ ꯑꯃꯨꯛꯇꯗꯤ ꯍꯜꯂꯛꯈꯣꯀꯕ ꯅꯪꯕꯨ ꯀꯨꯝꯒꯤ ꯅꯣꯡ꯫ ꯇꯥꯕꯤꯔꯔꯣꯏ ꯀꯅꯥꯅ ꯊꯃꯣꯏ ꯃꯥꯒꯤ ꯇꯦꯡꯊꯥꯈꯣꯟ, ꯈꯪꯕꯤꯈꯤꯗꯦ ꯅꯈꯣꯏꯅ ꯁꯣꯜꯂꯕ ꯊꯃꯣꯏꯒꯤ ꯋꯥꯔꯤ꯫ ꯄꯥꯕꯤꯒꯅꯤ ꯀꯅꯥꯅ ꯀꯨꯝꯒꯤ ꯅꯣꯡ ꯃꯥꯒꯤ ꯋꯥꯔꯤꯕꯨ, ꯆꯦꯅꯥ ꯑꯃꯐꯥꯎ ꯍꯥꯡꯗꯣꯛꯈꯤꯒꯗ꯭ꯔꯥ? ꯆꯨꯔꯔꯣ ꯖꯝ ꯖꯝ, ꯆꯨꯔꯔꯣ ꯁꯪꯒꯥꯏ ꯅꯨꯡꯁꯤꯗ ꯇꯞ ꯇꯞ꯫ ꯅꯪꯒꯤ ꯅꯨꯡꯁꯤ ꯇꯥꯍꯟꯖꯔꯤꯕ ꯁꯩꯔꯦꯡ ꯑꯁꯤꯕꯨ ꯊꯤꯕꯤꯔꯤꯕ ꯃꯩꯁꯅꯥꯝ ꯁ꯭ꯋꯥꯃꯤ ꯐꯨꯕꯥꯂꯥꯗꯒꯤ꯫ ꯏꯃꯨꯡ ꯃꯅꯨꯡꯒꯤ ꯅꯨꯡꯁꯤꯕ ꯂꯥꯛꯂꯨꯒꯕ ꯀꯨꯝꯒꯤ ꯅꯣꯡ꯫ ꯑꯩꯒꯤ ꯑꯍꯨꯝꯁꯨꯕ ꯁꯩꯔꯦꯡꯒꯤ ꯃꯃꯤꯡ ꯑꯏꯕ ꯑꯏꯕꯤ꯫ ꯁꯥꯈ꯭ꯔꯕ ꯀꯥꯂꯦꯟꯒꯤ ꯃꯩꯁꯥꯅ ꯈꯥꯡꯕ ꯉꯝꯗꯅ ꯌꯩꯔꯕꯁꯨ, ꯏꯪꯂꯕ ꯋꯥꯛꯆꯤꯡꯒꯤ ꯎꯂꯦꯟꯅ ꯃꯌꯣꯟ ꯆꯣꯡꯕ ꯉꯝꯗꯅ ꯀꯨꯞꯂꯕꯁꯨ, ꯂꯥꯃꯩꯒꯤ ꯃꯩꯅ ꯆꯥꯛꯊꯦꯛꯂꯕꯁꯨ, ꯑꯁꯤꯕꯒꯤ ꯐꯥꯗꯣꯛ ꯐꯪꯂꯕꯁꯨ, ꯄꯨꯝꯅꯃꯛꯄꯨ ꯅꯥꯊꯩꯗꯨꯅ ꯋꯥꯈꯜ ꯄꯨꯛꯅꯤꯡꯕꯨ ꯂꯥꯞꯅ ꯆꯤꯡꯊꯣꯛꯇꯨꯅ ꯅꯤꯡꯉꯥꯏꯗꯅ ꯋꯥꯈꯜꯒꯤ ꯏꯔꯣꯜꯅꯨꯡꯗ ꯌꯦꯛꯂꯤ ꯁꯛꯇꯝ ꯀꯌꯥ꯫ ꯑꯃꯨꯛꯁꯨ ꯄꯦꯟꯅ ꯀꯞꯆꯕ, ꯑꯃꯨꯛꯁꯨ ꯄꯦꯟꯅ ꯅꯣꯛꯆꯕ, ꯑꯃꯨꯛꯁꯨ ꯎꯍꯜꯂꯤ ꯌꯦꯅꯤꯡꯊꯥꯅ ꯅꯥꯊꯩꯕꯤꯔꯕ, ꯑꯃꯨꯛꯁꯨ ꯎꯍꯜꯂꯤ ꯌꯦꯅꯤꯡꯊꯥꯒꯤ ꯂꯩꯀꯣꯜꯗ ꯍꯔꯥꯎꯅ ꯁꯥꯟꯅꯕ꯫ ꯎꯔꯤꯕꯗꯤ ꯀꯌꯥꯗ ꯃꯤꯠꯅ ꯎꯈ꯭ꯔꯕ, ꯆꯪꯗꯨꯅ ꯌꯦꯡꯂꯨꯔꯕꯗꯤ ꯁꯪꯁꯥꯔ ꯍꯥꯏꯕꯗꯨ ꯑꯏꯕ ꯑꯏꯕꯤꯁꯤꯡꯒꯤ ꯋꯥꯈꯜꯗ ꯎꯖꯕ ꯐꯪꯏ꯫ ꯍꯛꯆꯥꯡꯅ ꯑꯆꯥꯛꯄ ꯃꯩꯅꯨꯡꯗ ꯂꯩꯔꯕꯁꯨ ꯏꯪ ꯏꯪ ꯂꯥꯎꯗꯨꯅ ꯂꯩꯕꯁꯦ ꯑꯏꯕ ꯑꯏꯕꯤꯁꯤꯡꯒꯤ ꯋꯥꯈꯜꯂꯣꯟꯅꯤ꯫ ꯑꯩꯒꯤ ꯑꯍꯨꯝꯁꯨꯕ ꯁꯩꯔꯦꯡꯒꯤ ꯃꯃꯤꯡ ꯑꯩꯅ ꯀꯤꯖꯕꯁꯦ꯫ ꯁꯥꯔꯕ ꯀꯥꯂꯦꯟꯒꯤ ꯃꯩꯁꯥꯅ ꯌꯩꯕꯗ ꯀꯥꯍꯠꯂꯕ ꯁꯥꯃꯨ ꯍꯛꯆꯥꯡꯅꯤ꯫ ꯇꯨꯈꯣꯡ ꯈꯨꯗꯤꯡꯗꯒꯤ ꯆꯤꯟꯊꯔꯛꯂꯤꯕ ꯍꯨꯃꯥꯡ ꯏꯔꯤꯛꯅ ꯂꯩꯃꯥꯏꯗ ꯇꯞ ꯇꯞ ꯈꯟꯖꯩ ꯋꯥꯈꯜ ꯑꯁꯤꯅ ꯀꯌꯥꯗ ꯆꯥꯎꯊꯣꯛꯅ ꯍꯤꯡꯂꯤꯕ, ꯀꯌꯥꯗ ꯋꯥꯈꯜ ꯑꯁꯤ ꯌꯥꯡꯂꯤꯕ, ꯏꯁꯥꯒꯤ ꯍꯨꯃꯥꯡꯅ ꯄꯨꯛ ꯊꯟꯖꯕ ꯎꯕꯗ꯫ ꯑꯍꯦꯟꯕ ꯍꯥꯏꯕꯗꯨ ꯄꯥꯝꯖꯗꯦ꯫ ꯑꯩꯒꯤꯗꯤ ꯂꯩꯖꯔꯤꯕ ꯈꯔꯁꯤꯅ ꯄꯦꯟꯖꯒꯦ꯫ ꯑꯩꯅ ꯀꯤꯖꯕꯁꯤ ꯇꯨꯈꯣꯡꯗꯒꯤ ꯍꯨꯃꯥꯡ ꯏꯔꯤꯛ ꯑꯁꯤ ꯀꯦꯀꯨ ꯂꯣꯠꯈꯤꯗ꯭ꯔꯥ ꯍꯥꯏꯕ ꯋꯥꯈꯜ ꯑꯁꯤꯅꯤ꯫ ꯀꯔꯤꯒꯨꯝꯕ ꯀꯥꯟꯗ ꯏꯁꯥꯁꯦ ꯐꯝꯗ ꯌꯥꯇꯥꯗꯨꯅ ꯂꯩꯈꯤꯒꯗ꯭ꯔꯥ? ꯈꯝꯅꯨꯡ ꯏꯀꯣꯟꯕꯤꯒ ꯅꯛꯅꯅ ꯂꯩꯈꯤꯒꯗ꯭ꯔꯥ? ꯁꯥꯃꯨ ꯍꯛꯆꯥꯡ ꯄꯥꯡꯒꯜ ꯃꯌꯦꯡ ꯇꯥꯔꯛꯂꯒ ꯍꯤꯡꯂꯤ ꯍꯥꯏꯕꯒꯤ ꯃꯍꯥꯎ ꯃꯥꯡꯈꯤꯒꯗ꯭ꯔꯥ? ꯀꯅꯥꯒꯤ ꯃꯇꯦꯡ ꯌꯥꯎꯗ ꯉꯝꯂꯣꯏꯗ꯭ꯔꯥ ꯍꯤꯡꯕ? ꯃꯁꯤꯇꯅꯤ ꯑꯩꯅ ꯀꯤꯖꯕ꯫ ꯑꯩꯒꯤ ꯃꯉꯥꯁꯨꯕ ꯑꯃꯗꯤ ꯑꯔꯣꯏꯕ ꯑꯣꯏꯕ ꯁꯩꯔꯦꯡ, ꯀꯥꯎꯒꯅꯨꯀꯣ꯫ ꯂꯩꯔꯥꯡ ꯃꯥꯒꯤ ꯂꯩꯅꯝꯗꯤ ꯆꯤꯡꯂꯣꯟ ꯂꯥꯟꯅ ꯄꯥꯏꯗꯦꯗꯣ, ꯇꯥꯏꯕꯪ ꯃꯤ ꯑꯩꯈꯣꯏꯒꯤ ꯂꯩꯅꯝꯗꯤ ꯆꯤꯡꯂꯣꯟ ꯂꯥꯟꯅ ꯌꯦꯟꯕꯅꯤ꯫ ꯀꯔꯤꯒꯨꯝꯕ ꯃꯇꯝꯗ ꯑꯩꯅ ꯍꯦꯜꯂꯤ ꯉꯝꯃꯤ ꯈꯜꯂꯕ ꯅꯪꯒꯤ ꯋꯥꯈꯜꯗꯣ ꯌꯩꯊꯕꯤꯅꯕ ꯀꯌꯥ ꯑꯃ ꯂꯨꯝꯗꯨꯅ ꯏꯟꯅꯕꯅꯤ꯫ ꯅꯃꯤꯒꯨꯝ ꯀꯥꯎꯒꯅꯨꯀꯣ꯫ ꯅꯔꯥꯟ ꯑꯃ ꯀꯨꯞꯁꯤꯟꯅꯕ ꯍꯣꯠꯅꯕꯗ ꯑꯣꯏꯗꯕ ꯑꯃꯈꯛ ꯉꯥꯡꯈꯤꯕꯗꯨ ꯅꯪꯒꯤ ꯄꯨꯟꯁꯤꯅ ꯀꯦꯝꯈ꯭ꯔꯕꯁꯨ ꯍꯥꯡꯂ ꯃꯥꯂꯪꯗ ꯇꯥꯎꯗꯨꯅ ꯂꯩꯍꯧꯒꯅꯤ, ꯀꯥꯎꯒꯅꯨꯀꯣ꯫ ꯆꯪꯖꯕꯅ ꯇꯦꯛꯈ꯭ꯔꯕ ꯅꯨꯡ ꯑꯃꯨꯛ ꯍꯟꯅ ꯁꯝꯖꯤꯜꯂꯛꯀꯅꯤ, ꯀꯥꯎꯒꯅꯨꯀꯣ꯫ ꯑꯄꯥꯝꯕꯒ ꯅꯨꯡꯁꯤꯕꯒ ꯈꯦꯠꯅꯕꯅꯤ꯫ ꯑꯄꯥꯝꯕꯗꯤ ꯑꯣꯏꯖꯕ ꯊꯤꯕꯒ ꯃꯔꯨꯞ ꯑꯣꯏꯕꯅꯤ꯫ ꯅꯨꯡꯁꯤꯕꯗꯤ ꯀꯠꯊꯣꯛꯄꯒ ꯃꯔꯨꯞ ꯑꯣꯏꯕꯅꯤ, ꯀꯥꯎꯒꯅꯨꯀꯣ꯫ ꯃꯇꯝ ꯄꯨꯝꯅꯃꯛꯇ ꯂꯤꯛꯂꯥꯒꯨꯝꯅ ꯂꯩꯌꯨ, ꯇꯔꯪ ꯇꯔꯪꯕ꯫ ꯄꯨꯝꯅꯃꯛ ꯑꯃꯛꯄ ꯂꯩꯇꯅ ꯎꯒꯅꯤ꯫ ꯃꯉꯥꯜ ꯐꯪꯂꯛꯇ꯭ꯔꯕ ꯋꯥꯈꯜꯗꯣ ꯅꯇꯣꯝꯇꯃꯛ ꯃꯣꯠꯂꯕ ꯀꯨꯌꯣꯝꯅ ꯌꯣꯝꯁꯤꯟꯗꯨꯅ ꯁꯤꯖꯒꯅꯤ, ꯀꯥꯎꯒꯅꯨꯀꯣ꯫ ꯀꯠꯊꯣꯛꯄꯅ ꯇꯥꯏꯕꯪꯄꯥꯟꯕꯒꯤ ꯏꯁꯤꯡ ꯅꯨꯡꯁꯤꯠ ꯑꯣꯏꯅ ꯍꯤꯡꯅꯍꯧꯒꯅꯤ, ꯁꯛ ꯁꯣꯟꯅꯍꯧꯒꯅꯤ, ꯀꯥꯎꯒꯅꯨꯀꯣ꯫ ꯃꯊꯪꯗ ꯇꯥꯕꯤꯔꯁꯤ ꯁꯈꯤ ꯅꯤꯡꯊꯧꯖꯥ ꯈꯥꯉꯕꯣꯛ ꯈꯨꯂꯥꯛꯄꯝ ꯂꯩꯀꯥꯏꯗꯒꯤꯅ ꯄꯥꯊꯣꯛꯄ ꯁꯩꯔꯦꯡ ꯇꯥꯃꯤꯟꯅꯁꯤ꯫ ꯑꯩꯒꯤ ꯁꯩꯔꯦꯡꯒꯤ ꯃꯃꯤꯡ ꯇꯩꯊꯣꯛꯅꯤꯡꯏ ꯁꯤꯟꯊꯔꯤꯕ ꯄꯤꯔꯥꯡꯁꯨ꯫ ꯑꯉꯟꯕ ꯑꯌꯨꯛꯀꯤ ꯅꯤꯡꯊꯤꯔꯕ ꯀꯣꯔꯧꯒꯤ ꯃꯉꯥꯜꯅ ꯌꯩꯕꯗ ꯇꯦꯛꯈꯠꯂꯝꯕ ꯇꯥꯏꯕꯪ ꯃꯤꯑꯣꯏꯕ ꯀꯣꯔꯧ ꯎꯒꯅꯤ ꯈꯟꯗꯨꯅ ꯂꯣꯟꯅꯔꯦ ꯊꯣꯡ ꯆꯦꯠꯅ ꯄꯣꯔꯣꯜ ꯇꯔꯦꯠ ꯊꯥꯗꯨꯅ, ꯄꯣꯔꯣꯟ ꯇꯔꯦꯠ ꯊꯥꯗꯨꯅ꯫ ꯍꯔꯥꯎ ꯃꯣꯃꯣꯟ ꯅꯣꯛꯃꯤꯟꯅꯔꯝꯕ ꯏꯆꯤꯜ ꯏꯅꯥꯎ ꯏꯁꯨꯡ ꯏꯃꯥꯟꯅꯕꯤ ꯀꯌꯥ ꯀꯌꯥ ꯅꯣꯛꯄꯁꯨ ꯀꯥꯎꯅꯈ꯭ꯔꯦ ꯉꯁꯤꯗꯤ꯫ ꯃꯤꯀꯞ ꯃꯤꯔꯥꯎꯈꯣꯜꯇꯅ ꯅꯤꯜꯂꯦ꯫ ꯅꯤꯡꯉꯝꯗꯅ ꯆꯠꯈ꯭ꯔꯕ ꯃꯤꯑꯣꯏꯕꯒꯤ ꯊꯋꯥꯏ ꯃꯤꯔꯦꯜ ꯀꯌꯥ ꯀꯌꯥꯒꯤ ꯇꯦꯡꯊꯥ ꯅꯥꯑꯣꯏꯕꯇꯅ ꯅꯤꯜꯂꯦ꯫ ꯑꯣꯟꯅ ꯊꯣꯏꯅ ꯈꯥꯡꯂꯤꯕ, ꯍꯤꯛꯅ ꯍꯤꯛꯅ ꯀꯞꯂꯤꯕꯤ ꯁꯅꯥ ꯂꯩꯄꯥꯛ ꯃꯅꯤꯄꯨꯔꯅꯤ, ꯁꯅꯥ ꯂꯩꯄꯥꯛ ꯃꯅꯤꯄꯨꯔꯅꯤ꯫ ꯅꯨꯡꯁꯤꯕꯤ ꯏꯃꯥ, ꯅꯍꯥꯛꯄꯨ ꯀꯔꯝꯅ ꯊꯦꯝꯂꯁꯤꯒꯦ ꯅꯆꯥꯅ? ꯇꯩꯊꯣꯛꯅꯤꯡꯏ ꯁꯤꯟꯊꯔꯤꯕ ꯄꯤꯔꯥꯡꯁꯨ, ꯀꯔꯤ ꯎꯄꯥꯏ ꯇꯧꯁꯤꯒꯦ ꯈꯟ, ꯊꯃꯣꯏꯗ ꯈꯨꯗꯨꯝ ꯁꯨꯔꯗꯨꯅ, ꯎꯅ ꯎꯅ, ꯈꯪꯅ ꯈꯪꯅ ꯆꯠꯍꯟꯈꯤꯕ ꯇꯥꯔꯕ꯭ꯔꯥ ꯑꯊꯧꯕꯁꯤꯡ, ꯇꯨꯡꯒꯤ ꯃꯩꯔꯥ ꯑꯣꯏꯒꯗꯕꯁꯤꯡ? ꯈꯥꯝꯂꯁꯤꯒꯦ ꯀꯔꯝꯕ ꯋꯥꯍꯩꯅ? ꯐꯖꯔꯕꯤ ꯏꯃꯥꯒꯤ ꯁꯛꯇꯝꯁꯨ ꯀꯨꯆꯨ ꯑꯣꯜꯂꯦ, ꯇꯥꯏꯐꯦꯠ ꯇꯥꯔꯦ꯫ ꯁꯝꯂꯥꯡ ꯏꯐꯥ ꯐꯥꯔꯗꯨꯅ ꯈ꯭ꯋꯥꯡꯆꯦꯠ ꯃꯆꯤ ꯂꯥꯡꯂꯗꯨꯅ ꯅꯆꯥꯁꯤꯡꯅ ꯋꯥꯕ ꯎꯔꯒ ꯃꯣꯜꯂꯕ ꯅꯊꯥꯅꯨꯡꯗ ꯏꯃꯥꯒꯤ ꯆꯦꯠꯅ ꯀꯣꯟꯅꯤꯡꯂꯤ ꯅꯆꯥꯁꯤꯡꯕꯨ꯫ ꯀꯔꯤ ꯃꯇꯧ ꯀꯧꯕꯒꯦ? ꯅꯨꯡꯁꯤ ꯅꯨꯡꯁꯤꯅ ꯁꯦꯠꯅ ꯈꯥꯏꯅꯔꯦ꯫ ꯑꯩꯒꯤ ꯑꯩꯒꯤꯇ ꯈꯟꯅꯔꯦ꯫ ꯐꯖꯕ ꯐꯤꯖꯦꯠ ꯂꯩꯇꯦꯡꯗꯨꯅ ꯀꯨꯝꯒꯤ ꯂꯥꯏ ꯍꯔꯥꯎꯕꯗ ꯖꯒꯣꯏ ꯈꯨꯊꯦꯛ ꯇꯝꯅꯔꯝꯕ, ꯁꯥꯟꯅꯔꯝꯕ ꯁꯥꯈꯤꯗꯔꯦ꯫ ꯀꯨꯏꯔꯦ ꯖꯒꯣꯏ ꯈꯨꯊꯦꯛ ꯗꯥꯡꯀꯨꯝ ꯀꯨꯝ, ꯗꯥꯡꯀꯨꯝ ꯀꯨꯝ, ꯗꯥꯡꯂꯒ ꯗꯥꯡꯂꯒ ꯗꯥꯡꯀꯨꯝ ꯀꯨꯝ, ꯍꯔꯥꯎꯔꯦ, ꯍꯔꯥꯎꯔꯦ, ꯍꯔꯥꯎꯔꯦ꯫ ꯁꯤꯕꯨꯗ ꯊꯣꯏꯅ ꯍꯔꯥꯎꯕ ꯂꯩꯕꯔꯥ? ꯂꯩꯕꯅꯤꯗ꯫ ꯀꯨꯝꯁꯤ ꯀꯨꯝꯗꯝꯅ ꯂꯥꯛꯄꯗ ꯈꯨꯟꯖꯥꯎ ꯂꯩꯆꯥꯎꯅꯕ, ꯆꯥꯗꯥ ꯅꯧꯗꯥꯅꯕ, ꯏꯔꯝ ꯈꯣꯡꯂꯝ ꯂꯩꯁꯥ ꯐꯥꯠꯄꯤꯔꯝꯕ ꯇꯥꯡꯈꯨꯜ ꯁꯥꯕ ꯂꯥꯛꯈꯤꯗꯔꯦ꯫ ꯏꯔꯝ ꯈꯣꯡꯂꯝꯁꯨ ꯏꯐꯨꯜ ꯐꯨꯜꯂꯦ꯫ ꯅꯨꯔꯥꯕꯤꯒꯤ ꯂꯤꯛꯂꯥꯡ ꯄꯔꯦꯡ ꯈꯨꯖꯤ ꯈꯨꯗꯣꯞ ꯄꯨꯔꯛꯈꯤꯗꯔꯦ꯫ ꯈꯣꯏꯕꯤ ꯈꯣꯏꯔꯦꯜ ꯀꯌꯥꯁꯨ ꯂꯣꯛꯄ ꯂꯥꯛꯈꯤꯗꯔꯦ ꯂꯝꯗꯝꯁꯤꯗ꯫ ꯈꯣꯏꯔꯦꯜ ꯃꯔꯥꯡ ꯀꯥꯏꯔꯦ ꯃꯐꯝ ꯁꯂꯥꯏ ꯈꯪꯗꯅ ꯅꯃꯨ ꯇꯥꯏꯕꯪ ꯃꯤꯑꯣꯏꯕꯗ ꯆꯤꯛꯂꯛꯂꯦ꯫ ꯆꯩꯅꯥ ꯈꯥꯡ ꯈꯥꯡꯂꯗꯨꯅ ꯂꯩꯃꯥꯏꯗ ꯑꯣꯟꯅ ꯊꯣꯏꯅ ꯑꯌꯣꯟꯅ ꯍꯦꯠꯇꯅ ꯊꯜꯂꯦ꯫ ꯀꯨꯝꯗꯝ ꯐꯤꯖꯣꯜ ꯍꯣꯡꯗꯕꯒꯤ, ꯄꯥꯝꯖꯕ ꯆꯔꯩ ꯊꯣꯟꯗꯕꯒꯤ, ꯄꯥꯝꯖꯕ ꯂꯩꯔꯥꯡ ꯆꯤꯟꯗꯕꯒꯤ, ꯈꯣꯏꯗꯥꯅ ꯄꯦꯟꯅ ꯄꯦꯟꯅ ꯖꯒꯣꯏ ꯈꯨꯊꯦꯛ ꯇꯝꯗꯕꯒꯤ ꯈꯣꯏꯁꯥꯎꯅꯔꯦ ꯂꯥꯏꯅꯤꯡꯊꯧ ꯂꯥꯏꯔꯦꯝꯕꯤ꯫ ꯀꯔꯤ ꯃꯇꯧ ꯀꯧꯕꯒꯦ? ꯍꯥ ꯀꯥꯜ ꯂꯥꯎꯅꯔꯦ꯫ ꯅꯤꯡꯊꯧꯅ ꯋꯥꯌꯦꯜ ꯉꯝꯗꯔꯦ꯫ ꯂꯥꯟꯊꯦꯡꯅꯔꯤ ꯃꯁꯥ ꯃꯁꯥꯅ ꯍꯤꯡꯅꯕꯒꯤ ꯂꯥꯟꯐꯝ ꯃꯔꯛꯇ, ꯍꯤꯡꯅꯕꯒꯤ ꯂꯥꯟꯐꯝ ꯃꯔꯛꯇ꯫ ꯁꯛꯎꯗꯅ ꯂꯥꯂꯣꯡ ꯁꯤꯜꯂꯛꯂꯤꯕ, ꯁꯛꯎꯗꯅ ꯂꯥꯟ ꯄꯥꯝꯕ, ꯀꯔꯤꯒꯤ ꯃꯤꯑꯣꯏꯕꯗ ꯑꯁꯨꯛ ꯌꯦꯛꯅꯕ ꯑꯣꯏꯔꯤꯕꯅꯣ ꯇꯝꯊꯤꯅ? ꯁꯥꯃꯨꯒꯨꯝ ꯀꯜꯂꯝꯕ ꯄꯥꯡꯒꯜꯅꯤ, ꯃꯥꯡꯈꯔꯦ ꯂꯧꯁꯤꯡ ꯃꯉꯥꯜꯁꯨ꯫ ꯄꯣꯝꯂꯝꯕ ꯂꯩꯔꯥꯡ ꯀꯌꯥ ꯀꯌꯥ ꯂꯩꯁꯥ ꯇꯝꯗꯅ ꯂꯣꯠꯈꯔꯦ꯫ ꯄꯣꯝꯁꯥꯠꯅꯅ ꯂꯩꯃꯥꯏꯗ ꯀꯦꯜꯂꯤ꯫ ꯂꯩꯔꯥꯡ ꯂꯩꯁꯛ ꯍꯦꯟꯕꯤ, ꯂꯩꯍꯥꯎ ꯂꯩꯔꯥꯡ ꯂꯩꯅꯝꯁꯨ ꯂꯩꯅꯝꯅ ꯂꯩꯀꯥꯏ ꯄꯂꯥꯟꯗ꯭ꯔꯦ꯫ ꯅꯃꯨ ꯇꯥꯏꯕꯪꯒꯤ ꯎꯁꯤꯟ ꯂꯦꯝꯂꯩ ꯉꯥꯃꯨ ꯉꯥꯁꯨ ꯎꯁꯤꯟ ꯁꯤꯟꯈꯤꯗꯕ ꯀꯨꯏꯔꯦ, ꯎꯁꯤꯟ ꯁꯤꯟꯈꯤꯗꯕ ꯀꯨꯏꯔꯦ꯫ ꯃꯣꯗꯣꯂꯩ, ꯃꯣꯗꯣꯂꯩ, ꯃꯄꯨꯝ ꯆꯤꯟꯁꯤ ꯆꯥꯎꯃꯜꯂꯤ, ꯇꯪꯈꯥꯏ ꯆꯤꯟꯁꯤ ꯄꯤꯛꯃꯜꯂꯤ꯫ ꯍꯩꯔꯥꯡ ꯈꯣꯏꯅꯤꯗ ꯆꯥꯅꯕ ꯍꯩꯅꯤꯗ, ꯁꯤꯕꯗ ꯊꯣꯏꯅ ꯍꯥꯎꯕ ꯍꯩꯗꯤ ꯆꯤꯟꯗꯝꯕ ꯍꯩꯅꯤꯗ꯫ ꯍꯔꯥꯎꯔꯦ, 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 ꯍꯔꯥꯎ ꯃꯊꯣꯏ ꯀꯥꯔꯛꯂꯦ, ꯅꯨꯡꯉꯥꯏ ꯃꯄꯥꯜ ꯁꯥꯔꯛꯂꯦ꯫ ꯅꯣꯡꯉꯥꯜꯂꯝꯗꯥꯏ ꯃꯇꯝꯗ ꯑꯌꯨꯛ ꯌꯦꯟꯗꯥ ꯑꯉꯟꯕ, ꯄꯦꯅꯥꯒꯤ ꯖꯀꯥꯏꯔꯣꯜ ꯅꯨꯡꯁꯤꯕ ꯇꯥꯈꯤꯗꯕ ꯀꯨꯏꯔꯦ ꯏꯔꯝꯗꯝꯁꯦ꯫ ꯄꯦꯅꯥꯒꯤ ꯖꯀꯥꯏꯔꯣꯜ ꯅꯨꯡꯁꯤꯕ ꯇꯥꯈꯤꯗꯕ ꯀꯨꯏꯔꯦ ꯏꯔꯝꯗꯝꯁꯦ꯫ ꯃꯊꯪꯗ ꯇꯥꯕꯤꯔꯁꯤ ꯗꯦꯕꯦꯟ ꯑꯊꯣꯛꯄꯝ ꯋꯥꯡꯈꯩ ꯊꯥꯡꯒꯄꯥꯠꯇꯒꯤꯅ ꯄꯥꯊꯣꯛꯄ ꯁꯩꯔꯦꯡ ꯇꯥꯃꯤꯟꯅꯁꯤ꯫ ꯑꯩꯒꯤ ꯑꯍꯥꯟꯕ ꯁꯩꯔꯦꯡ, ꯌꯨꯕꯤ ꯂꯥꯛꯄꯤ ꯁꯥꯟꯅꯔꯤꯕ ꯃꯆꯥꯁꯤꯡ꯫ ꯄꯣꯛꯃꯤꯟꯅꯈꯤꯕꯅꯤ ꯌꯨꯝꯐꯝ ꯑꯁꯤꯗ, ꯆꯥꯎꯃꯤꯟꯅꯈꯤꯕꯁꯨ ꯏꯪꯈꯣꯜꯁꯤꯗꯅꯤ꯫ ꯁꯥꯔꯦꯞ ꯀꯥꯡꯗꯣꯡ ꯐꯥꯔꯛ ꯉꯁꯤꯗꯤ, ꯄꯥꯡꯒꯜ ꯂꯧꯁꯤꯡ ꯆꯥꯎꯔꯛꯂꯦ ꯉꯝꯅꯃꯛ, ꯌꯨꯕꯤ ꯂꯥꯛꯄꯤ ꯁꯥꯟꯅꯔꯤꯕ ꯃꯆꯥꯁꯤꯡ꯫ ꯆꯥꯎꯕ ꯁꯥꯔꯦꯞ ꯐꯥꯔꯛꯂꯒ ꯉꯁꯤꯗꯤ, ꯀꯥꯡꯂꯨꯞ ꯀꯥꯡꯂꯨꯞ ꯁꯦꯡꯅꯔꯛ, ꯈꯨꯠꯀꯟ ꯄꯥꯡꯒꯟꯕ ꯇꯥꯟꯅꯔꯛꯂꯦ, ꯑꯩꯒꯤꯅꯤ, ꯑꯩꯒꯤꯅꯤ ꯃꯨꯟꯅꯔꯛꯂꯦ꯫ ꯆꯤꯡꯅꯔꯤ ꯃꯥꯏꯀꯩ ꯃꯥꯏꯀꯩ ꯂꯦꯞꯇꯨꯅ, ꯌꯨꯕꯤ ꯂꯥꯛꯄꯤ ꯁꯥꯟꯅꯔꯤꯕ ꯃꯆꯥꯁꯤꯡ꯫ ꯃꯥꯏꯀꯩ 10ꯗ ꯂꯦꯞꯇꯨꯅ, ꯃꯤꯆꯪ ꯈꯣꯝꯅ, ꯀꯥꯡꯂꯨꯞ ꯀꯥꯡꯂꯨꯞ, ꯃꯥꯏꯀꯩ ꯃꯥꯏꯀꯩ ꯆꯤꯡꯅꯔꯤ ꯏꯃꯥꯕꯨ꯫ ꯍꯔꯥꯎꯔꯝꯒꯗ꯭ꯔꯅꯦ ꯀꯔꯝꯕ ꯃꯃꯥꯅ, ꯊꯥꯡ ꯄꯥꯏꯗꯨꯅ ꯌꯥꯟꯅꯔꯒ ꯃꯆꯥꯁꯤꯡꯅ, ꯌꯨꯕꯤ ꯂꯥꯛꯄꯤ ꯁꯥꯟꯅꯔꯤꯕ ꯃꯆꯥꯁꯤꯡ? ꯀꯔꯝꯕ ꯃꯆꯦꯠꯅꯣ ꯄꯨꯅꯤꯡꯂꯤꯕ ꯏꯃꯥꯒꯤ? ꯃꯆꯥ ꯃꯌꯥꯝ ꯄꯣꯛꯆꯔꯨꯕꯒꯤ ꯃꯍꯩꯔꯥ, ꯌꯦꯟꯅꯒꯗꯧꯔꯤꯕ ꯃꯃꯥꯕꯨ ꯃꯆꯦꯠ ꯃꯆꯦꯠ? ꯅꯣꯛꯅꯈꯤꯔꯣꯏꯗ꯭ꯔꯅꯦ ꯑꯩꯈꯣꯏꯕꯨ ꯃꯤꯅ, ꯃꯆꯦꯠ ꯃꯆꯦꯠ ꯌꯦꯟꯅꯩ ꯍꯥꯏꯅ ꯃꯃꯥꯕꯨ, ꯌꯨꯕꯤ ꯂꯥꯛꯄꯤ ꯁꯥꯟꯅꯔꯤꯕ ꯃꯆꯥꯁꯤꯡ? ꯂꯩꯈꯟ ꯁꯨꯅ ꯍꯧꯕ ꯂꯩꯀꯣꯟꯕꯨꯗꯤ ꯍꯥꯏꯅꯔꯤ, ꯐꯖꯩ ꯂꯩꯈꯟ ꯁꯨꯅ ꯁꯥꯠꯂꯤ꯫ ꯀꯔꯤꯒꯤ ꯄꯥꯝꯗ꯭ꯔꯤ? ꯃꯤ ꯃꯈꯜ ꯁꯨꯅ ꯂꯩꯕꯗꯤ ꯃꯃꯥꯕꯨ ꯃꯆꯦꯠ ꯃꯆꯦꯠ ꯁꯦꯒꯥꯏꯗꯨꯅ ꯌꯦꯟꯅꯕꯗꯤ ꯍꯩꯅꯒꯗꯧꯔꯤꯕ꯭ꯔꯅꯦ? ꯑꯐꯕ ꯃꯆꯥꯅꯤ, ꯌꯨꯕꯤ ꯂꯥꯛꯄꯤ ꯁꯥꯟꯅꯔꯤꯕ ꯃꯆꯥꯁꯤꯡ꯫ ꯇꯥꯕ꯭ꯔꯅꯦ ꯅꯣꯡꯊꯥꯡꯒꯤ ꯑꯈꯥꯛ ꯑꯔꯥꯎꯒꯨꯝ ꯒꯣꯕꯤꯟꯗꯒꯤ ꯏꯪꯂ ꯁꯔꯤꯛ ꯀꯥꯡꯁꯤ ꯃꯈꯣꯟ, ꯒꯤꯔꯖꯥꯒꯤ ꯃꯦꯡꯂꯕ ꯀꯥꯡꯁꯤꯒꯤ ꯈꯣꯟꯖꯦꯜ, ꯃꯁꯖꯤꯠꯇꯒꯤ ꯅꯨꯡꯁꯤꯔꯕ ꯑꯖꯥꯟ ꯈꯣꯟꯖꯦꯜꯕꯨ, ꯃꯩꯇꯩꯁꯤꯡꯒꯤ ꯃꯦꯡꯂꯕ ꯄꯦꯅꯥꯒꯤ ꯁꯩꯍꯦꯛ ꯇꯥꯕꯗ ꯅꯥꯀꯣꯡ ꯑꯗꯨ ꯁꯤꯡꯖꯥ ꯌꯩꯕ꯭ꯔꯅꯦ, ꯌꯨꯕꯤ ꯂꯥꯛꯄꯤ ꯁꯥꯟꯅꯔꯤꯕ ꯃꯆꯥꯁꯤꯡ? ꯅꯈꯣꯏꯅ ꯌꯨꯕꯤ ꯂꯥꯛꯄꯤ ꯁꯥꯟꯅꯕ ꯎꯕꯗ ꯇꯟꯖꯥ ꯌꯦꯡ ꯌꯧꯔꯛꯂꯦ ꯌꯣꯡ ꯇꯟ ꯌꯦꯟꯕ꯫ ꯇꯟ ꯌꯦꯟꯕꯤꯔꯤꯉꯩ ꯊꯥꯖꯤꯜꯂꯤ ꯃꯆꯥ ꯃꯅꯧ꯫ ꯇꯨꯃꯤꯠ ꯀꯥꯡ ꯀꯌꯥ ꯐꯝꯕ ꯆꯜꯂ ꯍꯤꯞꯄ ꯆꯜꯂꯛ, ꯍꯤꯞꯄ ꯆꯜꯂꯕꯗꯤ ꯌꯨꯝꯐꯝꯁꯨ ꯀꯟ ꯃꯨꯟꯈ꯭ꯔꯒꯅꯤ꯫ ꯌꯨꯕꯤ ꯂꯥꯛꯄꯤ ꯁꯥꯟꯅꯔꯤꯕ ꯃꯆꯥꯁꯤꯡ, ꯄꯥꯏꯁꯜꯂꯛꯄ ꯇꯨꯃꯤꯠ ꯀꯥꯡꯅ ꯆꯥꯊꯣꯛꯈ꯭ꯔꯅꯤ ꯅꯣꯡꯃꯗꯤ ꯅꯈꯣꯏ ꯑꯩꯈꯣꯏ ꯉꯝꯅꯃꯛ꯫ ꯄꯥꯏꯈ꯭ꯔꯅꯤ ꯂꯩꯉꯥꯛ ꯆꯨꯞꯂꯤꯁꯨ ꯆꯥꯛꯈꯥꯎꯁꯨ, ꯇꯛꯁꯤ ꯁꯣꯟꯗꯨꯅ ꯂꯩꯍꯧꯔꯅꯤ ꯑꯩꯈꯣꯏꯅ꯫ ꯃꯇꯝ ꯑꯗꯨꯗꯇ ꯈꯜꯂꯛꯀꯅꯤ, ꯅꯤꯡꯉꯝꯂꯛꯇꯦꯗ ꯌꯨꯕꯤ ꯂꯥꯛꯄꯤ ꯁꯥꯟꯅꯔꯤꯕ ꯃꯆꯥꯁꯤꯡ꯫ ꯌꯨꯕꯤ ꯂꯥꯛꯄꯤ ꯁꯥꯟꯅꯔꯨꯕꯗ ꯈꯨ ꯈꯨꯔꯥꯏ ꯇꯠ, ꯈꯜꯂꯛꯀꯅꯤ ꯏꯍꯤꯡ ꯅꯥꯍꯤꯡ ꯁꯥꯔꯕ ꯃꯇꯝꯗꯨꯗꯇ꯫ ꯑꯣꯏꯔꯝꯂꯕꯗ ꯏꯪꯈꯣꯜꯅ ꯃꯤꯇꯣꯞꯀꯤ ꯇꯛꯁꯤ ꯁꯣꯜꯂꯛꯀꯅꯤ ꯅꯤꯡꯉꯝꯗꯅ꯫ ꯆꯥꯟꯅ ꯆꯤꯟꯅ ꯂꯩꯔꯝꯂꯕꯗꯤ ꯏꯆꯤꯟ ꯏꯅꯥꯎꯅ ꯉꯝꯂꯝꯂꯣꯏꯀꯣ ꯂꯥꯛꯁꯤꯟꯕ ꯀꯅꯥꯅꯁꯨ, ꯌꯨꯕꯤ ꯂꯥꯛꯄꯤ ꯁꯥꯟꯅꯔꯤꯕ ꯃꯆꯥꯁꯤꯡ꯫ ꯋꯥꯔꯧꯔꯤꯕꯔꯥ ꯉꯁꯤꯁꯨ ꯄꯣꯞꯊꯣꯛꯂꯗꯨꯅ ꯍꯧꯈ꯭ꯔꯕ ꯃꯤꯒꯤ ꯊꯧꯏꯟꯁꯤꯅ ꯁꯣꯏꯈ꯭ꯔꯕꯁꯤꯡꯗꯨꯒꯤ? ꯋꯥꯔꯧꯔꯤꯕꯔꯥ ꯉꯁꯤꯁꯨ ꯄꯣꯞꯊꯣꯛꯂꯗꯨꯅ ꯍꯧꯈ꯭ꯔꯕ ꯃꯤꯒꯤ ꯊꯧꯏꯟꯁꯤꯅ ꯁꯣꯏꯈ꯭ꯔꯕꯁꯤꯡꯗꯨꯒꯤ? ꯂꯥꯟꯈ꯭ꯔꯕꯗꯤ ꯂꯥꯟꯈ꯭ꯔꯦ ꯍꯥꯏꯉꯝꯁꯤ ꯑꯩꯈꯣꯏꯁꯨ, ꯍꯧꯈ꯭ꯔꯕ ꯑꯁꯣꯏꯕꯁꯤꯡꯗꯣ ꯄꯨꯟꯁꯤꯟꯅꯅꯕ ꯑꯃꯨꯛ ꯅꯣꯛꯅ ꯅꯣꯛꯅ ꯁꯦꯝꯂꯁꯤ ꯆꯥꯎꯈꯠꯄ ꯂꯝꯗꯝ ꯑꯃ, ꯌꯨꯕꯤ ꯂꯥꯛꯄꯤ ꯁꯥꯟꯅꯔꯤꯕ ꯃꯆꯥꯁꯤꯡ꯫ ꯃꯨꯛꯅꯔꯒ ꯃꯨꯠꯈꯤꯒꯅꯤ ꯑꯩꯈꯣꯏ ꯇꯥꯏꯕꯪꯗꯒꯤ, ꯆꯥꯟꯅꯔꯒ ꯆꯥꯎꯈꯠꯀꯅꯤ ꯄꯨꯟꯁꯤ ꯃꯥꯡ ꯊꯥꯅ꯫ ꯃꯨꯛꯅꯔꯒ ꯃꯨꯠꯈꯤꯒꯅꯤ ꯑꯩꯈꯣꯏ ꯇꯥꯏꯕꯪꯗꯒꯤ, ꯆꯥꯟꯅꯔꯒ ꯆꯥꯎꯈꯠꯀꯅꯤ ꯄꯨꯟꯁꯤ ꯃꯥꯡ ꯊꯥꯅ꯫ ꯀꯥꯝꯁꯤꯜꯂꯝꯕꯅꯤ ꯍꯨ, ꯆꯥꯎꯈꯠꯄ ꯇꯝꯕꯤꯔꯝꯕꯁꯤꯡꯅ ꯅꯦꯠꯁꯤꯟꯗꯨꯅ ꯊꯝꯕ ꯌꯥꯅꯕ ꯃꯇꯝ ꯆꯨꯞꯄꯒꯤ ꯍꯦꯟꯒꯠꯂꯛꯇꯅꯕ ꯑꯃꯨꯛ ꯃꯈꯣꯏꯗꯒꯤ꯫ ꯊꯧꯔꯤ ꯆꯤꯡꯕꯤ ꯁꯥꯟꯅꯔꯤꯉꯩ ꯅꯪ ꯑꯩꯅ, ꯌꯨꯕꯤ ꯂꯥꯛꯄꯤ ꯁꯥꯟꯅꯔꯤꯕ ꯃꯆꯥꯁꯤꯡ꯫ ꯑꯩꯒꯤ ꯑꯅꯤꯁꯨꯕ ꯁꯩꯔꯦꯡ, ꯇꯤꯡꯈꯪ꯫ ꯇꯤꯡꯈꯪ ꯅꯪꯅ ꯌꯨꯏ, ꯃꯤꯑꯣꯏꯕꯗ, ꯁꯥꯗ, ꯉꯥꯗ꯫ ꯑꯗꯨꯕꯨ ꯇꯤꯡꯈꯪ ꯅꯪꯅ ꯌꯨꯕꯗꯤ ꯅꯅꯥꯛꯇ ꯆꯪꯂꯨ ꯅꯦꯠꯂꯨꯔꯒ, ꯄꯥꯏꯔꯨ ꯊꯦꯡꯂꯨꯔꯒꯇ ꯌꯨꯕꯅꯤ꯫ ꯒꯨꯂꯥꯞꯀꯤ ꯇꯤꯡꯈꯪꯅ ꯌꯨꯕꯁꯨ ꯒꯨꯂꯥꯞ ꯍꯦꯛꯀꯦ ꯊꯧꯔꯥꯡꯂꯨꯕꯗ ꯌꯨꯕꯅꯤ꯫ ꯆꯤꯒꯣꯡꯂꯩ ꯇꯤꯡꯈꯪꯅ ꯌꯨꯕꯁꯨ ꯆꯤꯒꯣꯡꯂꯩ ꯍꯦꯛꯀꯦ ꯍꯣꯠꯅꯔꯨꯕꯗ ꯌꯨꯕꯅꯤ꯫ ꯍꯩꯀ꯭ꯔꯛꯀꯤ ꯇꯤꯡꯈꯪꯅ ꯌꯨꯕꯁꯨ ꯍꯩꯀ꯭ꯔꯛ ꯍꯦꯛꯄꯗ ꯆꯥꯕꯗ ꯌꯨꯕꯅꯤ꯫ ꯊꯥꯡꯖꯤꯡ ꯇꯤꯡꯈꯪ ꯃꯥꯅ ꯌꯨꯕꯁꯨ ꯊꯥꯡꯖꯤꯡ ꯍꯦꯛꯄꯗ ꯆꯥꯕꯗ ꯌꯨꯕꯅꯤ꯫ ꯑꯗꯨꯕꯨ ꯍꯦ ꯃꯤ ꯇꯤꯡꯈꯪ, ꯅꯪꯗꯤ ꯌꯨꯏꯅꯦ꯫ ꯇꯦꯔꯥꯒꯤ ꯃꯣꯝꯄꯥꯛ ꯊꯛꯇ ꯇꯨꯝꯗꯨꯅ ꯂꯩꯖꯕ ꯃꯤꯗꯁꯨ, ꯃꯥꯡꯒꯣꯟꯗ ꯅꯤꯡꯉꯥꯏꯗ ꯐꯝꯂꯤꯕ ꯃꯤꯗꯁꯨ, ꯑꯋꯥꯡꯕ ꯆꯤꯡꯗꯣꯟꯗ ꯀꯥꯗꯨꯅ ꯂꯩꯔꯕꯁꯨ, ꯑꯦꯔꯣꯄ꯭ꯂꯦꯟ ꯇꯣꯡꯗꯨꯅ ꯆꯠꯂꯕꯁꯨ, ꯅꯅꯥꯛꯇ ꯁꯨꯛꯅꯛ ꯅꯛꯅꯔꯨꯗ꯭ꯔꯕꯁꯨ, ꯅꯪꯒ ꯁꯨꯛꯁꯝ ꯁꯝꯅꯔꯨꯗ꯭ꯔꯕꯁꯨ, ꯍꯦ ꯃꯤ ꯇꯤꯡꯈꯪ, ꯅꯪꯗꯤ ꯌꯨꯏꯅꯦ꯫ ꯀꯣꯏꯇꯥꯟ ꯀꯣꯏꯇꯥꯟ ꯇꯥꯟꯅꯗꯨꯅ ꯌꯨꯏꯅꯦ꯫ ꯑꯗꯨꯁꯨ ꯈꯣꯡꯗ ꯈꯨꯠꯇ ꯌꯨꯗꯦ꯫ ꯃꯤꯒꯤ ꯊꯃꯣꯏꯗ, ꯃꯤꯒꯤ ꯀꯣꯛꯇ ꯇꯥꯟꯅ ꯇꯥꯟꯅꯗꯨꯅ ꯌꯨꯏꯗꯀꯣ꯫ ꯑꯣꯟꯊꯣꯛꯅ ꯀꯟꯈ꯭ꯔꯦ ꯅꯪꯒꯤ ꯍꯨꯁꯦ꯫ ꯑꯣꯟꯊꯣꯛꯅ ꯇꯝꯊꯤꯈ꯭ꯔꯦꯗ ꯅꯪꯁꯦ, ꯍꯦ ꯃꯤ ꯇꯤꯡꯈꯪ꯫ ꯃꯇꯥꯡꯁꯤꯗ ꯑꯩꯒꯤ ꯁꯩꯔꯦꯡ ꯂꯣꯏꯖꯔꯦ꯫ ꯃꯊꯪꯗ ꯑꯃꯨꯛ ꯇꯥꯕꯤꯔꯁꯤ ꯊꯕꯥꯇꯣꯝꯕꯤ ꯉꯥꯡꯕꯝ ꯈꯨꯝꯕꯣꯡꯗꯒꯤ ꯃꯍꯥꯛꯀꯤ ꯁꯩꯔꯦꯡ, ꯃꯌꯥꯝ ꯄꯨꯟꯅ ꯇꯥꯃꯤꯟꯅꯁꯤ꯫ ꯑꯩꯒꯤ ꯑꯍꯥꯟꯕ ꯁꯩꯔꯦꯡ, ꯊꯃꯣꯏ꯫ ꯊꯃꯣꯏꯅ ꯀꯥꯏꯕꯗ ꯃꯈꯣꯟ ꯊꯣꯛꯂꯝꯂꯕ, ꯇꯥꯔꯝꯒꯅꯤ ꯅꯪꯅ ꯃꯁꯤꯡ ꯈꯪꯗꯅ, ꯅꯥꯞꯄ ꯈꯣꯟꯊꯥꯡ ꯌꯩꯅ ꯀꯥꯏꯔꯕ ꯑꯩꯒꯤ ꯊꯃꯣꯏꯒꯤ ꯃꯤꯀꯞ꯫ ꯅꯨꯡꯁꯤ ꯍꯥꯏꯕꯁꯤꯗꯒꯤ ꯍꯦꯟꯕ ꯂꯩꯔꯝꯂꯕ ꯅꯨꯡꯁꯤꯕꯒꯤ ꯑꯇꯣꯞꯄ ꯋꯥꯍꯩ ꯑꯃ ꯍꯩꯔꯝꯒꯅꯤ ꯑꯩ ꯈꯛꯇꯒꯤ ꯆꯤꯝꯕꯥꯜꯁꯤꯅ ꯅꯪꯒꯤꯗꯃꯛ ꯂꯣꯏꯕꯤꯁꯤꯡꯅ ꯊꯠꯉꯝꯗꯅ꯫ ꯅꯪꯅ ꯆꯠꯄ ꯈꯨꯗꯤꯡꯗ ꯅꯃꯤꯒꯨꯝ ꯏꯟꯅꯈꯤ ꯑꯩꯅ, ꯌꯨꯈꯤꯒꯗ꯭ꯔꯥ ꯄꯥꯈꯠꯆꯔꯗꯨꯅ ꯅꯪꯒꯤ ꯊꯣꯠꯂꯕ ꯈꯣꯡꯌꯥꯗ ꯃꯇꯝꯒꯤ ꯑꯀꯥꯏꯕ ꯂꯤꯛꯂꯤ ꯃꯆꯦꯠꯅ꯫ ꯅꯪꯒꯤ ꯋꯥꯍꯩ ꯈꯨꯗꯤꯡꯗ ꯌꯥꯎꯍꯟꯅꯤꯡꯈꯤ ꯑꯩꯒꯤ ꯅꯨꯡꯁꯤꯕꯒꯤ ꯃꯨꯠꯄ ꯅꯥꯏꯗ꯭ꯔꯕ ꯃꯌꯦꯛꯁꯤꯡ ꯅꯪꯒꯤ ꯊꯃꯣꯏꯅꯨꯡꯗ꯫ ꯁꯥꯟꯅꯖꯅꯤꯡꯏ ꯑꯩꯒꯤ ꯅꯨꯡꯁꯤꯕꯇꯅ ꯌꯦꯠꯁꯤꯟꯗꯨꯅ ꯀꯨꯔꯥ ꯀꯨꯝꯅ ꯃꯍꯨꯝ ꯍꯥꯏꯔꯗꯨꯅ꯫ ꯉꯝꯅꯃꯛ ꯍꯧꯈ꯭ꯔꯕꯒꯤ ꯇꯨꯡꯁꯤꯗ ꯈꯪꯂꯦ ꯉꯁꯤꯗꯤ ꯅꯪꯒꯤ ꯄꯨꯟꯁꯤꯒꯤ ꯑꯁꯦꯡꯕ ꯃꯆꯨ꯫ ꯎꯔꯦ ꯑꯩꯅ ꯑꯩꯒꯤ ꯇꯨꯡꯒꯤ ꯂꯝꯕꯤ ꯄꯨꯝꯕ꯫ ꯉꯁꯤꯗꯤ ꯂꯝꯕꯤꯁꯤꯗꯒꯤ ꯄꯨꯔꯗꯨꯅ ꯆꯠꯂꯒꯅꯤ꯫ ꯅꯥꯏꯇꯣꯝ ꯇꯥꯍꯧꯔꯕ ꯈꯨꯠꯁꯥꯁꯤꯅ ꯄꯨꯟꯁꯤꯒꯤ ꯑꯇꯤꯌꯥꯕꯨ ꯊꯤꯟꯒꯥꯏꯔꯗꯨꯅ ꯋꯥꯡꯅ ꯄꯥꯏꯔꯤꯕ ꯑꯩꯒꯤ ꯅꯨꯡꯁꯤꯕꯒꯤ ꯄꯖꯦꯡ ꯐꯤꯔꯥꯟ꯫ ꯐꯨꯛꯇꯣꯛꯂꯒꯦ ꯑꯩꯒꯤ ꯑꯁꯥꯒꯤ ꯄꯥꯟꯗꯣꯡ ꯃꯆꯥ ꯃꯆꯥꯁꯤꯡ ꯅꯪꯒꯤ ꯄꯨꯛꯅꯤꯡꯕꯨ ꯍꯪꯂꯝꯗꯅ ꯊꯥꯖꯔꯨꯕ ꯅꯪꯒꯤ ꯅꯁꯥꯏꯒꯣꯟꯗꯒꯤ꯫ ꯅꯛꯅꯔꯤꯉꯩ ꯐꯣꯡꯍꯧꯗ꯭ꯔꯕ ꯄꯤꯔꯣꯏꯅꯔꯕ ꯑꯩꯒꯤ ꯋꯥꯍꯩꯁꯤꯡ ꯀꯪꯖꯍꯧꯔꯁꯅꯨ ꯊꯃꯣꯏꯗ ꯃꯗꯣꯝ꯫ ꯑꯩꯒꯤ ꯑꯅꯤꯁꯨꯕ ꯁꯩꯔꯦꯡ, ꯄꯨꯟꯁꯤꯒꯤ ꯄꯣꯠꯂꯨꯝ꯫ ꯇꯥꯏꯕꯪ ꯁꯤꯟꯊꯥ ꯄꯥꯡꯕꯗ ꯋꯥꯈꯜꯒꯤ ꯄꯣꯠꯂꯨꯝꯕꯨ ꯄꯨꯔꯗꯨꯅ ꯆꯠꯂꯤ ꯄꯨꯟꯁꯤ ꯈꯣꯡꯆꯠꯅ ꯄꯨꯛꯅꯤꯡꯅ ꯄꯨꯕ ꯃꯥꯏꯀꯩꯗ꯫ ꯄꯟꯈꯩ ꯅꯥꯏꯗ꯭ꯔꯕ ꯋꯥꯈꯜꯅ ꯆꯣꯡꯊꯣꯛꯈ꯭ꯔꯦ ꯑꯋꯥ ꯃꯩꯁꯥ ꯂꯛꯇꯒꯤ, ꯄꯨꯛꯅꯤꯡꯅ ꯐꯥꯊꯕ ꯉꯝꯍꯧꯗ꯭ꯔꯦ ꯄꯨꯟꯁꯤꯅ ꯌꯦꯡꯍꯧꯔꯤ ꯋꯥꯔꯣꯡꯅ꯫ ꯋꯥꯈꯜꯒꯤ ꯋꯥꯡꯂꯕ ꯅꯣꯡꯗꯣꯟꯅ ꯃꯁꯤꯡ ꯊꯤꯗꯨꯅ ꯉꯥꯏꯔꯤ, ꯃꯈꯨꯠ ꯊꯦꯛꯇꯨꯅ ꯄꯥꯔꯤ ꯅꯣꯡꯃꯗꯒꯤ ꯅꯣꯡꯃꯗ ꯄꯨꯟꯁꯤꯕꯨ꯫ ꯅꯤꯡꯉꯥꯏ ꯇꯧꯔꯛꯂꯦ ꯊꯃꯣꯏꯅꯗꯤ, ꯍꯪꯂꯛꯂꯦ ꯋꯥꯍꯪ ꯈꯧꯔꯥꯡꯅ, ꯀꯩꯗꯧꯉꯩꯅꯣ ꯅꯪꯒꯤ ꯈꯣꯡꯆꯠꯀꯤ ꯑꯔꯣꯏꯕ ꯄꯟꯊꯨꯡ ꯍꯥꯏꯕꯗꯣ? ꯃꯇꯝꯒꯤ ꯅꯣꯡꯂꯩ ꯃꯥꯌꯣꯛꯅꯕꯗ ꯁꯣꯟꯊꯔꯛꯂꯕ ꯍꯛꯆꯥꯡ ꯄꯣꯂꯥꯡꯗꯨꯕꯨꯁꯨ ꯋꯥꯔꯧꯔꯦ ꯄꯨꯟꯁꯤꯒꯤ ꯈꯣꯡꯆꯠꯅ ꯇꯥꯏꯕꯪꯒꯤ ꯆꯩꯊꯦꯡ ꯐꯪꯂꯕꯗ꯫ ꯆꯦꯟꯊꯔꯛꯂꯤꯕ ꯄꯨꯟꯁꯤꯒꯤ ꯏꯔꯩ ꯀꯅꯥꯅ ꯊꯤꯡꯂꯨꯒꯅꯤ ꯀꯔꯝꯅ? ꯄꯨꯛꯅꯤꯡ, ꯋꯥꯈꯜ, ꯊꯃꯣꯏ ꯃꯈꯣꯏ ꯄꯨꯟꯅ ꯂꯦꯞꯈꯔꯦ꯫ ꯈꯨꯏꯊꯔꯛꯂꯕ ꯍꯛꯆꯥꯡ ꯄꯣꯂꯥꯡꯗꯨꯕꯨ ꯃꯨꯅ ꯃꯨꯅ ꯌꯦꯡꯂꯤ ꯈꯨꯗꯨꯝ ꯆꯜꯂꯒꯦ ꯃꯇꯥꯒꯨꯝ꯫ ꯀꯔꯝꯅꯕꯨ ꯊꯦꯝꯂꯁꯤꯒꯕ ꯄꯨꯟꯁꯤꯅ? ꯍꯧꯅꯔꯨꯕ ꯊꯤꯅꯔꯨꯕ ꯇꯧꯗꯅ ꯃꯈꯣꯏ ꯄꯨꯟꯅ ꯂꯥꯎꯔꯛꯂꯤ, "ꯍꯦ ꯄꯨꯟꯁꯤ, ꯊꯥꯔꯣ ꯅꯪꯒꯤ ꯄꯨꯟꯁꯤꯒꯤ ꯄꯣꯠꯂꯨꯝ꯫" ꯑꯩꯒꯤ ꯑꯔꯣꯏꯕ ꯁꯩꯔꯦꯡ ꯃꯃꯤꯡ ꯁꯨꯝꯗꯣꯛꯂꯕ ꯐꯗꯤ꯫ ꯁꯨꯝꯗꯣꯛꯂꯕ ꯐꯗꯤꯅꯤ ꯑꯩ, ꯃꯇꯠ ꯃꯇꯠ ꯆꯔꯥ ꯆꯔꯥ, ꯃꯇꯝ ꯆꯨꯞꯄꯗ ꯆꯩꯅꯥ ꯈꯥꯡꯂꯤꯕ ꯁꯨꯝꯗꯣꯛꯂꯕ ꯐꯗꯤꯅꯤ ꯑꯩ꯫ ꯃꯣꯠꯂꯕ ꯅꯪꯒꯤ ꯍꯛꯆꯥꯡꯗ ꯇꯥꯁꯤꯟꯗꯨꯅ ꯀꯣꯟꯁꯤꯟꯗꯨꯅ ꯇꯛꯊꯣꯛꯂꯤ, ꯍꯟꯖꯤꯟ ꯍꯟꯖꯤꯟꯅ ꯈꯨꯠꯇꯨꯅ꯫ ꯇꯤꯟꯈꯤ ꯅꯪꯒꯤ ꯄꯨꯟꯁꯤꯅ ꯃꯁꯥ ꯅꯥꯟꯕ ꯃꯤꯌꯥꯝꯂꯛꯇ ꯍꯨꯟꯗꯣꯛꯄꯤꯔꯝꯃꯤ ꯑꯩꯕꯨꯅ ꯃꯥꯡꯒꯣꯟ ꯀꯥꯆꯤꯟ ꯑꯗꯨꯗ꯫ ꯌꯦꯡꯖꯈꯤ ꯑꯩꯅ ꯅꯪꯕꯨ ꯅꯨꯡꯁꯤꯅ ꯀꯂꯛꯆꯅ ꯃꯄꯣꯛꯁꯤꯅ꯫ ꯋꯥꯔꯧꯈꯤꯗꯦ ꯑꯩ ꯅꯣꯡꯃꯇ, ꯄꯤꯈꯤ ꯂꯩꯖꯕ ꯄꯥꯡꯒꯜ ꯊꯧꯅꯥ ꯑꯈꯥꯛꯄ ꯍꯥꯏꯕꯗꯨ ꯊꯝꯗꯅ꯫ ꯊꯃꯣꯏꯁꯤꯅ ꯀꯂꯛꯆꯔꯨꯏꯅꯦ ꯃꯤꯑꯣꯏꯕ ꯀꯧꯕ ꯅꯍꯥꯛꯄꯨ꯫ ꯄꯦꯟꯗꯕꯗꯤ ꯂꯩꯇꯦ ꯃꯄꯣꯛꯁꯤꯅ, ꯃꯆꯦꯠ ꯃꯆꯦꯠ ꯁꯦꯒꯥꯏꯔꯕꯁꯨ ꯀꯠꯂꯝꯂꯒꯦ ꯄꯨꯟꯁꯤꯁꯦ ꯃꯤꯑꯣꯏꯕ ꯀꯧꯕ ꯅꯍꯥꯛꯀꯤ꯫ ꯂꯣꯏꯖꯔꯦ꯫ ꯃꯊꯪꯗ ꯇꯥꯕꯤꯔꯁꯤ ꯄ꯭ꯔꯣꯃꯤꯂꯥ ꯊꯣꯛꯆꯣꯝ, ꯁꯥꯄꯝ ꯃꯅꯤꯡ ꯂꯩꯀꯥꯏꯗꯒꯤꯅ ꯄꯥꯊꯣꯛꯄ ꯁꯩꯔꯦꯡ ꯇꯥꯃꯤꯟꯅꯁꯤ꯫ ꯂꯥꯟꯊꯣꯛꯆꯔꯤꯕ ꯑꯩꯒꯤ ꯁꯩꯔꯦꯡꯒꯤ ꯃꯃꯤꯡ ꯀꯄꯠꯆ ꯄꯤꯅꯕꯤꯌꯨ꯫ ꯇꯥꯕꯗ ꯑꯀꯤꯕ ꯐꯥꯎꯏ, ꯊꯃꯣꯏ ꯅꯤꯛ ꯅꯤꯛ ꯂꯥꯎꯏ, ꯈꯜꯂꯨꯕꯗ ꯅꯨꯡꯅꯥꯡꯕ ꯄꯣꯛꯏ, ꯂꯩꯇꯥꯐꯝ ꯈꯪꯗꯕ ꯄꯣꯛꯏ, ꯀꯤꯕꯅ ꯁꯣꯔ ꯍꯣꯟꯕ ꯉꯝꯂꯛꯇꯦ, ꯎꯔꯨꯕꯗ ꯃꯤꯐꯝ ꯍꯣꯡꯕ ꯉꯝꯗꯦ꯫ ꯀꯗꯣꯝꯗꯒꯤ ꯂꯥꯛꯀꯗꯕꯅꯣ ꯈꯪꯗꯦ, ꯀꯔꯝꯕ ꯃꯥꯏꯀꯩꯗ ꯂꯩꯕꯅꯣ ꯈꯪꯗꯦ, ꯐꯪꯈꯤꯕꯗ ꯂꯦꯝꯅ ꯊꯥꯗꯣꯛꯇꯦ, ꯑꯃꯒꯤ ꯃꯊꯪꯗ ꯑꯃ, ꯑꯃꯒꯤ ꯃꯊꯪꯗ ꯑꯃ, ꯃꯊꯪ ꯃꯊꯪ꯫ ꯁꯛꯂꯣꯠꯄꯤꯅꯤ, ꯄꯨꯛꯆꯦꯜ ꯆꯦꯠꯄꯤꯅꯤ, ꯀꯅꯥꯗꯁꯨ ꯍꯥꯏꯗꯣꯛꯇꯦ, ꯀꯅꯥꯗꯁꯨ ꯐꯣꯡꯗꯣꯛꯇꯦ꯫ ꯌꯥꯆꯠ ꯂꯥꯛꯂꯕ ꯃꯇꯨꯡꯗ ꯃꯥꯅ ꯉꯝꯂꯅꯤ ꯈꯪꯂꯕꯗ ꯐꯣꯡꯗꯣꯔꯛꯏ, ꯍꯥꯏꯗꯣꯔꯛꯏ꯫ ꯀꯔꯝꯅ ꯃꯥꯏꯔꯣꯡ ꯌꯥꯒꯅꯤ? ꯂꯥꯟꯊꯦꯡꯅꯗꯕꯗꯤ ꯌꯥꯔꯣꯏ, ꯃꯥꯏ ꯄꯥꯛꯇꯕꯗꯤ ꯌꯥꯔꯣꯏ꯫ ꯃꯤꯑꯣꯏꯕꯒꯤꯗꯃꯛ, ꯇꯨꯡꯒꯤ ꯃꯤꯔꯣꯜꯒꯤꯗꯃꯛ, ꯃꯤꯑꯣꯏꯕꯒꯤꯗꯃꯛ, ꯇꯨꯡꯒꯤ ꯃꯤꯔꯣꯜꯒꯤꯗꯃꯛ꯫ ꯑꯀꯤꯕ ꯇꯨꯖꯨꯡꯕ ꯀꯌꯥꯕꯨ ꯊꯃꯣꯏꯒꯤ ꯀꯥꯆꯤꯟꯗ ꯐꯥꯖꯤꯟꯗꯨꯅ, ꯃꯊꯧꯅꯥ ꯃꯔꯧꯁꯤꯡ ꯄꯨꯊꯣꯛꯇꯨꯅ ꯀꯣꯔꯣꯅꯥ ꯚꯥꯏꯔꯁꯄꯨ ꯃꯥꯏꯊꯤꯕ ꯄꯤꯒꯅꯤ ꯍꯥꯏꯅ ꯂꯥꯟꯊꯦꯡꯅꯔꯤ ꯃꯃꯥꯒꯤ ꯃꯅꯤ ꯃꯇꯨꯝꯁꯤꯡ, ꯃꯃꯥ ꯃꯄꯥꯒꯤ ꯃꯅꯤ ꯃꯇꯨꯝꯁꯤꯡ꯫ ꯍꯛꯁꯦꯜꯒꯤ ꯀꯥꯡꯂꯨꯞꯇ ꯊꯧꯄꯨꯔꯤꯕꯁꯤꯡ, ꯅꯣꯡꯖꯨ ꯅꯨꯡꯁꯥ ꯈꯥꯡꯗꯨꯅ ꯃꯤꯌꯥꯝꯕꯨ ꯂꯥꯛꯁꯤꯟꯅꯕ ꯍꯣꯠꯅꯔꯤꯕꯁꯤꯡ, ꯃꯈꯣꯏꯕꯨ ꯏꯀꯥꯏ ꯈꯨꯝꯅꯁꯤ, ꯃꯈꯣꯏꯒꯤ ꯃꯇꯦꯡ ꯄꯥꯡꯕꯤꯁꯤ, ꯃꯈꯣꯏꯗ ꯑꯄꯟꯕ ꯄꯤꯒꯨꯝꯁꯤ꯫ ꯐ꯭ꯔꯣꯟꯠ ꯂꯥꯏꯟ, ꯐ꯭ꯔꯣꯟꯠ ꯂꯥꯏꯟ, ꯃꯃꯥꯒꯤ ꯃꯅꯤ ꯃꯇꯨꯝꯁꯤꯡꯅꯤ, ꯃꯄꯥꯒꯤ ꯃꯅꯤ ꯃꯇꯨꯝꯁꯤꯡꯅꯤ꯫ ꯃꯈꯣꯏꯒꯤꯗꯃꯛꯇ ꯈꯟꯕꯗ ꯊꯃꯣꯏꯗ, ꯄꯨꯛꯅꯤꯡꯗ ꯃꯤꯄꯥꯏꯔꯛꯂꯕ ꯃꯇꯝ ꯑꯁꯤꯗ ꯀꯅꯥꯕꯨꯁꯨ ꯅꯤꯡꯁꯤꯡꯂꯛꯇꯦ꯫ ꯍꯦ ꯖꯒꯠꯀꯤ ꯃꯄꯨ, ꯅꯍꯥꯛꯇꯕꯨ ꯅꯤꯡꯁꯤꯡꯖꯔꯤ, ꯇꯣꯜꯂꯕ ꯇꯥꯏꯕꯪꯅ ꯊꯃꯣꯏ ꯁꯦꯡꯅ ꯍꯥꯏꯖꯔꯤ, ꯊꯃꯣꯏ ꯁꯦꯡꯅ ꯅꯤꯖꯔꯤ, ꯃꯥꯌꯣꯛꯅꯕ ꯂꯥꯟꯐꯝꯗ ꯀꯣꯔꯣꯅꯥ ꯚꯥꯏꯔꯁꯀꯤ ꯁꯑꯣꯝ ꯐꯪꯗꯅꯕ ꯄꯨꯝꯅꯃꯛꯇ ꯀꯕꯆ, ꯄꯨꯝꯅꯃꯛꯇ ꯀꯕꯆ ꯄꯤꯅꯕꯤꯌꯨ꯫ ꯃꯃꯥꯒꯤ ꯃꯅꯤ ꯃꯇꯨꯝꯁꯤꯡꯒꯤꯗꯃꯛ, ꯃꯄꯥꯒꯤ ꯃꯅꯤ ꯃꯇꯨꯝꯁꯤꯡꯒꯤꯗꯃꯛ꯫ Thank you. ꯂꯣꯏꯁꯤꯟꯖꯔꯦ꯫ ꯃꯊꯪꯗ ꯑꯃꯨꯛ ꯇꯥꯕꯤꯔꯁꯤ ꯁꯂꯥꯝ ꯁꯟꯙ꯭ꯌꯥ ꯔꯥꯅꯤ, ꯎꯌꯥꯜ ꯃꯈꯥ ꯂꯩꯀꯥꯏꯗꯒꯤꯅ ꯄꯥꯊꯣꯛꯄ ꯁꯩꯔꯦꯡ ꯇꯥꯃꯤꯟꯅꯁꯤ꯫ ꯑꯩꯒꯤ ꯑꯍꯥꯟꯕ ꯁꯩꯔꯦꯡ, ꯂꯝꯌꯥꯟꯕ ꯖꯅꯅꯦꯇꯥ ꯏꯔꯥꯕꯣꯠ꯫ ꯂꯧꯕꯤꯔꯁꯤ ꯑꯩꯒꯤ ꯁꯩꯔꯦꯡ, ꯂꯝꯌꯥꯟꯕ ꯖꯅꯅꯦꯇꯥ ꯏꯔꯥꯕꯣꯠ꯫ ꯄꯣꯏꯔꯩ ꯏꯃꯥꯒꯤ ꯅꯥꯏꯇꯣꯝ ꯊꯣꯛꯄ ꯖꯅꯅꯦꯇꯥ ꯏꯔꯥꯕꯣꯠ, ꯂꯩꯍꯥꯎ ꯐꯕꯤ ꯏꯃꯥꯒꯤ ꯃꯄꯥꯔꯤ, ꯃꯩꯇꯩ ꯏꯃꯥꯒꯤ ꯊꯧꯖꯥꯜꯅ ꯇꯝꯊꯤꯟ ꯉꯥꯟꯕ ꯏꯔꯥꯕꯣꯠ, ꯃꯨꯠꯄ ꯃꯥꯡꯕ ꯂꯩꯇꯕ, ꯇꯦꯛꯄ ꯀꯥꯏꯕ ꯌꯥꯎꯗꯕ ꯊꯧꯖꯥꯜꯅꯤ, ꯃꯩꯇꯩ ꯏꯃꯥꯒꯤ ꯃꯥꯂꯦꯝꯒꯤ ꯆꯕꯨꯛꯅꯤ ꯍꯥꯏꯔꯤꯕ ꯀꯧꯕ꯭ꯔꯨ, ꯃꯥꯔꯖꯤꯡ, ꯋꯥꯡꯕ꯭ꯔꯦꯟ, ꯊꯥꯡꯖꯤꯡꯅ ꯃꯥꯂꯦꯝ ꯏꯃꯥꯒꯤ ꯎꯆꯨꯛ ꯑꯣꯏꯔꯤꯕ ꯈꯣꯏꯗꯧꯅꯤ ꯍꯥꯏꯔꯤꯕ ꯀꯪꯂꯥ ꯂꯣꯛꯇꯥꯛꯅ ꯁꯅꯥꯒꯤ ꯇꯦꯡꯀꯣꯠꯅꯤ꯫ ꯑꯗꯨꯒꯨꯝꯂꯕ ꯂꯝꯗꯝꯗꯒꯤ ꯐꯣꯡꯂꯛꯄꯅꯤ ꯖꯅꯅꯦꯇꯥ ꯍꯤꯖꯝ ꯏꯔꯥꯕꯣꯠ꯫ ꯎꯅ ꯎꯅ ꯃꯤꯠ ꯇꯥꯡꯂꯕ, ꯇꯥꯅ ꯇꯥꯅ ꯅꯥ ꯄꯪꯂꯕ, ꯅꯈꯣꯏꯅ ꯇꯥꯔꯔꯣꯏ ꯀꯩꯗꯧꯅꯨꯡ, ꯅꯈꯣꯏꯅ ꯎꯔꯔꯣꯏ, ꯎꯔꯔꯣꯏ, ꯅꯈꯣꯏꯅ ꯀꯩꯗꯧꯅꯨꯡ ꯑꯗꯨꯒꯨꯝꯕ ꯃꯤꯑꯣꯏ ꯐꯨꯔꯨꯞꯄꯨ ꯃꯤꯀꯞ ꯊꯣꯛꯍꯟꯕ꯫ ꯃꯩꯇꯩ ꯏꯃꯥꯒꯤ ꯃꯄꯥꯔꯤ ꯖꯅꯅꯦꯇꯥ ꯏꯔꯥꯕꯣꯠ, ꯄꯣꯏꯔꯩ ꯀꯪꯂꯩ ꯂꯝꯗꯝꯒꯤ ꯂꯩꯇꯦꯡ ꯑꯣꯏꯕ ꯏꯔꯥꯕꯣꯠ, ꯅꯗꯣꯡ ꯉꯥꯜꯂꯨ ꯃꯥꯂꯦꯝ ꯁꯤꯟꯕ ꯊꯨꯡꯅ, ꯅꯗꯣꯡ ꯉꯥꯜꯂꯨ ꯃꯥꯂꯦꯝ ꯁꯤꯟꯕ ꯊꯨꯡꯅ꯫ ꯂꯣꯏꯖꯔꯦ ꯑꯩꯒꯤ ꯑꯍꯥꯟꯕ ꯁꯩꯔꯦꯡ꯫ ꯑꯩꯒꯤ ꯑꯅꯤꯁꯨꯕ ꯁꯩꯔꯦꯡ, ꯑꯩꯒꯤ ꯈꯨꯟꯒꯤ ꯃꯤꯑꯣꯏꯁꯤꯡ꯫ ꯂꯧꯕꯤꯔꯁꯤ ꯑꯩꯒꯤ ꯁꯩꯔꯦꯡ, ꯈꯨꯟꯒꯤ ꯃꯤꯑꯣꯏꯁꯤꯡ꯫ ꯑꯩꯒꯤ ꯈꯨꯟꯒꯤ ꯃꯤꯑꯣꯏꯁꯤꯡ, ꯃꯤꯡꯁꯦꯟꯒꯨꯝꯂꯕ ꯂꯪꯂꯕ ꯂꯣꯛꯇꯥꯛꯇꯒꯤꯕꯨ ꯍꯦꯟꯅ ꯂꯨꯝꯅ ꯑꯩꯅ ꯅꯨꯡꯁꯤꯖꯩ꯫ ꯇꯥꯏꯕꯪꯒꯤ ꯐꯖꯕ ꯈꯨꯠꯁꯦꯝꯒꯤ ꯇꯥꯖ ꯃꯍꯜ ꯀꯜꯂꯛꯎꯗꯦ꯫ ꯄꯨꯝꯅꯃꯛ ꯑꯩꯒꯤ ꯈꯨꯟꯒꯤ ꯃꯤꯑꯣꯏꯁꯤꯡꯅ ꯍꯦꯜꯂꯤ꯫ ꯑꯩꯒꯤ ꯈꯨꯟꯒꯤ ꯑꯍꯟꯁꯤꯡ ꯆꯤꯡꯗꯒꯤꯁꯨ ꯍꯦꯟꯅ ꯆꯤꯡ ꯂꯩꯔꯝꯃꯤ꯫ ꯄꯨꯛꯅꯤꯡꯒꯤ ꯋꯥ ꯄꯨꯛꯅꯤꯡꯅ ꯐꯥꯎꯅꯩ꯫ ꯃꯤꯌꯥꯝꯒꯤ ꯏꯍꯧ ꯂꯥꯛꯂꯕꯗ ꯑꯩꯒꯤ ꯈꯨꯟꯒꯤ ꯃꯤꯑꯣꯏꯁꯤꯡ ꯑꯀꯟꯕ ꯈꯣꯜꯂꯥꯎ ꯂꯥꯎꯗꯨꯅ ꯊꯣꯏꯅ ꯋꯥꯔꯨꯗꯦ ꯀꯤꯔꯨꯗꯦ ꯑꯩꯅ꯫ ꯃꯔꯝꯗꯤ ꯅꯨꯃꯤꯠ ꯅꯤꯅꯤꯗꯒꯤ ꯍꯨꯝꯅꯤ ꯁꯨꯔꯣꯏ꯫ ꯂꯥꯏꯔꯤꯛ ꯍꯩꯕ ꯂꯥꯛꯏ, ꯋꯥ ꯉꯥꯡꯊꯣꯛꯇꯦ, ꯉꯥꯡꯂꯨꯔꯕꯗꯤ ꯍꯦꯛ ꯁꯣꯏꯒꯗꯕ, ꯃꯔꯝꯗꯤ ꯐꯖꯕ ꯋꯥꯍꯩ ꯄꯔꯦꯡ ꯀꯌꯥ ꯃꯇꯝꯒꯤ ꯏꯔꯥꯎꯈꯣꯟꯗ ꯆꯠꯈꯔꯦ꯫ ꯑꯩꯒꯤ ꯋꯥꯈꯜꯅ ꯃꯥꯡꯑꯣꯏꯅ ꯑꯁꯣꯜ ꯑꯅꯥ ꯎꯕꯤꯗ꯭ꯔꯦ꯫ ꯄꯨꯟꯁꯤꯁꯦ ꯑꯀꯪꯕ ꯈꯣꯡꯅꯥꯡ ꯃꯅꯥꯒꯨꯝꯕꯅꯤ, ꯄꯨꯟꯁꯤꯁꯦ ꯑꯀꯪꯕ ꯈꯣꯡꯅꯥꯡ ꯃꯅꯥꯒꯨꯝꯕꯅꯤ꯫ ꯃꯤꯅ ꯃꯤꯒꯤ ꯄꯨꯟꯁꯤꯒꯤ ꯃꯃꯜ ꯈꯪꯗ꯭ꯔꯦ, ꯃꯤꯅ ꯃꯤꯒꯤ ꯄꯨꯟꯁꯤꯒꯤ ꯃꯃꯜ ꯈꯪꯗ꯭ꯔꯦ꯫ ꯅꯨꯡꯉꯥꯏꯊꯣꯛꯎ, ꯅꯨꯡꯉꯥꯏꯊꯣꯛꯎ, ꯑꯩꯒꯤ ꯈꯨꯟꯒꯤ ꯃꯤꯑꯣꯏꯁꯤꯡ, ꯅꯨꯡꯉꯥꯏꯊꯣꯛꯎ, ꯅꯨꯡꯉꯥꯏꯊꯣꯛꯎ, ꯑꯩꯒꯤ ꯈꯨꯟꯒꯤ ꯃꯤꯑꯣꯏꯁꯤꯡ꯫ ꯂꯣꯏꯖꯔꯦ ꯑꯩꯒꯤ ꯁꯩꯔꯦꯡ꯫ ꯃꯊꯪꯗ ꯑꯃꯨꯛ ꯇꯥꯕꯤꯔꯁꯤ ꯃꯣꯏꯔꯥꯡꯊꯦꯝ ꯑꯣꯡꯕꯤ ꯇꯣꯝꯕ ꯗꯦꯕꯤ ꯇꯦꯟꯊꯥ ꯈꯣꯡꯕꯥꯜꯗꯒꯤꯅ ꯄꯥꯊꯣꯛꯄ ꯁꯩꯔꯦꯡ꯫ ꯃꯌꯥꯝ ꯄꯨꯟꯅ ꯇꯥꯃꯤꯟꯅꯁꯤ꯫ ꯑꯩꯒꯤ ꯁꯩꯔꯦꯡꯒꯤ ꯃꯃꯤꯡ ꯏꯔꯩꯄꯥꯛꯀꯤ ꯊꯃꯣꯏꯒꯤ ꯂꯟ꯫ ꯏꯔꯩꯄꯥꯛꯀꯤ ꯊꯃꯣꯏꯒꯤ ꯂꯟ ꯅꯈꯣꯏꯕꯨ, ꯃꯤꯀꯞ ꯊꯣꯛꯂꯣ ꯉꯁꯤꯗꯤ ꯇꯥꯏꯕꯪꯗ꯫ ꯉꯥꯜꯂꯝꯁꯤ ꯃꯦꯔꯤ ꯀꯣꯝꯒꯨꯝ ꯃꯥꯂꯦꯝꯗ, ꯊꯅꯝꯁꯤ ꯃꯤꯡꯆꯠ ꯁꯨꯔꯟꯖꯣꯏ ꯗꯤꯡꯀꯨꯒꯨꯝ꯫ ꯎꯠꯂꯝꯁꯤ ꯑꯩꯈꯣꯏ ꯃꯥꯂꯦꯝ ꯄꯨꯝꯕꯗ, ꯑꯊꯣꯏꯕ ꯐꯨꯔꯨꯞ ꯃꯥꯂꯦꯝ ꯄꯨꯝꯕꯒꯤ꯫ ꯄꯣꯛꯈꯤ ꯂꯩꯕꯥꯛꯁꯤꯗ ꯃꯣꯏꯔꯥꯡ ꯂꯜꯍꯥꯕ, ꯄꯣꯛꯈꯤꯕꯅꯤ ꯏꯄꯨ ꯈꯣꯡꯅꯥꯡ ꯊꯥꯕꯁꯨ꯫ ꯊꯨꯞꯇꯨꯅ ꯌꯥꯎꯔꯤꯕꯅꯤ ꯊꯧꯅꯥ ꯂꯤꯡꯖꯦꯜ, ꯌꯥꯀꯥꯏꯍꯜꯂꯁꯤ ꯇꯨꯝꯂꯤꯕ ꯅꯣꯡꯁꯥꯁꯤꯡ꯫ ꯁꯦꯝꯒꯠꯂꯁꯤ ꯑꯋꯥꯠꯄ ꯂꯩꯍꯟꯗꯅ, ꯍꯧꯔꯛꯂꯤ ꯅꯍꯥꯁꯤꯡ ꯇꯨꯡꯒꯤꯗꯃꯛ꯫ ꯏꯔꯩꯄꯥꯛꯀꯤ ꯊꯃꯣꯏꯒꯤ ꯂꯟ, ꯏꯔꯩꯄꯥꯛꯀꯤ ꯊꯃꯣꯏꯒꯤ ꯂꯟ, ꯄꯨꯝꯅꯃꯛꯄꯨ ꯈꯨꯔꯨꯝꯖꯔꯤ꯫ ꯈꯨꯗꯣꯜꯒꯤ ꯑꯔꯣꯏꯕꯗ ꯇꯥꯕꯤꯔꯁꯤ ꯈꯥꯉꯦꯝꯕꯝ ꯄ꯭ꯔꯐꯨꯜꯂꯣ ꯊꯧꯕꯥꯜꯗꯒꯤꯅ ꯄꯥꯊꯣꯛꯄ ꯁꯩꯔꯦꯡ ꯇꯥꯃꯤꯟꯅꯁꯤ꯫ ꯑꯩꯒꯤ ꯑꯍꯥꯟꯕ ꯁꯩꯔꯦꯡꯒꯤ ꯃꯃꯤꯡ ꯑꯩ ꯀꯕꯤꯅꯤ꯫ ꯑꯩ ꯀꯕꯤꯅꯤ, ꯁꯩꯔꯦꯡꯕꯨ ꯏꯔꯤꯕ, ꯀꯕꯤ ꯔꯠꯅ ꯃꯤꯡꯊꯣꯜ ꯐꯪꯂꯕ꯫ ꯀꯅꯥꯅ ꯄꯤꯔꯤꯕ ꯅꯪꯒꯤ ꯃꯤꯡꯊꯣꯜꯗꯤ? ꯑꯗꯨꯁꯨ ꯏꯁꯥꯅ ꯄꯤꯖꯕ ꯃꯤꯡꯊꯣꯜꯅꯤ꯫ ꯃꯔꯝꯗꯤ ꯑꯩ ꯀꯕꯤꯅꯤ, ꯃꯌꯥꯝꯅ ꯁꯛꯈꯪꯕꯤꯗ꯭ꯔꯤꯕ ꯑꯐꯥꯎꯕ, ꯏꯁꯥꯒꯤ ꯑꯆꯦꯠꯄ ꯐꯤꯔꯦꯞ ꯂꯩꯖꯕ, ꯍꯟꯕ ꯂꯩꯇꯕ, ꯊꯧꯅꯥ ꯐꯔꯕ ꯀꯕꯤ꯫ ꯄꯥꯝꯃꯤ ꯑꯩ ꯀꯨꯝ ꯀꯥꯡ ꯀꯨꯝ ꯀꯕꯤ ꯆꯪꯒꯤ ꯈꯣꯡꯎꯞ ꯅꯥꯝꯃ ꯐꯪꯈꯤꯕ, ꯀꯕꯤ ꯁꯝꯃꯦꯂꯟ ꯌꯥꯎꯅꯕ ꯍꯣꯠꯅꯕꯗ ꯅꯨꯄꯤ ꯑꯉꯥꯡꯒꯤ ꯆꯦꯡ ꯍꯨꯔꯥꯟꯕ ꯉꯝꯕ ꯀꯕꯤ ꯒꯨꯔꯨ ꯃꯍꯥꯛꯇꯨꯒꯤ ꯃꯊꯧꯅꯥ꯫ ꯑꯩ ꯀꯕꯤꯅꯤ ꯅꯠꯇꯦ ꯍꯥꯏꯕ ꯌꯥꯔꯣꯏ꯫ ꯀꯅꯥ ꯑꯃꯠꯇꯅ ꯑꯩꯕꯨ ꯀꯕꯤ ꯅꯠꯇꯦ ꯍꯥꯏꯅ ꯃꯔꯩ ꯇꯧꯕ ꯌꯥꯔꯣꯏ꯫ ꯀꯕꯤꯅꯤ ꯑꯩ, ꯃꯤꯡꯊꯣꯜ ꯄꯥꯝꯖꯕ, ꯀꯕꯤ ꯔꯠꯇꯅ ꯃꯤꯡꯊꯣꯜ ꯐꯪꯂꯕ, ꯆꯥꯎꯊꯣꯛꯆꯅꯤꯡꯉꯥꯏ ꯑꯣꯏꯔꯕ, ꯑꯔꯪꯕ ꯃꯩꯔꯥꯒꯨꯝ ꯉꯥꯟꯊꯣꯏꯔꯤꯕ, ꯀꯕꯤ ꯂꯛꯇꯒꯤ ꯑꯊꯣꯏꯕ, ꯍꯦꯟꯅ ꯊꯣꯏꯔꯕ ꯀꯕꯤ꯫ ꯑꯩꯒꯤ ꯑꯅꯤꯁꯨꯕ ꯁꯩꯔꯦꯡꯒꯤ ꯃꯃꯤꯡ ꯍꯤꯍꯣꯟꯕ꯫ ꯏꯄꯥꯛꯊꯛꯁꯤꯗ ꯇꯥꯎꯔꯤꯕ, ꯍꯣ ꯍꯤꯍꯣꯟꯕ, ꯊꯧꯅꯥ ꯐꯔꯕ ꯍꯤꯍꯣꯟꯕ, ꯅꯤꯛ ꯅꯤꯛ ꯂꯥꯎꯔꯕ ꯏꯁꯤꯡꯁꯦ ꯅꯨꯃꯤꯠꯀꯤ ꯃꯁꯦꯛꯅ ꯊꯥꯕꯗ ꯏꯔꯪ ꯂꯪꯅ ꯂꯥꯛꯂꯤꯕꯁꯤ, ꯏꯊꯠꯅ ꯃꯄꯩ ꯑꯣꯏꯔꯛꯂꯤꯕꯁꯤ, ꯅꯪꯕꯨ ꯁꯦꯝ ꯁꯥꯕ ꯍꯧꯗ꯭ꯔꯤꯕꯔꯥ? ꯀꯔꯝ ꯅꯥꯟꯊꯣꯛꯀꯗꯧꯔꯤ? ꯀꯔꯤ ꯎꯄꯥꯏ ꯇꯧꯔꯒ ꯏꯊꯠꯀ ꯃꯔꯨꯞ ꯑꯣꯏꯒꯕ? ꯏꯊꯠ ꯃꯥꯒꯤ ꯃꯆꯠꯇꯤ ꯑꯉꯥꯎꯕꯒꯤ ꯃꯇꯧꯅꯤ, ꯃꯤꯅꯨꯡꯁꯤ ꯂꯩꯇꯦ ꯃꯍꯥꯛꯀꯤ, ꯆꯥꯟꯕꯤꯕ ꯂꯩꯇꯦ ꯃꯐꯝꯗ, ꯅꯤꯇꯤꯅꯤ, ꯃꯍꯧꯁꯥꯅꯤ, ꯄ꯭ꯔꯀꯤꯇꯤ ꯏꯃꯥꯒꯤ ꯈꯨꯗꯣꯜꯅꯤ, ꯊꯧꯗꯥꯡ ꯉꯥꯛꯂꯤꯕ ꯃꯆꯥꯅꯤ꯫ ꯅꯪꯒꯤ ꯅꯧꯗꯣ ꯊꯥꯡꯒꯠꯂꯣ, ꯄꯥꯝꯕꯣꯝ ꯑꯅꯤꯒꯤ ꯅꯊꯧꯅꯥ, ꯍꯟꯕ ꯂꯩꯒꯅꯨ ꯍꯤꯍꯣꯟꯕ꯫ ꯍꯩ ꯁꯤꯡꯂꯕ ꯃꯆꯠꯇꯣ ꯀꯥꯎꯕ ꯂꯩꯒꯅꯨ ꯍꯤꯍꯣꯟꯕ, ꯍꯣꯟꯒꯠꯂꯣ, ꯍꯣꯟꯒꯠꯂꯣ꯫ ꯀꯣꯔꯧꯍꯟꯕꯅ ꯆꯤꯡꯌꯥ ꯊꯥꯡꯈꯤꯗꯨꯅ ꯃꯝꯁꯤꯜꯂꯛꯂꯤꯕ ꯃꯇꯧꯁꯦ ꯅꯌꯨꯝ ꯂꯝꯗꯝ ꯅꯨꯡꯁꯤꯕ ꯍꯜꯋꯥꯏꯔꯣꯅꯦ ꯇꯥꯛꯄꯅꯤ꯫ ꯊꯧꯅꯥ ꯍꯟꯒꯅꯨ ꯍꯤꯍꯣꯟꯕ, ꯍꯤꯒꯤ ꯐꯤꯔꯦꯞ ꯆꯨꯝꯍꯜꯂꯨ, ꯅꯧꯒꯤ ꯈꯨꯠꯊꯥ ꯍꯩ ꯁꯤꯡꯉꯨ, ꯃꯥꯏꯊꯤꯕ ꯄꯤꯔꯝꯃꯨ ꯏꯊꯠꯄꯨ, ꯈꯥꯡꯕ ꯀꯜꯂꯕ ꯍꯤꯍꯣꯟꯕ, ꯍꯣꯟꯒꯠꯂꯣ, ꯍꯣꯟꯒꯠꯂꯣ꯫ ꯑꯩꯒꯤ ꯑꯍꯨꯝꯁꯨꯕ ꯁꯩꯔꯦꯡꯒꯤ ꯃꯃꯤꯡ ꯗꯦꯁꯀꯤ ꯂꯩꯁꯥꯕꯤ꯫ ꯐꯖꯩꯗ ꯂꯩꯕꯥꯛꯂꯩ ꯀꯧꯕꯤ ꯂꯩꯔꯥꯡ, ꯀꯜꯂꯤꯗ ꯅꯪꯒꯤ ꯇꯊꯣꯠꯂꯕꯤ ꯂꯩꯅꯥꯁꯤꯡ꯫ ꯀꯜꯂꯕ ꯂꯩꯇꯪꯒꯥꯏꯕꯨꯗꯤ ꯃꯥꯏꯊꯤꯕ ꯄꯤꯔꯝ, ꯃꯥꯂꯦꯝ ꯂꯩꯃꯥꯏꯊꯛꯁꯤꯗ ꯑꯩ ꯃꯉꯥꯏꯔꯦ ꯃꯇꯥꯒꯨꯝ ꯊꯣꯠꯅ ꯃꯦꯡꯅ ꯁꯥꯠꯂꯤꯗ꯫ ꯀꯔꯤ ꯂꯝꯒꯤ ꯂꯩꯕꯥꯛ ꯂꯩꯅꯣꯅꯦ? ꯍꯣ, ꯑꯩꯈꯣꯏ ꯁꯨꯃꯥꯡꯗ ꯁꯥꯠꯄꯗꯣ, ꯑꯗꯨꯗꯤ ꯗꯦꯁꯀꯤ ꯂꯩꯕꯥꯛꯂꯩ ꯑꯣꯏꯔꯝꯅꯤ꯫ ꯆꯥꯎꯈ꯭ꯔꯦꯗ, ꯁꯥꯡꯈ꯭ꯔꯦꯗ, ꯆꯥꯎꯕ ꯈꯣꯏꯒꯤ ꯈꯣꯡꯗ꯭ꯔꯨꯝꯗꯣ ꯃꯍꯥꯎꯁꯨ ꯑꯣꯟꯊꯣꯛꯅ ꯂꯩꯈ꯭ꯔꯦꯗ꯫ ꯍꯣ, ꯗꯦꯁꯀꯤ ꯈꯣꯡꯗ꯭ꯔꯨꯝꯅꯤ ꯑꯗꯨꯗꯤ꯫ ꯆꯥꯎꯕ ꯈꯣꯏꯒꯤ ꯌꯨꯝꯗꯤ ꯃꯅꯤꯄꯨꯔꯗꯅꯤꯗ꯫ ꯍꯣ, ꯑꯗꯨ ꯑꯣꯏꯔꯁꯨ ꯐꯖꯈ꯭ꯔꯦꯗ, ꯀꯅꯥꯒꯤ ꯃꯆꯥꯕꯨ ꯑꯣꯏꯔꯤꯕ? ꯁꯛꯆꯨ ꯂꯨꯇꯨꯡ ꯇꯥꯕꯤ ꯁꯝꯂꯥꯡ, ꯃꯥꯃꯨꯛ ꯐꯖꯕꯤ ꯂꯩꯁꯥꯕꯤꯕꯨ ꯑꯩꯈꯣꯏ ꯁ꯭ꯋꯥꯏꯒꯤ ꯃꯆꯥꯔꯥ? ꯍꯣ, ꯇꯣꯃꯥꯜꯒꯤ ꯃꯆꯥꯅꯤ꯫ ꯑꯣ, ꯑꯣ, ꯗꯦꯁꯀꯤ ꯂꯩꯁꯥꯕꯤ ꯑꯣꯏꯔꯝꯅꯤ꯫ ꯇꯣꯃꯥꯜꯒꯤ ꯃꯆꯥꯅꯤ ꯍꯥꯏꯕꯅꯦꯃꯤ ꯅꯪꯕꯣ꯫ ꯍꯣ, ꯑꯗꯨꯕꯨꯅꯦ ꯍꯥꯏꯔꯤꯁꯦ꯫ ꯑꯩꯈꯣꯏ ꯁ꯭ꯋꯥꯏꯒꯤ ꯑꯣꯏꯔꯝꯂꯣꯏ꯫ ꯃꯄꯥ ꯃꯃꯥ ꯃꯅꯤꯄꯨꯔꯗꯩ ꯑꯣꯏꯔꯁꯨ ꯃꯥꯗꯤ ꯗꯦꯁꯀꯤ ꯂꯩꯁꯥꯕꯤ ꯑꯣꯏꯔꯝꯅꯤ꯫ ꯑꯔꯣꯏꯕꯗ ꯃꯌꯥꯝ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯇꯥꯍꯟꯖꯈꯤꯕ ꯁꯩꯔꯦꯡ ꯑꯁꯤꯒ ꯂꯣꯏꯅꯅ ꯉꯁꯤꯒꯤ ꯑꯣꯏꯅꯗꯤ ꯂꯩꯕꯥꯛ ꯄꯣꯛꯄ ꯅꯨꯃꯤꯠ ꯈꯨꯗꯤꯡꯒꯤ ꯊꯝꯖꯕ ꯗꯥꯏꯃꯟꯒꯤ ꯈꯣꯏꯔꯤꯂꯣꯜ ꯊꯧꯔꯝ ꯑꯁꯤ ꯃꯇꯥꯡ ꯑꯁꯤꯗ ꯂꯣꯏꯁꯤꯟꯖꯔꯤ꯫